ꯃꯌꯥꯝ, ꯑꯩꯈꯣꯏ ꯀꯨꯏꯔꯦ, ꯑꯩꯈꯣꯏ ꯁꯤꯡꯖꯃꯩ 360ꯒꯤ ꯄ꯭ꯔꯣꯒ꯭ꯔꯥꯝ ꯑꯁꯤ ꯃꯌꯥꯝꯅ ꯑꯩꯈꯣꯏ ꯈꯧꯔꯥꯡꯅ ꯉꯥꯏꯕꯤꯕ, ꯑꯗꯨꯗꯨꯒ ꯑꯩꯈꯣꯏꯒꯤ ꯋꯤꯛꯂꯤ ꯈꯨꯗꯤꯡꯒꯤ ꯑꯩꯈꯣꯏ ꯁꯤꯡꯖꯃꯩ 360ꯅ ꯌꯥꯝ ꯁ꯭ꯄꯦꯁꯦꯜ ꯑꯣꯏꯕ ꯒꯦꯁ ꯑꯃ ꯑꯩꯈꯣꯏ ꯁꯤꯡꯖꯃꯩ 360ꯗ ꯑꯩꯈꯣꯏ ꯃꯌꯥꯝ ꯃꯥꯡꯗ ꯎꯍꯟꯖꯕ ꯍꯥꯏꯕꯒꯤ ꯄꯥꯟꯗꯝꯗ ꯍꯟꯗꯛꯁꯦ ꯑꯩꯈꯣꯏ ꯑꯍꯥꯟꯕ ꯑꯣꯏꯅ ꯁꯦꯇꯔꯗꯦꯒꯤ ꯏꯚꯤꯅꯤꯡ ꯁꯤꯗꯩꯁꯤꯗ ꯑꯩꯈꯣꯏꯒꯤ ꯁꯤꯡꯖꯃꯩ 360ꯒꯤ ꯄ꯭ꯂꯦꯠꯐꯣꯝꯁꯤꯗ ꯃꯅꯤꯄꯨꯔꯒꯤ ꯃꯤꯌꯥꯝꯒꯤꯗꯃꯛꯇ ꯑꯩꯈꯣꯏ ꯂꯦꯞꯇꯅ ꯍꯣꯠꯅꯗꯨꯅ ꯂꯥꯛꯂꯤꯕ, ꯑꯗꯨꯗꯨꯒ ꯃꯄꯥꯟꯒꯤ ꯂꯝꯒꯤ ꯀꯝꯄꯅꯤꯁꯤꯡ, ꯁꯝꯅ ꯍꯥꯏꯔꯕꯗ ꯑꯃꯥꯖꯣꯟꯒꯨꯝꯕ, ꯃꯤꯟꯇ꯭ꯔꯥꯒꯨꯝꯕ, ꯃꯦꯁꯣꯒꯨꯝꯕ ꯂꯩꯔꯕ ꯀꯝꯄꯅꯤ ꯑꯆꯧ ꯑꯆꯧꯕ ꯃꯌꯥꯝꯁꯤꯡꯁꯤꯒ ꯖꯥꯏꯟꯠ ꯑꯣꯏꯔꯕ ꯀꯝꯄꯅꯤꯁꯤꯡꯁꯤꯅ ꯑꯩꯈꯣꯏ ꯃꯅꯤꯄꯨꯔꯗꯁꯨ ꯃꯌꯥꯝ ꯑꯗꯨꯝ ꯈꯪꯕꯤꯔꯤ, ꯃꯅꯤꯄꯨꯔꯗ ꯃꯈꯣꯏꯒꯤ ꯈꯣꯡꯒꯨꯜꯁꯦ ꯑꯗꯨꯝ ꯇꯥꯔꯒ ꯂꯩꯔꯤ, ꯃꯨꯊꯠꯄꯁꯨ ꯉꯝꯃꯣꯏ꯫ ꯀꯩꯒꯤꯅꯣꯗ ꯀꯝꯄꯅꯤ ꯑꯆꯧꯕ ꯑꯣꯏꯕꯅꯤꯅ ꯃꯌꯥꯝ ꯇꯁꯦꯡꯅ ꯃꯈꯣꯏꯗꯒꯤ ꯁꯔꯚꯤꯁ ꯂꯧꯕꯁꯨ ꯄꯥꯝꯃꯤ꯫ ꯑꯗꯣ ꯏꯔꯝꯗꯝꯁꯦ ꯄꯤꯛꯂꯁꯨ ꯄꯤꯛꯅ ꯃꯅꯤꯄꯨꯔꯒꯤ ꯀꯪꯂꯩꯆꯥ ꯃꯌꯥꯝꯒꯤ ꯃꯔꯛꯇ ꯑꯩꯈꯣꯏ ꯏꯔꯝꯗꯝ ꯑꯁꯤꯗꯩꯁꯤꯗ ꯑꯣꯜ ꯃꯥꯔꯠ ꯍꯥꯏꯕ ꯑꯩꯈꯣꯏꯒꯤ ꯄ꯭ꯂꯦꯠꯐꯣꯝ ꯑꯃ, ꯑꯩꯈꯣꯏꯒꯤ ꯏ-ꯀꯃꯔꯁ ꯄ꯭ꯂꯦꯠꯐꯣꯝ ꯑꯃ ꯍꯥꯡꯗꯣꯛꯇꯅ ꯃꯅꯤꯄꯨꯔ ꯃꯤꯌꯥꯝꯗ ꯁꯔꯚꯤꯁ ꯄꯤꯕꯤꯔꯤꯕ ꯑꯩꯈꯣꯏ ꯑꯣꯜ ꯃꯥꯔꯠꯁꯤ ꯃꯅꯤꯄꯨꯔ ꯃꯤꯌꯥꯝꯗ ꯑꯩꯈꯣꯏ ꯁꯤꯡꯖꯃꯩ 360 ꯄ꯭ꯂꯦꯠꯐꯣꯝꯁꯤ ꯑꯝꯇꯪ ꯄꯨꯈꯠꯆꯒꯦ, ꯃꯌꯥꯝꯗꯁꯨ ꯑꯃꯨꯛꯇꯪ ꯎꯍꯟꯖꯔꯒ ꯋꯥꯔꯤ ꯋꯥꯇꯥꯏ ꯁꯥꯕꯒꯤ ꯄ꯭ꯂꯥꯟ ꯑꯃ ꯇꯧꯕ ꯀꯨꯏꯔꯕꯅꯤ꯫ ꯃꯌꯥꯝ, ꯑꯩꯈꯣꯏ ꯑꯣꯜ ꯃꯥꯔꯠꯀꯤ ꯑꯩꯈꯣꯏ ꯃꯦꯅꯦꯖꯤꯡ ꯗꯥꯏꯔꯦꯛꯇꯔ ꯑꯃꯗꯤ ꯐꯥꯎꯟꯗꯔ ꯑꯁꯤ ꯑꯩꯈꯣꯏ ꯁꯤꯡꯖꯃꯩ 360ꯁꯨ ꯇꯤꯝ ꯃꯦꯝꯕꯔ ꯑꯣꯏꯖꯕꯅꯤ꯫ ꯀꯨꯏꯔꯕꯅꯤ ꯑꯩꯈꯣꯏꯅ ꯂꯨꯝꯖꯔꯛꯄ ꯏꯇꯥꯎꯁꯦ ꯎꯅꯒꯦ ꯍꯥꯏꯗꯅ, ꯃꯥꯅꯁꯨ ꯄꯥꯛ ꯑꯗꯨꯝ ꯆꯤꯟꯕ ꯃꯔꯝꯅ ꯎꯅꯕꯁꯦ ꯄꯥꯛ ꯐꯪꯗꯕ꯫ ꯑꯗꯣ ꯉꯁꯤꯗꯤ ꯑꯩꯈꯣꯏ ꯋꯤꯛꯂꯤ, ꯋꯤꯀꯦꯟꯒꯤ ꯄ꯭ꯔꯣꯒ꯭ꯔꯥꯝꯁꯤꯗ ꯑꯩꯈꯣꯏ ꯃꯌꯥꯝ ꯃꯥꯡꯗ ꯑꯩꯈꯣꯏ ꯎꯍꯟꯕ ꯐꯪꯖꯔꯦ꯫ ꯏꯇꯥꯎꯁꯤꯒꯤ ꯃꯃꯤꯡꯁꯦ ꯃꯌꯥꯝꯗ ꯊꯝꯖꯒꯦ, ꯌꯨꯝꯈꯥꯝ ꯇꯣꯀꯦꯟꯗ꯭ꯔꯖꯤꯠ꯫ ꯑꯗꯨꯒ ꯃꯍꯥꯛꯅ ꯑꯩꯈꯣꯏ ꯍꯣꯠꯅꯖꯔꯤꯕꯁꯤꯅ ꯑꯩꯈꯣꯏ ꯑꯣꯜ ꯃꯥꯔꯠ ꯍꯥꯏꯗꯅ ꯃꯅꯤꯄꯨꯔ ꯃꯤꯌꯥꯝꯅ ꯑꯩꯈꯣꯏ ꯍꯦꯟꯅ ꯈꯪꯕꯤꯔꯤꯕ ꯆꯤꯡꯅꯨꯡ ꯃꯥꯅꯨꯡꯗ ꯑꯔꯥꯞ ꯑꯔꯥꯞꯄ ꯃꯐꯝꯁꯤꯡꯗ ꯌꯥꯝꯅ ꯑꯦꯐꯣꯔꯗꯦꯕꯜ ꯑꯣꯏꯕ, ꯖꯁ ꯑꯩꯈꯣꯏ ꯚꯥꯏ ꯂꯨꯄꯥ 50 ꯈꯛꯇꯅꯤꯀꯣ ꯂꯧꯔꯤꯗꯣ꯫ ꯗꯦꯂꯤꯚꯔꯤ ꯆꯥꯔꯖ ꯂꯨꯄꯥ 50ꯒꯨꯝꯕ ꯂꯧꯗꯅ ꯑꯩꯈꯣꯏ ꯌꯥꯝ ꯊꯤꯅ ꯑꯦꯐꯣꯔꯗꯦꯕꯜ ꯑꯣꯏꯕ ꯃꯑꯣꯡꯗ ꯌꯥꯝꯅ ꯀꯥꯟꯅꯕ ꯁꯔꯚꯤꯁ ꯑꯃ ꯄꯤꯕꯤꯔꯤꯕ ꯑꯗꯨꯒꯨꯝꯕ ꯏꯇꯥꯎ, ꯑꯩꯈꯣꯏ ꯁꯤꯡꯖꯃꯩ 360ꯒꯤꯁꯨ ꯄ꯭ꯔꯥꯎꯗ ꯃꯦꯝꯕꯔ ꯑꯣꯏꯕꯤꯔꯤꯕ ꯌꯨꯝꯈꯥꯝ ꯇꯣꯀꯦꯟꯗ꯭ꯔꯖꯤꯠꯅꯤ ꯍꯥꯏꯅ ꯃꯌꯥꯝꯒꯤ ꯃꯐꯝꯗ ꯑꯩꯈꯣꯏ ꯏꯟꯇ꯭ꯔꯣ ꯇꯧꯖꯒꯦ꯫ ꯑꯗꯣ ꯃꯍꯥꯛꯅ ꯑꯩꯈꯣꯏ ꯇꯧꯔꯤꯁꯦ ꯃꯅꯤꯄꯨꯔꯗ ꯑꯩꯈꯣꯏꯒꯤ ꯌꯥꯝ ꯌꯥꯝꯃꯦ ꯃꯥꯅ ꯊꯕꯛ ꯄꯤꯔꯤꯁꯦ, ꯑꯩꯈꯣꯏ ꯃꯉꯣꯟꯗꯒꯤ ꯑꯩꯈꯣꯏ ꯈꯪꯃꯤꯟꯅꯁꯤ꯫ ꯑꯗꯨꯗꯨꯒ ꯃꯅꯤꯄꯨꯔ ꯃꯤꯌꯥꯝꯁꯤꯡ, ꯃꯔꯨꯑꯣꯏꯅ ꯊꯕꯛ ꯐꯪꯖꯗꯕ ꯏꯆꯤꯜ ꯏꯅꯥꯎꯁꯤꯡꯗ ꯀꯔꯤ ꯀꯔꯤ ꯄꯥꯏꯔꯒꯗꯤ, ꯁꯝꯅ ꯍꯥꯏꯔꯕꯗ ꯁ꯭ꯃꯥꯔꯠ ꯐꯣꯟ ꯑꯃ ꯄꯥꯏꯔꯒꯗꯤ ꯑꯩꯈꯣꯏ ꯑꯣꯜ ꯃꯥꯔꯠꯁꯤꯒꯤ ꯃꯈꯥꯗ ꯄꯨꯟꯗꯅ ꯍꯦꯛꯇ ꯁꯦꯜ ꯇꯥꯟꯃꯤꯟꯅꯕ ꯌꯥꯕ, ꯃꯌꯥꯝꯒꯤ ꯁꯔꯚꯤꯁꯁꯨ ꯄꯤꯃꯤꯟꯅꯕ, ꯂꯣꯏꯅꯅ ꯍꯤꯡꯕꯒꯤ ꯂꯝꯕꯤ ꯑꯃꯁꯨ ꯁꯣꯏꯗꯅ ꯄꯤ ꯍꯥꯏꯕꯒꯤ ꯑꯩꯈꯣꯏꯗꯁꯨ, ꯑꯩꯈꯣꯏꯅ ꯍꯥꯟꯅꯗꯩ ꯅꯣꯂꯦꯖ ꯂꯩꯖꯩ꯫ ꯑꯗꯨꯅ ꯁ꯭ꯃꯥꯔꯠ ꯐꯣꯟ ꯄꯥꯏꯔꯕ ꯑꯩꯈꯣꯏ ꯅꯍꯥ ꯑꯃꯅ ꯑꯣꯔ ꯑꯦꯅꯤ XYZ ꯑꯃꯅ ꯑꯩꯈꯣꯏ ꯑꯣꯜ ꯃꯥꯔꯠꯀ ꯀꯔꯝꯅ ꯈꯨꯠꯁꯝꯅꯔꯒ ꯑꯩꯈꯣꯏ ꯒ꯭ꯔꯣ ꯇꯧꯃꯤꯟꯅꯕ ꯌꯥꯕꯒꯦ ꯍꯥꯏꯕꯒꯤ ꯃꯇꯥꯡꯗꯁꯨ ꯋꯥꯔꯤ ꯁꯥꯖꯒꯦ꯫ ꯑꯗꯨꯗꯨꯒ ꯑꯩꯈꯣꯏꯅ ꯀꯦꯞꯁꯟꯗꯁꯨ ꯃꯌꯥꯝ ꯑꯩꯈꯣꯏ ꯑꯣꯜ ꯃꯥꯔꯠꯀꯤ ꯑꯩꯈꯣꯏ ꯑꯦꯞ ꯑꯃ ꯂꯩꯕꯅꯤ꯫ ꯑꯦꯞꯁꯦ ꯃꯌꯥꯝ ꯗꯥꯎꯟꯂꯣꯗ ꯇꯧꯕꯤꯌꯨ꯫ ꯑꯗꯨꯗꯨꯒ ꯑꯣꯜ ꯃꯥꯔꯠꯇꯒꯤ ꯑꯄꯥꯝꯕ ꯑꯩꯈꯣꯏꯒꯤ ꯄ꯭ꯔꯗꯛꯁꯤꯡ ꯑꯩꯈꯣꯏ ꯂꯩꯕꯤꯕ ꯃꯇꯝꯗ ꯑꯩꯈꯣꯏ ꯑꯇꯣꯞꯄ ꯀꯝꯄꯅꯤꯁꯤꯡ ꯂꯩꯔꯤꯕ ꯑꯆꯧ ꯑꯆꯧꯕ ꯖꯥꯏꯟ ꯀꯝꯄꯅꯤ ꯃꯌꯥꯝ ꯑꯩꯈꯣꯏꯒꯤ ꯑꯣꯟꯂꯥꯏꯟꯒꯤ ꯏ-ꯀꯃꯔꯁ ꯄ꯭ꯂꯦꯠꯐꯣꯔꯝ ꯂꯩꯕꯤꯌꯨ, ꯁꯨꯃꯥꯏꯅ ꯁꯤꯝ ꯁ꯭ꯇꯤꯜ ꯁꯔꯚꯤꯁ ꯄꯤꯕꯤꯕ ꯀꯝꯄꯅꯤ ꯍꯥꯏꯕꯁꯤꯃꯗꯤ ꯃꯌꯥꯝꯅ ꯈꯪꯕꯤꯌꯨ꯫ ꯑꯦꯞꯁꯦ ꯑꯩꯈꯣꯏ ꯀꯦꯞꯁꯟꯗꯁꯨ ꯍꯥꯞꯆꯕꯅꯤ, ꯏꯟꯁꯇꯥꯒ꯭ꯔꯥꯝ ꯂꯤꯡꯛꯁꯤꯡ ꯑꯗꯨꯒ ꯐꯦꯁꯕꯨꯛꯀꯤ ꯂꯣꯏꯅꯅ ꯌꯨꯇ꯭ꯌꯨꯕꯀꯤ ꯂꯤꯡꯛꯁꯤꯡꯁꯨ ꯍꯥꯞꯄꯒ ꯃꯌꯥꯝꯗ ꯑꯩꯈꯣꯏ ꯊꯝꯖꯕꯅꯤ꯫ ꯃꯔꯨꯑꯣꯏꯅ ꯑꯩꯈꯣꯏꯒꯤ ꯑꯣꯜ ꯃꯥꯔꯠꯀꯤ ꯃꯦꯅꯦꯖꯤꯡ ꯗꯤꯔꯦꯛꯇꯔ ꯑꯃꯗꯤ ꯐꯥꯎꯟꯗꯔ ꯑꯩꯈꯣꯏ ꯏꯇꯥꯎ ꯌꯨꯝꯈꯥꯝ ꯇꯣꯀꯦꯟꯗ꯭ꯔꯖꯤꯠ, ꯁꯤꯡꯖꯃꯩ 360 ꯃꯦꯝꯕꯔ ꯏꯇꯥꯎꯕꯨꯁꯨ ꯇꯔꯥꯝꯅ ꯑꯣꯛꯆꯔꯤ꯫ ꯀꯃꯥꯏ ꯀꯃꯥꯏꯅ ꯍꯧꯗꯣꯔꯛꯈꯤꯕꯅꯣ ꯚꯥꯏ ꯑꯣꯜ ꯃꯥꯔꯠꯁꯦ? ꯀꯔꯤ ꯋꯥꯈꯜꯂꯣꯟꯗꯒꯤ ꯃꯅꯤꯄꯨꯔ ꯃꯤꯌꯥꯝꯗ ꯑꯆꯧ ꯑꯆꯧꯕ ꯀꯝꯄꯅꯤ ꯂꯩꯔꯤꯕ ꯃꯤꯟꯇ꯭ꯔꯥꯒꯨꯝꯕ, ꯑꯃꯥꯖꯣꯟꯒꯨꯝꯕ, ꯃꯦꯁꯣꯒꯨꯝꯕ ꯑꯆꯧ ꯑꯆꯧꯕ ꯀꯝꯄꯅꯤ ꯃꯌꯥꯝꯁꯤꯒ ꯀꯃꯥꯏꯅ ꯑꯩꯈꯣꯏꯒꯤ ꯀꯝꯄꯤꯠ ꯇꯧꯅꯕ ꯍꯣꯠꯅꯕꯤꯔꯤꯕꯒꯦ, ꯀꯃꯥꯏꯅ ꯍꯧꯗꯣꯔꯛꯈꯤꯕꯒꯦ ꯍꯥꯏꯕꯗꯨ ꯈꯤꯇꯪ ꯍꯥꯏꯕꯤꯌꯨ꯫ ꯌꯥꯏ꯫ ꯑꯣꯜ ꯃꯥꯔꯠꯁꯦ ꯌꯥꯝ ꯁꯦꯡꯅ ꯍꯥꯏꯔꯒꯗꯤ ꯍꯧꯔꯛꯄꯗꯤ ꯃꯃꯥꯡꯒꯤ ꯂꯣꯛꯗꯥꯎꯟ ꯀꯟꯅ ꯇꯧꯔꯤꯕ ꯃꯇꯝ ꯑꯣꯛꯇꯣꯕꯔ 2020ꯁꯦ ꯁ꯭ꯋꯥꯏꯗ ꯍꯧꯖꯔꯛꯄꯅꯦ꯫ ꯌꯥꯝ ꯁꯦꯡꯅ ꯍꯥꯏꯔꯒꯗꯤ ꯃꯌꯥꯝꯗꯧꯅ ꯑꯩꯁꯨ ꯂꯣꯛꯗꯥꯎꯟ ꯃꯇꯝꯁꯦ ꯇꯧꯐꯝ ꯈꯪꯗꯗꯅ ꯀꯔꯕꯥꯔ ꯃꯆꯥ ꯃꯆꯥ ꯈꯔ ꯇꯧꯔꯝꯃꯦ ꯃꯔꯛꯇꯀꯣ꯫ ꯏꯟꯖꯥꯡ ꯅꯥꯄꯤ ꯌꯣꯟꯕꯐꯥꯎ ꯑꯗꯨꯝ ꯌꯥꯎꯔꯝꯃꯦ ꯁꯥꯏꯠꯇꯒꯀꯣ, ꯈꯤꯇꯪ ꯈꯣꯔꯁꯥ ꯄ꯭ꯔꯁꯥ ꯈꯔ ꯊꯣꯛꯆꯔꯗꯤꯅ꯫ ꯑꯗꯣ ꯇꯧꯐꯝ ꯈꯪꯗꯕꯅ ꯍꯦꯟꯖꯜꯂꯛꯇꯅ ꯑꯩꯁꯦ ꯑꯍꯥꯟꯕꯗ ꯄꯞꯖꯤ ꯁꯥꯟꯅꯕ ꯍꯧꯕꯅꯦ, ꯌꯥꯝ ꯁꯦꯡꯅ ꯍꯥꯏꯔꯒꯗꯤꯀꯣ꯫ ꯍꯣꯏ, ꯍꯣꯏ꯫ ꯑꯗꯣ ꯍꯣꯏ, ꯕꯤꯖꯤꯅꯦꯁꯁꯦ ꯑꯇꯣꯞꯄ ꯍꯥꯟꯅ ꯁꯨꯝ ꯑꯇꯣꯞ ꯑꯇꯣꯞꯄ ꯐꯤꯜꯗ ꯂꯩꯔꯝꯕꯅꯤꯅ ꯈꯨꯗꯣꯡꯆꯥꯕ ꯑꯃ ꯀꯃꯥꯏꯅ ꯕꯤꯖꯤꯅꯦꯁ ꯑꯣꯟꯊꯣꯛꯀꯅꯤꯒꯤ ꯅꯣꯂꯦꯖꯄꯨꯗꯤ ꯍꯥꯏꯐꯦꯠ ꯂꯩꯖꯕꯀꯣ꯫ ꯇꯧꯕꯇꯕꯨ ꯑꯩꯅ ꯄꯞꯖꯤ ꯁꯥꯟꯅꯕ ꯍꯧꯕꯁꯤꯗ ꯑꯉꯥꯡꯈꯩꯒ ꯑꯩꯈꯣꯏꯒ ꯆꯥꯡꯗꯝꯅꯕꯗꯗꯤ ꯈꯨꯠꯇꯣ ꯐꯣꯔ ꯐꯤꯡꯒꯔ ꯍꯥꯏ ꯃꯣꯏꯅ ꯁꯥꯟꯅꯕꯗꯀꯣ꯫ ꯑꯗꯨꯏ ꯐꯣꯔ ꯐꯤꯡꯒꯔꯁꯦ ꯁꯥꯟꯅꯅꯕꯅ ꯀꯟꯅ ꯍꯣꯠꯅꯕꯅꯦꯕ ꯑꯩꯁꯦ꯫ ꯁꯤ ꯉꯝꯃꯛꯇꯕꯗꯒꯤ ꯑꯩꯅ ꯀꯃꯥꯏꯅ ꯇꯧꯒꯦ ꯍꯥꯏꯕ ꯀꯥꯟꯗ ꯃꯅꯤꯄꯨꯔꯗ ꯑꯇꯣꯞꯄ OLXꯀꯨꯝꯕꯗ, ꯃꯥꯔꯀꯦꯠ ꯄ꯭ꯂꯦꯁꯀꯨꯝꯕꯗ ꯄꯞꯖꯤꯒꯤ ꯇ꯭ꯔꯤꯒꯔ ꯑꯝꯇ ꯂꯩꯒꯦꯅ ꯀꯣꯏꯊꯤ ꯊꯤꯕꯅꯦ, ꯌꯥꯝ ꯁꯦꯡꯅ ꯍꯥꯏꯔꯒꯗꯤꯀꯣ꯫ ꯑꯗꯣ ꯄꯞꯖꯤꯒꯤ ꯇ꯭ꯔꯤꯒꯔꯁꯦ ꯀꯃꯥꯏꯅ ꯇꯧꯕꯅꯣ ꯃꯌꯥꯝꯗꯁꯨ ꯑꯝꯇꯪ ꯌꯦꯡꯍꯟꯁꯦ꯫ ꯄꯞꯖꯤꯒꯤ ꯇ꯭ꯔꯤꯒꯔꯁꯦ, ꯁ꯭ꯋꯥꯏꯗꯒ ꯁꯦꯝꯄꯜ ꯂꯩꯕ꯭ꯔꯥ? ꯌꯥꯏ, ꯑꯩ ꯌꯦꯡꯍꯟꯖꯒꯦ꯫ ꯍꯥꯏꯗꯤ ꯍꯧꯗꯣꯔꯛꯈꯤꯕ ꯄ꯭ꯔꯗꯛꯇꯨꯁꯨ ꯀꯥꯎꯐꯗꯦꯗꯅ꯫ ꯃꯌꯥꯝꯗ ꯑꯝꯇꯪ ꯌꯦꯡꯍꯟꯁꯦ꯫ ꯁꯤꯒꯤ ꯄ꯭ꯔꯗꯛꯁꯤꯗꯤ ꯍꯧꯈꯤꯕꯅꯦ ꯍꯥꯏꯕꯒꯤ ꯄꯣꯠꯁꯦ꯫ ꯀꯃꯥꯏ ꯀꯃꯥꯏ ꯋꯥꯔꯛ ꯇꯧꯕꯅꯣ ꯚꯥꯏ? ꯑꯩ ꯇꯁꯦꯡꯅ ꯑꯩ ꯒꯦꯝ ꯁꯥꯟꯅꯗꯦ, ꯑꯩ ꯈꯪꯗꯦ ꯀꯃꯥꯏꯅ ꯋꯥꯔꯛ ꯇꯧꯕꯅꯣꯗꯣ ꯑꯝꯇꯪ ꯍꯥꯏꯕꯤꯌꯨ꯫ ꯁꯤ ꯄꯞꯖꯤꯒꯤ ꯇ꯭ꯔꯤꯒꯔ ꯍꯥꯏꯁꯦ ꯁꯤꯗ ꯐꯣꯟꯁꯦ ꯍꯥꯞꯆꯤꯜꯂꯅꯤ꯫ ꯑꯗꯨꯒ ꯃꯥꯒꯤ ꯖꯣꯏꯅꯤꯡ, ꯃꯥꯒꯤ ꯕꯇꯟ ꯃꯌꯥꯝꯁꯦ ꯁꯤꯗ ꯇꯥꯍꯟꯗꯣꯏꯅꯦꯕ꯫ ꯑꯗꯨꯗꯤ ꯃꯣꯏ ꯐꯥꯌꯔ ꯇꯧꯕ, ꯑꯗꯨ ꯇꯧꯕ ꯀꯥꯏꯅ ꯃꯣꯏ ꯂꯩꯕꯅꯤꯀꯣ ꯈꯔꯕꯨꯗꯤ ꯑꯉꯥꯡꯈꯩꯒꯤ꯫ ꯑꯗꯣ ꯑꯩꯅ ꯍꯩꯇꯕꯅ ꯃꯔꯝ ꯑꯣꯏꯔꯒ ꯄꯞꯖꯤꯒꯤ ꯇ꯭ꯔꯤꯒꯔꯁꯦ ꯊꯤꯔꯛꯑꯦ ꯃꯇꯝꯁꯤꯗ꯫ ꯑꯗꯣ ꯄꯞꯖꯤꯒꯤ ꯇ꯭ꯔꯤꯒꯔꯁꯦ ꯇꯁꯦꯡꯅ ꯍꯥꯏꯔꯒꯗꯤ ꯃꯅꯤꯄꯨꯔꯗ ꯄꯞꯖꯤ ꯌꯥꯝ ꯁꯥꯟꯅꯩꯁꯤꯗ ꯑꯩꯈꯣꯏ ꯂꯣꯏ ꯈꯪꯉꯦ꯫ ꯑꯗꯨ ꯍꯥꯏꯔꯤꯕ ꯏꯁꯩ ꯐꯥꯎꯗ ꯄꯞꯖꯤꯒꯤ ꯏꯁꯩ ꯂꯩꯔꯤꯅꯤꯀꯣ꯫ ꯂꯩꯔꯤꯅꯦ, ꯂꯩꯔꯤꯅꯦ꯫ ꯑꯗꯣ ꯑꯁꯨꯛ ꯌꯥꯝꯅ ꯗꯤꯃꯥꯟ ꯂꯩꯕ ꯇ꯭ꯔꯤꯒꯔ ꯃꯆꯥ ꯑꯃ, ꯂꯨꯄꯥ 50 100 ꯄꯤꯕ ꯄꯣꯠ ꯑꯃ ꯍꯥꯏꯇꯥꯔꯦꯅꯦꯀꯣ꯫ ꯁꯤꯒꯤ ꯄꯣꯠꯁꯦ ꯃꯅꯤꯄꯨꯔꯗ ꯐꯪꯉꯝꯗꯦꯕ, ꯊꯑꯣꯏꯀꯤ ꯂꯩꯒꯦꯅ ꯊꯤꯔꯛꯄ ꯀꯥꯟꯗ꯫ ꯍꯣꯏ, ꯃꯣꯏꯅ ꯁꯤꯖꯤꯟꯅꯔꯨꯕ ꯑꯇꯣꯞꯄ ꯄ꯭ꯂꯦꯠꯐꯣꯝꯗꯒꯤ ꯆꯦꯜꯂꯨꯕ, ꯑꯦꯃꯥꯖꯣꯟꯗꯒꯤ ꯀꯩꯗꯒꯤ ꯆꯦꯜꯂꯨꯕ ꯄꯣꯠꯄꯨꯗꯤ ꯑꯗꯨꯝ ꯂꯩꯔꯝꯕ, ꯁꯤꯖꯤꯟꯅꯔꯨꯕ꯫ ꯇꯧꯕꯇꯕꯨ ꯑꯍꯟꯕ ꯑꯃ ꯊꯤꯕꯗ ꯐꯪꯉꯛꯇꯦ꯫ ꯑꯗꯨꯗ ꯑꯩꯁꯦ ꯍꯥꯏꯁꯤꯗꯤ ꯇꯧꯐꯝꯒ ꯈꯪꯗ꯭ꯔꯤꯉꯩꯁꯤꯗꯀꯣ, ꯇꯧꯐꯝꯒ ꯈꯪꯗ꯭ꯔꯤꯉꯩꯁꯤꯗ ꯁꯤꯒꯤ ꯀꯅꯥꯒꯨꯝꯕ ꯈꯔꯗꯤ ꯀꯣꯚꯤꯗ-19 ꯃꯅꯨꯡꯁꯦ ꯎꯀꯨ ꯐꯝꯗꯅ ꯅꯤꯁꯥ ꯆꯥꯗꯅ ꯐꯠꯇꯕ ꯂꯝꯕꯤꯔꯣꯝꯗ ꯆꯠꯂꯛꯏꯅꯤꯀꯣ꯫ ꯏꯇꯥꯎꯅ ꯑꯐꯕ ꯃꯥꯏꯀꯩꯔꯣꯝꯗ ꯄꯨꯊꯣꯔꯛꯏꯅꯦꯕ꯫ ꯃꯈꯥ ꯇꯥꯕꯤꯌꯨ꯫ ꯑꯗꯣꯝꯅ ꯍꯥꯏꯕꯤꯔꯁꯨ ꯌꯥꯏ꯫ ꯑꯗꯣ ꯑꯗꯨꯃꯥꯏꯅ ꯈꯨꯗꯣꯡꯆꯥꯕ ꯑꯃ ꯑꯩꯅ ꯑꯁꯨꯛ ꯌꯥꯝꯅ ꯗꯤꯃꯥꯟ ꯂꯩꯕ ꯄꯣꯠ ꯑꯃ ꯀꯃꯥꯏꯅ ꯂꯩꯇ꯭ꯔꯤꯅꯣꯅ ꯁꯨꯝ ꯊꯤꯒꯠꯆꯔꯨꯕ ꯀꯥꯟꯗ ꯑꯩꯁꯦ ꯃꯇꯝꯗꯨꯗ ꯑꯩ ꯏꯆꯟꯅꯨꯄꯤ ꯑꯇꯣꯝꯕꯤꯁꯦ ꯗꯦꯜꯂꯤꯗ ꯂꯩ꯫ ꯑꯗ ꯑꯩꯅ ꯈꯪꯅ ꯆꯥꯟꯅꯕ ꯍꯥꯟꯅꯒꯤ ꯕꯤꯖꯤꯅꯦꯁ ꯂꯥꯏꯟ ꯃꯣꯏ ꯍꯥꯟꯅ ꯀꯣꯟꯇꯦꯛ ꯂꯩꯅꯕ ꯈꯔꯗ ꯐꯣꯟ ꯇꯧꯔꯒ ꯅꯣꯏ ꯁ꯭ꯋꯥꯏ ꯑꯗꯨꯋꯥꯏꯗ ꯄꯞꯖꯤꯒꯤ ꯇ꯭ꯔꯤꯒꯔꯗꯣ ꯀꯌꯥ ꯄꯤ ꯈꯣꯠꯂꯦꯅ ꯁꯨꯝ ꯍꯪꯉꯦ ꯑꯩꯅꯀꯣ꯫ ꯈꯪꯕꯗ ꯂꯨꯄꯥ 30-40ꯗꯒꯤ ꯍꯧꯔꯝꯃꯦ, ꯌꯥꯝ ꯁꯦꯡꯅ ꯍꯥꯏꯔꯒꯗꯤ꯫ ꯑꯗꯣ ꯑꯩꯁꯦ ꯑꯥꯏꯗꯤꯌꯥ ꯑꯃ ꯐꯠ ꯂꯥꯎꯅ ꯂꯥꯛꯑꯦ, ꯍꯥꯏꯕꯗꯤ ꯄꯩꯁꯥꯁꯨ ꯌꯥꯝ ꯇꯤꯡꯗꯕꯤ, ꯂꯨꯄꯥ 5,000-10,000 ꯊꯥꯗꯔꯒ ꯄꯞꯖꯤꯒꯤ ꯇ꯭ꯔꯤꯒꯔꯁꯦ ꯁ꯭ꯋꯥꯏꯗ ꯑꯣꯟꯂꯥꯏꯟꯗ ꯃꯥꯔꯀꯦꯠ ꯄ꯭ꯂꯦꯁꯇ ꯁꯨꯝ ꯌꯣꯜꯂꯒꯗꯤ ꯅꯣꯡꯃꯗ ꯈꯣꯔꯁꯥꯗꯁꯨ ꯊꯣꯛꯄ ꯌꯥꯏ ꯀꯥꯏꯅ ꯑꯩ ꯑꯍꯥꯟꯕꯗ ꯈꯟꯖꯩꯀꯣ꯫ ꯑꯗꯨꯅ ꯑꯩꯅ ꯀꯃꯥꯏꯅ ꯇꯧꯒꯦ ꯍꯥꯏ ꯀꯥꯟꯗ ꯄꯩꯁꯥꯁꯦ ꯑꯩꯈꯣꯏ ꯃꯃꯥꯗꯩ ꯂꯧꯋꯦ, ꯌꯥꯝ ꯁꯦꯡꯅ ꯍꯥꯏꯔꯒꯗꯤ꯫ ꯏꯃꯥꯅ ꯌꯥꯝ ꯁꯞꯄꯣꯔꯠ ꯇꯧꯋꯤ ꯕꯤꯖꯤꯅꯦꯁ ꯇꯧꯕ ꯀꯥꯟꯗ꯫ ꯃꯃꯥꯗꯩ ꯂꯨꯄꯥ 16,000ꯈꯛ ꯋꯥꯏꯔꯒ, ꯍꯥꯏꯔꯤꯕ 16ꯁꯤꯅ ꯑꯩꯁꯦ ꯄꯞꯖꯤꯒꯤ ꯇ꯭ꯔꯤꯒꯔꯁꯦ ꯂꯩꯖꯕꯤ ꯊꯥꯗꯅ ꯆꯦꯜꯂꯦ꯫ ꯂꯨꯄꯥ ꯑꯃ ꯆꯦꯟꯅꯗꯕꯤꯗ 16ꯁꯤꯃꯛ ꯄꯨꯂꯞ ꯆꯦꯟꯊꯣꯛꯑꯦ ꯑꯩꯁꯦꯀꯣ꯫ ꯑꯗꯩꯗꯤ ꯅꯨꯃꯤꯠ ꯍꯞꯇꯥ, ꯑꯍꯥꯟꯕ ꯗꯤꯜ ꯇꯧꯅꯕꯅꯤꯅ ꯍꯞꯇꯥ ꯑꯃꯨꯛ ꯆꯪꯉꯦ ꯃꯅꯤꯄꯨꯔꯗ ꯌꯧꯔꯛꯄꯗ꯫ ꯑꯗꯨ ꯍꯦꯛ ꯌꯧꯔꯛꯄꯒ ꯑꯩꯁꯦ ꯍꯔꯥꯎꯋꯦ꯫ ꯑꯩ, ꯑꯁ, ꯑꯩꯁꯦ ꯂꯨꯄꯥ 16,000ꯁꯤꯅ 40-50ꯗꯤ ꯊꯣꯛꯑꯅꯤꯅꯀꯣ꯫ ꯑꯗꯨꯒꯤ ꯑꯦꯛꯁꯥꯏꯠꯃꯦꯟ ꯑꯃꯁꯤꯗ ꯑꯩꯁꯦ ꯗꯤꯃꯥꯟꯗꯤ ꯑꯔꯣꯏꯕꯤꯅꯦꯕ꯫ ꯗꯤꯃꯥꯟꯗꯤ ꯑꯔꯣꯏꯕꯤꯅꯦ ꯍꯥꯏꯕ ꯌꯥꯏ꯫ ꯀꯩꯒꯤꯅꯣꯗ ꯃꯇꯝꯁꯦ, ꯀꯣꯚꯤꯗ-19ꯒꯤ ꯃꯇꯝꯁꯦ ꯐꯃꯨꯡꯗꯩꯕꯨ ꯍꯦꯟꯗꯣꯔꯛꯇ꯭ꯔꯒꯗꯤ, ꯀꯥꯡꯈꯟ ꯃꯅꯨꯡꯗꯩꯕꯨ ꯊꯣꯛꯂꯛꯇ꯭ꯔꯒꯗꯤ ꯁꯥꯐꯔꯅꯤ꯫ ꯏꯚꯟ ꯑꯩꯈꯣꯏꯒꯤ ꯂꯩꯀꯥꯏꯗ ꯊꯣꯡꯒꯥꯟꯗ ꯀꯣꯚꯤꯗ-19 ꯅꯥꯕ ꯏꯃꯨꯡꯁꯦ ꯑꯩꯈꯣꯏ ꯌꯥꯝ ꯍꯪꯒꯣꯏꯅ ꯂꯧꯅꯕ, ꯁ꯭ꯇꯤꯜ ꯍꯧꯖꯤꯛꯁꯨ ꯑꯗꯨꯝ ꯂꯧꯅꯔꯤꯀꯣ꯫ ꯑꯣꯃꯤꯀ꯭ꯔꯣꯟ ꯅꯥꯔꯝꯒꯅꯤꯅ ꯀꯟꯇꯦꯟꯃꯦꯟ ꯖꯣꯟ ꯊꯥꯕꯒꯁꯦ ꯃꯤ ꯍꯟꯅꯐꯥꯎ ꯌꯦꯡꯅꯄꯣꯟꯇꯦꯕ, ꯌꯦꯡꯅꯕꯗ ꯂꯧꯅꯅꯤ ꯀꯥꯏ ꯑꯀꯤꯕꯗ꯫ ꯏꯚꯟ ꯂꯩꯀꯥꯏ ꯐꯥꯎꯗ ꯁꯝꯕꯟ ꯈꯥꯅꯔꯤ ꯃꯇꯝꯗ ꯌꯨꯝꯗꯒꯤ ꯍꯦꯟꯗꯣꯛꯇ꯭ꯔꯒꯗꯤ ꯀꯥꯡ ꯀꯥꯡꯈꯥꯗꯕꯨ ꯂꯣꯠꯀꯦꯔꯥ, ꯀꯥꯡꯈꯟ ꯃꯅꯨꯡꯗꯕꯨ ꯂꯩꯒꯦꯔꯥ, ꯃꯃꯥ ꯃꯄꯥꯁꯤꯡꯁꯤꯅ "ꯏꯕꯨꯡꯉꯣ, ꯅꯪ ꯌꯨꯝꯗꯩꯗ ꯍꯦꯟꯗꯣꯛꯄꯤꯒꯅꯨ" ꯍꯥꯏ ꯃꯇꯝꯗꯨꯗ ꯄꯞꯖꯤꯒꯤ ꯇ꯭ꯔꯤꯒꯔ ꯑꯃ ꯄꯤꯈꯤꯕ ꯍꯥꯏꯕꯁꯦ ꯌꯥꯝ ꯇꯁꯦꯡꯅ ꯃꯇꯝ ꯂꯦꯟꯅꯅꯕꯒꯤ ꯃꯆꯥꯛ ꯌꯥꯝ ꯆꯥꯎꯅ ꯍꯦꯜꯞ ꯑꯃꯗꯤ ꯑꯣꯏꯗꯣꯏꯅꯦꯕ꯫ ꯃꯥꯅꯦ, ꯃꯥꯅꯦ꯫ ꯑꯗꯨ ꯃꯇꯝꯗꯨꯗ ꯑꯩꯅꯁꯨ ꯄꯩꯁꯥ ꯈꯔ ꯇꯥꯟꯒꯅꯤꯒ ꯈꯟꯖꯔꯨꯕꯀꯣ꯫ ꯑꯗꯨꯗ ꯑꯩꯗꯤ ꯇꯁꯦꯡꯅ ꯀꯔꯕꯥꯔ ꯇꯧꯕꯁꯦ ꯗꯥꯎꯗꯤ ꯌꯥꯝ ꯌꯥꯒꯟꯗꯦ꯫ ꯑꯗꯣ ꯄꯞꯖꯤꯁꯦ ꯍꯦꯛ ꯃꯅꯤꯄꯨꯔ ꯍꯦꯛ ꯌꯧꯔꯛꯄꯒ, ꯑꯩꯒꯤ ꯇ꯭ꯔꯤꯒꯔꯁꯤꯡꯁꯦ ꯃꯅꯤꯄꯨꯔ ꯍꯦꯛ ꯌꯧꯔꯛꯄꯒ ꯅꯨꯃꯤꯠ ꯅꯤꯅꯤ ꯁꯨꯕꯗ ꯆꯥꯏꯅꯥꯒꯤ ꯑꯦꯞꯁ ꯕꯦꯟ ꯇꯧꯕꯗ ꯑꯩꯒꯤ ꯄꯞꯖꯤꯒꯤ ꯍꯥꯏꯕ ꯒꯦꯝꯁꯦ ꯕꯦꯟ ꯇꯧꯕꯗ ꯌꯥꯎꯊꯣꯛꯈ꯭ꯔꯦꯕ꯫ ꯃꯇꯝꯗꯨꯗꯗꯤ ꯃꯣꯏ VPN ꯀꯥꯏꯅ ꯂꯩꯕꯗꯣ ꯂꯩꯔꯝꯗꯦꯀꯣ꯫ ꯍꯥꯏꯕꯗꯤ ꯅꯧꯔꯤꯕꯅꯤꯅ, ꯕꯦꯟ ꯇꯧꯕ ꯀꯨꯏꯗ꯭ꯔꯤꯕꯅꯤꯅ꯫ ꯑꯗꯩꯗꯤ ꯑꯩꯁꯦ ꯑꯗꯨꯝ ꯅꯤꯡꯕꯗꯤ ꯈꯔ ꯀꯥꯏꯔꯦ꯫ 16,000ꯁꯦ ꯃꯥꯡꯉꯦ, ꯑꯩ ꯄꯨꯊꯔꯦ ꯁꯤꯗ ꯑꯩꯅ ꯈꯜꯂꯤꯁꯦ꯫ ꯍꯣꯏ, ꯍꯣꯏ꯫ ꯑꯗ 16,000ꯁꯦ ꯄꯨꯊꯔꯦ ꯍꯥꯏꯔꯒꯁꯨ, ꯁꯤꯗ ꯑꯩꯅ ꯃꯔꯛꯇ ꯍꯥꯏꯖꯅꯤꯡꯕ ꯑꯃꯅ, ꯑꯩꯈꯣꯏꯅ ꯀꯔꯤꯒꯨꯝꯕ ꯑꯦꯟꯇꯔꯄ꯭ꯔꯦꯅꯔ ꯑꯃ ꯑꯣꯏꯒꯦ ꯍꯥꯏꯔꯒꯗꯤꯅꯦ, ꯑꯩꯈꯣꯏꯁꯦ ꯑꯋꯥ ꯑꯅꯥ ꯃꯌꯥꯝꯁꯦ ꯈꯔ ꯃꯥꯌꯣꯛꯅꯕ ꯑꯃ ꯆꯪꯉꯦ꯫ ꯃꯥꯅꯦ, ꯈꯨꯗꯣꯡꯊꯤꯕ, ꯈꯨꯗꯣꯡꯆꯥꯗꯕ ꯃꯌꯥꯝꯁꯦ ꯐꯦꯁ ꯇꯧꯒꯗꯕꯅꯦ꯫ ꯐꯦꯁ ꯇꯧꯕ ꯑꯃ ꯆꯪꯉꯤ꯫ ꯑꯗꯨꯗꯗꯤ ꯑꯩꯈꯣꯏꯅ ꯀꯔꯕꯥꯔ ꯑꯃꯗ ꯇ꯭ꯔꯥꯏ ꯇꯧꯔꯦ ꯍꯥꯏꯔꯁꯨ, ꯃꯥꯏꯊꯤꯔꯦ ꯍꯥꯏꯔꯁꯨ, ꯑꯗꯨꯒꯤ ꯄꯣꯠꯇꯨꯗ ꯀꯃꯥꯏꯅ ꯃꯥꯏ ꯄꯥꯛꯄ ꯑꯣꯜꯂꯛꯄ ꯌꯥꯒꯦꯅ ꯈꯟꯕꯤꯒꯗꯕꯅꯦꯕ꯫ ꯑꯩ ꯃꯥꯏꯊꯤꯔꯦꯅ ꯇꯨꯝ ꯂꯩꯔꯝꯃꯒꯗꯤ ꯑꯩ ꯉꯁꯤ ꯇꯁꯦꯡꯅ ꯑꯣꯜ ꯃꯥꯔꯠꯁꯦ ꯂꯩꯔꯝꯗꯕꯁꯨ ꯌꯥꯏ꯫ ꯍꯣꯏ ꯍꯣꯏ꯫ ꯑꯗꯣ ꯍꯥꯏꯔꯤꯕ 16,000ꯀꯤ ꯇ꯭ꯔꯤꯒꯔꯁꯦ ꯑꯩ ꯊꯝꯖꯜꯂꯦ꯫ ꯑꯩꯈꯣꯏ ꯃꯃꯥꯗꯩ ꯑꯃꯨꯛꯀ ꯄꯩꯁꯥ ꯋꯥꯏ ꯑꯩ, ꯂꯨꯄꯥ 15,000ꯗꯪ꯫ ꯆꯩꯗꯤ ꯆꯩꯔꯛꯇꯕ꯭ꯔꯥ ꯃꯊꯪꯒꯤ ꯆꯩꯗꯤ ꯆꯩꯔꯛꯑꯦ꯫ ꯏꯃꯥꯅꯦ, ꯄꯩꯁꯥꯁꯦ ꯃꯥꯡꯉꯕꯣꯏꯗ ꯅꯤꯡꯗꯣꯏꯅꯦ, ꯃꯣꯏ ꯆꯩꯖꯗꯣꯏꯅꯦ꯫ ꯑꯗꯣ "ꯑꯦ ꯃꯃꯥ, ꯑꯩ ꯑꯗꯨꯝ ꯐꯨꯒꯠꯀꯦ ꯌꯥꯅꯤ" ꯍꯥꯏꯔꯒ ꯑꯩ ꯃꯃꯥꯗꯩ ꯄꯩꯁꯥ ꯑꯃꯨꯛꯀ ꯂꯧꯏ꯫ ꯑꯗꯨꯒ ꯍꯥꯏꯔꯤꯕ ꯄꯣꯠꯁꯤꯅ ꯑꯃꯨꯛ ꯑꯇꯣꯞꯄ ꯚꯦꯔꯥꯏꯇꯤ ꯈꯔ, ꯁ꯭ꯃꯥꯔꯠ ꯒꯦꯖꯦꯠꯀꯨꯝꯕ, ꯑꯗꯩꯗꯤ ꯀꯩ ꯀꯩꯒꯨꯝꯕ ꯃꯌꯥꯝꯗ ꯁꯨꯝ ꯌꯦꯡꯍꯟꯕ ꯌꯥꯕ ꯀꯩ ꯀꯩ ꯂꯩ? ꯃꯇꯝꯗꯨꯗ ꯁꯤꯒꯨꯝꯕ ꯕ꯭ꯂꯦꯟꯗꯔ, ꯄꯣꯔꯇꯦꯕꯜ ꯕ꯭ꯂꯦꯟꯗꯔ ꯍꯥꯏꯀꯣ꯫ ꯑꯩꯈꯣꯏ ꯍꯩ ꯁꯨꯡꯅꯕꯁꯦ꯫ ꯍꯣꯏ, ꯍꯣꯏ꯫ ꯑꯣꯀꯦ꯫ ꯁ꯭ꯃꯨꯗꯤꯁꯀꯨꯝꯕ ꯁꯦꯝꯕꯗ ꯌꯥꯝ ꯅꯨꯡꯉꯥꯏꯕꯅꯦ꯫ ꯁꯤꯒꯨꯝꯕꯁꯦ, ꯁꯤ ꯕꯦꯇ꯭ꯔꯤ ꯑꯣꯄꯔꯦꯠ ꯇꯧꯗꯣꯏꯅꯦꯕ꯫ ꯑꯣꯀꯦ, ꯑꯣꯀꯦ꯫ ꯍꯩ ꯍꯥꯞꯆꯤꯜꯂꯒ ꯖꯨꯁ ꯍꯩ ꯍꯥꯞꯆꯤꯜꯂꯒ ꯖꯨꯁꯀꯨꯝꯕ ꯁꯦꯝꯕ, ꯁꯦꯀꯔꯒꯨꯝꯕ꯫ ꯑꯇꯣꯞꯄ ꯀꯩ ꯀꯩ ꯄ꯭ꯔꯗꯛꯀꯗꯤ ꯍꯧꯖꯤꯛꯁꯦ ꯃꯌꯥꯝꯅꯒꯗꯤ ꯑꯗꯨꯝ ꯁ꯭ꯇꯤꯜ ꯑꯩꯈꯣꯏ ꯑꯣꯟꯂꯥꯏꯟꯗꯕꯨꯗꯤ ꯃꯌꯥꯝꯅ ꯂꯤꯡꯛꯁꯦ ꯆꯪꯉꯒ ꯑꯦꯞꯁꯦ ꯗꯥꯎꯟꯂꯣꯗ ꯇꯧꯔꯀꯥꯟꯗ ꯂꯣꯏ ꯌꯦꯡ ꯐꯪꯒꯅꯤꯕꯀꯣ꯫ ꯐꯤꯖꯤꯀꯦꯜꯂꯤ ꯀꯔꯤ ꯀꯔꯤ ꯎꯠꯄ ꯌꯥꯕꯒꯗꯤ ꯂꯩ ꯃꯌꯥꯝꯗ? ꯁꯦ, ꯑꯩ ꯁ꯭ꯋꯥꯏꯗ ꯁꯨꯝ ꯗꯦꯃꯣ ꯇꯧꯅꯕ ꯍꯥꯏꯐꯦꯠ ꯊꯝꯖꯕꯅꯤꯀꯣ꯫ ꯑꯩꯁꯦ ꯍꯥꯏꯐꯦꯠ ꯎꯠꯆꯒꯦ꯫ ꯁꯤ ꯑꯩꯈꯣꯏ, ꯍꯣꯏ, ꯃꯤ ꯈꯨꯗꯤꯡꯃꯛ ꯍꯧꯖꯤꯛꯇꯤ ꯌꯥꯝ ꯁꯦꯡꯅ ꯍꯥꯏꯔꯕꯗꯤ ꯗꯤꯖꯤꯇꯦꯜ ꯋꯥꯔꯜ ꯍꯥꯏꯕ ꯌꯥꯔꯕ ꯃꯇꯝꯅꯦ꯫ ꯑꯗꯨꯅ ꯁꯤꯒꯤ ꯑꯦꯁꯦꯁꯔꯤꯁꯦ ꯃꯤ ꯈꯨꯗꯤꯡꯃꯛꯅꯗꯤ ꯂꯩꯗ꯭ꯔꯁꯨ ꯌꯥꯏꯅ ꯈꯜꯂꯝꯕꯗꯤ ꯑꯗꯣ ꯚꯥꯏ, ꯌꯥꯝ ꯅꯨꯡꯉꯥꯏꯕ ꯀꯃꯦꯟ ꯑꯃ ꯂꯥꯛꯑꯦ꯫ ꯁꯤꯒꯤ ꯃꯥꯔꯠꯁꯦ ꯄꯣꯠ ꯀꯛꯄꯗ ꯁꯨꯡꯂꯥꯛ ꯂꯥꯛꯇꯕꯅꯦ, ꯕꯦꯔꯥꯅꯤ ꯍꯥꯏ꯫ ꯀꯔꯤ ꯀꯔꯤ ꯈꯨꯗꯣꯡꯆꯥꯗꯕꯒꯗꯤ ꯊꯦꯡꯅꯩ? ꯁꯤꯒꯤ ꯃꯌꯥꯝꯒꯤ ꯑꯣꯔꯗꯔꯁꯦ ꯄꯤꯅ ꯃꯅꯤꯄꯨꯔ ꯃꯤꯌꯥꯝꯅ ꯍꯦꯛꯇ ꯍꯨꯞꯇꯅ ꯄꯤꯔꯛꯄꯒꯥꯏꯁꯦ, ꯁꯝꯅ ꯍꯥꯏꯔꯕꯗ ꯑꯆꯧꯕ ꯀꯝꯄꯅꯤ ꯃꯤꯟꯇ꯭ꯔꯥꯒꯨꯝꯕ, ꯑꯃꯥꯖꯣꯟꯒꯨꯝꯕ, ꯃꯦꯁꯣꯒꯨꯝꯕ, ꯃꯣꯏꯅ ꯇꯧꯔꯤꯕ ꯁ꯭ꯇꯥꯐꯁꯦ ꯏꯟ ꯇꯔꯝꯁ ꯑꯣꯐ ꯂꯤꯁꯤꯡ ꯂꯤꯁꯤꯡ ꯊꯥꯗꯔꯛꯄꯁꯤꯒ ꯏꯇꯥꯎꯅ ꯍꯣꯠꯅꯖꯔꯤꯕꯁꯤꯒ ꯀꯔꯤ ꯈꯦꯠꯅꯕ ꯂꯩꯕꯗꯒꯤꯅꯣ? ꯇꯁꯦꯡꯅ ꯈꯦꯠꯇꯤ ꯈꯦꯠꯅꯔꯛꯀꯗꯣꯏꯅꯤ, ꯃꯤ ꯃꯁꯤꯡ ꯈꯦꯠꯅꯕꯒꯤ ꯃꯇꯨꯡ ꯏꯟꯅ, ꯏꯟꯐ꯭ꯔꯥꯁ꯭ꯇ꯭ꯔꯛꯆꯔ ꯈꯦꯠꯅꯕꯒꯤ ꯃꯇꯨꯡ ꯏꯟꯅ, ꯑꯩꯈꯣꯏꯒꯤ ꯆꯦꯂꯦꯟꯖꯦꯁ ꯈꯔꯗꯤ ꯂꯩꯗꯣꯏꯅꯤ꯫ ꯃꯌꯥꯝꯅ ꯑꯣꯔꯗꯔ ꯇꯧꯔꯀꯥꯟꯗ ꯄꯣꯠ ꯂꯥꯛꯈꯤꯗꯕꯒꯤ ꯃꯔꯝꯁꯦ ꯀꯔꯤꯅ ꯑꯣꯏꯕꯒꯗꯤ ꯌꯥꯏ? ꯍꯥꯏꯔꯤꯕ ꯀꯃꯦꯟꯁꯦ ꯃꯇꯥꯡ ꯌꯥꯝ ꯆꯥꯔꯦ꯫ ꯃꯔꯝꯗꯤꯅꯦꯀꯣ, ꯁꯤꯒꯨꯝꯕ ꯑꯩꯈꯣꯏꯗ ꯈꯔ ꯀꯟꯗꯤꯁꯟ ꯈꯔ ꯊꯣꯛꯑꯦꯕ꯫ ꯁꯤ ꯑꯩ ꯀ꯭ꯂꯦꯔꯤꯐꯥꯏ ꯇꯧꯅꯤꯡꯉꯒꯁꯨ ꯂꯩꯕꯅꯦ꯫ ꯑꯩꯈꯣꯏꯒꯤ ꯗꯥꯏꯔꯦꯛ ꯀꯁꯇꯃꯔ ꯑꯃ ꯑꯦꯄ꯭ꯂꯤꯀꯦꯁꯟꯗꯩ ꯆꯪꯉꯒ ꯀꯛꯂꯛꯄ ꯑꯣꯏꯇꯥꯔꯒꯗꯤ ꯃꯣꯏꯒꯤ ꯔꯦꯀꯣꯔꯠꯁꯦ ꯑꯩꯈꯣꯏꯗ ꯐꯖꯅ ꯂꯩꯌꯦꯕꯀꯣ꯫ ꯏꯚꯟ ꯐꯣꯟ ꯅꯝꯕꯔꯁꯨ ꯆꯨꯝꯅ ꯑꯗꯨꯝ ꯂꯩꯗꯣꯏꯅꯤ, ꯂꯥꯟꯕ ꯑꯝꯇ ꯌꯥꯎꯗꯦ꯫ ꯑꯦꯗ꯭ꯔꯦꯁꯁꯨ ꯃꯣꯏ GPSꯅ ꯇ꯭ꯔꯦꯛ ꯇꯧꯕꯅꯤꯅ ꯌꯥꯝ ꯆꯨꯝꯅ ꯐꯪꯉꯦꯕ꯫ ꯁꯤꯒꯤꯁꯦ ꯊꯔꯗ ꯄꯥꯔꯇꯤ ꯑꯃ, ꯌꯥꯝ ꯁꯦꯡꯅ ꯍꯥꯏꯖꯔꯕꯗ ꯑꯩꯈꯣꯏꯒꯤꯁꯦ ꯑꯦꯝꯄ꯭ꯂꯣꯌꯤ ꯑꯣꯏꯅ 500 ꯄ꯭ꯂꯁꯇ ꯑꯩꯈꯣꯏ ꯋꯥꯔꯛ ꯇꯧꯃꯤꯟꯅꯔꯤꯅꯤ, ꯑꯇꯣꯞ ꯑꯇꯣꯞꯄ ꯂꯝꯗꯒꯤꯀꯣ, ꯑꯔꯥꯞ ꯑꯔꯥꯞꯄ ꯍꯥꯏꯗꯤ ꯃꯅꯤꯄꯨꯔ, ꯃꯅꯤꯄꯨꯔ ꯄꯨꯝꯕꯒꯤ ꯑꯣꯏꯅ꯫ ꯑꯗꯨꯅ ꯑꯅꯝꯕꯅ ꯑꯩꯈꯣꯏꯒꯤ ꯄ꯭ꯂꯦꯠꯐꯣꯝꯁꯦ ꯀꯩꯗ ꯌꯣꯟꯒꯦ ꯍꯥꯏꯕ ꯀꯥꯟꯗ, ꯁꯦꯜ ꯇꯧꯕꯁꯦ, ꯔꯤꯁꯦꯜꯒꯨꯝꯕ ꯇꯧꯕꯁꯦ ꯃꯥꯔꯀꯦꯠ ꯄ꯭ꯂꯦꯁꯀꯨꯝꯕꯗ ꯑꯅꯝꯕ ꯇꯧꯋꯦ꯫ ꯑꯗꯨꯗꯤ ꯋꯥꯠꯁꯑꯞꯀꯨꯝꯕ, ꯒ꯭ꯔꯨꯞ ꯆꯦꯠ ꯑꯗꯨꯒꯨꯝꯕꯗ ꯑꯅꯝꯕ ꯇꯧꯋꯦꯕ꯫ ꯃꯌꯥꯝꯅ ꯐꯦꯁꯕꯨꯛ ꯍꯥꯡꯗꯣꯔꯀꯥꯟꯗ ꯃꯥꯔꯀꯦꯠ ꯄ꯭ꯂꯦꯁ ꯑꯅ ꯎꯗꯅ ꯈꯣꯠꯇꯅ ꯃꯌꯥꯝꯅ ꯑꯣꯔꯗꯔ ꯇꯧꯅꯔꯤꯕꯁꯤꯡꯁꯦ꯫ ꯍꯣꯏ, ꯁꯤꯗ ꯑꯅꯝꯕ ꯇꯧꯋꯦꯕ꯫ ꯑꯗꯣ ꯁꯤꯗ ꯀꯃꯥꯏꯅ ꯇꯧꯒꯦ ꯍꯥꯏ ꯀꯥꯟꯗꯀꯣ, ꯑꯩꯈꯣꯏꯒꯤ ꯄ꯭ꯔꯖꯥꯁꯤꯡꯁꯨ ꯑꯩꯈꯣꯏꯗ ꯍꯦꯛ ꯍꯦꯛ ꯂꯛꯅꯕꯤ, ꯌꯥꯝ ꯁꯦꯡꯅ ꯍꯥꯏꯖꯔꯕꯗꯤꯀꯣ, ꯃꯣꯏꯁꯨ ꯃꯤ ꯑꯃꯅ ꯊꯥꯒꯠꯂꯦꯅ ꯍꯥꯏꯐꯦꯠ ꯑꯦꯟꯀ꯭ꯋꯥꯏꯔꯤ ꯇꯧꯕꯤꯔꯝꯒꯅꯤ꯫ ꯑꯗꯨꯒ ꯑꯣꯔꯗꯔꯁꯦ ꯄ꯭ꯂꯦꯁꯄꯨꯗꯤ ꯑꯗꯨꯝ ꯇꯧꯕꯤꯕꯀꯣ꯫ ꯇꯧꯕꯇꯕꯨ ꯃꯥꯅ ꯖꯦꯅꯨꯏꯟ ꯑꯣꯏꯅ ꯑꯦꯄ꯭ꯂꯤꯀꯦꯁꯟꯗꯩ ꯇꯧꯔꯛꯄ ꯅꯠꯇꯕꯅꯤꯅ, ꯁꯝꯇꯥꯏꯝꯁ ꯃꯣꯏꯒꯤ ꯏꯟꯐꯣꯔꯃꯦꯁꯟꯁꯦ ꯑꯩꯈꯣꯏꯗ ꯂꯥꯟꯅ ꯂꯥꯛꯄ ꯌꯥꯎꯋꯦꯕ꯫ ꯐꯣꯟ ꯅꯝꯕꯔꯁꯨ ꯑꯃ ꯑꯣꯟꯅꯈꯤꯕꯗ ꯑꯗꯨꯝ ꯁꯣꯏꯅꯗꯣꯏꯅꯦ꯫ ꯃꯥꯅꯦ꯫ ꯑꯗꯨꯅ ꯑꯩꯈꯣꯏꯅ ꯐꯅ ꯐꯣꯟ ꯅꯝꯕꯔꯗꯣ ꯆꯨꯝꯗ꯭ꯔꯦ ꯍꯥꯏꯔꯒꯁꯨ ꯑꯃꯨꯛ ꯔꯤ ꯇꯧꯒꯦ ꯍꯥꯏꯕ ꯀꯥꯟꯗ ꯃꯥꯔꯀꯦꯠ ꯄ꯭ꯂꯦꯁꯇ ꯀꯛꯂꯛꯄ ꯑꯣꯔꯗꯔ ꯑꯣꯏꯕꯅꯤꯅ, ꯑꯦꯄ꯭ꯂꯤꯀꯦꯁꯟꯗ ꯗꯥꯏꯔꯦꯛ ꯔꯦꯀꯣꯔꯗ ꯑꯃ ꯂꯩꯇꯕꯅꯤꯅ ꯍꯦꯛ ꯁꯣꯏꯅꯕꯁꯨ ꯑꯗꯨꯝ ꯌꯥꯎꯋꯦ꯫ ꯈ꯭ꯋꯥꯏ ꯐꯕꯗꯤ ꯉꯁꯥꯏꯒꯤ ꯑꯦꯞꯀꯤ ꯈꯨꯠꯊꯥꯡꯗ꯫ ꯑꯦꯞꯁꯇꯒꯤ ꯈꯨꯠꯊꯥꯡꯗꯒꯤ ꯀꯛꯄꯁꯤꯅꯗꯤ ꯑꯦꯀ꯭ꯌꯨꯔꯦꯁꯤ ꯄꯨꯔꯥ ꯑꯣꯏꯔꯅꯤ꯫ ꯁꯤꯗ ꯁꯣꯏꯔꯒꯗꯤ ꯑꯩꯈꯣꯏ ꯊꯕꯛ ꯇꯣꯛꯑꯁꯨ ꯇꯣꯛꯆꯔꯒꯦ꯫ ꯃꯔꯝꯗꯤ ꯃꯤꯅ ꯍꯥꯏꯕꯤꯕꯀꯣ, ꯑꯩꯈꯣꯏꯁꯦ ꯄꯣꯠ ꯌꯣꯟꯅꯤꯡꯗꯦꯅ꯫ ꯑꯦꯕ꯭ꯔꯤ ꯕꯤꯖꯤꯅꯦꯁꯃꯦꯟ ꯑꯃꯅ ꯄꯣꯠ ꯌꯣꯟꯅꯤꯡꯗꯕ ꯍꯥꯏꯕꯁꯦ, ꯁꯤꯗꯤ ꯌꯥꯝ ꯁꯦꯡꯅ ꯍꯥꯏꯔꯒꯗꯤ ꯑꯗꯨꯗꯤ ꯈꯤꯇꯪ ꯑꯣꯏꯊꯣꯛꯄ ꯋꯥꯒꯅꯤ꯫ ꯃꯥꯅꯦ, ꯍꯣꯏ꯫ ꯑꯗꯨꯒ ꯍꯣꯏ, ꯑꯗꯨꯒ ꯄꯣꯠ ꯌꯣꯟꯕ ꯍꯥꯏꯁꯦ ꯃꯌꯥꯝꯒꯤ ꯄꯕ꯭ꯂꯤꯛꯀꯤ ꯁꯦꯕꯥꯅꯤ, ꯄꯕ꯭ꯂꯤꯛꯀꯤ ꯁꯥꯔꯚꯤꯁꯅꯤ꯫ ꯃꯌꯥꯝꯅ ꯍꯤꯡꯉꯤꯁꯦ ꯑꯩꯈꯣꯏ ꯑꯀꯣꯏꯕꯗ ꯂꯩꯔꯤꯕ ꯄꯣꯠ ꯆꯩ ꯃꯌꯥꯝ, ꯆꯥꯅ ꯊꯛꯅꯕ ꯃꯌꯥꯝ, ꯒꯦꯖꯦꯠꯁ ꯃꯌꯥꯝꯁꯤꯒꯤ ꯃꯇꯦꯡꯁꯤꯅ ꯍꯤꯡꯉꯤꯅꯦꯕ꯫ ꯏꯚꯟ ꯑꯩꯈꯣꯏ ꯇꯣꯀꯦꯟꯁꯦ ꯉꯁꯤ ꯉꯥꯜꯍꯜꯂꯤꯁꯦ ꯑꯝꯇꯪ ꯃꯌꯥꯝꯗ ꯑꯝꯇ ꯌꯦꯡꯍꯟꯁꯤꯅꯦ꯫ ꯁꯦ, ꯑꯩꯈꯣꯏ ꯃꯌꯥꯝꯗ ꯉꯥꯜꯍꯜꯂꯤꯁꯦ ꯀꯩꯅ ꯉꯥꯜꯍꯜꯂꯤꯅꯣꯁꯦ? ꯑꯣꯜ ꯃꯥꯔꯠꯀꯤ ꯄ꯭ꯔꯗꯛꯅꯦ ꯁꯤ, ꯕꯜꯕ ꯋꯥꯠ 5ꯒꯤ, 5 ꯋꯥꯠꯀꯤꯀꯣ, USBꯅ ꯄꯥꯋꯔ ꯇꯧꯕ ꯃꯌꯥꯝꯗ ꯑꯩꯈꯣꯏꯒꯤ ꯕꯜꯕꯅꯤ꯫ ꯇꯣꯀꯦꯟꯒꯤ ꯇꯨꯈꯣꯡ ꯎꯅꯕ ꯈꯔ ꯍꯦꯟꯅ ꯉꯥꯜꯍꯟꯕꯅꯦ꯫ ꯑꯩꯅ ꯍꯥꯏꯖꯕꯅꯦ, ꯕꯜꯕꯀꯨꯝꯕꯁꯨ ꯌꯥꯎꯕ꯭ꯔꯥ ꯅꯣꯏꯁꯦ? ꯌꯥꯎꯋꯦ꯫ ꯑꯗꯨ ꯑꯣꯏꯇꯥꯔꯗꯤ ꯃꯌꯥꯝꯅ ꯈꯔ ꯍꯦꯟꯅ ꯁꯦꯡꯅꯕ ꯀꯦꯃꯦꯔꯥꯁꯦ ꯁꯨꯝ ꯊꯥꯟ ꯀꯥꯟꯗ ꯃꯝꯂꯤ ꯃꯝꯂꯤ ꯇꯧꯕ ꯍꯥꯏꯇꯥꯔꯦ, ꯇꯣꯀꯦꯟ ꯀꯨꯆꯨꯒꯤꯁꯨ ꯃꯝꯒꯦ ꯃꯝꯒꯦ ꯇꯧꯕ꯫ ꯑꯗꯩꯗ ꯈꯔ ꯍꯦꯟꯅ ꯉꯥꯟꯅꯕ ꯍꯥꯏꯗꯅ ꯉꯁꯤ ꯇꯣꯀꯦꯟꯒꯤ ꯄ꯭ꯔꯗꯛ ꯑꯃ, ꯑꯩꯈꯣꯏꯒꯤ ꯕꯜꯕ ꯑꯆꯧꯕꯁꯦ, ꯌꯥꯝ ꯀꯥꯟꯅꯅ ꯁꯤꯖꯤꯟꯅꯕ ꯍꯥꯏꯇꯥꯔꯦ꯫ ꯕꯜꯕꯁꯤꯃ ꯑꯩꯈꯣꯏ ꯉꯥꯜꯍꯟꯖꯔꯦ, ꯃꯌꯥꯝꯒꯤ ꯃꯥꯡꯗ ꯑꯩꯈꯣꯏ ꯎꯍꯟꯖꯔꯦ꯫ ꯏꯚꯟ ꯇꯣꯀꯦꯟꯒꯤ ꯈꯗꯥꯡꯗ ꯁꯝꯕ꯭ꯔꯨ ꯊꯨꯡꯕꯒꯁꯦ ꯃꯌꯥꯝꯅ ꯎꯕꯤꯔꯝꯃꯅꯤꯀꯣ꯫ ꯑꯗꯣ ꯌꯥꯝ ꯅꯨꯡꯉꯥꯏ ꯇꯣꯀꯦꯟ꯫ ꯍꯧꯖꯤꯛꯁꯦ ꯃꯌꯥꯝꯒꯤ ꯁꯨꯝ ꯍꯥꯏꯕꯤꯔꯛꯄꯗ ꯃꯌꯥꯝ ꯇꯣꯀꯦꯟꯁꯨ ꯌꯥꯝ ꯊꯥꯒꯠꯄꯤꯔꯛꯑꯦ꯫ ꯑꯗꯣ ꯑꯩꯈꯣꯏꯒꯤ ꯉꯁꯥꯏꯒꯤ ꯃꯄꯥꯟꯗ ꯂꯩꯔꯤꯕ ꯀꯝꯄꯅꯤ ꯑꯆꯧ ꯑꯆꯧꯕꯁꯤꯡ, ꯑꯩꯈꯣꯏꯒꯤ ꯏ-ꯀꯃꯔꯁꯀꯤ ꯄ꯭ꯂꯦꯠꯐꯣꯔꯝ ꯖꯥꯏꯟ ꯀꯝꯄꯅꯤꯁꯤꯡꯁꯤꯒ ꯀꯃꯥꯏꯅ ꯑꯩꯈꯣꯏꯒꯤ ꯃꯅꯤꯄꯨꯔ ꯃꯤꯌꯥꯝꯁꯤꯅ ꯑꯩꯈꯣꯏ ꯗꯤꯜꯒꯗꯤ ꯇꯧꯕꯤꯔꯤ, ꯀꯃꯥꯏꯅ ꯀꯝꯄꯦꯌꯔꯒꯗꯤ ꯇꯧꯏ, ꯀꯔꯤ ꯀꯔꯤ ꯆꯦꯂꯦꯟꯖꯦꯁꯀꯗꯤ ꯊꯦꯡꯅꯕꯤ? ꯁꯤ ꯃꯇꯥꯡꯁꯦ ꯑꯩ ꯈꯤꯇꯪ ꯀꯨꯞꯅ ꯍꯥꯏꯖꯅꯤꯡꯉꯦ꯫ ꯃꯔꯝꯗꯤ ꯑꯩꯈꯣꯏ ꯉꯁꯥꯏ ꯕ꯭ꯔꯗꯔ ꯑꯃꯅꯁꯨ ꯍꯥꯏꯕꯤꯗꯅꯀꯣ, ꯑꯣꯜ ꯃꯥꯔꯠꯀꯤ ꯄꯣꯠ ꯁꯨꯡꯌꯧ ꯌꯧꯔꯛꯇꯦꯅ꯫ ꯁꯤꯒꯤ ꯄ꯭ꯔꯣꯕ꯭ꯂꯦꯝꯁꯦ ꯀꯩꯗ ꯀꯝꯄꯦꯌꯔ ꯇꯧꯒꯦ ꯍꯥꯏ ꯀꯥꯟꯗ, ꯁꯝꯇꯥꯏꯝꯁ ꯑꯩꯈꯣꯏꯁꯨ ꯁꯣꯏ, ꯑꯩꯈꯣꯏꯁꯨ ꯃꯤꯑꯣꯏꯕꯅꯦ꯫ ꯑꯗꯨꯒꯤ ꯃꯊꯛꯇ ꯑꯩꯈꯣꯏꯒꯤ ꯑꯣꯜ ꯃꯥꯔꯠ ꯍꯥꯏꯕ ꯀꯝꯄꯅꯤꯁꯦ ꯌꯥꯝ ꯏꯅꯤꯁꯤꯌꯦꯜ ꯁ꯭ꯇꯦꯖꯇ ꯂꯩꯔꯤꯕꯅꯦꯕ ꯍꯧꯖꯤꯛꯁꯦ꯫ ꯌꯥꯝ ꯁꯦꯡꯅ ꯍꯥꯏꯔꯒꯗꯤ ꯂꯨꯄꯥ 16,000ꯅ ꯍꯧꯗꯣꯔꯛꯄ ꯀꯝꯄꯅꯤ ꯑꯃꯅ ꯆꯍꯤ ꯐꯥꯗ꯭ꯔꯤꯉꯩꯒꯤ ꯃꯔꯛ ꯃꯅꯨꯡꯁꯤꯗ ꯍꯧꯖꯤꯛ ꯑꯩꯈꯣꯏꯅ ꯂꯩꯔꯤꯕ ꯃꯦꯟ ꯄꯥꯋꯔ, ꯑꯩꯈꯣꯏꯅ ꯇꯧꯔꯤꯕ ꯊꯕꯛ, ꯑꯩꯈꯣꯏꯅ ꯄꯤꯔꯤꯕ ꯑꯦꯝꯄ꯭ꯂꯣꯌꯤ ꯖꯦꯅꯦꯔꯦꯠ ꯇꯧꯔꯤꯕ ꯁꯤꯁꯦ ꯌꯥꯝ, ꯍꯣꯏ, ꯑꯇꯣꯞꯄꯅꯗꯤ ꯃꯌꯥꯝꯁꯨ ꯇꯧꯅ ꯅꯣꯏꯁꯨ ꯇꯧ ꯍꯥꯏꯕꯤꯔꯝꯕꯕꯨꯗꯤ ꯀꯩꯁꯨ ꯀꯥꯏꯗꯦ, ꯍꯥꯏꯕꯤꯔꯝꯕ ꯌꯥꯏꯀꯣ꯫ ꯇꯧꯕꯇꯕꯨ ꯑꯩꯈꯣꯏꯗꯗꯤ ꯇꯁꯦꯡꯅ ꯌꯥꯝ ꯆꯥꯎꯕ ꯑꯦꯆꯤꯞꯃꯦꯟ ꯑꯃꯅꯦꯅ ꯈꯪꯖꯩꯌꯦꯕ꯫ ꯍꯧꯖꯤꯛꯐꯥꯎꯗ ꯑꯣꯜ ꯃꯥꯔꯠꯇ ꯑꯣꯔꯗꯔꯁꯦ 20,000 ꯑꯕꯞꯇ ꯂꯥꯛꯈ꯭ꯔꯕꯅꯦ ꯑꯩꯈꯣꯏ꯫ ꯑꯗꯣ 20,000 ꯑꯕꯞꯇ ꯀꯦꯟꯁꯦꯜ ꯇꯧꯕꯁꯦ ꯑꯗꯨꯝ 5,000, 6,000 ꯇꯧꯔꯛꯏ꯫ ꯃꯔꯝꯗꯤ ꯍꯣꯏ, ꯑꯩꯈꯣꯏꯅ ꯈꯨꯗꯣꯡ ꯆꯥꯗꯗꯅ, ꯁꯝꯅ ꯍꯥꯏꯔꯕꯗ ꯃꯣꯔꯦ ꯕꯣꯔꯗꯔ ꯅꯠꯇ꯭ꯔꯒꯅ ꯖꯒꯥ ꯌꯥꯝ ꯆꯥꯗꯕ ꯑꯃ ꯑꯣꯏꯔꯒꯗꯤ ꯑꯩꯈꯣꯏ ꯀꯁꯇꯃꯔꯗ ꯐꯖꯅ ꯔꯤꯀ꯭ꯋꯦꯁ ꯇꯧꯔꯒ ꯑꯩꯈꯣꯏ ꯈꯤꯇꯪ ꯁꯔꯚꯤꯁꯇꯣ ꯈꯤꯇꯪ ꯂꯥꯞꯊꯣꯛꯈ꯭ꯔꯦ, ꯑꯗꯨꯅ ꯈꯤꯇꯪ ꯈꯨꯗꯣꯡ ꯆꯥꯔꯒꯅ ꯑꯩꯈꯣꯏ ꯌꯧꯖꯔꯛꯀꯦꯒ ꯍꯥꯏꯕ ꯌꯥꯎꯋꯦꯕ ꯁꯝꯇꯥꯏꯝꯁ ꯀꯣ꯫ ꯇꯧꯕꯇꯕꯨ ꯑꯩꯈꯣꯏꯒꯤ ꯑꯦꯔꯤꯌꯥ ꯀꯚꯔꯦꯖꯇ ꯑꯅꯝꯕꯅ ꯃꯅꯤꯄꯨꯔꯒꯤ ꯀꯥꯆꯤꯟ ꯀꯣꯌꯥ ꯌꯧꯅꯕꯗꯤ ꯑꯩꯒꯤ ꯋꯥꯈꯜꯗꯗꯤ ꯃꯄꯥꯟ ꯂꯝꯗꯒꯤ ꯖꯥꯏꯟ ꯀꯝꯄꯅꯤꯁꯤꯡ ꯅꯠꯇꯕ ꯃꯅꯤꯄꯨꯔꯗ ꯂꯩꯔꯤꯕꯁꯤꯡꯁꯤꯗꯗꯤ ꯑꯩꯈꯣꯏꯅ ꯀꯥꯆꯤꯟ ꯀꯣꯌꯥ ꯌꯧꯕꯁꯦ ꯑꯩ ꯏꯍꯦꯟ ꯍꯦꯜꯂꯝꯒꯗ꯭ꯔꯥꯅ ꯈꯟꯖꯩ꯫ ꯑꯗꯨꯁꯨ ꯌꯥꯝ ꯃꯤꯅꯤꯃꯝ ꯂꯣ ꯀꯣꯁ, ꯂꯨꯄꯥ 50 ꯈꯤꯇꯗꯅꯤꯀꯣ꯫ ꯑꯩꯈꯣꯏꯅ ꯉꯁꯤ ꯀꯨꯝꯕꯤ ꯊꯤꯜꯂꯁꯨ ꯂꯨꯄꯥ 50ꯅꯦꯕ꯫ ꯀꯨꯝꯕꯤ ꯍꯥꯏꯁꯦ ꯇꯁꯦꯡꯅ ꯏꯚꯟ ꯑꯩꯈꯣꯏꯒꯤ ꯀꯣꯚꯤꯗ ꯃꯅꯨꯡꯗ ꯑꯩꯈꯣꯏ ꯁꯤꯡꯖꯃꯩ 360ꯅꯁꯨ ꯃꯌꯥꯝꯒꯤ ꯁꯦꯕꯥꯅꯤ ꯈꯟꯗꯅ ꯄꯦꯖꯁꯤꯗ ꯏꯟꯕꯣꯛꯁ ꯃꯌꯥꯝ ꯇꯧꯕꯤꯔꯛꯑꯦꯕ꯫ ꯁꯤꯁꯤꯃ ꯄꯥꯝꯃꯤ, ꯁꯤꯁꯤꯃ ꯄꯥꯝꯃꯤ꯫ ꯏꯚꯟ ꯑꯩꯈꯣꯏ ꯗꯦꯂꯤꯚꯔꯤ ꯇꯧꯕ ꯆꯠꯅꯕ ꯍꯣꯠꯅꯕꯗ ꯑꯗꯨꯝ ꯅꯣꯠ ꯂꯦꯁ ꯗꯦꯟ 200, ꯁꯦꯡꯅ ꯑꯗꯨꯝ ꯍꯥꯏꯗꯣꯛꯀꯦ꯫ ꯀꯩꯒꯤꯅꯣꯗ ꯃꯥꯒꯤꯗꯃꯛꯇ ꯗꯦꯗꯤꯀꯦꯇꯦꯠ ꯑꯣꯏꯅ ꯆꯠꯂꯨꯗꯣꯏꯅꯦꯕ꯫ ꯉꯁꯤ ꯑꯣꯔꯗꯔ ꯇꯧꯔ ꯅꯣꯡꯉꯥꯜꯂ ꯊꯤꯜꯂꯨꯗꯣꯏꯅꯦꯕ꯫ ꯂꯨꯄꯥ 200 ꯁꯤꯐꯥꯎꯗ ꯊꯤꯟꯕꯤꯔꯛꯑꯣ ꯍꯥꯏꯔꯤꯅꯦꯕ, ꯃꯣꯏ ꯌꯧꯗ ꯌꯧꯕꯤꯔꯛꯑꯒꯗꯤꯅ꯫ ꯑꯗꯩꯗ ꯑꯣꯜ ꯃꯥꯔꯠꯅ ꯑꯩꯈꯣꯏꯒꯤ ꯂꯨꯄꯥ 50ꯗ ꯄꯤꯗꯅ ꯈꯣꯠꯇꯅ ꯇꯧꯔꯤꯁꯦ, ꯇꯁꯦꯡꯅ ꯑꯋꯥꯕ ꯑꯃ ꯑꯣꯏꯔꯝꯒꯅꯤ ꯍꯥꯏꯅ ꯈꯜꯂꯦ꯫ ꯅꯨꯃꯤꯠ ꯀꯌꯥꯅꯤꯒꯗꯤ ꯆꯪꯉꯤ ꯑꯩꯈꯣꯏꯒꯤ ꯀꯁꯇꯃꯔ ꯑꯃꯒꯤ ꯌꯨꯝꯗ, ꯁꯝꯅ ꯍꯥꯏꯔꯕꯗ ꯋꯥꯉꯨꯒ ꯂꯩꯔꯤꯕ, ꯋꯥꯕꯒꯥꯏꯒ ꯂꯩꯔꯤꯕ, ꯉꯁꯥꯏꯒꯤ ꯀꯨꯝꯕꯤꯒ ꯂꯩꯔꯤꯕ ꯑꯔꯥꯞ ꯑꯔꯥꯞꯄ ꯂꯝꯁꯤꯡꯁꯤꯗ ꯗꯦꯂꯤꯚꯔꯤ ꯇꯧꯅ ꯍꯣꯠꯅꯕ ꯃꯇꯝꯗ ꯅꯨꯃꯤꯠ ꯀꯌꯥꯅꯤꯒꯗꯤ ꯆꯪꯉꯤ? ꯑꯩꯈꯣꯏꯁꯦ, ꯑꯩꯈꯣꯏꯅ ꯑꯣꯔꯗꯔ ꯂꯧꯕ ꯃꯇꯝꯗꯗꯤ 1 ꯇꯨ 7 ꯗꯦꯖ ꯑꯅꯗꯤ ꯑꯩꯈꯣꯏ ꯃꯇꯝ ꯄꯤꯖꯩꯀꯣ꯫ ꯇꯧꯕꯇꯕꯨ ꯍꯣꯏ, ꯑꯗꯨꯒꯤ ꯃꯃꯥꯡꯗ ꯌꯧꯕꯁꯨ ꯌꯥꯎꯋꯦ, 1 ꯇꯨ 3 ꯗꯦꯖꯇ ꯌꯧꯕ ꯌꯥꯎꯋꯦ꯫ ꯃꯥꯒꯤ ꯔꯨꯠ ꯑꯃ ꯑꯩꯈꯣꯏꯅ ꯁꯦꯝꯃꯤꯕ꯫ ꯑꯗꯨꯒꯤ ꯃꯔꯛꯁꯤꯗ ꯀꯔꯤꯒꯨꯝꯕ ꯑꯣꯔꯗꯔꯁꯦ ꯉꯁꯤ ꯂꯥꯛꯑꯒ ꯍꯌꯦꯡ ꯔꯨꯠ ꯇꯥꯕ ꯑꯣꯏꯔꯒꯗꯤ ꯑꯗꯨꯝ ꯈꯨꯗꯛꯇ ꯑꯗꯨꯝ ꯆꯠꯂꯦꯕ꯫ ꯃꯔꯝꯗꯤ ꯑꯩꯈꯣꯏꯅ ꯂꯧꯔꯤꯕ ꯂꯨꯄꯥ 50ꯁꯦ, ꯌꯥꯝ ꯁꯦꯡꯅ ꯍꯥꯏꯔꯒꯗꯤ ꯁꯤꯗ ꯒꯥꯔꯤꯒꯤ ꯆꯥꯔꯖꯦꯁ, ꯊꯥꯎꯒꯤ ꯆꯥꯔꯖꯦꯁ, ꯗꯦꯂꯤꯚꯔꯤ ꯑꯦꯖꯦꯟꯠꯀꯤ ꯁꯔꯚꯤꯁ ꯆꯥꯔꯖꯦꯁ, ꯄꯩꯁꯥ ꯃꯌꯥꯝ ꯑꯃ ꯈꯥꯏꯗꯣꯛꯇꯣꯏꯅꯦꯕ꯫ ꯁꯤꯅ ꯍꯦꯛꯇ ꯑꯩꯈꯣꯏꯅ ꯄꯩꯁꯥ ꯌꯥꯝ ꯇꯥꯜꯂꯅꯤ ꯍꯥꯏꯕꯗꯤ ꯅꯠꯆꯗꯦ꯫ ꯇꯧꯕꯇꯕꯨ ꯑꯩꯈꯣꯏꯁꯨ ꯑꯇꯣꯞꯄ ꯉꯁꯥꯏꯒꯤ ꯏꯇꯥꯎꯅ ꯍꯥꯏꯕꯤꯈꯤꯕ ꯖꯥꯏꯟ ꯀꯝꯄꯅꯤꯁꯤꯡꯒ ꯃꯥꯟꯅꯅꯕ ꯍꯣꯠꯅꯕ ꯑꯗꯣ, ꯑꯦꯃꯥꯖꯣꯟ, ꯃꯤꯟꯇ꯭ꯔꯥ, ꯃꯤꯁꯣ, ꯃꯣꯏ ꯐ꯭ꯔꯤ ꯑꯣꯏ, ꯌꯥꯏ, ꯀꯩꯁꯨ ꯀꯥꯏꯗꯦ꯫ ꯇꯧꯕꯇꯕꯨ ꯃꯣꯏꯒꯤ ꯆꯥꯔꯖꯦꯁꯁꯦ ꯍꯤꯗꯟ ꯆꯥꯔꯖꯦꯁ ꯑꯣꯏꯌꯦꯕ꯫ ꯃꯣꯏ ꯂꯧꯗꯕ ꯁꯨꯡꯅꯠ ꯅꯠꯇꯦ, ꯐ꯭ꯔꯤ ꯑꯝꯇ ꯅꯠꯇꯦ꯫ ꯁꯤꯗ ꯄ꯭ꯔꯤꯊꯤꯕꯤꯗ ꯐ꯭ꯔꯤꯒꯤ ꯄꯣꯠ ꯑꯝꯇ ꯂꯩ ꯄꯣꯟꯇꯦ, ꯌꯥꯝ ꯁꯦꯡꯅ ꯀꯣꯔꯣꯅꯥꯗꯤ ꯍꯥꯏꯖꯔꯒꯗꯤ꯫ ꯐ꯭ꯔꯤꯗ ꯐꯪꯉꯤꯀꯣ? ꯍꯣꯏ, ꯀꯣꯔꯣꯅꯥꯗꯤ ꯐ꯭ꯔꯤꯗ ꯑꯣꯃꯤꯀ꯭ꯔꯣꯟꯁꯦ ꯍꯧꯖꯤꯛ ꯌꯥꯝ ꯃꯔꯥꯡ ꯀꯥꯏꯔꯤ, ꯗꯤꯃꯥꯟ ꯌꯥꯝ ꯂꯩꯔꯤ ꯍꯥꯏꯇꯥꯔꯦ, ꯐ꯭ꯔꯤꯗ ꯍꯣꯝ ꯗꯦꯂꯤꯚꯔꯤꯁꯦ ꯌꯥꯝ ꯅꯠꯇꯕ ꯊꯨꯏ꯫ ꯑꯇꯩꯗꯤ ꯇꯁꯦꯡꯅ ꯐ꯭ꯔꯤꯗ ꯐꯪꯕ ꯑꯝꯇ ꯅꯠꯇꯦ꯫ ꯇꯁꯦꯡꯅ ꯃꯌꯥꯝ, ꯑꯩꯈꯣꯏ ꯑꯃ ꯋꯥꯐꯝ ꯑꯃꯁꯨ ꯁꯦꯡꯗꯣꯛꯆꯒꯦ, ꯁꯤꯡꯖꯃꯩ 360ꯒꯤ ꯑꯦꯗꯃꯤꯟ ꯃꯌꯥꯝꯒꯤꯗꯃꯛꯇ ꯁꯦꯕꯥ ꯃꯈꯥ ꯇꯥꯅ ꯆꯠꯄ ꯉꯝꯖꯅꯕ ꯍꯥꯏꯗꯅ ꯑꯩꯈꯣꯏꯒꯤ ꯃꯥꯛꯁ ꯃꯇꯤꯛ ꯆꯥꯅ ꯎꯞꯄꯤ꯫ ꯑꯗꯣ ꯇꯣꯀꯦꯟꯁꯤꯃꯗꯤ ꯃꯌꯥꯝꯗ ꯑꯩꯈꯣꯏ ꯁꯛ ꯇꯥꯛꯆꯒꯦ ꯍꯥꯏꯅ ꯑꯩꯈꯣꯏ ꯂꯥꯛꯆꯔꯕꯅꯤꯅ, ꯇꯣꯀꯦꯟꯁꯤꯃꯗꯤ ꯑꯩꯈꯣꯏ ꯁ꯭ꯄꯦꯁꯦꯜ ꯔꯤꯀ꯭ꯋꯦꯁꯇ ꯑꯩꯈꯣꯏꯁꯦ ꯃꯣꯔ ꯗꯦꯟ 6 ꯐꯤꯠ ꯍꯦꯟꯅ ꯂꯥꯞꯅ ꯂꯩꯅꯖꯔꯤꯗꯨ, ꯂꯥꯞꯅ ꯑꯩꯈꯣꯏꯁꯦ ꯉꯁꯤꯁꯦ ꯀꯣꯚꯤꯗ-19ꯒꯤ ꯒꯚꯔꯟꯃꯦꯟꯠꯅ ꯄꯤꯕ ꯑꯩꯈꯣꯏ SOPꯁꯤꯡ ꯉꯥꯛꯂꯕ ꯃꯇꯨꯡꯗ ꯃꯌꯥꯝ ꯃꯥꯡꯗ ꯎꯍꯟꯖꯔꯛꯄꯅꯤ ꯍꯥꯏꯕꯁꯤꯃ ꯃꯌꯥꯝꯗ ꯑꯩꯈꯣꯏ ꯊꯝꯖꯒꯦ꯫ ꯑꯗꯨꯒ ꯑꯩꯈꯣꯏꯒꯤ ꯌꯥꯝ ꯅꯨꯡꯉꯥꯏꯕ ꯀꯃꯦꯟ ꯑꯃꯁꯨ ꯂꯥꯛꯑꯦ, ꯇꯣꯀꯦꯟ ꯑꯩꯈꯣꯏ ꯋꯥꯔꯤ ꯁꯨꯝ ꯁꯥꯅ ꯁꯥꯅꯀꯣ, ꯃꯌꯥꯝꯒꯤ ꯄꯕ꯭ꯂꯤꯛꯀꯤ ꯀꯃꯦꯟꯁꯦ ꯁꯨꯝ ꯑꯣꯛꯁꯦꯕ, ꯀꯃꯥꯏ ꯀꯃꯥꯏꯅ ꯇꯧꯕꯅꯣꯗꯣ꯫ ꯃꯌꯥꯝꯅ ꯑꯩꯈꯣꯏ ꯀꯦꯞꯁꯟꯗ ꯌꯥꯎꯕꯅꯤ, ꯄ꯭ꯂꯦ ꯁ꯭ꯇꯣꯔꯗ ꯆꯪꯕꯤꯔꯒ ꯑꯣꯜ ꯃꯥꯔꯠ ꯑꯅ ꯁꯔꯆ ꯇꯧꯕꯤꯔꯣ꯫ ꯂꯤꯡꯛꯁꯨ ꯌꯥꯎꯕꯅꯤ, ꯐꯦꯁꯕꯨꯛꯀꯤ ꯂꯤꯡꯛ, ꯏꯟꯁꯇꯥꯒꯤ ꯂꯤꯡꯛ, ꯌꯨꯇ꯭ꯌꯨꯕꯀꯤ ꯂꯤꯡꯛ ꯂꯣꯏ ꯌꯥꯎꯋꯤ꯫ ꯃꯌꯥꯝꯒꯤ ꯀꯃꯦꯟ ꯁꯛꯀꯠꯆꯔꯛꯀꯦ, ꯅꯨꯡꯉꯥꯏ ꯅꯨꯡꯉꯥꯏꯕ ꯀꯃꯦꯟ ꯂꯥꯛꯏ꯫ ꯐꯦꯁꯕꯨꯛꯇꯒꯤ ꯄꯣꯠ ꯂꯩꯕꯁꯤꯃꯗꯤ ꯑꯣꯛꯆꯔꯦ ꯍꯥꯏ꯫ ꯀꯃꯥꯏꯅ ꯇꯧꯏ ꯐꯦꯁꯕꯨꯛꯇꯒꯤ ꯄꯣꯠ ꯂꯩꯕꯁꯦ ꯃꯌꯥꯝꯅ ꯑꯣꯛꯑꯦ ꯍꯥꯏꯁꯦ? ꯀꯔꯤꯒꯨꯝꯕ ꯑꯣꯜ ꯃꯥꯔꯠꯇꯒꯤ ꯄꯣꯠꯁꯦ ꯂꯩꯕꯤꯕ ꯃꯇꯝꯗ ꯃꯌꯥꯝꯅ ꯑꯩꯈꯣꯏꯒꯤ ꯁꯦꯇꯤꯁꯐꯦꯛꯁꯟ ꯐꯪꯗꯕ ꯄ꯭ꯔꯗꯛꯁꯤꯡꯁꯦ ꯁ꯭ꯇꯤꯜ ꯃꯔꯛ ꯃꯔꯛꯇ ꯌꯥꯎꯕ꯭ꯔꯥ? ꯀꯃꯥꯏ ꯀꯃꯥꯏꯅꯒꯗꯤ ꯑꯩꯈꯣꯏ ꯀꯁꯇꯃꯔꯒꯤ ꯒ꯭ꯔꯤꯚꯦꯟꯁꯦꯁ ꯔꯤꯗ꯭ꯔꯦꯁꯦꯜ ꯍꯥꯏꯇꯥꯔꯦ, ꯀꯔꯤ ꯀꯔꯤ ꯁꯔꯚꯤꯁꯀꯗꯤ ꯄꯤꯕꯤ, ꯈꯤꯇꯪ ꯍꯥꯏꯕꯤꯌꯨ꯫ ꯌꯥꯝ ꯁꯦꯡꯅ ꯍꯥꯏꯖꯔꯒꯗꯤ, ꯑꯩꯈꯣꯏꯗꯤ ꯇꯁꯦꯡꯅ ꯃꯦꯅꯨꯐꯦꯛꯆꯔꯔꯗꯤ ꯅꯠꯆꯗꯦ꯫ ꯑꯩꯈꯣꯏꯗꯤ ꯇꯁꯦꯡꯅ ꯃꯤ ꯑꯃꯒꯤ ꯄꯣꯠ, ꯀꯝꯄꯅꯤ ꯑꯇꯣꯞꯄ ꯑꯃꯒꯤ ꯄꯣꯠ ꯑꯩꯈꯣꯏꯅ ꯑꯩꯈꯣꯏꯒꯤ ꯈꯨꯠꯊꯥꯡꯗꯒꯤ, ꯑꯩꯈꯣꯏꯒꯤ ꯄ꯭ꯂꯦꯠꯐꯣꯝꯗꯒꯤ ꯑꯇꯣꯞꯄꯗ ꯄꯤꯖꯕꯅꯦ꯫ ꯑꯗꯨꯒ ꯉꯁꯤ ꯐꯥꯎꯗ ꯑꯣꯜ ꯃꯥꯔꯠꯅ ꯍꯥꯟꯅ ꯄꯩꯁꯥ ꯂꯧꯁꯜꯂꯒ, ꯍꯥꯏꯕꯗꯤ ꯄꯦꯃꯦꯟ ꯇꯧꯍꯜꯂꯒ ꯄꯣꯠ ꯑꯝꯇ ꯑꯩꯈꯣꯏ ꯇꯧꯖꯗꯦ꯫ COD ꯉꯥꯛꯇꯅꯦ꯫ ꯂꯥꯞꯀꯦꯔꯥ, ꯂꯥꯞꯄꯒꯦꯔꯥ, ꯀꯦꯁ ꯑꯣꯟ ꯗꯦꯂꯤꯚꯔꯤ, ꯌꯨꯝꯒꯤ ꯊꯣꯡꯒꯥꯟ ꯌꯧꯔꯀꯥꯟꯗ ꯄꯩꯁꯥ ꯄꯤꯕꯁꯦ꯫ ꯑꯗꯨ ꯉꯥꯛꯇꯅꯦ꯫ ꯍꯥꯏꯕꯗꯤ ꯃꯤꯒꯤ ꯄꯩꯁꯥ ꯑꯃ ꯑꯩꯈꯣꯏꯅ ꯂꯧꯁꯜꯂꯒ ꯄꯣꯠꯇꯨ ꯗꯤꯂꯦ ꯇꯧꯋꯦ ꯍꯥꯏꯔꯒꯗꯤ ꯑꯩꯈꯣꯏꯒꯤ ꯈꯤꯇꯪ ꯑꯩꯈꯣꯏ ꯏꯔꯥꯟ ꯑꯃ ꯂꯩꯗꯣꯏꯅꯦꯕ꯫ ꯑꯗꯣ ꯍꯧꯖꯤꯛ ꯍꯧꯖꯤꯛꯇꯤ ꯇꯁꯦꯡꯅ ꯏꯅꯤꯁꯤꯌꯦꯜ ꯁ꯭ꯇꯦꯖꯇ ꯂꯩꯕꯅꯤꯅ ꯑꯩꯈꯣꯏꯒꯤꯁꯨ ꯑꯁꯣꯏ ꯑꯉꯥꯝ ꯈꯤꯇꯪ ꯌꯥꯎꯕꯗꯤ ꯑꯗꯨꯝ ꯃꯍꯧꯁꯥꯅꯤ, ꯑꯩꯈꯣꯏ ꯌꯥꯎꯈꯤꯅꯦꯅ ꯈꯜꯂꯤꯀꯣ꯫ ꯑꯩꯈꯣꯏ ꯁꯨꯡꯂꯥꯟ ꯂꯥꯟꯗꯦ ꯍꯥꯏꯖꯔꯣꯏ, ꯈꯔ ꯑꯩꯈꯣꯏ ꯑꯔꯥꯟꯕ ꯃꯆꯥ ꯃꯁꯨ ꯑꯗꯨꯝ ꯈꯔ ꯂꯩꯖꯔꯝꯒꯅꯤ꯫ ꯃꯌꯥꯝꯅ ꯅꯨꯡꯁꯤꯕꯤꯗꯅ ꯑꯗꯨꯒꯨꯝꯕ ꯃꯆꯥ ꯃꯁꯨꯗꯣ ꯃꯣꯏꯁꯨ ꯍꯧꯔꯛꯄꯒꯤ ꯈꯔ ꯊꯦꯡꯅꯖꯔꯤꯅꯦꯅ ꯈꯟꯗꯣꯛꯄꯤꯔꯒ ꯑꯗꯨꯃꯥꯏꯅ ꯌꯦꯡꯕꯤꯗꯧ ꯃꯉꯥꯏꯔꯦ꯫ ꯇꯧꯕꯇꯕꯨ ꯄꯣꯠ ꯑꯃ CODꯗ ꯑꯩꯈꯣꯏꯅ ꯄꯣꯠ ꯑꯃ ꯗꯤꯂꯤꯚꯔꯤ ꯇꯧꯖꯔꯦ꯫ ꯍꯥꯏꯔꯤꯕ ꯄꯣꯠꯁꯦ ꯌꯥꯔꯝꯗ꯭ꯔꯦ, ꯑꯩꯈꯣꯏ ꯍꯦꯜꯞꯂꯥꯏꯟ ꯅꯝꯕꯔ ꯑꯩꯈꯣꯏ ꯃꯩꯇꯩ ꯃꯆꯥꯅ ꯑꯗꯨꯝ ꯐꯣꯟ ꯔꯤꯁꯤꯞ ꯇꯧꯔꯤꯅꯤꯀꯣ꯫ ꯄꯣꯠꯇꯨꯃ ꯌꯥꯔꯝꯗ꯭ꯔꯦ ꯍꯥꯏ ꯀꯥꯟꯗ, "ꯐꯔꯦ, ꯑꯗꯨꯗꯤ ꯊꯝꯕꯤꯔꯝꯃꯣ, ꯑꯩꯈꯣꯏ ꯌꯥꯝ ꯊꯨꯅ ꯁꯤꯟꯗꯣꯛꯅꯕ ꯇꯧꯖꯒꯦ", ꯑꯩꯈꯣꯏꯗ ꯑꯗꯨꯝ ꯍꯥꯏ꯫ ꯑꯗꯨꯗꯩꯗꯤ ꯄꯣꯠꯁꯦ ꯁꯨꯡꯄꯥꯝ ꯄꯥꯝꯗ꯭ꯔꯦ ꯍꯥꯏꯔꯒꯗꯤ ꯑꯩꯈꯣꯏ ꯍꯧꯖꯤꯛꯀꯤ ꯑꯣꯏꯅ ꯑꯩꯈꯣꯏ 10%ꯗꯤ ꯆꯥꯔꯖꯦꯁ ꯈꯤꯇꯪ ꯀꯛꯑꯦ꯫ ꯃꯔꯝꯗꯤ ꯑꯗꯨꯗ ꯄꯦꯀꯦꯖꯤꯡꯒꯤ ꯈꯔꯁꯥ ꯄꯔꯁꯥ, ꯇ꯭ꯔꯥꯟꯁꯄꯣꯔꯠ, ꯁꯤꯄꯤꯡꯒꯤ, ꯃꯇꯝꯒꯤ ꯀꯩꯀꯥ ꯂꯣꯏꯅꯃꯛ ꯁꯤꯗꯤ ꯆꯪꯉꯤ ꯃꯌꯥꯝꯁꯦ꯫ ꯇꯁꯦꯡꯅ, ꯍꯣꯏ, ꯁꯤꯗꯁꯨ ꯑꯗꯨꯝꯅꯦ, ꯑꯗꯨꯝ ꯖꯥꯏꯟ ꯀꯝꯄꯅꯤ ꯃꯌꯥꯝꯒ ꯑꯗꯨꯝ ꯀꯝꯄꯦꯌꯔ ꯇꯧꯋꯦ, ꯑꯦꯃꯥꯖꯣꯟꯗꯤ ꯀꯛꯇꯦꯅꯀꯣ꯫ ꯑꯩ ꯁꯤꯗ ꯃꯌꯥꯝꯗ ꯀꯩꯅꯣꯝꯇ ꯍꯥꯏꯖꯒꯦꯕ, ꯃꯌꯥꯝ ꯈꯤꯇꯪ ꯑꯟꯗꯔꯁꯇꯦꯟ ꯇꯧꯕꯤꯅꯤꯅꯁꯨ ꯈꯜꯂꯤꯀꯣ꯫ ꯑꯦꯃꯥꯖꯣꯟ ꯍꯥꯏꯕ ꯀꯝꯄꯅꯤꯁꯦ 1998 ꯁ꯭ꯋꯥꯏꯗꯒꯤ ꯍꯧꯔꯛꯄꯅꯦꯕ꯫ ꯌꯥꯝ ꯊꯤꯅ ꯀꯨꯏꯔꯦꯕ꯫ ꯌꯥꯝ ꯊꯤꯅ ꯀꯨꯏꯔꯦ꯫ ꯃꯣꯏ, ꯑꯦꯠꯂꯤꯁ ꯃꯣꯏ 23 ꯌꯔꯁ ꯍꯦꯜꯂꯛꯑꯕꯅꯦ꯫ ꯍꯧꯖꯤꯛ ꯒꯨꯒꯜꯗ ꯐꯥꯛꯑꯒ ꯑꯗꯨꯝ ꯌꯦꯡꯕꯤꯌꯨ, ꯏꯟꯇꯔꯅꯦꯠꯇ ꯌꯦꯡꯕꯤꯌꯨ, ꯑꯦꯃꯥꯖꯣꯟꯁꯦ ꯐꯟ ꯀꯌꯥꯝ ꯊꯥꯗꯔꯒ ꯆꯂꯥꯏꯈꯤꯕ ꯀꯝꯄꯅꯤꯅ ꯑꯗꯨꯝ ꯌꯦꯡꯕꯤꯌꯨꯕ꯫ ꯀ꯭ꯔꯣꯔ 3,000-4,000ꯒꯤ ꯃꯊꯛ ꯉꯥꯛꯇꯅꯦ꯫ ꯏꯚꯟ ꯃꯤꯁꯣ, ꯃꯤꯁꯣ ꯑꯩꯈꯣꯏ ꯃꯅꯤꯄꯨꯔꯗ ꯇꯥꯟꯅꯕ ꯀꯨꯏꯗ꯭ꯔꯤꯀꯣ꯫ ꯃꯤꯁꯣ 2016ꯗ ꯍꯧꯗꯣꯛꯈꯤꯕꯅꯤ꯫ 2300 ꯀ꯭ꯔꯣꯔꯃꯨꯛ ꯏꯟꯚꯦꯁ ꯇꯧꯔꯒ ꯍꯧꯗꯣꯛꯄ ꯀꯝꯄꯅꯤꯅꯦꯕ꯫ ꯃꯤꯟꯇ꯭ꯔꯥ, ꯃꯤꯟꯇ꯭ꯔꯥ, ꯂꯩꯔꯦ꯫ ꯁꯨꯃꯥꯏꯅ ꯑꯩ ꯁꯝꯖꯟꯖꯒꯦ, ꯃꯔꯨꯑꯣꯏꯅ ꯃꯌꯥꯝꯒꯤ ꯃꯥꯡꯗ ꯂꯩꯖꯔꯤꯕ ꯑꯣꯜ ꯃꯥꯔꯠꯁꯤ ꯂꯨꯄꯥ 16,000 ꯊꯥꯗꯔꯒ ꯍꯧꯈꯤꯕ ꯀꯝꯄꯅꯤꯅꯦ ꯍꯥꯏꯕꯁꯤꯃꯗꯤ ꯃꯌꯥꯝꯗ ꯍꯥꯏꯖꯒꯦ꯫ ꯑꯗꯨꯁꯨ ꯏꯃꯥꯗꯒꯤ ꯄꯨꯔꯒ꯫ ꯑꯩ ꯃꯈꯥ ꯇꯥꯖꯒꯦ, ꯋꯥꯍꯪ ꯅꯨꯡꯉꯥꯏꯕ ꯑꯃ꯫ ꯉꯁꯥꯏꯒꯤ 16,000 ꯄꯤꯕ, 16,000ꯒꯤ ꯐꯟ ꯊꯥꯗꯔ ꯃꯇꯨꯡꯗ ꯄꯞꯖꯤꯒꯤ ꯇ꯭ꯔꯤꯒꯔ ꯂꯩꯈꯤꯗꯅ, ꯄꯞꯖꯤꯒꯤ ꯇ꯭ꯔꯤꯒꯔꯁꯤ ꯀꯔꯝ ꯀꯥꯟꯗ ꯁꯦꯜ ꯇꯧꯈꯤꯒꯦ? ꯍꯦꯛ ꯂꯥꯛꯈꯤꯕ ꯃꯇꯨꯡꯗꯗꯤ ꯑꯩꯈꯣꯏ ꯀꯩꯅꯣ ꯇꯧꯈꯤꯗꯅ, ꯕ꯭ꯂꯣꯛꯇꯤ ꯇꯧꯈ꯭ꯔꯦꯗ, ꯗꯥꯎ ꯌꯥꯗꯕꯅ ꯃꯔꯝ ꯑꯣꯏꯔꯒ꯫ ꯀꯔꯝ ꯀꯥꯟꯗ ꯁꯦꯜ ꯇꯧꯈꯤꯒꯦ ꯍꯥꯏꯕꯁꯤꯃ ꯈꯪꯖꯅꯤꯡꯉꯦ꯫ ꯑꯩꯒꯤ ꯈꯨꯠꯇ ꯄꯥꯏꯔꯤꯕ ꯄꯞꯖꯤꯒꯤ ꯇ꯭ꯔꯤꯒꯔꯁꯦ, ꯁꯦ ꯑꯩꯅ ꯑꯍꯥꯟꯕ ꯂꯩꯈꯤꯕ ꯇ꯭ꯔꯤꯒꯔꯗꯣ ꯑꯗꯨꯏꯗꯨꯅꯦ꯫ ꯍꯧꯖꯤꯛꯐꯥꯎ ꯁꯤꯠꯇ꯭ꯔꯤ꯫ ꯍꯧꯖꯤꯛꯐꯥꯎ ꯁꯤꯠꯇ꯭ꯔꯤ꯫ ꯍꯥꯏꯕꯗꯤ ꯑꯩꯅ 16,000ꯒꯤ ꯂꯩꯕ ꯀꯥꯟꯗ ꯇ꯭ꯔꯤꯒꯔꯗꯣ ꯂꯨꯄꯥ 100-200 ꯆꯤꯡꯕꯅꯤꯅ ꯃꯌꯥꯝ ꯀ꯭ꯋꯥꯟꯇꯤꯇꯤ ꯌꯥꯝꯅ ꯂꯥꯛꯑꯦꯕ꯫ ꯍꯣꯏ, ꯄꯤꯁ ꯈꯤꯇꯪꯗꯤ ꯉꯥꯏꯔꯦ꯫ ꯇꯧꯕꯇꯕꯨ ꯁꯤꯠꯄꯗꯤ ꯂꯣꯏꯗ꯭ꯔꯤ꯫ ꯏꯟꯚꯦꯟꯇꯔꯤꯗ ꯇꯞꯅ ꯆꯠꯇꯤ ꯆꯠꯂꯤ꯫ ꯍꯣꯏ, ꯇꯞꯅ ꯇꯞꯅ ꯆꯠꯂꯦ꯫ ꯑꯗꯨꯗꯤ ꯇꯁꯦꯡꯅ ꯍꯥꯏꯔꯒꯗꯤ ꯕꯤꯖꯤꯅꯦꯁ ꯂꯥꯛꯄ ꯈꯨꯗꯤꯡꯃꯛꯁꯦ ꯒ꯭ꯔꯣꯠꯁꯦ ꯄꯩꯁꯥ ꯆꯪꯉꯦꯕ꯫ ꯑꯩꯈꯣꯏ ꯃꯅꯤꯄꯨꯔꯗꯗꯤ, ꯍꯣꯏ, ꯕꯤꯖꯤꯅꯦꯁ ꯑꯃꯅ ꯃꯇꯤꯛ ꯆꯥꯔꯀꯥꯟꯗ ꯕꯦꯡꯅ ꯂꯣꯟ ꯄꯤꯕ ꯑꯗꯨꯗꯤ ꯃꯇꯤꯛ ꯌꯥꯝ ꯆꯥꯔꯀꯥꯟꯗꯅꯦ꯫ ꯃꯔꯛꯀꯤ ꯁ꯭ꯇ꯭ꯔꯒꯂꯤꯡ ꯃꯇꯝꯁꯦ, ꯁꯤꯗ ꯇꯁꯦꯡꯅ ꯄꯩꯁꯥ ꯅꯨꯡꯁꯥ ꯑꯋꯥꯕ ꯊꯦꯡꯅꯕꯅꯤꯅ, ꯁꯤꯒꯨꯝꯕ ꯄꯣꯠꯁꯤꯗ ꯑꯩꯈꯣꯏꯅ ꯏꯟꯚꯦꯟꯇꯔꯤꯗ ꯄꯩꯁꯥ ꯃꯌꯥꯝ ꯊꯥꯗꯕ, ꯑꯗꯨꯗꯩꯗꯤ ꯑꯩꯈꯣꯏꯅ, ꯍꯥꯏꯕꯗꯤ ꯍꯞꯇꯥ ꯈꯨꯗꯤꯡꯒꯤ ꯑꯥꯏꯇꯦꯝꯗꯤ 10 ꯑꯃ 20 ꯑꯃ ꯁꯨꯝ ꯍꯥꯞꯀꯠꯇꯣꯏꯅꯦꯕ꯫ ꯍꯥꯏꯔꯤꯕ ꯍꯥꯞꯀꯠꯂꯛꯏꯕ ꯄꯣꯠꯁꯦ ꯁ꯭ꯇꯣꯛꯇ ꯑꯃꯨꯛ ꯃꯦꯟꯇꯦꯟ ꯇꯧꯔꯛꯇꯣꯏꯅꯤ, ꯁꯔꯚꯤꯁ ꯑꯃꯨꯛ ꯁꯤꯜꯂꯛꯇꯣꯏꯅꯤ꯫ ꯑꯗꯩꯗꯤ ꯁ꯭ꯇꯥꯐ ꯃꯌꯥꯝ ꯑꯃ ꯑꯣꯄꯔꯦꯠ ꯇꯧꯔꯛꯄꯅꯤꯅ ꯃꯣꯏꯒꯤ ꯀꯣꯁꯄꯨ ꯈꯥꯏꯗꯣꯛꯀꯗ꯭ꯔꯥ, ꯄ꯭ꯔꯣꯐꯤꯇꯦꯕꯜꯁꯨ ꯑꯣꯏꯕ ꯀꯔꯕꯥꯔ ꯅꯠꯇ꯭ꯔꯤꯕꯅꯤꯅ, ꯁꯤꯒꯨꯝꯕꯗ ꯈꯨꯗꯣꯡꯆꯥꯗꯕ ꯈꯔ ꯊꯦꯡꯅꯕꯒꯤ, ꯑꯩꯈꯣꯏ ꯇꯁꯦꯡꯅ ꯍꯥꯏꯔꯒꯗꯤ ꯌꯥꯝ ꯇꯞꯅ ꯇꯞꯅꯗꯤ ꯑꯩꯈꯣꯏ ꯒ꯭ꯔꯣꯠꯇꯤ ꯂꯥꯛꯏ꯫ ꯏꯁꯝ ꯁꯝꯅ ꯌꯥꯝ ꯇꯞꯅ ꯂꯥꯛꯏ, ꯌꯥꯝ ꯗꯤꯇꯔꯃꯤꯅꯦꯁꯟ ꯂꯩꯅ ꯇꯞꯅꯗꯤ ꯀꯥꯔꯛꯏ, ꯃꯌꯥꯝꯒꯤ ꯁꯞꯄꯣꯔꯠ ꯆꯪꯉꯤ꯫ ꯃꯈꯥ ꯇꯥꯅ ꯃꯌꯥꯝꯅ ꯃꯔꯨ ꯑꯣꯏꯅ ꯉꯁꯤꯒꯤ ꯄ꯭ꯔꯣꯒ꯭ꯔꯥꯝꯁꯤꯕꯨ ꯌꯦꯡꯕꯤꯔꯤꯕ ꯏꯆꯤꯜ ꯏꯅꯥꯎꯁꯤꯡꯅ, ꯑꯩꯈꯣꯏꯒꯤ ꯉꯁꯤꯒꯤ ꯄ꯭ꯔꯣꯒ꯭ꯔꯥꯝꯁꯤ ꯌꯦꯡꯕꯤꯔꯤꯕ ꯏꯆꯤꯜ ꯏꯅꯥꯎꯁꯤꯡ, ꯃꯔꯨ ꯑꯣꯏꯅ ꯄꯞꯖꯤ ꯁꯥꯟꯅꯕꯤꯕ ꯏꯆꯤꯜ ꯏꯅꯥꯎꯁꯤꯡ ꯌꯥꯎꯔꯒꯗꯤ ꯑꯩꯈꯣꯏ ꯀꯦꯞꯁꯟꯗ ꯍꯥꯞꯆꯔꯤꯕ ꯑꯩꯈꯣꯏ ꯑꯦꯞꯀꯤ ꯂꯤꯡꯛꯇꯣ ꯆꯪꯕꯤꯔꯒ ꯉꯁꯤ ꯄꯞꯖꯤꯒꯤ ꯇ꯭ꯔꯤꯒꯔꯁꯤꯃ ꯑꯣꯔꯗꯔ ꯇꯧꯕꯤꯔꯣ, ꯂꯣꯏꯁꯤꯟꯕꯤꯔꯣ ꯍꯥꯏꯕꯁꯤꯃ ꯃꯌꯥꯝꯒꯤ ꯃꯐꯝꯗꯒꯤ ꯅꯤꯖꯒꯦ꯫ ꯀꯩꯒꯤꯅꯣꯗ ꯏꯇꯥꯎꯒꯤ ꯍꯧꯗꯣꯔꯛꯈꯤꯕ ꯕꯤꯖꯤꯅꯦꯁ ꯑꯁꯤ ꯏꯃꯥꯒꯤ ꯃꯇꯦꯡꯒ ꯂꯣꯏꯅꯅ ꯏꯃꯥꯗꯒꯤ 16,000 ꯂꯧꯈꯠꯂꯕ ꯃꯇꯨꯡꯗ, ꯏꯃꯥꯁꯤꯅ ꯑꯦꯟꯖꯦꯜ ꯏꯟꯚꯦꯁꯇꯔ ꯑꯣꯏꯔ ꯃꯇꯨꯡꯗ, ꯏꯃꯥꯁꯤꯅ ꯃꯆꯥꯅꯨꯄꯥꯁꯤꯕꯨ ꯃꯥꯏ ꯄꯥꯛꯂꯒꯗꯤ ꯍꯥꯏꯗꯅ ꯊꯥꯗꯕꯤꯔꯛꯈꯤꯕ ꯏꯃꯥꯕꯨꯁꯨ ꯑꯩꯈꯣꯏ ꯁꯤꯡꯖꯃꯩ 360ꯒꯤ ꯃꯥꯏꯀꯩꯗꯒꯤ ꯍꯟꯅ ꯍꯟꯅ ꯊꯥꯒꯠꯆꯔꯤ꯫ ꯁꯨꯃꯥꯏꯅ ꯃꯃꯥ ꯀꯌꯥ ꯑꯃ ꯆꯪꯉꯦ, ꯃꯆꯥꯁꯤꯗ ꯊꯥꯖꯕ ꯊꯝꯕ꯫ ꯑꯗꯣ ꯃꯆꯥꯁꯤꯅ ꯊꯥꯖꯕ ꯊꯝꯃ ꯃꯇꯨꯡꯗꯁꯨ ꯑꯩꯈꯣꯏꯅ ꯏꯆꯥ ꯃꯆꯥ ꯑꯃ ꯑꯣꯏꯅ ꯃꯃꯥꯒꯤ ꯊꯥꯖꯕꯁꯦ ꯃꯥꯡꯍꯟꯗꯅꯕ ꯉꯁꯤꯐꯥꯎꯗ ꯍꯣꯠꯅꯔ ꯃꯇꯨꯡꯗ, ꯉꯁꯤꯁꯦ ꯃꯤ ꯃꯣꯔ ꯗꯦꯟ 500 ꯍꯦꯟꯅ ꯑꯩꯈꯣꯏ ꯑꯦꯝꯄ꯭ꯂꯣꯏ ꯇꯧꯔ ꯃꯇꯨꯡꯗ, ꯑꯩꯈꯣꯏꯒꯤ ꯁꯤꯒꯤ ꯑꯣꯜ ꯃꯥꯔꯠꯁꯤꯒꯤ ꯃꯈꯥꯗꯒ ꯄꯨꯂꯞ ꯍꯤꯡꯃꯤꯟꯅꯕꯒꯤ ꯃꯣꯗꯦꯜ ꯑꯃꯒ ꯁꯦꯝꯗꯅ ꯃꯥꯏ ꯄꯥꯛꯂꯛꯂꯤꯁꯦ, ꯉꯁꯥꯏꯒꯤ ꯏꯃꯥꯅ ꯄꯤꯊꯕꯤꯔꯛꯈꯤꯕ 16,000ꯗꯨꯒꯤ ꯌꯥꯝ ꯆꯥꯎꯔꯕ ꯑꯩꯈꯣꯏꯒꯤ ꯃꯍꯩ ꯑꯃ ꯌꯥꯎꯔꯤ ꯍꯥꯏꯕꯁꯤꯃꯗꯤ, ꯕ꯭ꯂꯦꯁꯤꯡ ꯑꯃ ꯌꯥꯎꯔꯤ ꯍꯥꯏꯕꯁꯤꯃꯗꯤ ꯑꯩꯈꯣꯏ ꯁꯤꯡꯖꯃꯩ 360ꯅꯁꯨ ꯔꯤꯗ ꯇꯧꯖꯩ꯫ ꯃꯌꯥꯝꯅ ꯏꯃꯥꯗꯒꯤ ꯁꯦꯜ ꯂꯧꯕ ꯃꯇꯝꯗ ꯏꯃꯥꯒꯤ ꯁꯦꯜ ꯑꯗꯨ ꯑꯩꯈꯣꯏꯒꯤ ꯃꯐꯝ ꯆꯥꯕꯗ ꯊꯥꯗꯕꯤ ꯇꯥꯔꯗꯤ ꯁꯣꯏꯗꯅ ꯃꯥꯏ ꯄꯥꯛꯀꯅꯤ, ꯇꯞꯄꯁꯨ ꯇꯞꯅ ꯍꯥꯏꯕꯁꯤꯃ ꯀꯩ ꯍꯥꯏꯕꯤꯅꯤꯡꯉꯤ ꯁꯤ ꯃꯇꯥꯡꯁꯤꯗ? ꯍꯣꯏ, ꯑꯗꯣ ꯊꯕꯛ ꯇꯧꯕꯁꯦ ꯏꯃꯥꯒꯤ ꯄꯩꯁꯥ ꯈꯛ ꯅꯠꯇꯅ ꯏꯃꯥꯒꯤ ꯕꯣꯔ ꯑꯃ ꯌꯥꯎꯔꯛꯑꯒꯗꯤꯀꯣ, ꯍꯦꯟꯅ ꯃꯥꯏ ꯄꯥꯛꯄꯗꯤ ꯑꯣꯏꯅ ꯈꯟꯖꯩ ꯋꯥꯈꯜꯗ꯫ ꯑꯗꯨꯒ ꯑꯩꯈꯣꯏ ꯃꯅꯤꯄꯨꯔꯗ ꯌꯥꯝ ꯁꯦꯡꯅ ꯍꯥꯏꯔꯒꯗꯤ ꯑꯩꯈꯣꯏ ꯍꯧꯖꯤꯛ ꯍꯧꯖꯤꯛꯁꯦ ꯃꯅꯤꯄꯨꯔꯁꯦ ꯑꯦꯝꯄ꯭ꯂꯣꯏꯃꯦꯟꯒꯤ ꯄ꯭ꯔꯣꯕ꯭ꯂꯦꯝ ꯌꯥꯝ ꯂꯩꯕ ꯂꯝ ꯑꯃꯅꯦꯕ꯫ ꯑꯦꯝꯄ꯭ꯂꯣꯏ, ꯏꯚꯟ ꯒꯚꯔꯟꯃꯦꯟꯠꯅ ꯐꯥꯎꯗ ꯃꯤ ꯈꯨꯗꯤꯡꯃꯛ ꯊꯕꯛ ꯄꯤꯕ ꯉꯝꯕ ꯅꯠꯇꯦ꯫ ꯑꯗꯣ ꯃꯁꯥꯅ ꯊꯕꯛ ꯑꯃ ꯇꯥꯟꯅꯕꯤꯒꯤ ꯃꯍꯨꯠꯇ, ꯁꯦꯜꯐ ꯑꯦꯝꯄ꯭ꯂꯣꯏꯅꯤ ꯈꯪꯗꯦ, ꯅꯠꯇ꯭ꯔꯒ ꯑꯇꯣꯞ ꯑꯇꯣꯞꯄ ꯃꯥꯅ ꯍꯩꯖꯕ ꯄ꯭ꯔꯣꯐꯦꯁꯟꯗꯨꯗꯀꯣ꯫ ꯍꯧꯖꯤꯛꯇꯤ ꯌꯥꯝ ꯁꯦꯡꯅ ꯍꯥꯏꯔꯒꯗꯤ ꯑꯦꯅꯤ ꯄꯦꯁꯟ ꯑꯃ ꯄ꯭ꯔꯣꯐꯦꯁꯅꯦꯜ ꯂꯥꯏꯟ ꯑꯣꯟꯕꯁꯦ ꯌꯥꯝ ꯂꯥꯏꯔꯕꯒꯨꯝꯕꯅꯦ꯫ ꯌꯥꯝ ꯗꯤꯖꯤꯇꯦꯜ ꯃꯇꯝꯅꯤ꯫ ꯍꯧꯖꯤꯛ ꯃꯤ ꯌꯨꯇ꯭ꯌꯨꯕꯔꯗ ꯄꯩꯁꯥ ꯃꯌꯥꯝ ꯇꯥꯟꯅꯔꯤ, ꯑꯇꯣꯞ ꯑꯇꯣꯞꯄ ꯄ꯭ꯔꯣꯐꯦꯁꯟꯗ ꯃꯌꯥꯝ ꯇꯥꯟꯅꯔꯤ꯫ ꯑꯗꯨꯅ ꯌꯨꯝꯗ ꯁꯨꯝ ꯐꯝꯖꯜꯂꯒ ꯂꯩꯕꯤꯗꯕꯀꯣ꯫ ꯌꯥꯝꯒꯦꯔꯥ ꯌꯥꯝꯒꯦꯔꯥ꯫ ꯈꯨꯠꯁꯦ ꯀ꯭ꯔꯥꯡꯗ ꯄꯨꯟꯖꯜꯂ ꯊꯝꯕꯗꯣ꯫ ꯁꯤꯒꯤ ꯍꯩꯅꯕꯤ ꯇꯧꯕꯤꯗꯕ꯫ ꯑꯗꯨꯒ ꯑꯩꯈꯣꯏꯒꯤ ꯃꯥꯏꯀꯩꯗꯤ ꯍꯥꯏꯖꯅꯤꯡꯕꯁꯦ, ꯂꯣꯡꯈꯥꯛ ꯂꯣꯡꯉꯒ ꯅꯦꯒꯦꯇꯤꯚ ꯀꯃꯦꯟ ꯄꯤꯔꯒ ꯒ꯭ꯔꯣꯠ ꯇꯧꯔꯛꯀꯅꯤ ꯍꯥꯏꯕꯒꯤ ꯋꯥꯈꯜꯁꯤꯃꯗꯤ ꯃꯪꯗꯐꯥꯎ ꯃꯪꯕꯤꯔꯨꯔꯅꯨ꯫ ꯍꯣꯠꯅꯕ ꯑꯃ ꯆꯪꯉꯤ, ꯁ꯭ꯇꯥꯔꯠ ꯋꯥꯔꯀꯤꯡ, ꯁ꯭ꯇꯥꯔꯠ, ꯑꯩꯈꯣꯏꯒꯤ ꯌꯨꯝꯒꯤ ꯃꯄꯥꯟ ꯊꯣꯛꯂꯛꯑ ꯃꯇꯨꯡꯗ, ꯉꯁꯥꯏꯒꯤ ꯀꯝꯐꯔꯠ ꯖꯣꯟꯒꯤ ꯃꯄꯥꯟ ꯊꯣꯛꯂꯛꯑ ꯃꯇꯨꯡꯗ ꯍꯣꯠꯅꯕ ꯑꯃ ꯆꯪꯉꯤ꯫ ꯏꯚꯟ ꯔꯤꯛꯁꯣ ꯊꯧꯔ ꯐꯥꯎꯗ ꯁꯦꯜ ꯇꯥꯜꯂꯤ, ꯅꯣꯡꯃꯗ 500, 1000 ꯏꯔꯥꯏ ꯂꯥꯏꯅ ꯇꯥꯜꯂꯦ꯫ ꯃꯌꯥꯝꯁꯤꯅ ꯍꯧꯖꯤꯛꯀꯤ ꯃꯇꯝꯁꯤꯗ ꯑꯩꯅ ꯁꯨꯝ ꯂꯥꯛꯆꯅꯤꯡꯉꯤꯁꯦ ꯏꯇꯥꯎꯗ, ꯑꯩꯈꯣꯏꯒꯤ ꯃꯌꯥꯝꯅ ꯁꯨꯝ ꯀꯃꯦꯟ ꯌꯥꯝ ꯇꯣꯏꯅ ꯍꯥꯏꯕꯤꯔꯛꯄꯗ, ꯍꯧꯖꯤꯛꯁꯦ iOSꯀꯤꯗ ꯑꯞꯗꯦꯠ ꯂꯩꯕꯤꯕ꯭ꯔꯥ? ꯀꯩ ꯀꯔꯤ, iOSꯀꯤꯗꯤ ꯍꯧꯖꯤꯛꯃꯛꯀꯤꯗꯤ ꯂꯩꯇ꯭ꯔꯤ꯫ ꯇꯧꯕꯇꯕꯨ ꯌꯥꯝ ꯊꯨꯅ ꯊꯥ 5-6ꯁꯤ ꯃꯅꯨꯡꯗ iOSꯀꯤꯁꯨ ꯀꯩꯅꯣ ꯑꯃ ꯂꯥꯛꯆꯔꯅꯤ꯫ ꯑꯗꯨꯒ ꯁꯤꯁꯤꯃꯁꯨ ꯌꯥꯝ ꯅꯨꯡꯉꯥꯏ꯫ ꯑꯗꯨꯗꯨꯒ ꯄ꯭ꯔꯗꯛ ꯂꯥꯏꯟꯁꯦ ꯑꯩꯈꯣꯏꯅ ꯁꯨꯝ ꯊꯦꯡꯅꯖꯕ ꯃꯇꯝꯗ, ꯁꯦ ꯐꯣꯔ ꯑꯦꯛꯖꯥꯝꯄꯜ, ꯑꯩꯈꯣꯏ ꯃꯌꯥꯝꯗ ꯑꯩꯈꯣꯏ ꯎꯍꯟꯖꯒꯦ, ꯁꯤꯗ ꯊꯔꯃꯣꯐ꯭ꯂꯥꯁ ꯑꯣꯏꯗꯣꯏꯅꯤꯀꯣ ꯚꯥꯏꯁꯦ? ꯃꯥꯅꯦ, ꯃꯥꯅꯦ꯫ ꯊꯔꯃꯣꯐ꯭ꯂꯥꯁꯀꯨꯝꯕ, ꯑꯗꯩꯗꯤ ꯁ꯭ꯄꯤꯀꯔ꯫ ꯁ꯭ꯄꯤꯀꯔ ꯁꯤꯗꯩꯁꯤꯗ ꯑꯩꯈꯣꯏꯒꯤ ꯍꯦꯌꯔ ꯁ꯭ꯇ꯭ꯔꯦꯠꯅꯔ꯫ ꯍꯦꯌꯔꯒꯤ ꯀꯩꯕꯥ? ꯍꯦꯌꯔ ꯁ꯭ꯇ꯭ꯔꯦꯠꯅꯔ꯫ ꯍꯦꯌꯔ ꯁ꯭ꯇ꯭ꯔꯦꯠꯅꯔ, ꯁꯝ ꯇꯤꯡꯍꯟꯅꯕ, ꯑꯗꯩ ꯁꯤꯗꯁꯨ ꯁꯝ ꯇꯤꯡꯍꯟꯅꯕ ꯑꯃ ꯂꯩꯔꯦ꯫ ꯃꯈꯜ ꯃꯈꯜ ꯃꯌꯥꯝ꯫ ꯁꯤꯒꯤꯁꯦ ꯃꯌꯥꯝ, ꯁꯤꯁꯤꯅ ꯀꯩ ꯑꯣꯏꯗꯣꯏꯅꯣ? ꯑꯗꯨꯁꯨ ꯚꯥꯏ, ꯕꯦꯌꯔ ꯑꯦꯟ ꯍꯦꯌꯔ ꯁ꯭ꯇ꯭ꯔꯦꯠꯅꯔꯅꯦ꯫ ꯁꯝ ꯇꯤꯡꯍꯟꯅꯕ꯫ ꯃꯀꯣꯏ ꯁꯥꯡꯕ ꯈꯣꯠꯄ ꯑꯗꯨꯝ ꯕꯦꯌꯔ꯫ ꯑꯣꯀꯦ꯫ ꯑꯗꯨꯒ ꯁꯤꯗꯩꯁꯤꯗ ꯏꯚꯟꯁꯦ ꯕꯜꯕꯁꯦ ꯑꯝꯇꯪ ꯗꯦꯃꯣ ꯑꯝꯇꯪ ꯎꯠꯁꯦ, ꯀꯃꯥꯏꯅ ꯇꯧꯕꯅꯣ? ꯁꯤ ꯑꯥꯎꯠꯗꯣꯔꯒꯤ ꯑꯣꯏꯕ ꯕꯜꯕꯅꯦꯕꯀꯣ꯫ ꯁꯤꯁꯦ ꯑꯣꯇꯣꯃꯦꯇꯤꯛ ꯁꯣꯂꯔ ꯆꯥꯔꯖ ꯑꯣꯏꯗꯣꯏꯅꯦ꯫ ꯑꯗꯨꯒ ꯃꯥꯒꯤ ꯑꯣꯟ ꯇꯧꯔꯕ ꯃꯇꯨꯡꯗ ꯁꯣꯂꯔ ꯑꯗꯨꯝ ꯆꯥꯔꯖ ꯇꯧꯅꯤ꯫ ꯑꯗꯣ ꯅꯨꯡꯗꯥꯡ ꯑꯣꯏꯁꯜꯂꯛꯑꯀꯥꯟꯗ ꯃꯊꯟꯇ ꯑꯗꯨꯝ ꯉꯥꯜꯂꯛꯇꯣꯏꯅꯦꯕ ꯁꯨꯃꯥꯏꯅ꯫ ꯑꯣꯀꯦ꯫ ꯁꯤ ꯑꯩꯈꯣꯏ ꯁꯦꯟꯁꯔꯅꯦ꯫ ꯁꯤ ꯃꯦꯜꯂꯀꯥꯟꯗ ꯃꯊꯟꯇ ꯉꯥꯜꯂꯛꯀꯅꯤ, ꯁꯤ ꯂꯧꯊꯣꯛꯀꯥꯟꯗ ꯃꯨꯠꯈꯤꯗꯣꯏꯅꯦ꯫ ꯁꯨꯃꯥꯏꯅ ꯇꯧꯕꯅꯦ꯫ ꯑꯗꯨꯒ ꯑꯗꯨꯅ ꯏꯚꯟ ITꯒꯤ, ꯑꯩꯈꯣꯏ ꯀꯩꯅꯣ ꯍꯥꯏꯇꯥꯔꯦ, ꯀꯩꯅꯣꯒꯤ ꯍꯦꯗꯐꯣꯟꯁꯨ ꯁꯨꯝ ꯌꯥꯎꯔꯤ꯫ ꯁꯤꯈꯩꯁꯦ ꯑꯗꯨꯝ ꯉꯁꯥꯏ ꯑꯦꯞꯇꯨꯗ ꯂꯣꯏꯅꯃꯛ ꯑꯞꯂꯣꯗ ꯇꯧꯔ ꯂꯩꯕꯅꯤꯀꯣ, ꯄꯤꯛꯆꯔ ꯍꯥꯞꯄꯒ꯫ ꯑꯗꯨꯒ ꯉꯁꯥꯏꯒꯤ ꯑꯩꯈꯣꯏꯒꯤ ꯄꯣꯠꯇ ꯁꯦ ꯁꯝꯅ ꯍꯥꯏꯔꯕꯗ ꯉꯁꯥꯏꯒꯤ ꯍꯧꯔꯛꯄꯗ ꯑꯩꯈꯣꯏꯅ ꯍꯥꯏꯖꯕꯗꯣ, ꯖꯨꯁꯔꯒꯤ ꯁꯨꯃꯥꯏꯅ ꯁꯤꯒꯨꯝꯕ ꯕꯦꯁꯤꯛ ꯈꯔꯗꯤ ꯊꯝꯃꯦ꯫ ꯄ꯭ꯔꯗꯛ ꯂꯥꯏꯟꯁꯦ ꯑꯌꯥꯝꯕꯅ ꯃꯄꯥꯟꯒꯤ ꯑꯌꯥꯝꯕꯅ ꯁꯨꯝ ꯇꯧꯏ꯫ ꯑꯗꯣ ꯃꯌꯥꯝꯅꯒꯗꯤ ꯀꯩ ꯀꯩ ꯄ꯭ꯔꯗꯛꯀꯗꯤ ꯍꯥꯞꯄꯤꯌꯨ ꯍꯥꯏꯗꯅ ꯄꯕ꯭ꯂꯤꯛꯀꯤ ꯁꯥꯏꯠꯇꯒꯤ ꯔꯤꯀ꯭ꯋꯦꯁ ꯂꯥꯛꯄꯒꯗꯤ ꯂꯩ? ꯀꯔꯤ ꯀꯔꯤ ꯑꯩꯈꯣꯏꯒꯤ ꯂꯥꯛꯀꯗꯧꯔꯤꯕ ꯆꯍꯤꯁꯤꯗ ꯀꯔꯤ ꯀꯔꯤ ꯑꯞꯒ꯭ꯔꯦꯗ ꯇꯧꯒꯗꯕ, ꯕꯤꯖꯤꯅꯦꯁ ꯗꯥꯏꯚꯔꯁꯤꯐꯤꯀꯦꯁꯟ ꯍꯥꯏꯇꯥꯔꯦ, ꯀꯔꯤ ꯀꯔꯤꯗ ꯗꯥꯏꯚꯔꯠ ꯇꯧꯅꯕꯒꯤ ꯄ꯭ꯂꯥꯟꯒꯗꯤ ꯂꯩꯕꯤꯔꯤ ꯕꯤꯖꯤꯅꯦꯁꯁꯦ, ꯍꯥꯏꯕꯤꯌꯨ꯫ ꯑꯩꯈꯣꯏꯒꯤ ꯑꯣꯏꯅꯗꯤ ꯌꯥꯝ ꯑꯊꯨꯕ ꯃꯇꯝꯗ ꯑꯩꯈꯣꯏꯒꯤ ꯀꯁꯇꯃꯔꯁꯤꯡꯅꯁꯨ ꯍꯥꯏꯕꯤꯔꯛꯄꯗ ꯃꯅꯤꯄꯨꯔꯒꯤ ꯄꯣꯠꯊꯣꯛꯁꯤꯡꯁꯦ ꯍꯥꯞꯄꯤꯔꯛꯑꯣꯅ ꯌꯥꯝ ꯀꯟꯅ ꯑꯩꯈꯣꯏꯗ ꯗꯤꯃꯥꯟ ꯇꯧꯔꯛꯑꯦꯕꯀꯣ꯫ ꯑꯗꯣ ꯑꯩꯈꯣꯏ ꯍꯧꯖꯤꯛ ꯑꯗꯨꯝ ꯍꯧꯖꯤꯛ ꯍꯧꯖꯤꯛ ꯍꯥꯏꯔꯤꯕ ꯉꯁꯤꯃꯛꯁꯦ ꯑꯩꯈꯣꯏ ꯀꯝꯄꯅꯤ ꯑꯇꯣꯞꯄ ꯃꯅꯤꯄꯨꯔꯒꯤ ꯑꯣꯏꯅ ꯄꯣꯠꯊꯣꯛ ꯄ꯭ꯔꯗꯛ ꯂꯩꯕꯁꯤꯡ ꯑꯩꯈꯣꯏ ꯑꯗꯨꯝ ꯇꯥꯟꯅꯖꯔꯨꯏ꯫ ꯑꯗꯣ ꯌꯥꯝ ꯊꯨꯕ ꯃꯇꯝꯗ ꯃꯅꯤꯄꯨꯔꯒꯤ ꯑꯣꯏꯕ ꯏꯟꯗꯤꯖꯤꯅꯁ ꯑꯥꯏꯇꯦꯝ, ꯐꯨꯗ ꯑꯥꯏꯇꯦꯝꯅꯤ ꯈꯪꯗꯦ, ꯑꯦꯅꯤ ꯍꯦꯟꯗꯂꯨꯝ ꯍꯦꯟꯗꯤꯀ꯭ꯔꯥꯐꯀꯤꯅꯤ ꯈꯪꯗꯦ, ꯑꯗꯨꯃꯗꯤ ꯍꯟꯗꯛꯀꯤ ꯊꯥꯁꯤꯗ ꯑꯩꯈꯣꯏ ꯌꯥꯝ ꯊꯨꯅ ꯍꯥꯞꯆꯔꯛꯑꯒꯅꯤ꯫ ꯑꯗꯨꯒ ꯍꯣꯏ, ꯑꯩ ꯉꯁꯥꯏ ꯍꯥꯏꯖꯈꯤꯕ ꯑꯗꯨꯃꯥꯏꯅ ꯀꯝꯄꯅꯤ ꯑꯅꯧꯕꯅꯦ, ꯃꯇꯝ ꯈꯤꯇꯪ ꯆꯪꯈꯤꯅꯤ꯫ ꯇꯧꯕꯇꯕꯨ ꯑꯦꯃꯥꯖꯣꯟ ꯑꯃꯗ ꯐꯪꯕ, ꯃꯤꯟꯇ꯭ꯔꯥꯗ ꯐꯪꯕ, ꯃꯤꯁꯣꯗ ꯐꯪꯕ ꯗ꯭ꯔꯦꯁꯅꯤ ꯈꯪꯗꯦ, ꯑꯇꯣꯞꯄ ꯑꯦꯁꯦꯁꯔꯤꯅꯤ ꯈꯪꯗꯦ, ꯖ꯭ꯋꯦꯂꯔꯤꯅꯤ ꯈꯪꯗꯦ, ꯃꯦꯀꯞꯅꯤ ꯈꯪꯗꯦ, ꯄ꯭ꯔꯤꯊꯤꯕꯤꯁꯤꯗ ꯌꯣꯟꯕꯨ ꯌꯣꯟꯈ꯭ꯔꯕ, ꯁꯥꯕꯨ ꯁꯥꯈ꯭ꯔꯕ, ꯏꯀꯨꯏ ꯀꯨꯏꯗꯕꯩ ꯃꯇꯝꯗ ꯑꯣꯜ ꯃꯥꯔꯠꯇ ꯑꯗꯨꯝ ꯍꯥꯄꯛꯅꯕ ꯑꯩꯈꯣꯏ ꯁꯤꯟꯖꯔꯤ꯫ ꯑꯣꯀꯦ, ꯁꯤꯁꯤꯃꯁꯨ ꯌꯥꯝ ꯅꯨꯡꯉꯥꯏ꯫ ꯑꯗꯨꯒ ꯑꯊꯨꯕ ꯃꯇꯝꯗꯁꯨ ꯉꯁꯥꯏꯒꯤ ꯐꯤꯔꯣꯜꯁꯤꯡꯒ ꯑꯩꯈꯣꯏ ꯍꯥꯞꯀꯠꯂꯛꯀꯅꯤ ꯁꯨꯝ ꯍꯥꯏꯕ ꯌꯥꯝ ꯊꯨꯅ ꯍꯥꯞꯆꯔꯛꯑꯅꯤ꯫ ꯃꯌꯥꯝꯒꯤ ꯗꯤꯃꯥꯟꯒꯤ ꯃꯇꯨꯡ ꯏꯟꯅ꯫ ꯑꯗꯣ ꯃꯌꯥꯝꯅ ꯑꯩꯈꯣꯏꯒꯤ ꯑꯣꯜ ꯃꯥꯔꯠꯇꯒꯤ ꯄꯣꯠ ꯆꯦꯟꯕꯤꯕ ꯃꯇꯝꯗ ꯃꯌꯥꯝꯅ ꯁꯨꯝ ꯀꯁꯇꯃꯔꯁꯤꯅ ꯉꯁꯥꯏꯒꯤ ꯑꯩꯈꯣꯏꯒꯤ ꯁꯣꯝꯒꯤ ꯑꯣꯜ ꯃꯥꯔꯠꯀꯤ ꯇꯤꯝꯅ ꯀꯁꯇꯃꯔꯒꯤ ꯌꯨꯝꯗ ꯗꯦꯂꯤꯚꯔꯤ ꯆꯠꯄ ꯃꯇꯝꯗ ꯀꯁꯇꯃꯔꯅꯒꯗꯤ ꯀꯔꯤ ꯀꯔꯤ ꯐꯤꯗꯕꯦꯛꯀꯗꯤ ꯄꯤꯔꯛꯄ ꯂꯩ? ꯀꯔꯤ ꯀꯔꯤ ꯈꯨꯗꯣꯡꯊꯤꯕ, ꯊꯤꯅ ꯆꯩꯔꯛꯄꯒꯗꯤ ꯌꯥꯎꯕꯒ ꯊꯦꯡꯅꯕ꯭ꯔꯥ? ꯌꯥꯎꯗꯤ ꯀꯔꯤ ꯀꯔꯤ ꯑꯦꯛꯁꯄꯤꯔꯤꯌꯦꯟꯁꯀꯗꯤ ꯂꯩ, ꯈꯤꯇꯪ ꯁꯦꯌꯔ ꯇꯧꯕꯤꯌꯨ꯫ ꯁꯤ ꯃꯇꯥꯡꯁꯤꯗ ꯑꯩ ꯑꯗꯨꯝ ꯍꯥꯏꯖꯒꯦ, ꯍꯥꯏꯕꯗꯤ ꯏꯚꯟ ꯑꯩ ꯏꯁꯥꯃꯛꯁꯦ, ꯑꯩ ꯍꯣꯏ, ꯀꯝꯄꯅꯤꯒꯤ ꯑꯣꯏꯅꯗꯤ EMD ꯑꯣꯏꯅ ꯂꯩꯖꯕꯅꯦ꯫ ꯇꯧꯕꯇꯕꯨ ꯁꯝꯇꯥꯏꯝꯁ ꯀꯁꯇꯃꯔ ꯁꯦꯇꯤꯁꯐꯦꯛꯁꯟꯒꯤꯗꯃꯛꯇ ꯑꯩ ꯏꯁꯥꯃꯛ ꯗꯦꯂꯤꯚꯔꯤ ꯑꯗꯨꯝ ꯆꯠꯂꯦꯕ꯫ ꯍꯣꯏ, ꯃꯤꯅ ꯎꯔꯒ ꯀꯩꯅꯣꯝ ꯈꯟꯈꯤꯗ꯭ꯔꯥ, ꯀꯝꯄꯅꯤꯒꯤ ꯔꯦꯄ꯭ꯌꯨꯇꯦꯁꯟꯒꯤ ꯋꯥꯐꯝꯅꯤꯅ ꯑꯩ ꯃꯥꯛꯁꯇꯤ ꯎꯞꯄꯤꯀꯣ꯫ ꯇꯧꯕꯇꯕꯨ ꯑꯩ ꯄꯂꯦꯟꯗ ꯗꯦꯂꯤꯚꯔꯤ ꯆꯠꯂꯤ, ꯑꯩ ꯀꯛꯆꯤꯡꯗ ꯗꯦꯂꯤꯚꯔꯤ ꯆꯠꯂꯤ꯫ ꯁꯝꯇꯥꯏꯝꯁ ꯀꯁꯇꯃꯔꯁꯤꯅ ꯍꯔꯥꯎꯃꯟꯗꯅ ꯃꯣꯏꯅ ꯌꯧꯔꯛꯀꯅꯤ ꯊꯥꯖꯗꯕ ꯖꯒꯥ ꯑꯣꯏꯕꯒꯤꯀꯣ, ꯌꯧꯁꯟꯕꯁꯤꯗ ꯃꯣꯏ ꯍꯔꯥꯎꯃꯟꯗꯅ ꯄꯩꯁꯥꯒ ꯍꯦꯟꯅ ꯄꯤꯔꯛꯄ ꯌꯥꯎꯋꯦ꯫ ꯑꯗꯨꯁꯨ ꯑꯩꯈꯣꯏ ꯂꯧꯗꯤ ꯂꯧꯗꯦ꯫ "ꯑꯦ, ꯁꯤꯗꯤ ꯁꯥꯔ ꯑꯩꯈꯣꯏ ꯇꯧꯐꯝ ꯊꯣꯛꯄꯅꯦ, ꯑꯩꯈꯣꯏꯒꯤ ꯑꯍꯦꯟꯕ ꯁꯔꯚꯤꯁꯇꯤ ꯀꯝꯄꯅꯤꯅ ꯂꯧꯕ ꯌꯥꯗꯦ, ꯑꯩꯈꯣꯏ ꯂꯧꯗꯦ꯫" ꯇꯧꯕꯇꯕꯨ ꯄꯤꯈꯥꯎꯗꯒ ꯍꯥꯞꯆꯤꯜꯂꯒ ꯍꯔꯥꯎꯃꯟꯗꯅ ꯑꯗꯨꯗꯤ ꯑꯩꯈꯣꯏ ꯂꯧꯕꯗꯤ ꯌꯥꯎꯋꯤꯀꯣ꯫ ꯁꯝꯇꯥꯏꯝꯁ ꯑꯩ ꯏꯁꯥꯃꯛꯁꯨ ꯂꯧꯔꯛꯑꯦ ꯑꯗꯨꯝ꯫ ꯑꯗꯩꯗꯤ ꯑꯉꯥꯡꯈꯩ ꯈꯤꯇꯪ, ꯗꯦꯂꯤꯚꯔꯤ ꯑꯦꯖꯦꯟꯁꯨ ꯌꯥꯝꯃꯛꯄꯅꯤꯅ, ꯑꯉꯥꯡꯈꯩꯅꯒ ꯄꯩꯁꯥ ꯈꯤꯇꯪ ꯍꯦꯟꯅ ꯍꯥꯏꯔꯝꯕꯗ ꯇꯥꯊꯤ ꯇꯥꯊꯤ ꯉꯥꯡꯉꯛꯄꯁꯨ ꯑꯗꯨꯝ ꯌꯥꯎꯋꯦ꯫ "ꯂꯝ ꯂꯥꯞꯄ ꯂꯥꯞꯇꯕ ꯅꯣꯏꯗꯤ ꯂꯨꯄꯥ 50 ꯂꯧꯐꯝ ꯊꯣꯛꯄ ꯂꯧ, ꯑꯍꯦꯟꯕ ꯂꯧꯒꯅꯨ" ꯀꯥꯏꯅ ꯍꯥꯏꯔꯛꯄꯁꯨ ꯌꯥꯎꯋꯤꯀꯣ꯫ ꯑꯗꯩꯗꯤ ꯁꯝꯇꯥꯏꯝꯁ ꯑꯇꯣꯞꯄ ꯑꯦꯄ꯭ꯂꯤꯀꯦꯁꯟꯒ, ꯑꯇꯣꯞꯄ ꯃꯤꯟꯇ꯭ꯔꯥꯒꯨꯝꯕ ꯃꯤꯁꯣꯒꯨꯝꯕꯒ ꯀꯝꯄꯦꯌꯔ ꯇꯧꯔꯒ, ꯑꯗꯨꯝ ꯆꯥꯎ ꯆꯥꯎꯕ ꯀꯝꯄꯅꯤꯅ ꯄꯩꯁꯥ ꯑꯝꯇ ꯂꯧꯗ꯭ꯔꯒ ꯅꯣꯏꯅ ꯄꯩꯁꯥ ꯂꯧꯔꯒꯗꯤ ꯅꯣꯏ ꯄꯣꯠꯇꯣ ꯁꯤꯔꯅꯤ, ꯃꯥꯡꯉꯅꯤ ꯈꯣꯠꯂꯅꯤ, ꯑꯗꯨꯅ ꯄꯩꯁꯥ ꯂꯧꯒꯅꯨ ꯀꯥꯏꯅ ꯑꯗꯨꯝ ꯐꯤꯗꯕꯦꯛ ꯄꯤꯕꯤꯔꯛꯄꯁꯨ ꯌꯥꯎꯋꯦ꯫ ꯑꯗꯣ ꯑꯩꯈꯣꯏꯁꯨ ꯌꯥꯝ ꯊꯨꯕ ꯃꯇꯝꯗ ꯁꯤꯒꯤ ꯑꯩꯈꯣꯏꯒꯤ ꯗꯦꯂꯤꯚꯔꯤ ꯆꯥꯔꯖꯦꯁꯁꯦ, ꯁꯤꯁꯦ ꯐ꯭ꯔꯤ ꯑꯣꯏꯅꯕ, ꯐ꯭ꯔꯤ ꯁꯤꯄꯤꯡ ꯑꯣꯏꯅꯕꯅ ꯀꯟꯅ ꯍꯣꯠꯅꯖꯔꯤ꯫ ꯃꯌꯥꯝꯒꯤ ꯖꯦꯅꯔꯦꯜ ꯄꯔꯁꯦꯞꯁꯟꯗ ꯁꯦꯡꯅ ꯍꯥꯏꯔꯕꯗ ꯃꯌꯥꯝꯗꯁꯨ ꯑꯩꯈꯣꯏ ꯑꯗꯨꯝ ꯍꯥꯏꯖꯔꯤꯗꯨꯅꯤ, ꯍꯤꯗꯟ ꯀꯣꯁ ꯑꯃ ꯂꯣꯏ ꯌꯥꯎꯕꯅꯤ ꯃꯄꯥꯟꯗ꯫ ꯑꯩꯈꯣꯏ ꯐ꯭ꯔꯤ ꯗꯦꯂꯤꯚꯔꯤ ꯍꯥꯏꯁꯤ ꯉꯁꯥꯏꯒꯤ ꯐ꯭ꯔꯤꯗꯨꯗ, ꯉꯁꯥꯏꯒꯤ ꯄ꯭ꯔꯗꯛꯇꯨꯗ, ꯉꯁꯥꯏꯒꯤ ꯗꯦꯂꯤꯚꯔꯤꯒꯤꯁꯨ ꯌꯥꯎꯔꯕꯁꯤꯡ ꯍꯥꯏꯕꯁꯤꯃ ꯃꯌꯥꯝꯅ ꯁꯤꯁꯤꯃ ꯀꯥꯎꯕꯤꯗꯕ ꯐꯩ꯫ ꯑꯗꯣ ꯃꯌꯥꯝ ꯄꯕ꯭ꯂꯤꯛꯀꯤ ꯄꯔꯁꯦꯞꯁꯟꯁꯤꯗ ꯍꯦꯟꯅ ꯅꯨꯡꯉꯥꯏꯅꯕ ꯐ꯭ꯔꯤꯅꯦ ꯍꯥꯏꯔꯒꯗꯤ ꯍꯦꯛꯇ ꯋꯥꯈꯜꯁꯦ ꯅꯨꯡꯉꯥꯏꯗꯅ꯫ ꯃꯥꯅꯦ꯫ ꯑꯗꯨꯒꯤ ꯄꯔꯁꯦꯞꯁꯟꯗꯨꯁꯨ ꯋꯥꯔꯛ ꯇꯧꯕꯤꯔꯛꯀꯅꯤ ꯍꯥꯏꯕ, ꯈꯤꯇꯪ ꯆꯦꯂꯦꯟꯖꯤꯡ ꯑꯣꯏꯔꯒꯁꯨ ꯃꯥꯏ ꯁꯣꯏꯗꯅ ꯄꯥꯛꯀꯅꯤ ꯍꯥꯏꯅ ꯈꯜꯂꯤ꯫ ꯈꯤꯇꯪ ꯐ꯭ꯔꯤ ꯍꯥꯏꯕꯁꯤꯗꯕꯨ ꯃꯌꯥꯝꯒꯤ ꯋꯥꯈꯜꯗ, ꯊꯃꯣꯏꯗꯁꯨ ꯑꯗꯨꯝ ꯁ꯭ꯇꯤꯜ ꯅꯨꯡꯉꯥꯏꯖꯩ ꯍꯥꯏꯇꯥꯔꯦ꯫ 100 ꯔꯨꯄꯤꯁꯇ ꯗꯦꯂꯤꯚꯔꯤ ꯆꯥꯔꯖ ꯂꯨꯄꯥ 50, 150ꯗ ꯑꯩꯈꯣꯏ ꯗꯦꯂꯤꯚꯔꯤ ꯆꯥꯔꯖ ꯐ꯭ꯔꯤ ꯀꯥꯏ ꯍꯥꯏꯁꯦ, ꯗꯦꯂꯤꯚꯔꯤ ꯆꯥꯔꯖ ꯐ꯭ꯔꯤꯗꯨꯅ ꯋꯥꯈꯜ ꯌꯥꯝ ꯅꯨꯡꯉꯥꯏꯌꯦꯕ꯫ ꯁꯤꯗꯁꯨ ꯋꯥꯔꯛ ꯇꯧꯕꯤꯕ ꯐꯩ꯫ ꯑꯗꯨꯗꯨꯒ ꯃꯌꯥꯝꯅꯁꯨ ꯑꯩꯈꯣꯏ ꯇꯣꯀꯦꯟꯗꯁꯨ ꯍꯥꯏꯖꯒꯦ, ꯃꯌꯥꯝꯅ ꯁꯝꯇꯥꯏꯝꯁ ꯍꯧꯖꯤꯛꯁꯦ ꯍꯣꯝ ꯗꯦꯂꯤꯚꯔꯤ ꯂꯥꯛꯄꯤꯕ ꯏꯆꯤꯜ ꯏꯅꯥꯎꯁꯤꯡꯗ ꯉꯁꯥꯏ ꯗꯦꯂꯤꯚꯔꯤ ꯆꯥꯔꯖꯁꯦ ꯔꯨꯄꯤꯁ 50 ꯑꯣꯔ 100 ꯃꯦ ꯕꯤ ꯂꯧꯅꯤꯡꯕ ꯂꯧꯖꯔꯁꯅꯨ꯫ ꯃꯌꯥꯝꯁꯤꯅ ꯄꯦꯟꯗꯅ ꯉꯁꯥꯏ ꯀꯁꯇꯃꯔꯁꯤꯅ ꯃꯇꯝ ꯆꯥꯅ ꯌꯧꯔꯛꯏ, ꯃꯥꯒꯤ ꯑꯄꯥꯝꯕ ꯄ꯭ꯔꯗꯛꯁꯤꯡꯁꯦ ꯁꯦꯝ ꯉꯁꯥꯏ ꯑꯣꯔꯗꯔ ꯇꯧꯔꯤꯕ ꯄꯣꯠꯇꯨꯃꯛ ꯌꯧꯕꯤꯔꯛꯑꯦ ꯍꯥꯏꯕ ꯃꯇꯝꯗ ꯂꯨꯄꯥ 20 ꯑꯃ, 30 ꯑꯃ, 40 ꯑꯃ, 50 ꯑꯃ ꯈꯔ ꯑꯗꯨꯝ ꯇꯤꯞꯁ ꯑꯣꯏꯅ ꯄꯤꯕꯒꯤ ꯆꯠꯅꯕꯤ ꯑꯃ ꯍꯧꯖꯤꯛꯁꯦ ꯌꯥꯝ ꯀꯟꯅ ꯍꯦꯟꯒꯠꯂꯛꯑꯦ ꯍꯥꯏꯅ ꯈꯜꯂꯦ꯫ ꯍꯦꯟꯒꯠꯂꯛꯑꯦ, ꯍꯦꯟꯒꯠꯂꯛꯑꯦ꯫ ꯏꯚꯟ ꯑꯩꯈꯣꯏꯁꯨ ꯌꯨꯝꯗ ꯍꯣꯝ ꯗꯦꯂꯤꯚꯔꯤꯒꯤ ꯂꯥꯛꯄꯤꯔꯤꯕ ꯏꯆꯤꯜ ꯏꯅꯥꯎꯁꯤꯡꯁꯤꯗ ꯁꯦ ꯌꯥꯝ ꯂꯩꯗꯅ ꯅꯠꯇꯕ ꯂꯨꯄꯥ 20 ꯑꯃ, 30 ꯑꯃ ꯍꯥꯞꯈꯤꯕꯁꯨ ꯑꯗꯨꯝ ꯁ꯭ꯇꯤꯜ ꯌꯥꯎꯋꯦ꯫ ꯑꯗꯣ ꯀꯩꯅꯣ, ꯁꯦꯅꯤꯇꯥꯏꯖꯔ ꯂꯩꯌꯨꯀꯣ, ꯑꯆꯥꯄꯣꯠ ꯆꯥꯎꯀꯣ ꯀꯥꯏꯅ ꯑꯉꯥꯡ ꯂꯥꯛꯏꯕꯁꯤꯡꯗꯣ, ꯏꯚꯟ ꯅꯨꯄꯤ ꯃꯆꯥ ꯐꯥꯎ ꯂꯥꯛꯑꯦꯕ ꯗꯦꯂꯤꯚꯔꯤꯁꯦ꯫ ꯍꯧꯖꯤꯛ ꯌꯥꯝ ꯀꯟꯅ ꯆꯠꯅꯔꯤꯀꯣ꯫ ꯑꯗꯣ ꯑꯩꯈꯣꯏꯅ ꯃꯣꯏꯗ ꯁꯞꯄꯣꯔꯠ ꯇꯧꯋꯦ, ꯃꯌꯥꯝꯅꯁꯨ ꯄꯕ꯭ꯂꯤꯛꯀꯤ ꯁꯥꯏꯠꯇꯒꯤꯁꯨ ꯅꯨꯡꯁꯤꯕ, ꯑꯗꯩꯗꯤ ꯁꯨꯃꯥꯏꯅ ꯇꯤꯞꯁꯀ ꯄꯤꯕꯤꯗꯅ ꯃꯈꯣꯏꯅ ꯍꯣꯠꯅꯖꯔꯤꯕꯁꯤꯡ ꯒꯥꯔꯤ ꯊꯥꯎꯗ ꯍꯥꯟꯅ ꯑꯣꯏꯔꯁꯨ ꯃꯇꯦꯡ ꯄꯥꯡꯒꯗꯣꯏꯅꯦꯕ꯫ ꯑꯗꯨꯅ ꯁꯨꯃꯥꯏꯅ ꯁꯞꯄꯣꯔꯠ ꯄꯤꯕꯤꯕꯒꯤ ꯋꯦꯕ ꯑꯃ ꯂꯥꯛꯏꯁꯤꯁꯨ ꯌꯥꯝꯅ ꯄꯨꯛꯅꯤꯡ ꯊꯧꯒꯠꯅꯤꯡꯉꯥꯏꯅꯤ ꯍꯥꯏꯕꯒꯤ ꯋꯥꯐꯝꯁꯤꯃ꯫ ꯑꯗꯨ ꯑꯣꯜ ꯃꯥꯔꯠꯀꯤ ꯑꯩꯈꯣꯏ ꯁ꯭ꯇꯥꯐꯁꯤꯡꯗ ꯊꯝꯖꯅꯤꯡꯕꯁꯦ, ꯃꯌꯥꯝꯗꯒꯤꯗꯤ ꯐꯣꯔꯁ ꯇꯧꯔꯒ ꯑꯩꯈꯣꯏ ꯇꯤꯞꯁꯤ ꯂꯧꯕꯤꯗꯕ, ꯑꯗꯨꯗꯣ ꯉꯁꯥꯏꯒꯤ ꯇꯣꯀꯦꯟꯅ ꯂꯧꯗꯦ ꯀꯥꯏ ꯍꯥꯏꯗꯣ ꯌꯥꯔꯒꯗꯤ ꯂꯧꯕꯤꯌꯨ, ꯃꯤꯅ ꯄꯤꯕꯤꯔꯛꯄꯅꯤ ꯀꯩꯅꯣ꯫ ꯕ꯭ꯂꯦꯁꯤꯡꯅꯦ ꯍꯥꯏꯕ, ꯂꯧꯕꯤꯕ ꯀꯩꯁꯨ ꯀꯥꯏꯗꯦ꯫ ꯌꯥꯏꯐꯔꯣ, ꯅꯨꯡꯉꯥꯏꯔꯣ ꯍꯥꯏꯅ ꯇꯤꯞꯁ ꯄꯤꯕꯤꯔꯛꯏꯅꯦ, ꯂꯧꯕꯤꯕꯗ ꯀꯩꯁꯨ ꯀꯥꯏꯗꯦ꯫ ꯃꯦꯇ꯭ꯔꯣꯄꯣꯂꯤꯇꯥꯟ ꯁꯤꯇꯤꯁꯤꯡ, ꯆꯥꯎꯈꯠꯂꯕ ꯁꯤꯇꯤꯁꯤꯡꯗ ꯑꯩꯈꯣꯏꯒꯤ ꯇꯤꯞꯁ ꯂꯧꯕꯒꯤ ꯆꯠꯅꯕꯤꯗꯨ ꯁ꯭ꯇꯤꯜ ꯂꯩꯔꯤ, ꯕꯠ ꯅꯤꯗꯤ ꯅꯤꯅꯗꯦ꯫ ꯁꯤꯁꯤꯃꯗꯤ ꯃꯌꯥꯝꯅ ꯍꯦꯟꯅ ꯈꯟꯅ, ꯃꯅꯤꯄꯨꯔꯗꯗꯤ ꯑꯩꯈꯣꯏꯅ ꯊꯦꯡꯅꯗ ꯅꯤꯕ ꯐꯥꯎ ꯌꯥꯎꯋꯦꯕ꯫ ꯌꯥꯎꯋꯦ, ꯌꯥꯎꯋꯦ꯫ ꯇꯤꯞꯁ ꯈꯛꯇ ꯄꯤꯕꯤꯔꯣ ꯀꯥꯏ꯫ ꯑꯗꯨꯗꯤ ꯋꯥꯈꯜꯗꯤ ꯅꯨꯡꯉꯥꯏꯇꯦꯕꯀꯣ꯫ ꯕꯠ ꯇꯤꯞꯁ ꯍꯥꯏꯁꯤꯗꯤ ꯊꯃꯣꯏꯗꯒꯤ ꯊꯣꯛꯂꯛꯀꯗꯕꯅꯤ ꯍꯥꯏꯕꯁꯤꯃ ꯃꯌꯥꯝꯒꯤ ꯊꯃꯣꯏꯗꯁꯨ ꯍꯥꯞꯆꯔꯤ꯫ ꯃꯌꯥꯝꯅ ꯌꯨꯝꯗ ꯍꯣꯝ ꯗꯦꯂꯤꯚꯔꯤ ꯂꯥꯛꯄ ꯃꯇꯝꯗ ꯂꯨꯄꯥ 10 ꯑꯃ, 20 ꯑꯃ ꯄꯤꯈꯤꯕ ꯃꯇꯝꯗ ꯑꯩꯈꯣꯏ ꯍꯣꯝ ꯗꯦꯂꯤꯚꯔꯤ ꯂꯥꯛꯄꯤꯔꯤꯕ ꯑꯦꯖꯦꯟ ꯑꯗꯨ ꯅꯣꯛꯑꯒ ꯆꯠꯈꯤꯕꯗꯣ ꯃꯌꯥꯝ ꯌꯦꯡꯕꯤꯍꯧ ꯍꯥꯏꯕꯁꯤꯃ ꯃꯌꯥꯝꯒꯤ ꯃꯐꯝꯗ ꯊꯝꯖꯒꯦ꯫ ꯑꯗꯨꯗꯨꯒ ꯃꯅꯤꯄꯨꯔ ꯃꯤꯌꯥꯝꯁꯤꯅ ꯍꯧꯖꯤꯛꯁꯦ ꯌꯨꯝꯗ ꯑꯩꯈꯣꯏ ꯍꯣꯝ ꯗꯦꯂꯤꯚꯔꯤ ꯁꯥꯔꯚꯤꯁ ꯄꯤꯖꯔꯤꯕ ꯏꯆꯤꯜ ꯏꯅꯥꯎꯁꯤꯡꯁꯤꯗ ꯀꯔꯝꯕ ꯃꯤꯠꯌꯦꯡ ꯌꯦꯡꯂꯤ? ꯍꯟꯊꯕ ꯃꯤꯠꯌꯦꯡ ꯌꯦꯡꯕꯤꯔꯤꯕ꯭ꯔꯥ? ꯑꯗꯨꯒ ꯗꯦꯂꯤꯚꯔꯤ ꯑꯦꯖꯦꯟꯅꯤ ꯀꯥꯏꯅꯒ ꯌꯥꯝꯅ ꯍꯟꯊꯕ ꯃꯤꯠꯌꯦꯡ ꯌꯦꯡꯕꯤꯕ꯭ꯔꯥ? ꯆꯩꯕ ꯈꯣꯠꯄ, ꯉꯥꯡꯕ ꯈꯣꯠꯄ ꯇꯧꯕꯁꯦ ꯀꯃꯥꯏꯅ ꯇꯧꯏ? ꯃꯇꯝ ꯑꯃꯗꯒ ꯊꯦꯡꯅꯔꯛꯄ ꯑꯦꯛꯁꯄꯤꯔꯤꯌꯦꯟꯁ, ꯍꯧꯖꯤꯛ ꯂꯩꯕ ꯑꯦꯛꯁꯄꯤꯔꯤꯌꯦꯟꯁ ꯀꯃꯥꯏ ꯀꯃꯥꯏꯅ ꯇꯧꯏ ꯑꯑꯣꯟꯕꯁꯦ? ꯌꯥꯝ ꯁꯦꯡꯅ ꯍꯥꯏꯔꯒꯗꯤ ꯁꯤꯒꯤ ꯄꯣꯠꯁꯦ ꯌꯥꯝꯅ ꯈꯟꯅꯕ ꯌꯥꯕ ꯄꯣꯠꯇꯤ ꯑꯣꯏꯀꯣ꯫ ꯃꯔꯝꯗꯤ ꯑꯩꯅ ꯆꯠꯄ ꯀꯥꯟꯗꯁꯨ, ꯑꯩꯅ ꯍꯥꯏꯁꯦ ꯏꯁꯥꯅ ꯊꯦꯡꯅꯖꯔꯨꯕ ꯑꯦꯛꯁꯄꯤꯔꯤꯌꯦꯟꯁꯇꯨꯗ ꯂꯤꯖꯕꯅꯤꯀꯣ꯫ ꯑꯗꯨꯝ ꯌꯥꯝ ꯅꯨꯡꯁꯤꯅ, "ꯗꯦꯂꯤꯚꯔꯤ ꯆꯥꯔꯖꯇꯣ ꯄꯩꯁꯥ ꯌꯥꯝ ꯐꯔꯛ ꯇꯥꯅꯗꯅ ꯂꯧꯔꯔꯣꯏꯒꯦ" ꯍꯥꯏꯕꯁꯦ, ꯑꯗꯣ ꯌꯥꯝ ꯋꯥꯅ ꯂꯥꯛꯑꯒ ꯀꯩꯗꯧꯕꯩ ꯂꯧꯔꯣꯏꯗꯣꯏꯅꯣ, ꯑꯩ ꯑꯆꯣꯏꯕ ꯀꯥꯏꯔꯛꯀꯦ ꯀꯥꯏꯅ ꯀꯣꯏꯊꯤ ꯊꯤꯕꯤꯔꯒ ꯄꯤꯕꯤꯔꯛꯄꯁꯨ ꯑꯗꯨꯝ ꯌꯥꯎꯋꯤꯀꯣ꯫ ꯑꯗꯨꯗꯤ ꯈꯤꯇꯪ ꯃꯤ ꯂꯣꯏꯅꯕ ꯅꯨꯡꯉꯥꯏꯇꯕ ꯍꯥꯏꯒꯗ꯭ꯔꯥꯀꯣ, ꯃꯣꯏꯒꯨꯝꯕꯁꯤꯅ ꯑꯃꯨꯛ, "ꯑꯁ, ꯀꯩꯗꯧꯗꯣꯏꯅꯣ, ꯇꯣꯡꯁꯨ ꯇꯣꯡꯉꯕ ꯗꯦꯂꯤꯚꯔꯤ ꯅꯣꯏ ꯀꯩꯗꯧ ꯊꯤꯜꯂꯛꯇ꯭ꯔꯁꯨ ꯌꯥꯕ ꯄꯣꯠꯅꯦ", ꯋꯥꯊꯤ ꯋꯥꯔꯦꯝ ꯀꯥꯏꯅ ꯑꯗꯨꯝ ꯊꯤꯅ ꯉꯥꯡꯕꯤꯔꯛꯄꯁꯨ ꯑꯗꯨꯝ ꯌꯥꯎꯋꯦ꯫ ꯑꯗꯣ ꯑꯩꯅ ꯍꯥꯏꯖꯅꯤꯡꯕꯗꯤꯀꯣ, ꯁꯤꯒꯤ ꯃꯇꯥꯡꯁꯤꯗ ꯑꯩꯈꯣꯏ ꯍꯧꯖꯤꯛ ꯏꯟꯈꯠꯂꯛꯏꯕ ꯑꯉꯥꯡꯁꯤꯡꯁꯤꯗ ꯗꯦꯂꯤꯚꯔꯤ ꯆꯠꯄꯒꯤ ꯍꯦꯕꯤꯠꯁꯦ, ꯃꯔꯝꯗꯤ ꯍꯧꯖꯤꯛ ꯍꯧꯖꯤꯛ ꯗꯦꯂꯤꯚꯔꯤ ꯆꯠꯄꯒꯤ ꯍꯦꯕꯤꯠ ꯍꯥꯏꯁꯦ ꯗꯦꯂꯤꯚꯔꯤ ꯆꯠꯅꯤꯡꯕꯒꯤ ꯆꯠꯄ ꯅꯠꯇꯦꯕ꯫ ꯍꯧꯖꯤꯛ ꯍꯧꯖꯤꯛ ꯃꯅꯤꯄꯨꯔꯗ ꯈ꯭ꯋꯥꯏꯗꯒꯤ ꯑꯣꯏꯅ ꯊꯕꯛ ꯂꯥꯏꯅ ꯐꯪꯕ, ꯑꯗꯩꯗꯤ ꯄꯩꯁꯥ ꯈꯤꯇꯪ ꯊꯣꯛꯄ ꯌꯥꯕ ꯃꯤꯟꯁꯁꯦ ꯍꯧꯖꯤꯛ ꯍꯧꯖꯤꯛꯀꯤ ꯑꯣꯏꯅ ꯗꯦꯂꯤꯚꯔꯤ ꯁꯔꯚꯤꯁ ꯌꯥꯝ ꯑꯣꯏꯅꯔꯤꯕꯀꯣ꯫ ꯁꯤꯅ ꯑꯉꯥꯡꯈꯩꯁꯦ ꯐꯣꯀꯁ ꯇꯧꯕ ꯀꯥꯟꯗ ꯃꯣꯏꯗꯁꯨ ꯃꯇꯝ ꯏꯃꯥꯡ ꯃꯥꯡꯗꯕ, ꯄꯥꯔꯠ ꯇꯥꯏꯝ ꯑꯣꯏ ꯐꯨꯜ ꯇꯥꯏꯝ ꯑꯣꯏ ꯇꯧꯔꯁꯨ ꯌꯥꯕ, ꯑꯗꯩꯗꯤ ꯈꯤꯇꯪ ꯈꯔꯁꯥ ꯐꯔꯁꯥ ꯈꯤꯇꯪ ꯊꯣꯛꯑꯁꯨ ꯌꯥꯕꯅ ꯃꯣꯏ ꯍꯣꯠꯅꯖꯕꯅꯦꯕ꯫ ꯑꯗꯨꯅ ꯑꯩꯅ ꯁꯤꯡꯖꯃꯩ 360ꯒꯤ ꯀꯩꯅꯣ ꯈꯨꯠꯊꯥꯡꯗꯒꯤ ꯑꯩꯅ ꯍꯥꯏꯖꯅꯤꯡꯕꯗꯤ, ꯗꯦꯂꯤꯚꯔꯤ ꯂꯥꯛꯄ ꯍꯥꯏꯁꯦ ꯃꯥꯒꯤꯁꯨ ꯑꯆꯤꯠ ꯑꯀꯣꯝ ꯑꯃ, ꯄꯩꯁꯥ ꯐꯥꯏꯅꯥꯟꯁꯤꯌꯦꯜꯂꯤꯅꯤ ꯈꯪꯗꯦ, ꯈꯤꯇꯪ ꯑꯆꯤꯠ ꯑꯀꯣꯝ ꯑꯃ ꯁꯤꯖꯤꯟꯅꯕꯅ ꯍꯣꯠꯅꯖꯔꯤꯅꯦꯕ꯫ ꯀꯩꯗꯧꯅꯨꯡꯗ ꯁꯤꯗ ꯂꯨꯄꯥ 50 ꯑꯃ 100ꯅ ꯃꯔꯝ ꯑꯣꯏꯔꯒ ꯇꯥꯊꯤ ꯇꯥꯊꯤ ꯉꯥꯡꯕꯗꯤ ꯇꯧꯕꯤꯒꯅꯨ꯫ ꯍꯣꯏ, ꯇꯉꯥꯏ ꯐꯗꯅ ꯂꯩꯇ꯭ꯔꯦ ꯅꯠꯇ꯭ꯔꯒꯅ ꯄꯤꯅꯤꯡꯗꯕ ꯂꯩꯔꯁꯨ, ꯐꯖꯕꯤ ꯂꯣꯟꯗꯀꯣ, "ꯑꯦ, ꯏꯅꯥꯎ ꯏꯕꯨꯡꯉꯣ, ꯅꯪ ꯁꯤ ꯐꯪꯐꯝ ꯊꯣꯛꯄ ꯂꯧꯔꯗꯤ ꯌꯥꯔꯦ ꯈꯣꯠꯂꯦ", ꯑꯗꯨ ꯐꯖꯕꯤꯔꯣꯝꯗ ꯉꯥꯡꯕꯤꯌꯨ꯫ ꯑꯗꯨꯒ ꯁꯨꯃꯥꯏꯅ ꯇꯥꯊꯤ ꯇꯥꯊꯤ ꯉꯥꯡꯈꯤꯕꯁꯦ, ꯍꯌꯦꯡꯋꯥꯏ ꯑꯗꯨꯒꯤ ꯑꯉꯥꯡꯗꯨꯅ ꯆꯥꯎꯈꯠꯂꯛꯄ ꯀꯥꯟꯗ ꯃꯥꯁꯦ ꯊꯕꯛ ꯍꯥꯏꯕ ꯊꯕꯛꯁꯦ ꯇꯧꯅꯤꯡꯗꯕꯒꯤ ꯐꯤꯕꯝ ꯑꯃ ꯂꯥꯛꯄꯁꯨ ꯌꯥꯏꯑꯕ꯫ ꯃꯔꯝꯗꯤ ꯃꯥꯅ ꯊꯦꯡꯅꯈꯤꯕ ꯑꯦꯛꯁꯄꯤꯔꯤꯌꯦꯟꯁ, ꯃꯥꯅ ꯍ꯭ꯌꯨꯃꯤꯂꯦꯠ ꯇꯧꯈꯤꯕ꯫ ꯃꯤ ꯑꯃꯒꯤ ꯃꯅꯥꯛꯇ ꯄꯣꯠ ꯑꯃ ꯊꯤꯜꯂꯒ "ꯑꯩ ꯂꯨꯄꯥ 20 ꯈꯤꯇ ꯍꯥꯞꯄꯤꯌꯨ" ꯍꯥꯏꯁꯦ ꯑꯉꯥꯡ ꯑꯝꯇ ꯍꯥꯏꯅꯤꯡꯕ ꯅꯠꯇꯦꯕ꯫ ꯇꯧꯕꯇꯕꯨ ꯃꯥꯒꯤ, ꯃꯣꯏ ꯗꯤꯂꯤꯚꯔꯤ ꯑꯦꯖꯦꯟꯠꯁꯤꯡꯅ ꯊꯦꯡꯅꯗꯕ ꯀꯟꯗꯤꯁꯟ ꯃꯌꯥꯝ ꯂꯩꯀꯣ, ꯃꯌꯥꯝꯅꯗꯤ ꯈꯪꯕꯤꯗꯕ꯫ ꯁꯝꯇꯥꯏꯝꯁ ꯄꯣꯠ ꯇꯥꯍꯧꯕ ꯃꯣꯏ ꯌꯥꯎꯋꯦ꯫ ꯄꯣꯠ ꯇꯥꯍꯧꯕꯁꯦ ꯀꯝꯄꯅꯤ ꯃꯣꯏꯅ ꯐꯨꯒꯠꯇꯣꯏꯅꯤ꯫ ꯌꯥꯎꯋꯦ, ꯑꯩꯈꯣꯏꯗꯐꯥꯎꯗ ꯑꯗꯨꯝ ꯍꯥꯏꯔꯛꯏꯅꯦ, ꯕꯦꯒ ꯑꯆꯧꯕ ꯑꯃ ꯌꯥꯎꯕꯅꯦꯕ꯫ ꯗꯦꯂꯤꯚꯔꯤꯒꯤ ꯁꯨꯃꯥꯏꯅ ꯇꯧꯔꯒꯦ, ꯁꯤꯡꯖꯃꯩ 3ꯁꯤꯗ ꯄꯣꯠ ꯑꯃ ꯊꯥꯒꯠꯄꯤꯌꯨ ꯑꯗꯨ ꯀꯥꯏ ꯍꯥꯏꯔꯛꯄ ꯐꯨꯒꯠꯇꯣꯏꯅꯦꯕ ꯌꯥꯎꯋꯦ꯫ ꯃꯣꯏꯗꯤ꯫ ꯅꯣꯡꯃꯗ ꯂꯨꯄꯥ 200 ꯈꯛ ꯇꯥꯟꯅꯕ, 300 ꯈꯛ ꯇꯥꯟꯅꯕ ꯍꯣꯠꯅꯖꯔꯤꯕ ꯑꯉꯥꯡꯗꯨꯅ ꯂꯨꯄꯥ 4,500, 5 ꯐꯨꯒꯠꯂꯛꯑꯒꯗꯤ ꯀꯥꯏꯗꯩ ꯄꯩꯁꯥꯅꯣ ꯐꯨꯒꯠꯀꯅꯤ? ꯃꯥꯅꯦ꯫ ꯑꯗꯨꯅ ꯑꯗꯨꯒꯨꯝꯕꯗꯤ ꯌꯥꯔꯤꯈꯩ ꯃꯣꯏꯗ ꯍ꯭ꯌꯨꯃꯤꯂꯦꯠ ꯇꯧꯕꯤꯗꯕꯀꯣ, ꯃꯣꯏꯗ ꯇꯥꯊꯤ ꯇꯥꯊꯤ ꯉꯥꯡꯕꯤꯗꯕ꯫ ꯍꯣꯏ, ꯂꯩꯕ ꯂꯩꯇꯕ, ꯄꯩꯁꯥ ꯄꯤꯅꯤꯡꯕ ꯄꯤꯅꯤꯡꯗꯕꯗꯨꯅ ꯑꯗꯨꯗꯤ ꯀꯁꯇꯃꯔꯒꯤ ꯃꯈꯥ ꯄꯣꯜꯂꯦ꯫ ꯁꯤꯗꯗꯤ ꯑꯩꯈꯣꯏꯅꯁꯨ ꯌꯥꯝ ꯀꯟꯅ ꯍꯥꯏꯔꯨꯕ ꯌꯥꯕꯗꯤ ꯅꯠꯇꯦ꯫ ꯇꯧꯕꯇꯕꯨ ꯌꯥꯔꯤꯈꯩꯗꯤ ꯌꯨꯝꯗꯒꯤ ꯃꯄꯥꯟ ꯊꯣꯛꯂꯒ ꯊꯕꯛ ꯑꯃ ꯍꯦꯛꯇ, "ꯑꯩ ꯏꯃꯨꯡ ꯄꯨꯔꯒꯦ, ꯑꯩ ꯊꯕꯛ ꯇꯧꯗꯕ ꯌꯥꯗꯦꯅ" ꯊꯣꯛꯂꯛꯄ ꯑꯉꯥꯡ ꯈꯨꯗꯤꯡꯃꯛꯇꯗꯤ ꯑꯩꯒꯤ ꯃꯣꯠꯇꯗꯤ ꯑꯗꯨꯝ ꯐꯖꯅ ꯑꯉꯝꯕꯤ ꯂꯦꯚꯦꯜꯗ ꯁꯞꯄꯣꯔꯠ ꯇꯧꯕꯤꯌꯨ ꯁꯤꯃ ꯑꯩ ꯍꯥꯏꯖꯅꯤꯡꯉꯤ꯫ ꯑꯣꯀꯦ, ꯁꯤꯃꯁꯨ ꯌꯥꯝ ꯅꯨꯡꯉꯥꯏ꯫ ꯑꯗꯨꯒ ꯍꯧꯈꯤꯕ ꯑꯩꯈꯣꯏ ꯀꯣꯚꯤꯗ-19ꯒꯤ ꯐꯥꯔꯁ ꯋꯦꯕ ꯑꯃꯗꯤ ꯁꯦꯀꯦꯟ ꯋꯦꯕ, ꯏꯇꯥꯎꯅ ꯊꯣꯛꯂꯛꯏꯁꯦ ꯑꯩꯈꯣꯏ ꯁꯦꯀꯦꯟ ꯋꯦꯕꯀ ꯑꯣꯏꯗꯣꯏꯔꯥ, ꯐꯥꯔꯁ ꯋꯦꯕ? ꯐꯥꯔꯁ ꯋꯦꯕ ꯑꯣꯏꯗꯣꯏꯅꯦ꯫ ꯐꯥꯔꯁ ꯋꯦꯕ ꯑꯣꯏꯒꯗꯣꯏꯅꯦꯕ꯫ ꯐꯥꯔꯁ ꯋꯦꯕꯇ ꯑꯩꯈꯣꯏ ꯀꯁꯇꯃꯔꯁꯤꯡꯁꯤꯗ ꯀꯃꯥꯏ ꯀꯃꯥꯏꯅ ꯑꯩꯈꯣꯏ ꯁꯔꯚꯤꯁꯁꯦ ꯄꯤꯕꯤꯈꯤ, ꯀꯔꯤ ꯀꯔꯤ ꯈꯨꯗꯣꯡ ꯆꯥꯗꯕ, ꯀꯣꯚꯤꯗ-19 ꯃꯇꯝ ꯁꯝꯕꯟ ꯈꯥꯅꯕ ꯃꯇꯝꯗꯨꯗꯐꯥꯎꯗ ꯑꯩꯈꯣꯏ ꯁꯔꯚꯤꯁꯁꯦ ꯌꯨꯝꯗ ꯄꯤꯁꯜꯂꯛꯏꯅꯦꯕ꯫ ꯃꯥꯅꯦ꯫ ꯃꯌꯥꯝꯅ ꯍꯪꯒꯣꯏꯅꯕ, ꯏꯚꯟ ꯌꯦꯡꯕꯗꯐꯥꯎꯗ ꯍꯪꯒꯣꯏꯅꯕ ꯃꯇꯝꯁꯤꯗ, ꯀꯣꯚꯤꯗ-19 ꯅꯥꯔꯕ ꯏꯃꯨꯡꯅꯤꯅꯦ ꯍꯥꯏ, ꯌꯥꯝ ꯍꯪꯒꯣꯏꯅꯕ ꯃꯇꯝꯗ ꯌꯨꯝꯗ ꯗꯦꯂꯤꯚꯔꯤ ꯄꯤꯈꯠꯂꯛꯏꯅꯦꯕ꯫ ꯀꯃꯥꯏ ꯀꯃꯥꯏ ꯀꯔꯤ ꯈꯨꯗꯣꯡ ꯆꯥꯗꯕꯒꯗꯤ ꯊꯦꯡꯅꯈꯤ, ꯀꯃꯥꯏꯅ ꯁꯔꯚꯤꯁꯁꯦ ꯄꯤꯕꯤꯈꯤ ꯃꯇꯝꯗꯨꯗ? ꯈꯨꯗꯣꯡ ꯆꯥꯗꯕꯁꯦ ꯍꯦꯛ ꯍꯧꯕꯗ ꯀꯩꯗꯒꯤ ꯍꯧꯒꯦ ꯍꯥꯏ ꯀꯥꯟꯗ, ꯑꯣꯐꯤꯁꯇꯩ ꯑꯗꯨꯝ ꯍꯧꯔꯦ꯫ ꯑꯣꯐꯤꯁ ꯍꯥꯡꯕ ꯌꯥꯗ꯭ꯔꯦ꯫ ꯑꯗꯣ ꯑꯣꯐꯤꯁꯁꯤꯗ ꯑꯩꯒ ꯏꯃꯥꯟꯅꯕ ꯇꯔꯨꯟ, ꯑꯩꯒꯤ ꯏꯃꯥꯟꯅꯕ ꯃꯥ ꯂꯩꯃꯤꯟꯅꯔꯤꯁꯦ ꯁꯤꯅꯦ꯫ ꯑꯗꯨ ꯑꯩꯈꯣꯏ ꯏꯅꯥꯎꯅꯨꯄꯥ ꯑꯅꯤ ꯑꯃꯒ ꯂꯩꯔꯝꯃꯦ, ꯅꯥꯎꯆꯥ ꯍꯥꯏꯕ ꯑꯃꯅꯦ, ꯀꯣꯔꯤ ꯍꯥꯏꯕ ꯑꯃꯅꯦꯀꯣ꯫ ꯃꯣꯏ ꯑꯩꯈꯣꯏ ꯃꯔꯤ ꯑꯣꯐꯤꯁꯇ ꯂꯦꯛꯑꯒ ꯃꯌꯥꯝꯒꯤ ꯑꯣꯔꯗꯔꯁꯤꯅ ꯑꯩꯈꯣꯏ ꯅꯨꯡꯊꯤꯟꯗ ꯑꯣꯔꯗꯔ ꯂꯧꯔꯦꯗꯅ, ꯑꯗꯨꯒ ꯅꯨꯡꯗꯥꯡ ꯅꯨꯡꯗꯥꯡꯁꯦ ꯄꯦꯛ ꯇꯧꯔꯒ ꯆꯥꯕ ꯊꯣꯛꯄ ꯑꯩꯈꯣꯏ ꯁꯤꯗꯒꯤ ꯍꯦꯟꯗꯣꯛꯇꯕꯤꯗ ꯑꯩꯈꯣꯏ ꯄꯦꯀꯦꯖꯤꯡ ꯀꯩꯀꯥ ꯂꯣꯏ ꯇꯧꯔꯦ꯫ ꯑꯗꯨꯒꯤ ꯃꯇꯨꯡꯗ ꯗꯦꯂꯤꯚꯔꯤ ꯑꯦꯖꯦꯟꯁꯤꯡꯁꯦ ꯀꯧꯔꯦ꯫ ꯑꯗꯨꯒ ꯃꯣꯏ ꯃꯣꯏꯒꯤ ꯄꯣꯠꯁꯦ ꯑꯩꯈꯣꯏꯅ ꯄꯦꯛ ꯇꯧꯔ ꯇꯧꯔ ꯈꯔ ꯂꯥꯞ ꯂꯥꯞꯅ ꯑꯗꯨꯝ ꯄꯤꯔꯦ, SOP follow ꯇꯧꯔꯒꯀꯣ꯫ ꯑꯗꯨꯒꯤ ꯃꯇꯨꯡꯗ ꯃꯣꯏꯗ ꯏꯁꯦꯟꯁꯤꯌꯦꯜ ꯗꯦꯂꯤꯚꯔꯤ ꯁꯔꯚꯤꯁ ꯍꯥꯏꯅ ꯊꯥꯕꯤꯔꯒ ꯃꯣꯏ ꯖꯒꯥ ꯖꯒꯥ ꯃꯣꯏꯅ ꯉꯝꯖꯕꯤ ꯂꯦꯚꯦꯜꯗ ꯃꯣꯏ ꯆꯠꯂ ꯆꯠꯂ ꯇꯧꯔꯝꯃꯦ꯫ ꯃꯇꯝꯗꯣ ꯌꯥꯝ ꯋꯥꯏ꯫ ꯋꯥꯏ ꯍꯥꯏꯕꯗꯤ ꯃꯤ ꯑꯃ ꯍꯦꯛ ꯌꯦꯡꯕ ꯀꯥꯟꯗ ꯀꯣꯔꯣꯅꯥ ꯑꯣꯏꯅ ꯎꯏꯕ, ꯌꯥꯝ ꯁꯦꯡꯅ ꯍꯥꯏꯔꯒꯗꯤꯀꯣ꯫ ꯃꯔꯨ ꯑꯣꯏꯅ ꯗꯦꯂꯤꯚꯔꯤ ꯆꯠꯄ ꯏꯆꯤꯟ ꯏꯅꯥꯎꯁꯤꯡꯁꯦ ꯌꯥꯝ ꯍꯪꯒꯣꯏꯅ ꯂꯧꯅꯕꯒꯤ ꯇꯥꯏꯞꯇ꯫ ꯑꯗꯣ ꯁꯤꯗꯁꯨ ꯑꯃꯨꯛ ꯗꯦꯂꯤꯚꯔꯤꯒꯤ ꯉꯁꯥꯏꯒꯤ ꯁꯞꯄꯣꯔꯠ ꯇꯧꯕ ꯑꯣꯏꯅ ꯍꯥꯏꯖꯔꯛꯀꯦꯕ꯫ ꯑꯗꯨꯗ ꯑꯗꯨꯝ ꯂꯥꯏꯅꯥ ꯀꯟꯅꯕ ꯃꯇꯝꯗꯨꯗ ꯗꯦꯂꯤꯚꯔꯤ ꯆꯠꯄꯁꯦ ꯀꯅꯥꯝ ꯆꯠꯅꯤꯡ ꯄꯣꯠꯇꯦꯕ, ꯌꯥꯝ ꯁꯦꯡꯅ꯫ ꯃꯥꯁꯨ ꯃꯁꯥꯁꯨ ꯐꯦꯃꯤꯂꯤ ꯂꯩꯗꯣꯏꯅꯤ, ꯃꯥ ꯃꯁꯥꯃꯛꯁꯨ ꯅꯥꯕ ꯌꯥꯗꯣꯏꯅꯦꯕ꯫ ꯑꯗꯨꯐꯥꯎꯇ ꯃꯌꯥꯝꯒꯤ ꯃꯇꯦꯡ ꯑꯣꯏꯔꯒꯗꯤ, ꯃꯌꯥꯝꯒꯤ ꯑꯋꯥꯕꯁꯦ ꯀꯣꯛꯑꯒꯗꯤ, ꯑꯗꯩ ꯆꯥꯅ ꯊꯛꯅꯕꯗꯕꯨ ꯑꯣꯏꯔꯁꯨ, ꯏꯁꯦꯟꯁꯤꯌꯦꯜ ꯑꯇꯣꯞꯄꯗꯕꯨ ꯑꯣꯏꯔꯁꯨꯀꯣ, ꯆꯠꯂꯤꯁꯦ ꯖꯁ ꯄꯩꯁꯥ ꯈꯛꯀꯤ ꯅꯠꯇꯦꯕ ꯁꯤ ꯋꯥꯁꯦ꯫ ꯑꯗꯨꯅ ꯁꯤꯒꯨꯝꯕ ꯃꯇꯥꯡꯗꯗꯤ ꯌꯥꯔꯤꯈꯩꯗꯤ ꯁꯞꯄꯣꯔꯠ ꯇꯧꯕ ꯑꯣꯏꯅ ꯑꯩ ꯍꯥꯏꯖꯅꯤꯡꯉꯤ꯫ ꯑꯣꯀꯦ, ꯁꯤꯁꯤꯃꯁꯨ ꯌꯥꯝ ꯅꯨꯡꯉꯥꯏ꯫ ꯑꯗꯨꯒ ꯑꯩꯈꯣꯏ ꯀꯣꯚꯤꯗ-19ꯒꯤ ꯃꯇꯝꯁꯤꯗ, ꯑꯩꯈꯣꯏꯒꯤ ꯀꯤꯅ ꯀꯤꯅ ꯆꯠꯂꯤꯉꯩ ꯃꯇꯝꯁꯤꯗ, ꯑꯩꯈꯣꯏꯒꯤ ꯂꯩꯉꯥꯛꯀꯤ SOPꯁꯤꯡꯁꯨ, ꯂꯩꯉꯥꯛꯀꯤ ꯑꯣꯔꯗꯔꯁꯤꯡꯁꯨ ꯑꯦꯕ꯭ꯔꯤꯗꯦ ꯈꯨꯗꯤꯡꯒꯤ ꯆꯦꯟꯖ ꯇꯧꯏ, ꯅꯨꯃꯤꯠ ꯈꯨꯗꯤꯡꯒꯤ ꯆꯦꯟꯖ ꯇꯧꯏꯀꯣ꯫ ꯃꯇꯝꯗꯨꯗ ꯀꯅꯥꯒꯤ ꯑꯣꯔꯗꯔꯁꯨ ꯐꯣꯂꯣ ꯇꯧꯗꯣꯏꯅꯤ? ꯏꯚꯟ ꯃꯅꯤꯄꯨꯔ ꯄꯨꯂꯤꯁ ꯐꯥꯎꯗ ꯉꯥꯎꯋꯦꯕ꯫ ꯉꯔꯥꯡꯒꯤ ꯑꯣꯔꯗꯔ ꯐꯥꯎ ꯐꯖꯅ ꯗꯥꯏꯖꯦꯁ ꯇꯧꯕ ꯂꯣꯏꯗ꯭ꯔꯤ꯫ ꯑꯅꯧꯕ ꯑꯗꯣ ꯉꯁꯤ ꯑꯅꯧꯕ ꯑꯃ ꯊꯣꯛꯄꯁꯦ, ꯁꯝꯇꯥꯏꯝꯁ ꯑꯩꯈꯣꯏꯒꯤ ꯉꯁꯥꯏꯒꯤ ꯐꯤꯜꯗ ꯆꯠꯆꯔꯤꯕ ꯑꯩꯈꯣꯏꯕꯨꯗꯤ ꯑꯗꯨꯝ ꯁꯤꯡꯖꯃꯩ 360ꯅꯦ ꯍꯥꯏꯕ ꯃꯇꯝꯗ ꯔꯤꯀꯣꯛꯅꯥꯏꯁ ꯇꯧꯕꯤꯗꯅ, "ꯑꯦ, ꯇꯧ, ꯇꯧ, ꯇꯧ" ꯍꯥꯏꯕ ꯑꯗꯨꯝ ꯁꯞꯄꯣꯔꯠꯁꯦ ꯑꯗꯨꯝ ꯐꯪꯉꯦ꯫ ꯑꯗꯨꯒ ꯉꯁꯥꯏ ꯃꯦꯗꯤꯌꯥ ꯑꯣꯏꯅ ꯂꯩꯖꯕꯅꯤꯅ ꯑꯩꯈꯣꯏꯅꯀꯣ, ꯃꯦꯗꯤꯌꯥ ꯍꯥꯏ, ꯑꯦꯁꯇꯥꯕ꯭ꯂꯤꯁ ꯃꯦꯗꯤꯌꯥ ꯑꯃ ꯅꯠꯇ꯭ꯔꯁꯨ ꯕ꯭ꯂꯣꯒꯔ ꯑꯣꯏꯅ ꯂꯩꯔꯒꯁꯨ ꯃꯌꯥꯝꯅ ꯑꯗꯨꯝ ꯈꯪꯕꯤꯌꯦꯕ ꯑꯩꯈꯣꯏꯁꯦ꯫ ꯑꯗꯨꯒꯤꯗꯃꯛꯇ ꯄ꯭ꯔꯣꯕ꯭ꯂꯦꯝ ꯂꯩꯇ꯭ꯔꯒꯁꯨ, ꯉꯁꯥꯏꯒꯤ ꯗꯦꯂꯤꯚꯔꯤ ꯆꯠꯄ ꯏꯆꯤꯜ ꯏꯅꯥꯎꯁꯤꯡꯁꯦ ꯄꯨꯂꯤꯁꯁꯤꯡꯅꯒꯗꯤ ꯀꯃꯥꯏ ꯀꯃꯥꯏ, ꯀꯔꯝꯕ ꯃꯑꯣꯡꯗ ꯇ꯭ꯔꯤꯠ ꯇꯧꯏ? ꯗꯤꯇꯦꯟ ꯇꯧꯕꯒꯤ ꯀꯩꯅꯣꯒꯗꯤ ꯌꯥꯎꯈꯤꯕ꯭ꯔꯥ? ꯑꯦꯛꯁꯄꯤꯔꯤꯌꯦꯟꯁꯀꯗꯤ ꯂꯩꯕ꯭ꯔꯥ? ꯀꯃꯥꯏ ꯀꯃꯥꯏ, ꯑꯩꯈꯣꯏꯅ ꯁꯨꯝ ꯊꯦꯡꯅꯖꯕꯗ ꯈꯔꯗꯤ ꯌꯥꯎꯈꯤꯕ ꯃꯥꯜꯂꯦ, ꯁꯤꯃꯛꯀꯤ ꯅꯠꯇ꯭ꯔꯒꯁꯨ꯫ ꯀꯩ ꯀꯩ ꯈꯔ ꯌꯥꯎꯈ꯭ꯔꯦ꯫ ꯑꯩ ꯑꯗꯨꯒꯤ ꯄꯣꯠꯇꯣ ꯑꯩ ꯍꯥꯏꯖꯒꯦ꯫ ꯐꯨꯗ ꯋꯥꯏꯐꯥꯏꯒꯤ ꯈꯔ ꯑꯦꯝꯄ꯭ꯂꯣꯏ ꯈꯔ ꯗꯤꯇꯦꯟ ꯇꯧꯕꯒꯤ ꯃꯇꯥꯡꯗ ꯌꯥꯎꯈꯤꯕꯅꯦ꯫ ꯑꯗꯣ ꯃꯣꯏꯒꯤ ꯑꯣꯔꯗꯔꯗꯨꯗꯅꯦ, ꯏ-ꯀꯃꯔꯁ ꯌꯥꯔꯒ ꯐꯨꯗ ꯗꯦꯂꯤꯚꯔꯤ ꯁꯔꯚꯤꯁ ꯌꯥꯔꯛꯇꯕꯅꯦꯕ꯫ ꯑꯗꯣ ꯑꯩ ꯋꯥꯈꯜꯗꯗꯤ ꯇꯁꯦꯡꯅ ꯏ-ꯀꯃꯔꯁ ꯑꯗꯨꯗꯤ ꯁꯦꯀꯦꯟꯗꯔꯤꯅꯤꯀꯣ꯫ ꯑꯩ ꯏꯁꯥꯅ ꯕꯤꯖꯤꯅꯦꯁ ꯇꯧꯔꯒꯁꯨ ꯏꯁꯥꯒꯤ ꯀꯥꯟꯅꯕꯩꯗꯃꯛꯇ ꯑꯩꯈꯣꯏꯁꯦ ꯁꯞꯄꯣꯔꯠ ꯇꯧ ꯑꯩ ꯍꯥꯏꯅꯤꯡꯗꯦꯕ ꯃꯇꯝꯗꯨꯗꯗꯤ꯫ ꯃꯔꯝꯗꯤ ꯆꯥꯕꯒ ꯑꯇꯣꯞꯄ ꯑꯍꯦꯟꯕ ꯏꯁꯦꯟꯁꯤꯌꯦꯜꯁꯤꯒꯗꯤ ꯆꯥꯕꯗꯨꯅ ꯂꯨꯗꯣꯏꯅꯦꯕ꯫ ꯑꯗꯣ ꯃꯇꯝꯗꯨꯗ ꯑꯩꯁꯨ ꯅꯨꯡꯉꯥꯏꯇꯦ, ꯃꯔꯝꯗꯤ ꯑꯦꯁ ꯑ ꯏ-ꯀꯃꯔꯁ ꯄ꯭ꯂꯦꯠꯐꯣꯝꯗ ꯊꯕꯛ ꯇꯧꯃꯤꯟꯅꯔꯨꯕꯅꯤꯅ, ꯑꯗꯨꯗꯤ ꯐꯨꯗ ꯋꯥꯏꯐꯥꯏꯒꯤ ꯑꯣꯏꯔꯁꯨ ꯑꯇꯣꯞꯄ ꯑꯦꯅꯤ ꯑꯣꯏꯔꯁꯨ ꯗꯦꯂꯤꯚꯔꯤ ꯑꯦꯖꯦꯟꯗꯒ ꯑꯗꯨꯃꯥꯏꯅ ꯇꯧꯕꯗꯣ ꯑꯩ ꯅꯨꯡꯗꯤ ꯅꯨꯡꯉꯥꯏꯇꯦ꯫ ꯃꯔꯝꯗꯤ ꯐꯥꯗꯅ ꯈꯣꯠꯇꯅ ꯗꯤꯇꯦꯟ ꯇꯧꯕ, ꯑꯣꯔꯗꯔ ꯈꯪꯗ꯭ꯔꯥ, ꯄꯥꯕ ꯊꯣꯛꯇ꯭ꯔꯥ ꯀꯥꯏꯅꯀꯣ ꯑꯩꯈꯣꯏ ꯊꯦꯡꯅꯖꯩ ꯑꯗꯨꯒꯨꯝꯕ꯫ ꯑꯗꯣ ꯏꯚꯟ ꯑꯩꯈꯣꯏꯁꯨ ꯅꯨꯡꯇꯤꯒꯤ DC order ꯀꯩ ꯊꯣꯛꯀꯦ ꯑꯩꯈꯣꯏ ꯌꯦꯡꯉꯦꯕ ꯅꯨꯡꯇꯤꯒꯤ꯫ ꯀꯩ ꯄꯣꯠ ꯂꯥꯛꯈ꯭ꯔꯦ, ꯏꯟꯐꯣꯔꯃꯦꯁꯟ ꯀꯩ ꯂꯩ, ꯀꯣꯚꯤꯗ ꯄꯦꯁꯦꯟ ꯀꯌꯥꯝ ꯂꯩꯈ꯭ꯔꯦ, ꯀꯌꯥꯝ ꯔꯤꯀꯕꯔꯤ ꯇꯧꯈ꯭ꯔꯦ, ꯗꯦꯠ ꯔꯦꯠ ꯀꯌꯥꯅꯣ, ꯑꯗꯩꯗꯤ ꯔꯤꯀꯕꯔꯤ ꯔꯦꯠ ꯀꯌꯥꯅꯣ, ꯑꯩꯈꯣꯏ ꯌꯥꯝ ꯌꯦꯡꯖꯔꯤꯅꯦꯕ꯫ ꯃꯔꯝꯗꯤ ꯑꯩꯈꯣꯏꯅ ꯁꯔꯚꯤꯁ ꯇꯧꯕ ꯆꯠꯇꯣꯏꯅꯤ, ꯑꯩꯈꯣꯏ ꯑꯗꯨꯒꯤ ꯅꯣꯂꯦꯖ ꯂꯩꯇ꯭ꯔꯒꯗꯤ ꯌꯥꯔꯣꯏꯗꯣꯏꯅꯦꯕ꯫ ꯑꯗꯨꯅ ꯁꯤꯒꯤ ꯃꯇꯥꯡꯁꯤꯃꯗꯤ ꯑꯩꯈꯣꯏ ꯌꯥꯝ ꯆꯦꯛꯁꯤꯟꯅꯗꯤ ꯍꯣꯠꯅꯖꯩ꯫ ꯇꯧꯕꯇꯕꯨ ꯁꯝꯇꯥꯏꯝꯁ ꯑꯗꯨꯒꯤ ꯊꯦꯡꯅꯈꯤꯕ ꯅꯨꯡꯉꯥꯏꯇꯕꯗꯣ ꯑꯩ ꯑꯗꯨꯃꯗꯤ ꯑꯩ ꯍꯧꯖꯤꯛꯁꯨ ꯑꯗꯨꯝ ꯂꯩ꯫ ꯃꯔꯝꯗꯤ ꯇꯦꯔꯥ ꯕꯖꯥꯔꯗꯅ ꯑꯩ ꯖꯒꯥꯗꯣ, ꯑꯩ ꯖꯒꯥ ꯑꯗꯨꯝ ꯅꯤꯡꯁꯤꯡꯉꯤꯀꯣ, ꯑꯩ ꯁꯣꯁꯤꯌꯦꯜ ꯃꯤꯗꯤꯌꯥꯗ ꯎꯈꯤꯕꯅꯤ꯫ ꯇꯦꯔꯥ ꯕꯖꯥꯔꯗ ꯐꯨꯗ ꯋꯥꯏꯐꯥꯏꯒꯤ ꯇꯤꯝ ꯈꯔ ꯃꯣꯏꯅ ꯗꯤꯇꯦꯟ ꯇꯧꯔꯒ ꯊꯝꯈꯤꯕꯅꯦꯕ꯫ ꯇꯁꯦꯡꯅ ꯗꯤꯇꯦꯟ ꯇꯧꯕ ꯍꯥꯏꯗꯣ ꯗꯤꯇꯦꯟ ꯇꯧꯕꯒꯤ ꯃꯍꯨꯠꯇ ꯌꯥꯔꯤꯕ ꯄꯣꯠꯅꯦ꯫ ꯑꯇꯣꯞꯄ ꯏ-ꯀꯃꯔꯁꯀꯤ ꯌꯥꯔꯒ ꯐꯨꯗ ꯋꯥꯏꯐꯥꯏꯒꯤ ꯀꯩꯗꯧꯕ ꯌꯥꯔꯣꯏꯗꯣꯏꯅꯣ? ꯇꯁꯦꯡꯅ ꯍꯥꯏꯖꯔꯕꯗ ꯃꯇꯝꯗꯨꯗ ꯑꯩꯈꯣꯏꯒꯤ, ꯀꯩ ꯍꯥꯏꯅꯤ, ꯑꯩꯈꯣꯏꯅꯁꯨ ꯌꯥꯝ ꯀꯟꯅ ꯀꯥ ꯍꯦꯟꯅꯗꯤ ꯍꯥꯏꯖꯅꯤꯡꯗ꯭ꯔꯦ꯫ ꯃꯌꯥꯝꯅꯁꯨ ꯏ-ꯀꯃꯔꯁ ꯍꯥꯏꯁꯦ ꯇꯁꯦꯡꯅ ꯑꯅꯧꯕ ꯇꯔꯝ ꯑꯣꯏꯅ ꯂꯩ ꯇꯥꯔꯒꯁꯨ, ꯇꯁꯦꯡꯅ ꯐꯤꯜꯁꯤꯗ ꯆꯪꯕ ꯏꯆꯤꯟ ꯏꯅꯥꯎꯁꯤꯡꯅꯗꯤ ꯏ-ꯀꯃꯔꯁ ꯍꯥꯏꯔꯒꯗꯤ ꯑꯦꯕ꯭ꯔꯤꯊꯤꯡ ꯑꯩꯈꯣꯏꯒꯤ ꯏꯂꯦꯛꯇ꯭ꯔꯣꯅꯤꯛ ꯃꯦꯗꯤꯌꯝꯗ ꯊ꯭ꯔꯨ ꯐꯣꯟ ꯀꯣꯜꯁ ꯅꯠꯇ꯭ꯔꯒꯅ ꯐꯦꯁꯕꯨꯛ ꯑꯣꯏꯔꯁꯨ, ꯏꯟꯁꯇꯥꯒ꯭ꯔꯥꯝ ꯑꯣꯏꯔꯁꯨ, ꯅꯠꯇ꯭ꯔꯒꯅ ꯑꯩꯈꯣꯏꯒꯤ ꯑꯦꯞ ꯑꯃꯒꯤ ꯊ꯭ꯔꯨꯗ ꯑꯣꯔꯗꯔ ꯇꯧꯗꯅ ꯈꯣꯠꯇꯅ ꯌꯨꯝ ꯐꯥꯎ ꯌꯧꯍꯜꯂꯛꯄꯒꯤ ꯁꯔꯚꯤꯁ ꯑꯃ ꯄꯤꯕꯤꯔꯤꯕ ꯁꯔꯚꯤꯁꯁꯦ ꯑꯩꯈꯣꯏꯅ ꯏ-ꯀꯃꯔꯁꯅꯦꯅ ꯑꯣꯜ ꯇꯨꯒꯦꯗꯔ ꯑꯩꯈꯣꯏ ꯋꯤꯀꯤꯄꯤꯗꯤꯌꯥꯗꯁꯨ ꯑꯗꯨꯝ ꯎꯕꯤꯔꯝꯒꯅꯤ ꯃꯌꯥꯝꯅꯁꯨ ꯍꯦꯟꯅ꯫ ꯏ-ꯀꯃꯔꯁꯁꯦ ꯌꯥꯝ ꯆꯥꯎꯕ ꯑꯃꯅꯦꯕ꯫ ꯑꯦꯕ꯭ꯔꯤꯊꯤꯡ ꯑꯩꯈꯣꯏ ꯏꯟꯇꯔꯅꯦꯠꯀꯤ ꯊ꯭ꯔꯨꯗ, ꯇꯦꯂꯤꯐꯣꯅꯤꯛ ꯁꯤꯒꯤ ꯈꯨꯠꯊꯥꯡꯁꯦ ꯆꯠꯄꯁꯤꯡꯁꯦ ꯑꯗꯨꯝ ꯏ-ꯀꯃꯔꯁ ꯆꯤꯡꯉꯦꯅ ꯑꯗꯨꯝ ꯌꯥꯎꯕꯁꯨ ꯂꯩꯕꯅꯤ꯫ ꯃꯌꯥꯝꯅꯁꯨ ꯑꯗꯨꯝ ꯁꯔꯆ ꯇꯧꯕꯤꯌꯨ꯫ ꯑꯗꯣ ꯃꯇꯝꯗꯣ ꯈꯤꯇꯪ ꯃꯤꯁꯑꯟꯗꯔꯁꯇꯦꯟꯗꯤꯡ ꯈꯔ ꯊꯣꯛꯈꯤꯕ ꯃꯥꯜꯂꯦ꯫ ꯏ-ꯀꯃꯔꯁ ꯍꯥꯏꯔꯀꯥꯟꯗ ꯖꯥꯏꯟ ꯀꯝꯄꯅꯤ ꯑꯆꯧ ꯑꯆꯧꯕ ꯃꯄꯥꯟꯗꯒꯤ ꯆꯪꯉꯛꯄ ꯀꯝꯄꯅꯤ ꯁꯤꯈꯛ ꯎꯕꯤꯈꯤꯕ꯫ ꯑꯗꯨꯒ ꯃꯅꯤꯄꯨꯔꯒꯤ ꯑꯣꯏꯅ ꯃꯆꯥ ꯃꯆꯥ ꯇꯦꯛ ꯇꯦꯛ ꯍꯧꯗꯅ ꯂꯩꯖꯔꯤꯕ ꯃꯌꯥꯝ, ꯐꯨꯗ ꯗꯦꯂꯤꯚꯔꯤ ꯃꯌꯥꯝ, ꯃꯌꯥꯝꯒꯤ ꯍꯤꯡꯅꯕ ꯒ꯭ꯔꯣꯁꯔꯤꯁ ꯄꯤꯗꯅ, ꯏꯚꯟ ꯑꯣꯜꯃꯥꯔꯠ ꯐꯥꯎꯗ ꯁꯤꯒꯤꯁꯦ ꯈꯨꯗꯣꯡꯊꯤꯕꯁꯦ ꯊꯦꯡꯅꯕꯤꯔꯝꯒꯗꯣꯏꯅꯦꯕ꯫ ꯑꯗꯨꯃꯥꯏꯅ ꯏ-ꯀꯃꯔꯁꯀꯤ ꯑꯩꯈꯣꯏ ꯃꯤꯅꯤꯡꯁꯦ ꯈꯤꯇꯪ ꯃꯇꯝꯗꯨꯗ ꯈꯤꯇꯪ ꯒꯦꯞ ꯈꯤꯇꯪ ꯂꯩꯈꯤꯕꯒꯤ ꯃꯑꯣꯡ ꯑꯃꯁꯨ ꯁꯨꯝ ꯇꯧꯈꯤꯕꯗꯣ ꯈꯤꯇꯪ ꯍꯟꯗꯛꯇꯤ ꯀꯣꯛꯀꯗꯧ ꯃꯥꯜꯂꯦ꯫ ꯑꯅꯧꯕ ꯑꯃꯁꯨ ꯑꯣꯏꯗ꯭ꯔꯕꯅꯤꯅ, ꯃꯃꯥꯡꯗꯁꯨ ꯑꯣꯔꯗꯔ ꯑꯃꯅ ꯒ꯭ꯌꯥꯟ ꯇꯥꯍꯟꯈ꯭ꯔꯕꯅꯤꯅ ꯃꯌꯥꯝꯁꯦ꯫ ꯑꯩꯈꯣꯏꯅꯁꯨ ꯁꯨꯝ ꯑꯩꯈꯣꯏꯗꯐꯥꯎ ꯍꯪꯉꯛꯑꯦꯕ, ꯑꯩꯈꯣꯏꯁꯦ ꯑꯆꯥꯄꯣꯠ ꯀꯩꯀꯥ ꯊꯤꯟꯕꯅꯦ, ꯑꯩꯈꯣꯏꯁꯦ ꯏ-ꯀꯃꯔꯁ ꯆꯤꯡꯗꯕ꯭ꯔꯥ? ꯑꯝꯇ ꯋꯤꯀꯤꯄꯤꯗꯤꯌꯥꯗ ꯑꯝꯇ ꯌꯦꯡꯉꯣ, ꯀꯩꯗꯧꯔꯒꯦ ꯏ-ꯀꯃꯔꯁ ꯍꯥꯏꯁꯦ ꯁꯤꯅꯤ ꯁꯤꯅꯤ ꯄꯜꯂꯤꯅꯦ ꯍꯥꯏꯕ꯫ ꯂꯣꯏꯅꯃꯛ ꯀꯚꯔ ꯇꯧꯔꯤꯅꯦ꯫ ꯑꯗꯨꯏꯁꯨ ꯈꯤꯇꯪ ꯑꯩꯈꯣꯏꯅ ꯃꯤ ꯈꯨꯗꯤꯡꯃꯛ ꯆꯪꯉ ꯇꯥꯛꯎꯕꯗꯤ ꯈꯨꯗꯣꯡ ꯆꯥꯗꯦꯗꯅ꯫ ꯑꯗꯨꯅ ꯃꯇꯝꯗꯨꯗ ꯈꯤꯇꯪ ꯈꯨꯗꯣꯡ ꯊꯤꯈꯤꯕ ꯍꯥꯏꯒꯗ꯭ꯔꯥ, ꯃꯌꯥꯝ ꯒꯦꯞ ꯂꯩꯕ ꯍꯥꯏꯒꯗ꯭ꯔꯥ ꯂꯩ꯫ ꯑꯗꯣ ꯑꯩꯅ ꯁꯨꯝ ꯃꯔꯛꯇ ꯁꯨꯝ ꯍꯪꯖꯅꯤꯡꯉꯛꯏꯁꯦ, ꯑꯩꯈꯣꯏꯒꯤ ꯑꯦꯝꯄ꯭ꯂꯣꯌꯤꯁꯦ ꯑꯩꯈꯣꯏ ꯑꯣꯜꯃꯥꯔꯠꯇꯒꯤ ꯖꯦꯅꯦꯔꯦꯠ ꯇꯧꯏ ꯍꯥꯏ꯫ ꯑꯩꯈꯣꯏ ꯃꯆꯥ, ꯑꯩꯈꯣꯏ ꯃꯁꯥ, ꯑꯩꯈꯣꯏꯒꯤ ꯃꯇꯤꯛ, ꯑꯩꯈꯣꯏ ꯁ꯭ꯃꯥꯔꯠ ꯐꯣꯟꯗꯤ ꯄꯥꯏꯖꯔꯒ, ꯒꯥꯔꯤ ꯃꯆꯥ ꯑꯃꯗꯤ ꯄꯥꯏꯖꯔꯒ, ꯑꯩꯈꯣꯏ ꯂꯦꯝꯅ ꯁꯨꯝ ꯂꯩꯕ ꯏꯆꯤꯟ ꯏꯅꯥꯎꯁꯤꯡꯁꯨ ꯑꯗꯨꯝ ꯌꯥꯎꯕꯤꯔꯝꯒꯅꯤ ꯍꯥꯏꯅ ꯈꯜꯂꯤ ꯉꯁꯤꯒꯤ ꯄ꯭ꯔꯣꯒ꯭ꯔꯥꯝꯁꯤꯗ꯫ ꯑꯣꯜꯃꯥꯔꯠꯀꯤ ꯃꯥꯏꯀꯩꯗꯒꯤ ꯀꯔꯤ ꯀꯔꯤ ꯈꯨꯗꯣꯡꯆꯥꯕꯒꯗꯤ ꯄꯤꯕꯤꯕꯒꯗꯤ ꯉꯝꯅꯤ? ꯃꯔꯨꯑꯣꯏꯅ ꯑꯩꯈꯣꯏ ꯁ꯭ꯃꯥꯔꯠ ꯐꯣꯟ ꯄꯥꯏꯔꯕ ꯅꯍꯥꯔꯣꯜꯁꯤꯡ, ꯌꯨꯠꯁꯤꯡꯗ ꯀꯔꯤ ꯀꯔꯤ ꯈꯨꯗꯣꯡꯆꯥꯕꯒꯗꯤ ꯄꯤꯕꯤꯕꯒꯗꯤ ꯉꯝꯒꯅꯤ ꯍꯥꯏꯅꯒꯗꯤ ꯊꯥꯖꯩ? ꯏꯇꯥꯎꯒꯤ ꯄꯥꯎꯈꯨꯝꯗꯨ ꯄꯤꯗ꯭ꯔꯤꯉꯩꯗ ꯑꯩ ꯋꯥ ꯃꯇꯦꯛ ꯑꯃꯇꯪ ꯊꯝꯖꯒꯦꯕꯀꯣ꯫ ꯍꯧꯖꯤꯛ ꯃꯇꯝꯁꯦ ꯌꯥꯝ ꯁꯦꯡꯅ ꯍꯥꯏꯔꯒꯗꯤ ꯍꯥꯟꯅꯒꯤ ꯑꯗꯨꯃꯥꯏꯅ ꯇ꯭ꯔꯦꯗꯤꯁꯅꯦꯜꯒꯤ ꯋꯥꯔꯛ ꯃꯇꯝ ꯀꯩꯁꯨ ꯑꯣꯏꯔꯛꯑꯔꯣꯏ ꯆꯍꯤ ꯈꯔꯒꯤ ꯃꯇꯨꯡꯗꯀꯣ꯫ ꯏꯚꯟ ꯑꯩꯈꯣꯏꯅ ꯈꯪꯉꯛꯄꯗ ꯅꯣꯀꯤꯌꯥ 1100 ꯑꯇꯩ ꯍꯧꯔꯛꯏꯅꯦ, ꯍꯧꯖꯤꯛ ꯁ꯭ꯃꯥꯔꯠ ꯐꯣꯟꯁꯤꯗ ꯁꯤꯗ ꯂꯣꯏꯅꯃꯛ ꯌꯥꯎꯁꯜꯂꯛꯑꯕꯅꯦꯕ꯫ ꯑꯗꯨꯅ ꯃꯇꯝ ꯈꯔꯒꯤ ꯃꯇꯨꯡꯗ ꯑꯦꯕ꯭ꯔꯤ ꯗꯤꯄꯥꯔꯠꯃꯦꯟ ꯈꯨꯗꯤꯡꯃꯛꯁꯦ ꯑꯩ ꯋꯥꯈꯜꯗ ꯄꯦꯄꯔꯂꯦꯁ ꯑꯣꯏꯔꯛꯑꯅꯤꯅ ꯈꯟꯖꯩ꯫ ꯑꯗꯨꯅ ꯍꯣꯏ, ꯑꯩꯈꯣꯏꯒꯤꯁꯦ ꯃꯤꯅ ꯀꯥꯇꯨꯀꯥꯔꯟꯒ ꯃꯥꯟꯒꯗ꯭ꯔꯗꯤ ꯑꯩ ꯈꯪꯗꯦꯀꯣ, ꯃꯔꯝꯗꯤ ꯐꯣꯟ ꯄꯥꯏꯔꯒ ꯀꯃꯥꯏꯅ ꯕꯤꯖꯤꯅꯦꯁ ꯇꯧꯗꯣꯏꯅꯣ, ꯊꯕꯛ ꯇꯧꯗꯣꯏꯅꯣ, ꯀꯔꯕꯥꯔ ꯇꯧꯍꯟꯗꯣꯏꯅꯣ, ꯄꯩꯁꯥ ꯇꯥꯜꯍꯟꯗꯣꯏꯅꯣ ꯀꯥꯏꯅ ꯍꯥꯏꯔꯛꯄ ꯌꯥꯎꯔꯛꯀꯅꯤ ꯁꯝꯇꯥꯏꯝꯁ ꯑꯗꯨꯝ꯫ ꯇꯧꯕꯇꯕꯨ ꯑꯩꯈꯣꯏꯒꯤ ꯇꯦꯛꯅꯣꯂꯣꯖꯤ ꯈꯤꯇꯪ ꯗꯦꯕꯂꯞ ꯇꯧꯗ꯭ꯔꯤꯕꯒꯤ, ꯆꯍꯤ ꯈꯤꯇꯪ ꯉꯥꯏꯊꯣꯛ ꯉꯥꯏꯁꯤꯟꯗ ꯑꯩꯈꯣꯏꯅ ꯈꯤꯇꯪ ꯁꯣꯊꯈꯤꯕꯩꯗꯤ ꯈꯪꯗ꯭ꯔꯦ, ꯑꯗꯨꯃꯗꯤ ꯃꯇꯝꯒꯤ ꯃꯇꯨꯡ ꯏꯟꯅ ꯑꯍꯣꯡꯕ ꯂꯥꯛꯀꯅꯤ꯫ ꯈꯤꯇꯪ ꯆꯍꯤ 2-3ꯒꯤ ꯃꯇꯨꯡꯗ ꯑꯩꯈꯣꯏꯅ ꯍꯧꯖꯤꯛ ꯍꯧꯖꯤꯛ ꯇꯧꯔꯤꯕ ꯐꯣꯟꯒꯤ ꯊ꯭ꯔꯨꯗꯒꯤ ꯁꯣꯁꯤꯌꯦꯜ ꯃꯤꯗꯤꯌꯥꯗ ꯄꯣꯠ ꯆꯩ ꯄ꯭ꯔꯃꯣꯠ ꯇꯧꯔꯒ, ꯁꯦꯜ ꯇꯧꯍꯜꯂꯒ, ꯑꯣꯔꯗꯔ ꯂꯧꯔꯒ, ꯁꯦꯂꯔꯤ ꯁꯥꯗꯅ ꯈꯣꯠꯇꯅ ꯑꯦꯝꯄ꯭ꯂꯣꯏ ꯖꯦꯅꯦꯔꯦꯠ ꯇꯧꯔꯤꯁꯦ, ꯁꯤꯁꯦ ꯑꯩꯅ ꯑꯣꯜ ꯃꯥꯔꯠꯇ ꯑꯣꯏꯕꯅꯤꯅ ꯈꯤꯇꯪ ꯄꯤꯛꯄꯅꯤꯅ ꯑꯩ ꯈꯤꯇꯪ ꯇꯞꯊꯈꯤꯕꯗꯤ ꯌꯥꯏ꯫ ꯖꯥꯏꯟ ꯀꯝꯄꯅꯤ ꯑꯆꯧ ꯑꯆꯧꯕ, ꯒꯨꯒꯜ, ꯑꯦꯃꯥꯖꯣꯟ, ꯑꯗꯩꯗꯤ ꯏꯚꯟ ꯐ꯭ꯂꯤꯞꯀꯥꯔꯠ ꯂꯩꯔꯤꯕ ꯃꯣꯏ ꯃꯌꯥꯝꯁꯦ ꯀꯝꯄꯜꯁꯔꯤ ꯌꯥꯝ ꯊꯨꯕ ꯃꯇꯝꯗ ꯁꯤꯒꯤ ꯀꯩꯅꯣꯁꯤꯗ ꯇ꯭ꯔꯦꯟꯁꯤꯗ ꯍꯣꯡꯈ꯭ꯔꯅꯦꯕ꯫ ꯃꯔꯝꯗꯤ ꯍꯧꯖꯤꯛ ꯃꯣꯏꯒꯤ ꯄ꯭ꯔꯣꯖꯦꯛꯇ ꯃꯣꯏꯁꯨ ꯌꯥꯔꯤꯈꯩ ꯑꯦꯝꯄ꯭ꯂꯣꯏꯁꯦ ꯀꯃꯥꯏꯅ ꯖꯦꯅꯦꯔꯦꯠ ꯇꯧꯁꯤꯒꯦ, ꯁꯦꯂꯔ ꯀꯃꯥꯏꯅ ꯌꯥꯝꯈꯠꯍꯟꯁꯤꯒꯦ, ꯄꯣꯠ ꯁꯦꯜꯁ ꯀꯃꯥꯏꯅ ꯇꯧꯁꯤꯒꯦ, ꯁꯦ ꯂꯣꯏꯅꯃꯛ ꯈꯪꯅꯔꯤꯅꯦꯕ꯫ ꯑꯗꯨꯅ ꯇꯁꯦꯡꯅ ꯍꯥꯏꯔꯒꯗꯤ ꯗꯤꯖꯤꯇꯦꯜ ꯃꯥꯔꯀꯦꯇꯤꯡ ꯀꯣꯔꯁ ꯃꯆꯥ ꯑꯃ ꯇꯧꯔꯒ, ꯇꯤꯝ ꯇꯤꯝ ꯁꯦꯝꯒꯠꯂꯒ ꯄꯩꯁꯥ ꯇꯥꯟꯕꯁꯦ ꯑꯗꯨꯝ ꯌꯥꯅꯕ ꯃꯑꯣꯡꯗ ꯁꯤꯜꯂꯛꯑꯅꯤ꯫ ꯑꯗꯨꯒ ꯑꯣꯖꯥ ꯁꯥꯔꯅ, ꯏꯇꯥꯎꯅ ꯉꯁꯥꯏ ꯍꯥꯏꯕꯤꯈꯤꯕ ꯉꯁꯥꯏꯒꯤ ꯋꯥꯍꯪꯒꯤ ꯄꯥꯎꯈꯨꯝꯗꯣ ꯑꯩ ꯄꯤꯖꯔꯒꯦ꯫ ꯃꯅꯤꯄꯨꯔꯗ ꯊꯕꯛ ꯇꯧꯕꯒꯤ ꯀꯩꯅꯣꯁꯦ ꯌꯥꯝ ꯅꯦꯝꯃꯦ, ꯑꯦꯝꯄ꯭ꯂꯣꯌꯤ ꯔꯦꯠꯁꯦ ꯌꯥꯝ ꯅꯦꯝꯃꯦꯀꯣ꯫ ꯑꯗꯨꯗꯤ ꯑꯦꯝꯄ꯭ꯂꯣꯌꯤ ꯖꯦꯅꯦꯔꯦꯠ ꯇꯧꯕ ꯌꯥꯕ ꯀꯝꯄꯅꯤ ꯑꯆꯧ ꯑꯆꯧꯕꯁꯨ ꯃꯅꯤꯄꯨꯔꯗ ꯀꯩꯁꯨ ꯂꯩꯇꯦ꯫ ꯃꯥꯏꯀ꯭ꯔꯣ ꯐꯥꯏꯅꯥꯟꯁꯀꯨꯝꯕ, ꯑꯗꯨꯗꯤ ꯕꯦꯡꯛꯀꯨꯝꯕ ꯈꯔ, ꯄ꯭ꯔꯥꯏꯚꯦꯠ ꯁꯦꯛꯇꯔ ꯃꯆꯥ ꯃꯁꯨ ꯈꯔ ꯅꯠꯇꯅ꯫ ꯈꯔ ꯍꯥꯏꯁꯦ ꯑꯩꯅ ꯃꯣꯏꯗ ꯌꯥꯝ ꯄꯤꯛꯏ ꯍꯥꯏꯕꯒꯤ ꯋꯥ ꯅꯠꯆꯗꯦ꯫ ꯇꯧꯕꯇꯕꯨ ꯀꯝꯄꯤꯇꯤꯕꯂꯤ ꯇꯧꯕꯗ ꯌꯥꯕ ꯅꯠꯇꯦꯕ꯫ ꯒꯨꯒꯜꯅꯒ ꯄꯤꯔꯤꯕ, ꯇꯦꯁꯂꯥꯅꯒ ꯇꯧꯔꯤꯕ ꯁꯨꯃꯥꯏꯅ ꯇꯧ ꯀꯩꯁꯨ ꯉꯝꯕ ꯅꯠꯇꯦꯕ꯫ ꯃꯔꯝꯗꯤ ꯃꯣꯏꯒꯤꯗꯨꯗꯤ ꯃꯦꯟ ꯄꯥꯋꯔ ꯑꯃꯗ ꯀꯟꯐꯥꯏꯟ ꯇꯧꯔꯒ ꯂꯩꯕ ꯄꯣꯠ ꯑꯣꯏꯒꯜꯂꯦꯕ꯫ ꯇꯧꯕꯇꯕꯨ ꯑꯣꯜ ꯃꯥꯔꯠꯅ ꯇꯧꯖꯔꯤꯁꯤꯗꯤ ꯑꯩꯈꯣꯏ ꯗꯤꯖꯤꯇꯦꯜ ꯄ꯭ꯂꯦꯠꯐꯣꯝ ꯅꯠꯇ꯭ꯔꯒꯅ ꯁꯣꯁꯤꯌꯦꯜ ꯃꯤꯗꯤꯌꯥ ꯄ꯭ꯂꯦꯠꯐꯣꯝ ꯁꯤꯖꯤꯟꯅꯔꯒ ꯄꯣꯠꯁꯤꯡꯁꯦ ꯄ꯭ꯔꯃꯣꯠ ꯇꯧꯔꯒ ꯁꯦꯜꯁ ꯇꯧꯅꯕꯅ ꯁꯤꯟꯖꯕꯅꯦ, ꯌꯥꯝ ꯁꯦꯡꯅ ꯍꯥꯏꯔꯒꯗꯤꯀꯣ꯫ ꯍꯧꯖꯤꯛ ꯑꯩꯈꯣꯏꯒꯤ ꯑꯦꯝꯄ꯭ꯂꯣꯌꯤꯁꯦ 70 ꯄ꯭ꯂꯁ ꯂꯩ, 80 ꯈꯤꯇꯪ ꯌꯧꯐꯥꯠꯇꯦ꯫ ꯑꯗꯨꯒ ꯏꯟꯗꯥꯏꯔꯦꯛ ꯑꯦꯝꯄ꯭ꯂꯣꯌꯤ ꯍꯥꯏꯇꯥꯔꯦꯀꯣ, ꯑꯩꯈꯣꯏꯒ ꯄꯥꯔꯠꯅꯔ ꯑꯣꯏꯃꯤꯟꯅꯔꯒ ꯑꯩꯈꯣꯏꯒꯤ ꯃꯅꯤꯄꯨꯔꯒꯤ ꯀꯥꯆꯤꯟ ꯀꯣꯌꯥꯗꯒꯤ ꯃꯥ ꯑꯣꯐꯤꯁꯇ ꯁꯨꯡꯂꯥꯛ ꯂꯥꯛꯇꯕꯤꯗ ꯃꯌꯨꯝꯗ ꯂꯩ ꯂꯩꯅ ꯄꯩꯁꯥ ꯈꯤꯇꯪ ꯄꯣꯀꯦꯠ ꯃꯅꯤꯗ ꯑꯣꯏꯔꯁꯨ, ꯑꯗꯨꯗ ꯁ꯭ꯀꯨꯜꯒꯤ ꯁꯥꯇ꯭ꯔ ꯑꯃ ꯑꯣꯏꯔꯒ ꯑꯣꯇꯣ ꯚꯔꯥ ꯌꯥꯝ ꯋꯥꯡꯉꯦ, ꯌꯥꯝ ꯁꯦꯡꯅ ꯍꯥꯏꯔꯒꯗꯤ ꯍꯧꯖꯤꯛꯀꯣ꯫ ꯁꯥꯇ꯭ꯔ ꯑꯃꯅ ꯂꯥꯏꯔꯤꯛ ꯇꯝ ꯆꯠꯄꯗ ꯑꯞ ꯗꯥꯎꯟꯗꯨꯗ ꯂꯨꯄꯥ 3,000-4,000ꯃꯨꯛ ꯆꯪꯉꯤꯅꯦꯕ꯫ ꯑꯗꯨꯒꯤ ꯑꯦꯛꯁꯄꯦꯟꯁꯦꯁꯁꯤꯗ ꯑꯣꯏꯔꯁꯨ ꯃꯦꯀꯞ ꯇꯧꯕ ꯌꯥꯕ, ꯃꯦꯟꯈꯠꯅꯕ ꯌꯥꯕꯁꯦ, ꯇꯁꯦꯡꯅ ꯑꯩꯈꯣꯏ 500 ꯄ꯭ꯂꯁꯇ ꯑꯩꯈꯣꯏ ꯑꯣꯜ ꯃꯥꯔꯠꯅ ꯊꯕꯛ ꯄꯤꯖꯔꯤ꯫ ꯍꯣꯏ, ꯁꯤꯒꯤ ꯑꯩꯈꯣꯏꯅ ꯄꯤꯔꯤꯁꯦ ꯑꯩꯈꯣꯏ ꯁꯤꯅꯗꯤ ꯄꯦꯟꯊꯣꯛꯄꯗꯤ ꯅꯠꯇ꯭ꯔꯤ꯫ ꯑꯩꯈꯣꯏꯒꯤ ꯆꯍꯤ ꯍꯧꯖꯤꯛ ꯀꯃꯤꯡ 2022ꯒꯤ ꯗꯤꯁꯦꯝꯕꯔ ꯐꯥꯎꯗ ꯑꯩꯈꯣꯏ ꯁꯤꯒꯤ ꯀꯩꯅꯣꯁꯦ ꯁ꯭ꯀꯦꯜ ꯋꯥꯡꯈꯠꯍꯜꯂꯒ ꯑꯩꯈꯣꯏ 5000ꯒꯤ ꯃꯊꯛꯇ ꯑꯦꯝꯄ꯭ꯂꯣꯏ ꯖꯦꯅꯦꯔꯦꯠ ꯇꯧꯅꯕꯅ ꯄ꯭ꯂꯥꯟ ꯇꯧꯔꯤꯀꯣ꯫ ꯑꯗꯣ ꯁꯤ ꯄꯣꯠꯁꯦ 5000ꯁꯦ ꯃꯅꯤꯄꯨꯔ ꯈꯛꯇꯪꯒꯤ ꯃꯅꯤꯄꯨꯔ ꯑꯣꯏꯗꯣꯏꯅꯤꯀꯣ? ꯈꯛꯇꯒꯤ ꯑꯣꯏꯗꯣꯏꯅꯦ, ꯑꯩꯈꯣꯏ ꯌꯦꯜꯍꯧꯃꯤ ꯀꯥꯡꯕꯨꯒꯤ ꯑꯣꯏꯗꯣꯏꯅꯦ꯫ ꯃꯔꯝꯗꯤ ꯌꯥꯝ ꯁꯦꯡꯅ ꯍꯥꯏꯔꯒꯗꯤ ꯊꯕꯛꯁꯦ ꯇꯧꯅꯤꯡꯕ ꯃꯤꯗꯤ ꯃꯌꯥꯝ ꯂꯩ꯫ ꯑꯩ ꯌꯥꯝ ꯁꯦꯡꯅ ꯑꯗꯨꯃꯗꯤ ꯑꯩ ꯈꯪꯖꯔꯦꯀꯣ꯫ ꯊꯕꯛꯁꯦ, ꯍꯥꯏꯕꯗꯤ ꯃꯔꯝꯗꯤ ꯐꯣꯔꯝ ꯊꯥꯕ ꯀꯥꯟꯗ ꯃꯤ 1000ꯅꯒ ꯐꯣꯔꯝ ꯂꯧꯋꯦꯕ, ꯌꯥꯝ ꯁꯦꯡꯅ ꯍꯥꯏꯔꯒꯗꯤ꯫ ꯑꯩꯅꯒ ꯑꯦꯛꯁꯄꯦꯛ ꯇꯧꯗꯕ ꯃꯑꯣꯡꯗ ꯂꯧꯋꯦ ꯐꯣꯔꯝꯁꯦ꯫ ꯇꯧꯕꯇꯕꯨ ꯃꯣꯏꯒꯤ ꯀꯣꯟꯁꯦꯞꯇꯅꯦ, ꯑꯉꯥꯡꯁꯤꯡꯁꯤꯒꯤ ꯀꯣꯟꯁꯦꯞꯇ ꯍꯧꯖꯤꯛꯁꯦ ꯐꯣꯟꯗ ꯇꯧꯒꯗꯕ ꯊꯕꯛꯅꯦ ꯍꯥꯏꯕꯁꯤꯗꯅꯦ, ꯃꯣꯏꯁꯦ ꯈꯤꯇꯪ ꯀꯩꯅꯣ ꯇꯧꯋꯦꯕ, ꯕꯤꯠ ꯂꯩꯇꯕꯒꯤ ꯇꯥꯏꯞꯇ ꯈꯔ ꯐꯥꯎꯔꯤꯕꯀꯣ꯫ ꯃꯔꯝꯗꯤ ꯃꯣꯏꯅ ꯈꯜꯂꯤꯁꯦ ꯑꯣꯐꯤꯁꯇ ꯂꯥꯛꯑꯒ ꯑꯣꯐꯤꯁꯀꯤ ꯐꯥꯏꯜ ꯅꯨꯡ ꯆꯦ ꯆꯥꯡ ꯁꯨꯅꯤ ꯀꯥꯏꯅ ꯁꯨꯝ ꯈꯟꯕ ꯀꯣꯟꯁꯦꯞ ꯈꯔ ꯂꯩꯕ ꯍꯥꯏꯇꯥꯔꯦ꯫ ꯑꯗꯣ ꯇꯁꯦꯡꯅ ꯑꯩꯈꯣꯏꯒꯤꯁꯤꯗꯤ ꯏ-ꯀꯃꯔꯁ ꯄ꯭ꯂꯦꯠꯐꯣꯔꯝꯗ ꯊꯕꯛ ꯇꯧꯖꯕꯅꯤ, ꯑꯦꯄ꯭ꯂꯤꯀꯦꯁꯟ ꯑꯣꯄꯔꯦꯠ ꯇꯧꯖꯕꯅꯤꯅ, ꯑꯩꯈꯣꯏꯒꯤ ꯍꯣꯜ ꯕꯤꯖꯤꯅꯦꯁꯁꯦ ꯂꯦꯞꯇꯣꯞ ꯑꯝꯗ ꯔꯟ ꯇꯧꯕ ꯌꯥꯕ ꯄꯣꯠꯅꯦꯕ꯫ ꯑꯗꯨꯅ ꯑꯩꯈꯣꯏ ꯑꯍꯦꯟꯕ ꯃꯦꯟ ꯄꯥꯋꯔ ꯊꯣꯏꯅ ꯀꯩꯁꯨ ꯀꯥ ꯍꯦꯟꯅ ꯗꯔꯀꯥꯔ ꯂꯩꯇꯦꯕ, ꯁꯦꯜꯁꯀꯨꯝꯕ ꯄ꯭ꯔꯣꯃꯣꯁꯟꯒꯨꯝꯕ ꯅꯠꯇꯅ꯫ ꯑꯗꯨꯅ ꯑꯩꯈꯣꯏꯗ ꯃꯣꯏꯅ ꯇ꯭ꯔꯦꯅꯤꯡ ꯄꯤꯒꯗꯕ ꯈꯤꯇꯪꯕꯨꯗꯤ ꯑꯩꯈꯣꯏꯅ ꯈꯤꯇꯪ ꯁꯣꯠꯊꯕ ꯖꯒꯥ ꯈꯔ ꯂꯩꯔꯤ, ꯀꯟꯅꯕꯨꯗꯤ ꯃꯦꯀꯞ ꯇꯧꯅꯕ ꯍꯣꯠꯅꯖꯔꯤꯀꯣ꯫ ꯇꯧꯕꯇꯕꯨ ꯍꯥꯏꯔꯤꯕ ꯑꯉꯥꯡꯁꯤꯡꯁꯦ ꯑꯩꯈꯣꯏꯅ ꯄꯥꯝꯖꯔꯤꯁꯦ 5,000, 10 ꯑꯃ ꯑꯦꯝꯄ꯭ꯂꯣꯏ ꯖꯦꯅꯦꯔꯦꯠ ꯇꯧꯔꯒ ꯌꯨꯝꯊꯣꯡ ꯈꯨꯗꯤꯡꯒꯤ, ꯍꯣꯏ, ꯑꯩꯈꯣꯏꯅ ꯂꯨꯄꯥ 30,000-40,000 ꯑꯃ ꯇꯣꯂꯣꯞ ꯄꯤꯅꯤ ꯑꯗꯨꯗꯤ ꯑꯩꯈꯣꯏ ꯍꯥꯏꯕ ꯉꯝꯗꯦ꯫ ꯃꯔꯝꯗꯤ ꯑꯗꯨꯒꯤ ꯀꯦꯄꯦꯕꯤꯂꯤꯇꯤꯗꯤ ꯑꯩꯈꯣꯏ ꯍꯧꯖꯤꯛ ꯋꯥꯠꯈꯤꯅꯤ꯫ ꯇꯧꯕꯇꯕꯨ ꯌꯥꯝꯗ꯭ꯔꯁꯨ ꯑꯉꯥꯡ ꯑꯣꯏꯒꯦꯔꯥ, ꯌꯨꯝꯗ ꯐꯣꯟ ꯄꯥꯏꯔꯒ ꯂꯩꯕ ꯃꯧ ꯅꯍꯥ ꯑꯣꯏꯒꯦꯔꯥ, ꯅꯠꯇ꯭ꯔꯒꯅ ꯑꯦꯅꯤ ꯗꯤꯁꯦꯕꯜ ꯍꯥꯏꯒꯗ꯭ꯔꯥ, ꯃꯦꯟꯇꯦꯜ ꯈꯤꯇꯪ ꯀꯩꯅꯣ ꯑꯣꯏꯕꯀꯣ, ꯌꯨꯝꯗꯗꯤ ꯂꯩꯖꯕ, ꯃꯄꯥꯟ ꯊꯣꯛꯄ ꯈꯣꯠꯄꯗꯤ ꯅꯨꯡꯉꯥꯏꯇ꯭ꯔꯕ, ꯆꯠꯊꯣꯛ ꯆꯠꯁꯤꯟ ꯉꯝꯗ꯭ꯔꯕ, ꯑꯗꯨꯗꯤ ꯑꯍꯟ ꯑꯣꯏꯒꯦꯔꯥ, ꯅꯍꯥ ꯑꯣꯏꯒꯦꯔꯥ, ꯁꯤ ꯃꯌꯥꯝꯁꯦ ꯑꯩꯈꯣꯏꯒꯤ ꯑꯣꯜ ꯃꯥꯔꯠꯀꯤ ꯄ꯭ꯂꯦꯠꯐꯣꯔꯝꯁꯤꯗ ꯂꯥꯛꯑꯒ ꯌꯨꯝꯗꯒꯤ ꯌꯥꯝꯕ ꯌꯥꯝꯗꯕ ꯊꯥ ꯑꯃꯗ ꯂꯨꯄꯥ 5,000-10ꯗ ꯑꯣꯏꯔꯁꯨ ꯁꯦꯜ ꯀꯩꯅꯣ ꯇꯧꯔ, ꯄ꯭ꯔꯃꯣꯠ ꯇꯧꯔꯒ ꯄꯩꯁꯥ ꯑꯣꯏꯅ ꯐꯪꯕ ꯌꯥꯕꯒꯤ ꯈꯨꯗꯣꯡꯆꯥꯕ ꯑꯩꯈꯣꯏ ꯍꯧꯖꯤꯛ ꯄꯤꯖꯔꯤ꯫ ꯌꯥꯝ ꯅꯨꯡꯉꯥꯏ꯫ ꯑꯗꯨꯗꯨꯒ ꯚꯥꯏ, ꯑꯩꯈꯣꯏ ꯉꯁꯥꯏꯗ ꯍꯧꯔꯛꯄꯗꯒꯤ ꯍꯧꯅ ꯋꯥꯔꯤ ꯁꯥꯟꯅꯔꯤꯁꯦ ꯃꯔꯨ ꯑꯣꯏꯅ ꯑꯩꯈꯣꯏ ꯒꯨꯒꯜ ꯑꯦꯞ ꯁ꯭ꯇꯣꯔꯗ ꯐꯪꯉꯤꯕ, ꯃꯌꯥꯝꯅ ꯒꯨꯒꯜ ꯄ꯭ꯂꯦ ꯁ꯭ꯇꯣꯔ ꯀꯥꯏꯅ ꯍꯥꯏꯅꯔꯒ ꯈꯪꯅꯕ ꯑꯩꯈꯣꯏꯒꯤ ꯑꯦꯟꯗ꯭ꯔꯣꯏꯗꯀꯤ ꯑꯦꯞ ꯃꯌꯥꯝ ꯌꯥꯎꯐꯝꯁꯦ, ꯁꯤꯗꯩꯁꯤꯗ ꯑꯩꯈꯣꯏ ꯑꯞꯂꯣꯗ ꯇꯧꯔꯒ ꯊꯝꯃꯤꯕ ꯃꯌꯥꯝꯒꯤ ꯁꯔꯚꯤꯁ ꯄꯤꯗꯅ ꯂꯩꯔꯤꯕ ꯑꯣꯜ ꯃꯥꯔꯠ ꯍꯥꯏꯅ ꯑꯩꯈꯣꯏ ꯃꯤꯡꯊꯣꯟꯕ ꯑꯗꯨꯝꯕ ꯑꯦꯞꯁꯦ ꯃꯌꯥꯝꯗꯣ ꯑꯝꯇꯪ ꯗꯦꯃꯣ ꯎꯠꯃꯤꯟꯅꯁꯤ꯫ ꯚꯥꯏꯒꯤ ꯐꯣꯟꯗꯨꯗ ꯑꯝꯇꯪ ꯎꯠꯄꯤꯔꯛꯎꯅꯦ꯫ ꯑꯩꯁꯦ ꯈꯤꯇꯪ ꯖꯨꯝ ꯇꯧꯔꯛꯀꯦꯕ, ꯑꯗꯨꯝ ꯃꯌꯥꯝꯗꯣ ꯎꯠꯂꯛꯑꯒ ꯁꯣꯝ ꯅꯥꯀꯟꯗ꯫ ꯑꯝꯇꯪ ꯃꯌꯥꯝꯗ ꯀꯔꯤ ꯀꯔꯤ, ꯇꯦꯞꯁꯦ ꯀꯔꯤ ꯀꯔꯤ ꯌꯥꯎꯕꯅꯣ? ꯁꯤꯗ ꯀꯗꯥꯏ ꯆꯠꯈ꯭ꯔꯦ? ꯑꯗꯥꯏꯗ ꯂꯦꯡꯉꯅꯨꯀꯣ꯫ ꯌꯥꯕ꯭ꯔꯥ? ꯑꯣꯜ ꯃꯥꯔꯠ, ꯑꯣꯜ ꯃꯥꯔꯠ ꯆꯪꯉꯦ ꯃꯌꯥꯝ꯫ ꯑꯣꯜ ꯃꯥꯔꯠꯁꯤꯗ ꯂꯩꯔꯦ꯫ ꯀꯔꯤ ꯀꯔꯤꯅꯣ ꯃꯥꯒꯤ ꯃꯔꯨ ꯑꯣꯏꯅ ꯃꯦꯟ ꯇꯦꯞꯁꯦ ꯀꯔꯤ ꯀꯔꯤ ꯌꯥꯎꯏ ꯃꯌꯥꯝ ꯑꯝꯇꯪ ꯌꯦꯡꯍꯟꯕꯤꯌꯨ꯫ ꯍꯧꯖꯤꯛ ꯍꯧꯖꯤꯛꯀꯤ ꯑꯣꯏꯅꯗꯤ ꯑꯩꯈꯣꯏꯒꯤ ꯀꯩꯅꯣꯁꯦ, ꯀꯝꯄꯅꯤꯁꯦ ꯑꯅꯝꯕꯅ ꯁꯦ, ꯍꯣꯏ, ꯏꯟꯗꯤꯌꯥꯒꯤ ꯑꯦꯃꯥꯖꯣꯟ, ꯃꯌꯥꯝꯅ ꯑꯦꯃꯥꯖꯣꯟꯒ ꯀꯝꯄꯦꯌꯔ ꯇꯧꯕꯤꯕꯁꯦ ꯑꯩ ꯍꯥꯏꯖꯔꯒꯦ꯫ ꯏꯟꯗꯤꯌꯥꯒꯤ ꯑꯦꯃꯥꯖꯣꯟ ꯀꯝꯄꯅꯤꯗ, ꯑꯦꯃꯥꯖꯣꯟꯒꯤ ꯑꯦꯄ꯭ꯂꯤꯀꯦꯁꯟꯗ ꯌꯥꯎꯗꯕ ꯑꯥꯏꯇꯦꯝ ꯈꯔ ꯑꯩꯈꯣꯏꯗ ꯌꯥꯎꯖꯔꯤꯀꯣ꯫ ꯁꯤꯒꯤ ꯄꯣꯠꯁꯤꯃꯗꯤ ꯍꯣꯏ, ꯈꯤꯇꯪ ꯄꯥꯔꯛꯀꯨꯝꯕ, ꯑꯗꯩꯗꯤ ꯒꯥꯔꯗꯦꯟ ꯂꯩꯕ ꯀꯥꯡꯕꯨꯅꯒ ꯇꯧꯒꯗꯕ ꯄꯣꯠꯅꯦ, ꯑꯦꯃ꯭ꯌꯨꯁꯃꯦꯟ ꯑꯥꯏꯇꯦꯝꯁꯤꯡꯅꯦ꯫ ꯇꯧꯕꯇꯕꯨ ꯁꯤꯅ ꯃꯃꯜ ꯈꯤꯇꯪꯗꯤ ꯋꯥꯡꯉꯦ꯫ ꯑꯦꯃ꯭ꯌꯨꯁꯃꯦꯟ ꯄꯥꯔꯛꯀꯤ ꯑꯦꯃ꯭ꯌꯨꯁꯃꯦꯟ ꯄꯥꯔꯛꯀꯤ ꯑꯥꯏꯇꯦꯝꯁꯤꯡꯅꯦ꯫ ꯁꯤꯃꯗꯤ ꯑꯇꯣꯞꯄ ꯏꯟꯗꯤꯌꯥꯒꯤ ꯑꯦꯞꯁꯇ ꯍꯧꯖꯤꯛ ꯍꯧꯖꯤꯛ ꯑꯝꯇ ꯐꯪꯉꯣꯏ, ꯀꯩꯅꯣ ꯅꯠꯇꯅ, ꯑꯂꯤꯕꯥꯕꯥꯒꯨꯝꯕ ꯅꯠꯇꯅ꯫ ꯑꯗꯨꯒ ꯑꯇꯩꯅ ꯃꯥꯒꯤ ꯀꯩꯅꯣꯒꯤ ꯑꯩꯈꯣꯏꯒꯤ ꯄꯔꯁꯣꯅꯦꯜ ꯀꯦꯌꯔꯒꯨꯝꯕꯒꯤ ꯌꯥꯎꯔꯦ, ꯁ꯭ꯃꯥꯔꯠ ꯒꯦꯖꯦꯠꯀꯨꯝꯕ, ꯐꯣꯟ ꯑꯦꯁꯦꯁꯔꯤ, ꯑꯗꯩꯗꯤ ꯀꯤꯆꯟ ꯑꯦꯄ꯭ꯂꯥꯌꯦꯟꯁꯦꯁ, ꯍꯣꯝ ꯑꯦꯄ꯭ꯂꯥꯌꯦꯟꯁꯦꯁ, ꯑꯗꯨ ꯃꯆꯥ ꯃꯆꯥ꯫ ꯍꯧꯖꯤꯛ ꯐꯥꯎꯒꯤ ꯑꯣꯏꯅꯗꯤ ꯑꯩꯈꯣꯏꯒꯤ ꯄ꯭ꯔꯗꯛꯀꯤ ꯔꯦꯟꯖꯁꯦ ꯃꯦꯛꯁꯤꯃꯝꯗ 1000ꯒꯨꯝꯕꯗꯒꯤ ꯍꯦꯟꯅ ꯀꯩꯁꯨ ꯋꯥꯡꯕ ꯑꯣꯏꯗꯦ꯫ ꯑꯗꯨꯒ ꯑꯣꯜ ꯃꯥꯔꯠꯀꯤ ꯄ꯭ꯔꯗꯛꯁꯤꯡꯁꯦ ꯑꯇꯣꯞꯄ ꯀꯝꯄꯅꯤꯒ ꯀꯝꯄꯦꯌꯔ ꯇꯧꯔꯒ ꯌꯦꯡꯕꯗꯐꯥꯎ ꯌꯥꯝ ꯑꯦꯐꯣꯔꯗꯦꯕꯜ ꯑꯣꯏꯕ ꯄ꯭ꯔꯥꯏꯁꯇꯗꯤ ꯑꯣꯏꯕꯅꯤ, ꯃꯃꯜ ꯌꯥꯝ ꯀꯥ ꯍꯦꯟꯅ ꯑꯩꯈꯣꯏ ꯋꯥꯡꯅ ꯂꯧꯗꯦ꯫ ꯃꯔꯝꯗꯤ ꯑꯣꯜ ꯃꯥꯔꯠꯀꯤ ꯄꯥꯟꯗꯝꯁꯦ ꯄꯣꯠ ꯄꯪꯌꯣꯟꯗ ꯌꯣꯜꯂꯒ ꯄꯩꯁꯥ ꯇꯥꯟꯕ ꯅꯠꯇꯦꯕ꯫ ꯑꯣꯜ ꯃꯥꯔꯠꯀꯤ ꯄꯥꯟꯗꯝꯁꯦ ꯑꯩꯈꯣꯏ ꯃꯅꯤꯄꯨꯔ, ꯌꯥꯝ ꯁꯦꯡꯅ ꯍꯥꯏꯔꯒꯗꯤ ꯃꯅꯤꯄꯨꯔꯁꯦ ꯌꯥꯝ ꯅꯛꯅ ꯄꯣꯠ ꯍꯣꯡꯕ ꯌꯥꯕ ꯄꯣꯠꯇ ꯌꯥꯝ ꯇꯥꯡꯅ ꯌꯣꯟꯕ ꯂꯝ ꯑꯃꯅꯦ꯫ ꯑꯗꯣ ꯑꯇꯣꯞꯄ ꯁ꯭ꯋꯥꯏꯞ ꯇꯧꯕꯤꯔꯛꯑꯣ꯫ ꯑꯗꯨꯒ ꯅꯦꯒꯣꯁꯤꯌꯦꯠ ꯇꯧꯕꯒꯤ ꯆꯠꯅꯕꯤ ꯑꯃꯁꯨ ꯂꯩꯀꯣ ꯑꯩꯈꯣꯏꯒꯤ ꯄꯩꯁꯥ ꯃꯌꯥꯝꯁꯦ꯫ ꯑꯗꯣ ꯑꯦꯛꯆꯨꯋꯦꯜ ꯀꯌꯥ ꯄꯤ ꯈꯪꯗꯕ ꯄꯣꯠꯅꯤꯅ ꯌꯥꯝ ꯇꯥꯡꯅ ꯁꯣꯜꯂꯛꯑꯁꯨ ꯑꯗꯨꯝ ꯄꯪꯄꯤ ꯄꯤꯅꯩ ꯍꯥꯏꯇꯥꯔꯦꯀꯣ꯫ ꯑꯗꯨꯅ ꯑꯣꯜ ꯃꯥꯔꯠꯀꯤ ꯄꯥꯟꯗꯝꯁꯦ ꯍꯌꯦꯡꯋꯥꯏ ꯑꯩꯈꯣꯏ ꯗ꯭ꯔꯦꯁ ꯍꯟꯗꯛꯀꯤ ꯊꯥ ꯑꯃꯅꯤꯁꯤꯗ ꯑꯩꯈꯣꯏꯅ ꯍꯥꯞꯄꯛꯀꯅꯤ ꯍꯥꯏꯁꯤꯗ ꯗ꯭ꯔꯦꯁ ꯍꯥꯞꯄꯀꯥꯟꯗꯁꯨ ꯑꯗꯨꯝ ꯌꯦꯡꯕꯤꯌꯣꯕ꯫ ꯗ꯭ꯔꯦꯁ ꯑꯃ ꯍꯥꯞꯄꯀꯥꯟꯗ ꯑꯩꯈꯣꯏ ꯌꯥꯝ ꯔꯤꯖꯅꯦꯕꯜ ꯑꯣꯏꯕ ꯃꯑꯣꯡꯗ ꯂꯨꯄꯥ 50 ꯑꯃ ꯀꯩ ꯑꯃ ꯄ꯭ꯔꯣꯐꯤꯠ ꯂꯧꯔꯁꯨ ꯌꯥꯝ ꯀꯥ ꯍꯦꯟꯅ ꯀꯩꯁꯨ ꯍꯦꯛꯇ ꯀꯁꯇꯃꯔꯗꯒꯤ ꯐꯛꯇꯅ ꯂꯧꯔꯒꯦ ꯀꯥꯏꯅ ꯑꯩꯈꯣꯏ ꯀꯣꯟꯁꯦꯞ ꯈꯔ ꯂꯩꯒꯜꯂꯤꯀꯣ꯫ ꯁꯤꯒꯨꯝꯕꯁꯦ ꯑꯩꯈꯣꯏ ꯇꯧꯖꯔꯣꯏꯅ ꯑꯗꯣ ꯍꯧꯖꯤꯛ ꯃꯥꯡꯖꯧꯅꯅ ꯑꯩ ꯍꯥꯏꯖꯍꯧꯒꯦ꯫ ꯃꯌꯥꯝꯒꯤ ꯐꯤꯗꯕꯦꯛꯇꯁꯨ ꯄꯣꯠꯁꯦ ꯇꯥꯡꯉꯦꯅ ꯀꯩꯁꯨ ꯍꯥꯏꯔꯝꯗꯧ ꯃꯥꯟꯗꯦ꯫ ꯑꯩ ꯁꯨꯝ ꯈꯟꯕꯗ ꯉꯁꯥꯏꯗꯒꯤ ꯑꯩꯁꯨ ꯑꯗꯨꯝ ꯁꯤꯒꯤ ꯑꯦꯞꯁꯦ ꯗꯥꯎꯟꯂꯣꯗ ꯇꯧꯖꯩ, ꯏꯟꯁꯇꯣꯜ ꯇꯧꯔꯒ ꯊꯝꯖꯩ꯫ ꯑꯗꯩꯗ ꯍꯥꯞꯄꯤꯕ ꯑꯩꯈꯣꯏꯒꯤ ꯄ꯭ꯔꯗꯛꯁꯤꯡꯁꯦ ꯃꯥꯒꯤ ꯔꯦꯠꯁꯤꯡꯁꯦ ꯊꯣꯏꯅ ꯍꯦꯟꯅ ꯋꯥꯡꯗꯦ꯫ ꯑꯗꯨꯝ ꯑꯇꯣꯞꯄ ꯑꯩꯈꯣꯏ ꯏ-ꯀꯃꯔꯁ ꯖꯥꯏꯟꯇ ꯂꯩꯔꯤꯕꯁꯤꯡꯁꯤꯒꯤ ꯔꯦꯠꯁꯤꯒ ꯑꯣꯜꯃꯣꯁ ꯃꯥꯟꯅꯅꯤ ꯍꯥꯏꯅ ꯈꯜꯂꯤ꯫ ꯃꯌꯥꯝꯅ ꯈꯤꯇꯪ ꯑꯦꯅꯥꯂꯥꯏꯁ ꯇꯧꯕꯤꯕ ꯑꯃ ꯆꯪꯉꯤ꯫ ꯑꯗꯣ ꯑꯣꯟꯂꯥꯏꯟꯒꯤ ꯄ꯭ꯂꯦꯠꯐꯣꯔꯝ ꯑꯇꯣꯞꯄꯗ ꯂꯩꯔꯤꯕ ꯔꯦꯠꯁꯤꯡꯁꯤꯒ ꯑꯩꯈꯣꯏꯒꯤ ꯑꯣꯜ ꯃꯥꯔꯠꯇ ꯂꯩꯔꯤꯕ ꯑꯩꯈꯣꯏꯒꯤ ꯄ꯭ꯔꯗꯛꯁꯤꯡꯁꯤꯗ ꯊꯝꯃꯤꯕ ꯑꯩꯈꯣꯏꯒꯤ ꯃꯥꯔꯛ ꯇꯧꯔꯤꯕ ꯑꯩꯈꯣꯏꯒꯤ ꯔꯦꯠꯁꯤꯡꯁꯦ ꯁꯤꯁꯤꯅꯕꯨ ꯍꯣꯡꯕ ꯐꯥꯎ ꯌꯥꯎꯔꯝꯒꯅꯤ ꯍꯥꯏꯅ ꯈꯜꯂꯦ ꯃꯌꯥꯝ꯫ ꯌꯥꯎꯋꯦ, ꯁꯝꯇꯥꯏꯝꯁ ꯌꯥꯎꯋꯦ ꯑꯗꯨꯝ꯫ 30% ꯍꯦꯟꯅ ꯑꯩꯈꯣꯏꯒꯤ ꯃꯃꯜꯁꯦ ꯑꯩꯈꯣꯏ ꯑꯦꯃꯦꯖꯣꯟꯒ ꯀꯝꯄꯦꯌꯔ ꯇꯧꯔ ꯂꯦꯞꯆꯩꯌꯦꯕꯀꯣ꯫ ꯑꯣꯀꯦ, ꯌꯥꯝ ꯀꯃꯦꯟ ꯌꯥꯝ ꯅꯨꯡꯉꯥꯏꯕ ꯑꯃ ꯂꯥꯛꯑꯦ, "ꯊꯕꯛ ꯌꯥꯎꯕ ꯌꯥꯔꯤꯕ꯭ꯔꯥ? ꯑꯩꯁꯨ ꯑꯃꯨꯛꯇꯪ ꯌꯥꯎꯖꯒꯦ, ꯌꯨꯝꯗꯒꯤ ꯊꯕꯛ ꯇꯧꯕ ꯌꯥꯕ ꯑꯣꯏꯔꯗꯤ"꯫ ꯌꯥꯝ ꯊꯤꯅ ꯌꯥꯏ꯫ ꯑꯩꯈꯣꯏ ꯑꯗꯨꯒꯨꯝꯕꯒꯤꯗꯤ ꯑꯩꯈꯣꯏ ꯃꯣꯁ welcome. Training ꯑꯩꯈꯣꯏ ꯐꯖꯅ ꯐꯣꯟꯗ ꯑꯗꯨꯝ ꯄꯤꯖꯔꯛꯀꯦ꯫ ꯑꯩꯈꯣꯏꯒꯤ ꯑꯣꯐꯤꯁꯀꯤ ꯅꯝꯕꯔ ꯑꯃ ꯍꯧꯖꯤꯛ ꯉꯁꯥꯏꯒꯤ ꯀꯦꯞꯁꯟꯗꯁꯨ ꯌꯥꯎꯈꯤꯕꯗꯣ, ꯑꯗꯨꯗ ꯑꯗꯨꯝ ꯍꯌꯦꯡ ꯑꯣꯐꯤꯁ ꯑꯋꯥꯔ ꯄꯨꯡ 9ꯗꯒꯤꯅ ꯄꯨꯡ 4 ꯑꯗꯨꯋꯥꯏꯐꯥꯎꯗ ꯐꯣꯟ ꯇꯧꯕꯤꯔꯛꯑꯒ ꯑꯀꯨꯞꯄ ꯃꯔꯣꯜ ꯈꯪꯕꯤꯕ ꯌꯥꯒꯅꯤ꯫ ꯑꯗꯨꯝ ꯀꯃꯥꯏꯅ, ꯀꯔꯝꯕ ꯃꯑꯣꯡꯗ ꯋꯥꯔꯛ ꯇꯧꯗꯣꯏꯅꯣ, ꯌꯨꯝꯗꯒꯤ ꯀꯃꯥꯏꯅ, ꯌꯨꯝꯗ ꯂꯩꯅ ꯂꯩꯅ ꯀꯃꯥꯏꯅ ꯁꯦꯜ ꯇꯥꯟꯒꯗꯣꯏꯅꯣ ꯍꯥꯏꯕꯒꯤ ꯇ꯭ꯔꯦꯅꯤꯡ ꯃꯆꯥ ꯑꯃꯗꯤ ꯑꯣꯏꯔꯅꯤꯀꯣ꯫ ꯑꯗꯨꯗꯨꯒ ꯉꯁꯥꯏꯒꯤ 500 ꯄ꯭ꯂꯁ ꯍꯦꯟꯅ ꯂꯩꯔꯤꯕ ꯑꯩꯈꯣꯏ ꯃꯅꯤꯄꯨꯔꯒꯤ ꯀꯥꯆꯤꯟ ꯀꯣꯌꯥ ꯑꯔꯥꯞ ꯑꯔꯥꯞꯄ ꯃꯐꯝꯁꯤꯒꯤ ꯏꯆꯤꯜ ꯏꯅꯥꯎꯁꯤꯡꯁꯨ ꯌꯥꯎꯔꯦ ꯍꯥꯏꯅ ꯍꯥꯏꯔꯦ꯫ ꯑꯗꯣ ꯃꯈꯣꯏꯁꯤꯡꯁꯤꯁꯨ ꯁ꯭ꯇꯤꯜ ꯁꯨꯃꯥꯏꯅ ꯑꯩꯈꯣꯏ ꯇ꯭ꯔꯦꯅꯤꯡ ꯄꯤꯔ ꯄꯤꯔꯒ ꯋꯥꯔꯛ ꯇꯧꯍꯜꯂꯤꯅꯤꯀꯣ ꯑꯩꯈꯣꯏ ꯃꯥꯔꯀꯦꯠꯁꯤꯗꯩꯁꯤꯗ꯫ ꯑꯗꯨꯒ ꯃꯣꯏꯁꯦ ꯑꯗꯨꯝ ꯃꯐꯝꯁꯤꯗ ꯑꯣꯐꯤꯁ ꯂꯥꯛꯇꯅ ꯈꯣꯠꯇꯅ ꯇꯧꯕꯒꯤ ꯃꯊꯧ ꯁꯨꯡꯇꯥ ꯇꯥꯗꯦꯕ꯫ ꯇꯥꯗꯦ꯫ ꯃꯌꯨꯝꯗꯒꯤ ꯑꯗꯨꯝ ꯇꯧꯍꯜꯂꯤ꯫ ꯇꯧꯕꯇꯕꯨ ꯍꯣꯏ, ꯁꯝꯇꯥꯏꯝꯁ ꯃꯣꯏꯒꯤ ꯃꯔꯛ ꯃꯔꯛꯇ ꯑꯦꯋꯥꯔꯗꯀ ꯄꯤꯕ ꯌꯥꯎꯋꯤꯀꯣ ꯑꯩꯈꯣꯏꯅ꯫ ꯕꯦꯁ ꯀꯩꯅꯣ ꯑꯦꯝꯄ꯭ꯂꯣꯌꯤ ꯑꯦꯋꯥꯔꯗꯀꯨꯝꯕ ꯄꯤꯕ ꯃꯆꯥ ꯃꯆꯥ ꯍꯥꯏꯇꯥꯔꯦꯅꯦ, ꯑꯩꯈꯣꯏꯅ ꯉꯝꯖꯕ ꯈꯔ꯫ ꯑꯗꯨꯒꯨꯝꯕꯗ ꯑꯩꯈꯣꯏ ꯃꯣꯏ ꯀꯧꯈꯠꯂꯤ꯫ ꯑꯗꯩꯗꯤ ꯑꯅꯝꯕꯅ ꯍꯧꯖꯤꯛꯇꯤ ꯇꯁꯦꯡꯅ ꯍꯥꯏꯔꯒꯗꯤ ꯂꯣꯛꯗꯥꯎꯟꯗꯒꯤꯁꯨ ꯍꯧꯈꯤꯕ ꯀꯔꯕꯥꯔ ꯑꯣꯏꯕꯅꯤꯅ ꯆꯠꯅꯕꯤꯁꯦ ꯌꯨꯝꯗꯒꯤ ꯋꯥꯔꯛ ꯐ꯭ꯔꯣꯝ ꯍꯣꯝꯁꯦ ꯂꯣꯏ ꯆꯠꯅꯈ꯭ꯔꯦꯕ ꯑꯩꯈꯣꯏꯁꯦ꯫ ꯑꯗꯨꯅ ꯑꯣꯐꯤꯁꯇ ꯇꯉꯥꯏ ꯐꯗꯅ ꯑꯩꯈꯣꯏ 10 ꯑꯃ ꯀꯩ ꯑꯃꯅꯗꯤ ꯑꯀꯨꯞꯄ ꯗꯤꯇꯦꯜꯁꯦ ꯑꯩꯈꯣꯏ ꯀꯩꯅꯣ ꯇꯧꯕ꯫ ꯑꯗꯣ ꯍꯧꯖꯤꯛ ꯑꯣꯃꯤꯀ꯭ꯔꯣꯟꯒꯤ ꯀꯦꯁ ꯌꯥꯝ ꯀꯟꯅ ꯀꯟꯈꯠꯂꯛꯄꯁꯤꯗ ꯑꯩꯈꯣꯏꯁꯦ ꯍꯧꯖꯤꯛ ꯑꯩꯈꯣꯏ ꯇꯤꯝ ꯑꯃꯗꯤ ꯃꯟꯗꯦꯗꯒꯤ ꯋꯥꯔꯛ ꯐ꯭ꯔꯣꯝ ꯍꯣꯝ ꯊꯥꯈ꯭ꯔꯅꯤꯕ꯫ ꯑꯗꯨꯅ ꯌꯥꯔꯤꯈꯩꯗꯤ ꯑꯩꯈꯣꯏꯗꯤ ꯋꯥꯔꯛ ꯐ꯭ꯔꯣꯝ ꯍꯣꯝ ꯃꯤ ꯌꯥꯝꯗꯅꯕ꯫ ꯁꯤꯒꯤ ꯄꯣꯠꯁꯤꯁꯨꯅꯦ, ꯑꯗꯨꯝ ꯃꯇꯝ ꯈꯔꯒꯤ ꯃꯇꯨꯡꯗ ꯑꯣꯐꯤꯁꯇ ꯂꯥꯛꯑꯒ ꯊꯕꯛ ꯇꯧꯕꯁꯦ ꯀꯩꯁꯨ ꯂꯩꯔꯛꯑꯔꯣꯏꯕ꯫ ꯁꯤꯁꯨ ꯂꯥꯛꯇꯧꯔꯤꯕ ꯑꯑꯣꯟꯕꯅꯤꯀꯣ꯫ ꯃꯔꯝꯗꯤ ꯋꯥꯔꯛ ꯐ꯭ꯔꯣꯝ ꯍꯣꯝꯁꯦ ꯍꯟꯗꯛ ꯀꯣꯚꯤꯗꯅ ꯇꯝꯕꯤꯗꯅ ꯋꯥꯔꯛ ꯐ꯭ꯔꯣꯝ ꯍꯣꯝꯁꯦ ꯀꯝꯄꯅꯤ ꯑꯆꯧ ꯑꯆꯧꯕꯗ ꯃꯣꯏꯒꯤ ꯀꯣꯁ ꯍꯟꯊꯩ, ꯑꯣꯐꯤꯁꯀꯤ ꯀꯣꯁ ꯍꯟꯊꯩ, ꯐꯔꯅꯤꯆꯔ ꯀꯩꯀꯥꯒꯤ ꯑꯦꯛꯁꯄꯦꯟꯁꯦꯁ ꯃꯌꯥꯝ ꯍꯟꯊꯩ ꯈꯪꯉꯛꯄꯗꯒꯤ ꯃꯣꯏꯁꯦ ꯌꯨꯝꯗꯒꯤ ꯊꯕꯛ ꯇꯧꯕꯒꯤ ꯆꯠꯅꯕꯤ ꯑꯃꯁꯨ ꯀꯟꯅ ꯂꯥꯛꯏꯕꯅꯦꯕ꯫ ꯑꯣꯀꯦ, ꯃꯌꯥꯝꯁꯤꯅ ꯑꯩꯈꯣꯏꯒꯤ ꯚꯥꯏ, ꯑꯩꯈꯣꯏ ꯌꯥꯎꯅꯤꯡꯕ ꯏꯆꯤꯜ ꯏꯅꯥꯎꯁꯤꯡ ꯃꯌꯥꯝꯅ ꯑꯩꯁꯨ ꯌꯥꯎꯅꯤꯡꯉꯦ ꯖꯣꯕ ꯑꯣꯏꯅ ꯍꯥꯏꯔꯛꯄ, ꯑꯩꯁꯨ ꯌꯥꯎꯅꯤꯡꯉꯦ, ꯀꯩ ꯀꯩ ꯆꯪꯒꯗꯒꯦ ꯍꯥꯏꯕꯅꯆꯤꯡꯕ, ꯃꯤꯅꯤꯃꯝ ꯀ꯭ꯋꯥꯂꯤꯐꯤꯀꯦꯁꯟ ꯂꯩꯕ꯭ꯔꯥ? ꯆꯍꯤ ꯁꯤ ꯌꯧꯔꯒꯗꯤ, ꯍꯣꯏ, ꯂꯦꯖꯤꯇꯤꯃꯦꯠ ꯑꯦꯖꯄꯨꯗꯤ ꯃꯌꯥꯝ 18 ꯌꯔꯁꯅꯤ ꯑꯗꯨꯝ ꯑꯣꯏꯔꯅꯤ, ꯁꯤꯕꯨꯗꯤ ꯃꯌꯥꯝꯅ ꯍꯦꯟꯅ ꯈꯪꯕꯤꯔꯤ꯫ ꯑꯗꯣ ꯀꯔꯤ ꯀꯔꯤ ꯔꯤꯀ꯭ꯋꯥꯏꯔꯃꯦꯟ ꯍꯥꯏꯇꯥꯔꯦ ꯑꯉꯥꯡꯁꯤꯅ, ꯑꯣꯔ ꯉꯁꯥꯏꯒꯤ XYZꯁꯤꯅ ꯑꯩꯈꯣꯏ ꯑꯣꯜ ꯃꯥꯔꯠꯀꯤ ꯃꯈꯥꯗ ꯑꯩꯈꯣꯏꯒꯤ ꯃꯥꯔꯀꯦꯠꯇ ꯁꯨꯃꯥꯏꯅ ꯋꯥꯔꯛ ꯇꯧꯕ, ꯋꯥꯔꯛ ꯐ꯭ꯔꯣꯝ ꯍꯣꯝꯁꯦ ꯇꯧꯗꯅ ꯈꯣꯠꯇꯅ ꯃꯟꯊꯂꯤꯗ 5000, 10,000ꯒ ꯁꯨꯃꯥꯏꯅ ꯑꯩꯈꯣꯏ ꯐꯪꯉꯤ ꯍꯥꯏꯔꯤꯕ ꯑꯩꯈꯣꯏ ꯁꯤꯁꯇꯦꯝꯁꯦ ꯇꯧꯅꯕꯒꯤꯗꯃꯛꯇ ꯀꯔꯤ ꯀꯔꯤ ꯔꯤꯀ꯭ꯋꯥꯏꯔꯃꯦꯟ, ꯀꯔꯤ ꯀꯔꯤ ꯀ꯭ꯋꯥꯂꯤꯐꯤꯀꯦꯁꯟ, ꯀꯔꯤ ꯀꯔꯤ ꯁ꯭ꯀꯤꯜ ꯁꯦꯠ ꯀꯔꯤ ꯆꯪꯉꯤ ꯑꯝꯇꯪ ꯍꯥꯏꯕꯤꯌꯨ꯫ ꯉꯁꯥꯏ ꯁ꯭ꯃꯥꯔꯠ ꯐꯣꯟ ꯑꯃꯗꯤ ꯆꯪꯉꯦꯕꯨꯗꯤ ꯍꯥꯏꯕꯤꯔꯦꯗꯅ꯫ ꯁꯤ ꯌꯥꯝ ꯁꯦꯡꯅ ꯍꯥꯏꯖꯔꯒꯗꯤꯀꯣ, ꯑꯩꯈꯣꯏꯅ ꯑꯦꯗꯚꯔꯇꯥꯏꯁꯃꯦꯟ ꯑꯣꯏꯅ ꯑꯦꯠ ꯍꯥꯞꯄ ꯀꯥꯟꯗ ꯖꯣꯕ ꯚꯦꯀꯦꯟꯁꯤꯒꯤꯀꯣ ꯑꯩꯈꯣꯏ 12 ꯄꯥꯁꯀꯗꯤ ꯍꯥꯏ꯫ ꯁꯤ ꯄꯣꯠꯁꯦ ꯌꯥꯝ ꯁꯦꯡꯅ ꯍꯥꯏꯔꯒꯗꯤ ꯗꯔꯀꯥꯔꯗꯤ ꯅꯠꯇꯦ꯫ ꯃꯔꯝꯗꯤ 8 ꯄꯥꯁ ꯑꯣꯏꯒꯦꯔꯥ, 10 ꯄꯥꯁ ꯑꯣꯏꯒꯦꯔꯥ, ꯁ꯭ꯃꯥꯔꯠ ꯐꯣꯟ ꯑꯃ ꯑꯣꯄꯔꯦꯠ ꯇꯧꯕ ꯍꯩꯔꯒꯗꯤ, ꯅꯠꯇ꯭ꯔꯒꯅ ꯃꯥ ꯃꯦꯁꯦꯖ ꯏꯕ ꯍꯩꯔꯒꯗꯤ, ꯃꯦꯁꯦꯖ ꯊꯥꯅꯕ ꯍꯩꯔꯒꯗꯤ, ꯃꯥꯁꯦ ꯑꯗꯨꯝ ꯏꯂꯤꯖꯤꯕꯜ ꯑꯣꯏꯌꯦꯕ꯫ ꯇꯧꯕꯇꯕꯨ ꯑꯩꯈꯣꯏꯅ ꯌꯥꯝ ꯁꯦꯡꯅ ꯍꯥꯏꯖꯔꯒꯗꯤ ꯊꯕꯛꯄꯨ ꯁꯨꯅꯤꯡꯉꯒꯗꯤ, ꯁ꯭ꯃꯥꯔꯠ ꯐꯣꯟ ꯑꯃ ꯄꯥꯏꯕꯤꯔꯒꯗꯤ ꯑꯩꯈꯣꯏꯅ ꯃꯈꯥ ꯇꯥꯕꯗꯤ ꯑꯩꯈꯣꯏ ꯑꯗꯨꯝ ꯄ꯭ꯔꯣꯐꯦꯁꯅꯦꯜ ꯀꯥꯡꯕꯨꯅ ꯑꯗꯨꯝ ꯇ꯭ꯔꯦꯟ ꯇꯧꯕ ꯌꯥꯒꯅꯤ꯫ ꯑꯗꯨꯅ ꯀ꯭ꯋꯥꯂꯤꯐꯤꯀꯦꯁꯟꯒꯨꯝꯕ, ꯑꯗꯨꯗꯩ ꯃꯥꯒꯤ ꯑꯦꯖ ꯕꯥꯔ ꯑꯣꯏꯕ ꯈꯣꯠꯄꯒꯤ ꯄ꯭ꯔꯣꯕ꯭ꯂꯦꯝꯗꯣ, ꯁꯤꯗꯤ ꯀꯩꯁꯨ ꯊꯣꯏꯅ ꯈꯟꯖꯟꯕꯤꯔꯨꯅꯣꯅ ꯂꯩ꯫ ꯃꯔꯝꯗꯤ ꯉꯔꯥꯡ ꯅꯍꯥꯟꯗꯅꯦ, ꯏꯀꯨꯏ ꯀꯨꯏꯗꯕꯤꯗ ꯆꯍꯤ 40 ꯄ꯭ꯂꯁ ꯑꯍꯟ ꯑꯃ, ꯅꯨꯄꯤ ꯑꯃꯀꯣ, ꯑꯩꯈꯣꯏ ꯑꯣꯐꯤꯁꯇ ꯂꯥꯛꯑꯦꯕ꯫ ꯑꯩ ꯌꯥꯝ ꯍꯔꯥꯎꯋꯦ, ꯍꯥꯏꯕꯗꯤ ꯃꯣꯏꯁꯨ ꯑꯩꯈꯣꯏꯒꯤ ꯑꯍꯣꯡꯕ ꯆꯠꯅꯕꯤꯁꯤꯗ ꯃꯣꯏꯁꯨ ꯌꯥꯎꯔꯛꯇꯧꯔꯦ, ꯑꯦꯗꯥꯞ ꯇꯧꯔꯛꯇꯧꯔꯦꯅ ꯈꯟꯖꯕ ꯈꯔ ꯂꯩꯌꯦꯕ꯫ ꯍꯥꯟꯅꯗꯤ ꯐꯣꯟ ꯃꯦꯠꯀꯗꯕ ꯃꯇꯝ ꯃꯥꯡꯉꯦ ꯍꯥꯏ, ꯍꯧꯖꯤꯛꯇꯤ ꯐꯣꯟ ꯃꯦꯠꯂꯒ ꯄꯩꯁꯥ ꯇꯥꯟꯕ ꯌꯥꯝ ꯌꯥꯔꯕꯅꯦꯕ꯫ ꯁꯤ ꯄꯣꯠꯁꯤꯃꯗꯤ ꯑꯩꯈꯣꯏ ꯈꯪꯃꯤꯟꯅꯒꯗꯕꯅꯤ꯫ ꯏꯚꯟ ꯒꯦꯝ ꯁꯥꯟꯅꯔꯒ ꯐꯥꯎꯗ ꯄꯩꯁꯥ ꯒꯦꯝ, ꯃꯌꯥꯝ ꯌꯥꯝ ꯑꯗꯨ ꯇꯥꯜꯂꯤ꯫ ꯂꯥꯏꯚ ꯁ꯭ꯇ꯭ꯔꯤꯃꯤꯡ ꯌꯥꯔꯦ, ꯒꯦꯝ ꯌꯥꯔꯦ, ꯌꯨꯇ꯭ꯌꯨꯕ ꯌꯥꯔꯤꯅꯤ, ꯕ꯭ꯂꯣꯒ ꯁꯦꯝꯕ ꯂꯣꯏ ꯌꯥꯔꯤꯅꯦꯕ꯫ ꯍꯥꯟꯅ ꯑꯩꯈꯣꯏꯅ ꯂꯩꯔꯝꯗꯕ ꯖꯦꯅꯦꯔꯦꯁꯟ ꯑꯃꯗꯒꯤ ꯂꯩꯔꯛꯄꯅꯤꯅ, ꯑꯗꯨꯒꯤ ꯈꯦꯠꯅꯕꯗꯨꯗꯤ ꯑꯩꯈꯣꯏꯅꯗꯤ ꯎꯕ ꯐꯖꯅ ꯐꯪꯗ꯭ꯔꯤꯕ꯫ ꯇꯧꯕꯇꯕꯨ ꯎꯗꯤ ꯎꯔꯛꯏꯅꯤꯀꯣ ꯁꯦ, ꯎꯗꯤ ꯎꯔꯛꯏꯅꯦ꯫ ꯏꯚꯟ ꯐꯦꯁꯕꯨꯛꯁꯨ ꯑꯗꯨꯝ ꯍꯧꯖꯤꯛ ꯒꯦꯝ ꯁ꯭ꯇ꯭ꯔꯤꯃꯤꯡꯒꯤꯒ ꯍꯥꯄꯛꯄꯅꯦꯕ꯫ ꯑꯗꯨꯅ ꯁꯤꯗꯤ ꯃꯇꯝꯒꯤ ꯃꯇꯨꯡ ꯏꯟꯅ ꯍꯣꯡꯉꯛꯀꯗꯧꯕ ꯂꯩꯔꯕ ꯄ꯭ꯔꯣꯐꯦꯁꯟꯅꯤ꯫ ꯑꯩꯈꯣꯏꯅ ꯇꯧꯔꯤꯕ ꯊꯕꯛꯁꯦ ꯍꯌꯦꯡꯋꯥꯏ ꯃꯇꯝ ꯑꯃꯗ ꯌꯥꯝ ꯀꯥꯟꯅꯕ ꯑꯃ ꯑꯣꯏꯒꯅꯤ꯫ ꯑꯗꯨꯅ ꯃꯌꯥꯝꯅ ꯑꯗꯨꯝ ꯌꯨꯝꯗ ꯂꯩ ꯂꯩꯅ ꯄꯥꯔꯠ ꯇꯥꯏꯝ ꯑꯣꯏꯅ ꯈꯔꯁꯥ ꯐꯔꯁꯥ ꯈꯤꯇꯪꯗꯁꯨ ꯊꯣꯛꯀꯦ ꯍꯥꯏꯕ ꯂꯩꯔꯒꯗꯤ, ꯑꯣꯐꯤꯁꯀꯤ ꯄꯤꯔꯤꯕ ꯅꯝꯕꯔꯁꯤꯗ ꯍꯌꯦꯡ ꯑꯗꯨꯝ ꯀꯣꯜ ꯇꯧꯕꯤꯔꯛꯑꯣ꯫ ꯑꯩꯈꯣꯏ ꯄ꯭ꯔꯣꯐꯦꯁꯅꯦꯜ, ꯑꯩꯈꯣꯏꯒꯤ ꯑꯣꯐꯤꯁꯀꯤ ꯁ꯭ꯇꯥꯐꯁꯤꯡꯅ ꯔꯤꯄ꯭ꯂꯥꯏ ꯐꯖꯅ ꯄꯤꯖꯔꯛꯀꯦ꯫ ꯑꯗꯣ ꯑꯩꯈꯣꯏꯅ ꯁꯨꯝ ꯇꯣꯀꯦꯟꯗ꯭ꯔꯖꯤꯠꯇ ꯁꯨꯝ ꯈꯤꯇꯪ ꯍꯥꯏꯍꯟꯅꯤꯡꯕ ꯑꯃ ꯂꯩ꯫ ꯃꯅꯤꯄꯨꯔꯁꯦ ꯍꯧꯖꯤꯛꯁꯦ ꯁꯝꯅ ꯍꯥꯏꯔꯕꯗ ꯏꯚꯟ ꯑꯩꯈꯣꯏꯒꯤ ꯈꯨꯠꯊꯥꯡꯗꯒꯤ ꯐꯥꯎꯗ ꯑꯩꯈꯣꯏꯒꯤ ꯃꯤꯁꯦ ꯁ꯭ꯇꯤꯜ ꯑꯩꯈꯣꯏꯒꯤ ꯇꯤꯝ ꯄꯨꯟꯖꯔꯤꯕ ꯃꯌꯥꯝꯁꯤꯗꯩꯁꯤꯗ ꯑꯩꯈꯣꯏ ꯈꯪꯅ ꯆꯥꯟꯅꯕ, ꯑꯗꯩꯗꯤ ꯑꯩꯈꯣꯏ ꯄꯦꯖꯇ ꯊꯕꯛ ꯑꯝꯇ ꯄꯤꯕꯤꯌꯨ, ꯃꯇꯤꯛ ꯆꯥꯕ ꯊꯕꯛ ꯑꯝꯇ ꯄꯤꯕꯤꯌꯨ ꯍꯥꯏꯕꯁꯤꯡꯁꯦ ꯁ꯭ꯇꯤꯜ ꯑꯩꯈꯣꯏ ꯔꯦꯐꯔ ꯇꯧꯋꯦ꯫ ꯑꯗꯨꯒ ꯁꯤꯡꯖꯃꯩ 360ꯒꯤꯅꯤ ꯍꯥꯏꯔꯨꯕ ꯃꯇꯝꯗꯁꯨ ꯑꯩꯈꯣꯏ ꯇꯤꯝ ꯃꯦꯝꯕꯔꯁꯤꯡꯁꯤꯅ ꯑꯩꯈꯣꯏꯒꯤ ꯌꯥꯝ ꯔꯦꯗꯤꯂꯤ ꯍꯥꯏꯇꯥꯔꯦ, ꯑꯗꯨꯝ ꯌꯦꯁ ꯌꯦꯁ ꯍꯥꯏꯔꯒ ꯂꯣꯏꯅꯃꯛ ꯑꯦꯛꯁꯦꯞ ꯇꯧꯕꯤ꯫ ꯁꯝꯇꯥꯏꯝꯁ ꯑꯩꯈꯣꯏꯒꯤ ꯀꯟꯇ꯭ꯔꯣꯜ ꯂꯩꯇꯕ, ꯁꯝꯅ ꯍꯥꯏꯔꯕꯗ ꯉꯁꯥꯏꯒꯤ ꯑꯦꯝꯄ꯭ꯂꯣꯌꯤꯁꯤꯡꯁꯤꯒꯤ ꯊꯃꯣꯏ ꯁꯦꯡꯕꯁꯦ, ꯁꯤꯟꯁꯤꯌꯔꯤꯇꯤꯁꯦ, ꯁꯤ ꯁꯤꯟꯁꯤꯌꯔꯤꯇꯤꯁꯤꯃꯗꯤ ꯑꯩꯈꯣꯏꯅꯗꯤ ꯍꯦꯜꯞ ꯇꯧꯕ ꯉꯝꯗꯦ꯫ ꯃꯥꯅꯦ꯫ ꯑꯦꯅꯤ XYZ ꯉꯁꯥꯏꯒꯤ ꯖꯣꯕ ꯔꯤꯀ꯭ꯔꯨꯇꯔ ꯀꯥꯡꯕꯨꯅ, ꯑꯗꯩꯗꯤ ꯖꯣꯕ ꯉꯁꯥꯏꯒꯤ ꯀ꯭ꯔꯤꯌꯦꯇꯔ ꯀꯥꯡꯕꯨ ꯍꯥꯏꯒꯗ꯭ꯔꯥ, ꯃꯣꯏꯅꯁꯨ ꯀꯟꯇ꯭ꯔꯣꯜꯁꯦ ꯋꯥꯕꯅꯦꯕ ꯊꯃꯣꯏ ꯁꯦꯡꯕꯒꯤ ꯃꯇꯥꯡꯁꯦ꯫ ꯃꯇꯝꯁꯤꯗ ꯃꯤ ꯑꯃꯒꯤ ꯃꯈꯥꯗ ꯊꯕꯛ ꯇꯧꯒꯦ ꯍꯥꯏꯕ ꯃꯇꯝꯗ ꯁꯤꯟꯁꯔꯤꯇꯤꯅ ꯂꯧꯔꯤꯕ ꯔꯣꯜꯁꯦ ꯈꯤꯇꯪ ꯊꯝꯕꯤꯔꯝꯃꯣ, ꯑꯗꯨꯒ ꯑꯣꯜ ꯃꯥꯔꯠꯀꯤ ꯃꯈꯥꯗ ꯂꯥꯛꯀꯗꯧꯔꯤꯕ ꯑꯩꯈꯣꯏ ꯑꯦꯝꯄ꯭ꯂꯣꯌꯤꯁꯤꯡ, ꯃꯇꯝ ꯃꯇꯝꯒꯤ ꯑꯣꯏꯕ ꯁ꯭ꯇꯥꯐꯁꯤꯡ ꯍꯥꯏꯕꯨ ꯑꯣꯏꯔꯁꯨ, ꯅꯠꯇ꯭ꯔꯒꯅ ꯑꯣꯐ ꯔꯣꯜꯒꯤ ꯖꯣꯕ ꯑꯣꯏꯅ ꯂꯩꯗꯅ, ꯃꯥꯔꯀꯦꯠꯇ ꯂꯩꯗꯅ, ꯑꯣꯜ ꯃꯥꯔꯠꯀꯤ ꯃꯈꯥꯗ ꯔꯦꯀꯣꯛꯅꯥꯏꯁ ꯇꯧꯗꯅ ꯃꯌꯥꯝꯒꯤ ꯁꯔꯚꯤꯁ ꯄꯤꯕꯤꯔꯤꯕ ꯃꯌꯥꯝꯁꯤꯗ ꯇꯉꯥꯏ ꯐꯗꯕ ꯆꯦꯜꯍꯟꯅꯤꯡꯕ ꯑꯩꯈꯣꯏ ꯒꯨꯟ ꯑꯃ ꯍꯥꯏ ꯇꯥꯔꯒꯗꯤ ꯇꯁꯦꯡꯅ ꯁꯤꯟꯁꯦꯔꯤꯇꯤ, ꯑꯗꯨꯗꯨꯒ ꯉꯁꯥꯏꯒꯤ ꯍꯣꯠꯅꯕ ꯀꯟꯕ, ꯁꯤꯁꯤꯃ ꯍꯥꯏꯍꯟꯅꯤꯡꯉꯦꯕꯀꯣ꯫ ꯑꯗꯣ ꯁꯤꯟꯁꯦꯔꯤꯇꯤꯁꯤꯅ ꯄ꯭ꯂꯦꯁꯦ ꯇꯁꯦꯡꯅ ꯌꯥꯝ ꯇꯧꯕꯅꯤ꯫ ꯃꯤꯒꯤ ꯄꯣꯠ ꯑꯃ ꯊꯤꯟꯕ ꯆꯠꯂꯨꯔꯦ, ꯑꯗꯣ ꯄꯣꯠꯁꯦ ꯃꯥꯅ ꯄꯥꯔꯠ ꯑꯃ ꯂꯧꯊꯣꯛꯑꯒ ꯇꯧꯔꯝꯃꯦ ꯈꯜꯂꯣ, ꯑꯗꯨꯁꯨ ꯍꯦꯛꯇ ꯄ꯭ꯔꯣꯕ꯭ꯂꯦꯝ ꯑꯣꯏꯗꯣꯏꯅꯦꯕ꯫ ꯈꯤꯇꯪ ꯍꯥꯏꯕꯤꯔꯝꯃꯣ ꯁꯤꯟꯁꯦꯔꯤꯇꯤ ꯗꯔꯀꯥꯔ ꯂꯩꯕꯒꯤ ꯃꯇꯥꯡꯁꯤꯗꯁꯨ꯫ ꯁꯤꯗ ꯑꯩꯅ ꯍꯥꯏꯅꯤꯡꯕ ꯈꯔ ꯂꯩ, ꯁꯤꯟꯁꯦꯔꯤꯇꯤ ꯈꯛ ꯅꯠꯇꯕꯤꯗꯀꯣ꯫ ꯑꯩꯈꯣꯏꯅ ꯊꯕꯛ ꯇꯧꯕ ꯀꯥꯟꯗꯅꯦ, ꯑꯩꯅ ꯍꯧꯖꯤꯛ ꯊꯦꯡꯅꯖꯕꯗꯀꯣ, ꯑꯩꯈꯣꯏꯒꯤ ꯍꯧꯖꯤꯛꯐꯥꯎꯗ ꯑꯩꯈꯣꯏꯗ ꯏꯟꯇꯔꯚ꯭ꯌꯨ ꯂꯥꯛꯄ ꯀꯥꯟꯗ ꯁꯨꯃꯥꯏꯅ ꯍꯥꯏꯌꯦꯕ꯫ ꯏꯚꯟ ꯅꯍꯥꯟꯃꯨꯛ ꯄꯣꯁ ꯑꯃ ꯊꯥꯒꯠꯄ ꯀꯥꯟꯗ ꯁꯦꯂꯔꯤ ꯌꯥꯝ ꯌꯥꯝꯗꯦ, 7000ꯇꯨꯗꯤ ꯍꯧꯖꯤꯛꯀꯥꯟꯗꯤ ꯑꯆꯥꯄꯣꯠ ꯆꯥꯕ ꯀꯣꯟꯅꯗꯦꯅ ꯍꯥꯏꯌꯦꯕ꯫ ꯑꯩꯅ ꯃꯌꯥꯝꯗ ꯍꯥꯏꯖꯅꯤꯡꯉꯤꯁꯦ ꯑꯇꯩ ꯅꯠꯇꯦꯗꯤ, ꯊꯕꯛ ꯑꯃ ꯇꯧꯕ ꯀꯥꯟꯗ ꯁꯦꯂꯔꯤ ꯍꯥꯟꯅ ꯌꯦꯡꯕꯤꯒꯅꯣꯕ꯫ ꯁꯦꯂꯔꯤꯁꯤꯗꯤ ꯀ꯭ꯋꯥꯂꯤꯐꯥꯏ, ꯁꯝꯅ ꯍꯥꯏꯔꯕꯗ ꯑꯩ ꯉꯁꯤ ꯊꯥ ꯑꯃꯗ ꯂꯨꯄꯥ 30,000 ꯇꯥꯜꯂꯝꯕ ꯌꯥꯏ꯫ ꯑꯦꯃꯥꯖꯣꯟꯒꯤ, ꯀꯩꯅꯣ, ꯒꯨꯒꯜꯒꯤ ꯁꯨꯟꯗꯔ ꯄꯦꯆꯥꯏ ꯀꯥꯏꯅ ꯃꯣꯏ ꯂꯩꯔꯤꯗꯣ, ꯃꯣꯏ ꯀ꯭ꯔꯣꯔ 100ꯒꯤ ꯃꯊꯛꯇꯅꯦꯕ ꯃꯣꯏ ꯇꯥꯜꯂꯤꯁꯦ꯫ ꯃꯥꯁꯨ ꯃꯤꯅꯤ, ꯑꯩꯁꯨ ꯃꯤꯅꯤ, ꯃꯥꯏꯁꯨ ꯄꯨꯡ 24ꯅꯤ, ꯑꯩꯁꯨ ꯄꯨꯡ 24ꯅꯤ꯫ ꯈꯦꯠꯅꯔꯤꯁꯦ ꯀꯩꯅꯣ ꯍꯥꯏ ꯀꯥꯟꯗ, ꯑꯩꯅ ꯑꯩꯒꯤ ꯀꯝꯄꯅꯤꯁꯤꯗ ꯚꯦꯂꯨ ꯀꯌꯥꯝ ꯄꯤꯔꯤꯒꯦ ꯁꯤꯅꯦꯕ꯫ ꯑꯦꯅꯤ ꯄ꯭ꯔꯣꯐꯦꯁꯟ ꯑꯃꯗ XYZ ꯑꯃꯅ ꯊꯕꯛ ꯇꯧꯕ ꯃꯇꯝꯗ, ꯍꯣꯏ, ꯊꯥ ꯑꯃ, ꯊꯥ ꯑꯅꯤꯗꯤ ꯃꯥꯒꯤ ꯁꯤꯟꯁꯦꯔꯤꯇꯤ ꯌꯦꯡꯕ, ꯂꯣꯌꯦꯂꯤꯇꯤ ꯌꯦꯡꯕ, ꯑꯗꯩꯗꯤ ꯃꯥ ꯀꯌꯥꯝ ꯊꯕꯛ ꯇꯧꯕꯗ ꯃꯥ ꯀꯌꯥꯝ ꯄꯦꯁꯅꯦꯠ ꯑꯣꯏ ꯌꯦꯡꯕꯒꯤ ꯃꯇꯝ ꯂꯧꯈꯤꯕꯗꯤ ꯌꯥꯏ꯫ ꯇꯧꯕꯇꯕꯨ ꯀꯝꯄꯅꯤꯗꯨꯗ ꯚꯦꯂꯨ ꯐꯖꯅ ꯀ꯭ꯔꯤꯌꯦꯠ ꯇꯧꯔꯛꯑꯒꯗꯤ ꯑꯩꯒꯤ ꯋꯥꯈꯜꯗ ꯁꯦꯂꯔꯤꯗꯤ ꯄ꯭ꯔꯣꯕ꯭ꯂꯦꯝ ꯀꯩꯁꯨ ꯂꯩꯔꯣꯏꯕ꯫ ꯏꯚꯟ ꯑꯩ ꯍꯧꯖꯤꯛꯁꯨ ꯑꯗꯨꯝ ꯍꯥꯏꯖꯒꯦ, ꯍꯥꯏꯔꯤꯁꯦ ꯑꯩ ꯂꯨꯄꯥ 30,000ꯃꯨꯛꯇꯅꯤꯀꯣ ꯑꯩꯅ ꯐꯪꯖꯔꯤꯁꯦ ꯊꯥꯗ꯫ ꯇꯧꯕꯇꯕꯨ ꯀꯔꯤꯒꯨꯝꯕ ꯑꯩꯈꯣꯏꯒꯤ ꯄ꯭ꯔꯗꯛꯁꯤꯡꯁꯦ ꯌꯥꯝ ꯀ꯭ꯋꯥꯂꯤꯐꯥꯏ ꯑꯣꯏꯅ ꯌꯣꯟꯕ ꯉꯝꯕ, ꯃꯥ ꯏꯀꯥꯏ ꯍꯪꯒꯣꯏꯗꯅ, ꯑꯩ ꯃꯤ ꯈꯔ ꯂꯩ, ꯑꯩ ꯁꯤ ꯊꯕꯛ ꯇꯧꯔꯦ ꯍꯥꯏꯕꯗ ꯏꯀꯥꯏꯕ ꯃꯤ ꯂꯩꯌꯦꯕ꯫ ꯏꯀꯥꯏꯍꯟꯅꯤꯡꯗꯦꯕ ꯑꯩꯗꯤ ꯇꯁꯦꯡꯅ ꯍꯥꯏꯔꯒꯗꯤ꯫ ꯃꯔꯝꯗꯤ ꯑꯩꯈꯣꯏ ꯃꯤꯒꯤ ꯄꯩꯁꯥ ꯍꯨꯔꯥꯜꯂꯨꯕ ꯅꯠꯇꯦ, ꯑꯩꯈꯣꯏ ꯃꯤꯒꯤꯗꯤ ꯄꯣꯠ ꯂꯧ ꯂꯥꯛꯎꯕ ꯅꯠꯇꯦꯕ꯫ ꯑꯦꯅꯤ ꯄ꯭ꯔꯣꯐꯦꯁꯟ ꯑꯣꯏꯕ ꯌꯥꯏ, ꯊꯕꯛ ꯑꯁꯤꯗꯤ ꯊꯕꯛꯅꯤ ꯅꯠꯇ꯭ꯔꯥ? ꯑꯩꯈꯣꯏ ꯇꯨꯝꯕ ꯆꯥꯕ ꯆꯠꯄ ꯍꯥꯏꯅꯔꯝꯃꯤꯅꯦ, ꯊꯕꯛ ꯆꯠꯄ ꯍꯥꯏꯅꯔꯝꯃꯤꯅꯦꯕ ꯊꯕꯛ ꯑꯣꯏꯕꯒꯤꯗꯃꯛꯇ꯫ ꯑꯗꯨꯅ ꯀꯔꯤꯒꯨꯝꯕ ꯊꯕꯛꯁꯦ ꯃꯥꯅ ꯐꯖꯅ ꯇꯧꯔꯕ, ꯃꯥ ꯑꯩꯉꯣꯟꯗꯒꯤ ꯍꯦꯟꯅ ꯇꯣꯂꯣꯞ ꯆꯥꯎꯕ ꯑꯗꯨꯝ ꯌꯥꯅꯤꯕ꯫ ꯃꯔꯝꯗꯤ ꯃꯥꯅ ꯇꯧꯔꯛꯏꯕ ꯊꯕꯛꯇꯨꯒꯤ ꯃꯇꯨꯡ ꯏꯟꯅ꯫ ꯑꯗꯨ ꯅꯠꯇꯕꯤꯗ ꯑꯩꯗꯤ ꯑꯣꯐꯤꯁ ꯉꯥꯛꯇꯪ ꯀꯥꯎꯔꯦ, ꯑꯩꯗꯤ ꯃꯁꯥ ꯅꯥꯟꯅ ꯊꯕꯛ ꯇꯧꯕ ꯆꯠꯂꯨꯔꯦ, ꯑꯩ ꯈꯔ ꯇꯧꯁꯟꯅꯔꯝꯃꯦ ꯍꯥꯏꯔꯒ ꯇꯣꯂꯣꯞ ꯌꯥꯝ ꯐꯪꯉꯣꯗꯤ ꯑꯗꯨꯁꯨ ꯑꯃꯨꯛ ꯌꯥꯔꯣꯏꯗꯣꯏꯕ꯫ ꯑꯗꯨꯅ ꯁꯤꯟꯁꯤꯌꯔꯤꯇꯤꯁꯦ ꯈ꯭ꯋꯥꯏꯗꯒꯤ ꯃꯔꯨꯑꯣꯏꯕ ꯄꯣꯠ ꯑꯃ ꯑꯣꯏ, ꯑꯦꯅꯤ ꯊꯕꯛꯇ, ꯑꯦꯅꯤ ꯄ꯭ꯔꯣꯐꯦꯁꯟꯗꯀꯣ꯫ ꯃꯔꯝꯗꯤ ꯄꯨꯛꯆꯦꯜ ꯁꯦꯡꯕꯁꯤ ꯌꯥꯎꯗꯅ ꯊꯕꯛ ꯑꯝꯇ ꯃꯪꯒꯣꯟ ꯑꯣꯏꯔꯣꯏꯕ꯫ ꯑꯗꯨꯒ ꯄꯨꯛꯆꯦꯜ ꯁꯦꯡꯕꯗꯨꯕꯨ ꯌꯥꯎꯔꯛꯑꯕ, ꯔꯦꯀꯣꯛꯅꯤꯁꯟ ꯑꯗꯨꯝ ꯐꯪꯉꯛꯀꯅꯤ, ꯁꯦꯂꯔꯤ ꯑꯗꯨꯝ ꯋꯥꯡꯈꯠꯂꯛꯀꯅꯤ꯫ ꯑꯗꯨꯒ ꯑꯩꯅ ꯍꯥꯏꯖꯅꯤꯡꯕꯗꯤ ꯃꯦꯟ ꯑꯣꯏꯅ ꯑꯩꯈꯣꯏꯅ ꯊꯕꯛ ꯑꯃ ꯇꯧꯕ ꯀꯥꯟꯗ ꯁꯦꯂꯔꯤ ꯌꯦꯡꯉꯒ ꯊꯕꯛ ꯇꯧꯕꯒꯤ ꯆꯠꯅꯕꯤꯁꯦ ꯈꯤꯇꯪ ꯊꯥꯗꯣꯛꯄꯤꯌꯨ꯫ ꯃꯔꯝꯗꯤ ꯍꯥꯟꯅ ꯆꯪꯗꯧꯔꯤꯕ ꯂꯥꯏꯟꯗꯨꯗ ꯑꯩꯅ ꯄꯦꯁꯅꯦꯠ ꯑꯣꯏ, ꯑꯩ ꯑꯗꯨ ꯀꯨꯏꯅ ꯔꯤꯇꯦꯟ ꯇꯧꯕ ꯉꯝꯅꯤ, ꯑꯩ ꯀꯌꯥꯝ ꯈꯥꯡꯗꯣꯏꯅꯣ, ꯑꯗꯨ ꯍꯥꯟꯅ ꯌꯦꯡꯕꯤꯌꯣꯕ꯫ ꯃꯔꯝꯗꯤ ꯊꯕꯛꯅꯦꯅ ꯇꯣꯂꯣꯞ ꯂꯨꯄꯥ 10,000 ꯍꯥꯏꯅ ꯄꯪꯆꯪ ꯆꯪꯁꯤꯜꯂꯨꯔꯅꯤ, ꯑꯗꯨꯗ ꯑꯃꯨꯛ ꯄꯥꯝꯃꯝꯗ꯭ꯔꯦꯅ ꯑꯃꯨꯛ ꯇꯣꯛꯀꯅꯤ, ꯃꯇꯝ ꯑꯃꯨꯛ ꯃꯥꯡꯅꯤ, ꯑꯃꯗ ꯑꯃꯨꯛ ꯆꯪꯁꯤꯜꯂꯨꯅꯤ, ꯃꯇꯝ ꯃꯥꯡꯅꯤ꯫ ꯑꯗꯨ ꯁꯔꯨꯛꯄꯨꯗꯤ ꯁꯦꯝ ꯂꯦꯕꯔꯔ ꯑꯣꯏꯔꯁꯨ, ꯅꯠꯇ꯭ꯔꯒꯅ ꯑꯦꯅꯤ ꯐꯣꯔꯠ ꯒ꯭ꯔꯦꯗꯇ ꯂꯩꯕ ꯊꯕꯛ ꯃꯆꯥ ꯑꯃ ꯑꯣꯏꯔꯁꯨꯀꯣ, ꯄꯥꯝꯕꯨ ꯄꯥꯝꯃꯒ ꯑꯗꯨ ꯍꯥꯟꯅ ꯆꯪꯕꯤꯌꯨ꯫ ꯑꯗꯨꯒꯤ ꯐꯪꯉꯛꯄ ꯁꯦꯂꯔꯤꯁꯦ ꯃꯆꯤꯠ ꯃꯆꯤꯠ ꯆꯍꯤ ꯑꯃ ꯃꯥꯡꯕꯗꯣ, ꯃꯆꯤꯠ ꯃꯆꯤꯠ ꯊꯕꯛ ꯑꯃꯗ ꯃꯄꯨꯡ ꯐꯥꯅ ꯇꯧꯔꯝꯃꯒꯗꯤ ꯁꯦꯂꯔꯤ ꯌꯥꯝ ꯂꯥꯏꯅ ꯋꯥꯡꯈꯠꯀꯅꯤꯅ ꯊꯝꯖꯅꯤꯡꯉꯦ꯫ ꯁꯤꯁꯤꯃꯁꯨ ꯂꯩꯔꯦ꯫ ꯑꯗꯨꯒ ꯃꯌꯥꯝꯅ ꯑꯩꯈꯣꯏꯅ ꯁꯨꯝ ꯉꯁꯥꯏꯗꯩ ꯍꯪꯖꯅꯤꯡꯕ ꯋꯥꯍꯪ ꯑꯃꯁꯨ ꯁꯨꯝ ꯁ꯭ꯇꯤꯜ ꯂꯩꯔꯤ꯫ ꯑꯩꯈꯣꯏꯒꯤ ꯉꯁꯥꯏ ꯌꯥꯝ ꯐꯖꯕ ꯑꯩꯈꯣꯏ ꯑꯦꯞ ꯑꯃ ꯃꯌꯥꯝ ꯃꯥꯡꯗ ꯎꯍꯟꯈ꯭ꯔꯦꯀꯣ꯫ ꯑꯩꯈꯣꯏꯒꯤ ꯑꯣꯜ ꯃꯥꯔꯠꯀꯤ ꯑꯦꯞꯁꯦ ꯃꯌꯥꯝ ꯑꯩꯈꯣꯏꯒꯤ ꯃꯇꯝꯁꯤꯒ ꯆꯨꯅꯔꯕ ꯃꯑꯣꯡꯗ ꯃꯄꯥꯟꯒꯤ ꯑꯆꯧ ꯑꯆꯧꯕ ꯖꯥꯏꯟꯠ ꯏ-ꯀꯃꯔꯁ ꯄ꯭ꯂꯦꯠꯐꯣꯝꯁꯤꯡꯒꯤꯁꯤꯒꯤ ꯑꯩꯈꯣꯏꯒꯤ ꯑꯦꯞꯀꯤ ꯏꯟꯇꯔꯐꯦꯁꯁꯤꯒ ꯑꯣꯜꯃꯣꯁ ꯑꯩꯈꯣꯏ ꯀꯝꯄꯦꯌꯔ ꯇꯧꯕ ꯃꯇꯝꯗ ꯑꯩꯈꯣꯏꯒꯤ ꯇꯁꯦꯡꯅ ꯑꯩꯈꯣꯏꯒꯤ ꯀꯩꯅꯣ ꯅꯣꯞꯇ꯭ꯔꯦ ꯍꯥꯏꯖꯒꯦ ꯏꯁꯝ ꯁꯝꯅ꯫ ꯑꯗꯣ ꯑꯦꯞ ꯗꯦꯕꯂꯄꯔꯁꯦ ꯀꯃꯥꯏꯅ ꯇꯧꯕꯅꯣ? ꯃꯄꯥꯟꯗ ꯑꯩꯈꯣꯏꯒꯤ ꯇꯧꯕ꯭ꯔꯥ? ꯑꯩꯈꯣꯏꯅ ꯁꯨꯝ ꯌꯦꯡꯖꯕ ꯃꯇꯝꯗꯗꯤ ꯑꯩꯈꯣꯏ ꯃꯅꯤꯄꯨꯔꯒꯤ ꯏꯔꯝꯗꯝꯒꯤ ꯃꯤꯡ ꯃꯥꯟꯕ ꯑꯩꯈꯣꯏꯒꯤ ꯑꯦꯞ ꯗꯦꯕꯂꯄꯔ ꯑꯃ ꯌꯥꯎꯕ ꯃꯥꯜꯂꯦ꯫ ꯏꯔꯝꯗꯝ ꯀꯩꯕ ꯉꯁꯥꯏꯒꯤ ꯏꯔꯝꯗꯝ ꯃꯃꯤꯡꯗꯣ? ꯁꯣꯐꯠꯋꯦꯌꯔ꯫ ꯑꯣꯀꯦ, ꯏꯔꯝꯗꯝ ꯁꯣꯐꯠꯋꯦꯌꯔꯁꯦ ꯑꯩꯈꯣꯏ ꯏꯔꯝꯗꯝꯁꯤꯒꯤ ꯑꯣꯏꯕ꯭ꯔꯥ ꯅꯠꯇ꯭ꯔꯒ ꯃꯄꯥꯟꯗꯒꯤ ꯋꯥꯔꯛ ꯇꯧꯔꯛꯄ꯭ꯔꯥ? ꯀꯃꯥꯏ ꯀꯃꯥꯏꯅ ꯇꯧꯏ ꯁꯤꯒꯤ ꯑꯦꯞ ꯗꯦꯕꯂꯄꯔꯁꯤꯒꯤ ꯃꯇꯥꯡꯗ ꯈꯤꯇꯪ ꯊꯝꯕꯤꯔꯝꯃꯨ꯫ ꯃꯅꯤꯄꯨꯔꯗ ꯁꯦꯝꯕ꯭ꯔꯥ, ꯕꯦꯡꯒ꯭ꯂꯣꯔꯗ, ꯃꯨꯝꯕꯥꯏꯗ ꯁꯦꯝꯃꯛꯄ꯭ꯔꯥ? ꯀꯃꯥꯏꯅ ꯇꯧꯕꯅꯣ? ꯁꯤ ꯌꯥꯝ ꯅꯨꯡꯁꯤꯕ ꯋꯥꯔꯤꯅꯦ꯫ ꯅꯨꯡꯁꯤꯕ ꯋꯥꯔꯤꯅꯦ ꯍꯥꯏꯕꯗꯤ ꯉꯁꯥꯏ ꯍꯥꯏꯖꯈꯤꯕꯗꯣ, 16,000ꯅ ꯊꯕꯛ ꯍꯧꯗꯣꯔꯛꯄꯅꯦꯅ꯫ 16ꯅ ꯊꯕꯛ ꯍꯧꯗꯣꯔꯛꯑꯦ꯫ ꯑꯗꯣ ꯑꯣꯐꯤꯁ ꯑꯃ ꯂꯩꯇꯕ ꯌꯥꯔꯛꯇꯕꯗꯒꯤ, ꯍꯥꯏꯕꯗꯤ ꯃꯦꯟ ꯄꯥꯋꯔ ꯃꯤ ꯃꯉꯥ ꯇꯔꯨꯛ ꯁꯨꯖꯜꯂꯛꯄꯗꯩꯗꯤ ꯎꯔꯤꯄꯣꯛꯇ ꯑꯣꯐꯤꯁ ꯃꯆꯥ ꯑꯃ ꯂꯧꯋꯦ꯫ ꯑꯩꯈꯣꯏ ꯏꯅꯦ ꯑꯃꯈꯛꯅ ꯍꯥꯟꯅ ꯇꯧꯔꯝꯕꯀꯣ꯫ ꯃꯥꯅ "ꯑꯩ ꯇꯧꯔꯔꯣꯏꯒꯦ, ꯅꯣꯏ ꯄꯩꯁꯥ ꯍꯟꯖꯟꯅꯔꯣꯅ" ꯇꯧꯔ, ꯑꯗꯨꯁꯨ ꯐ꯭ꯔꯤꯗꯅꯦ ꯑꯣꯜꯃꯣꯁ ꯀꯣ꯫ ꯐ꯭ꯔꯤꯒꯤ ꯊꯕꯛ ꯑꯩ ꯌꯥꯝ ꯇꯧꯔꯛꯑꯦ, ꯗꯥꯎ ꯌꯥꯝ ꯌꯥꯏ꯫ ꯑꯗꯨꯒꯤ ꯃꯇꯨꯡꯗ ꯐ꯭ꯔꯤ ꯊꯕꯛ ꯇꯧꯋꯦ ꯍꯥꯏꯁꯦ꯫ ꯑꯗꯨꯒꯤ ꯃꯇꯨꯡꯗ ꯑꯣꯐꯤꯁꯇ ꯐꯝꯃꯤꯉꯩꯗ ꯑꯩꯒꯤ ꯏꯃꯥꯟꯅꯕ ꯀꯤꯝ ꯑꯅꯀꯣ, ꯂꯥꯏꯔꯤꯛ ꯃꯐꯝ ꯃꯈꯥ ꯂꯩꯀꯥꯏꯗ ꯀꯤꯝ ꯑꯅ ꯃꯥꯅ ꯂꯥꯛꯑꯦ꯫ ꯃꯥ ꯂꯥꯛꯄꯁꯦ, "ꯑꯦ, ꯇꯣꯀꯦ, ꯅꯪ ꯁꯨꯃꯥꯏ ꯁꯨꯃꯥꯏꯅ ꯇꯧꯔꯤꯔꯣ? ꯁꯤꯗꯤ ꯑꯩꯈꯣꯏ ꯏꯃꯥꯟꯅꯕ ꯑꯃ ꯂꯩ, ꯃꯥ ꯈꯪꯅꯍꯟꯒꯦ, ꯃꯥꯒ ꯋꯥꯔꯤ ꯁꯥꯟꯅꯧꯁꯤꯅꯦꯕ꯫" ꯑꯗꯣ ꯃꯥꯅ ꯏꯃꯥꯟꯅꯕ ꯑꯃꯒ ꯈꯪꯅꯍꯜꯂꯦ, ꯁꯥꯟꯇꯤꯀꯨꯃꯥꯔ ꯂꯣꯡꯖꯝ ꯑꯅꯀꯣ꯫ ꯌꯥꯝꯅꯁꯨ ꯑꯩ ꯃꯥ ꯊꯦꯡꯅꯕꯁꯦ ꯂꯥꯏꯕꯛꯁꯨ ꯌꯥꯝ ꯐꯕꯅꯦ, ꯃꯔꯝꯗꯤ ꯀꯩ ꯂꯝꯗ ꯑꯣꯏꯗꯣꯏꯅꯣ ꯃꯥꯁꯦ? ꯃꯥꯁꯦ ꯌꯨꯝꯅꯥꯝ ꯍꯨꯏꯗ꯭ꯔꯣꯝꯗꯒꯤꯅꯦ꯫ ꯑꯣꯀꯦ, ꯁꯥꯟꯇꯤꯀꯨꯃꯥꯔ ꯂꯣꯡꯖꯝ꯫ ꯁꯥꯟꯇꯤꯀꯨꯃꯥꯔ ꯂꯣꯡꯖꯝ꯫ ꯑꯣꯀꯦ꯫ ꯑꯗꯣ ꯃꯥꯅ ꯑꯣꯜꯃꯣꯁ ꯑꯩꯒꯤ ꯀꯩꯅꯣꯁꯦ, ꯑꯦꯄ꯭ꯂꯤꯀꯦꯁꯟꯁꯦ, ꯑꯩꯉꯣꯟꯗꯒꯤ ꯄꯩꯁꯥ ꯁꯤꯀꯤ ꯂꯧꯗꯕꯤꯗ, "ꯑꯦ ꯚꯥꯏ, ꯅꯪꯅ ꯁꯨꯃꯥꯏꯅ ꯇꯧꯅꯤꯡꯕ ꯂꯩꯔꯒꯗꯤ ꯄꯩꯁꯥ ꯅꯨꯡꯁꯥꯗꯨꯗꯤ ꯀꯣꯟꯅ ꯇꯧꯅꯁꯤ, ꯑꯗꯨꯗꯤ ꯑꯔꯥꯏꯕꯅꯤ, ꯑꯩꯈꯣꯏ ꯃꯁꯦꯟꯅꯤꯅ꯫ ꯑꯗꯨꯅ ꯑꯦꯄ꯭ꯂꯤꯀꯦꯁꯟꯁꯦ ꯑꯩ ꯍꯥꯟꯅ ꯁꯥꯒꯠꯄꯤꯔꯒꯦꯅ" ꯍꯥꯏꯔꯒ ꯃꯥꯅ ꯁꯥꯒꯠꯄꯤꯔꯛꯄꯅꯦꯕ꯫ ꯍꯣꯏ, ꯑꯗꯨꯒꯤ ꯃꯇꯨꯡꯗꯗꯤ ꯇꯞ ꯇꯞꯅ ꯑꯞꯒ꯭ꯔꯦꯗ ꯇꯧꯕ ꯈꯣꯠꯄ, ꯑꯋꯥꯠꯄ ꯃꯦꯟꯊꯣꯛ ꯃꯦꯟꯁꯤꯟꯗꯨꯕꯨꯗꯤ ꯇꯧꯅꯔꯦ ꯑꯗꯨꯗꯤꯀꯣ꯫ ꯍꯣꯏ, ꯍꯣꯏ꯫ ꯑꯗꯨꯃꯛꯇꯤ ꯇꯧꯗꯕ ꯌꯥꯗꯕꯅꯤꯅ꯫ ꯍꯣꯏ, ꯍꯣꯏ꯫ ꯇꯧꯕꯇꯕꯨ ꯌꯥꯝ ꯁꯦꯡꯅ ꯍꯥꯏꯔꯒꯗꯤ ꯃꯥꯅ ꯈꯤꯇꯪ ꯃꯇꯝꯁꯦ ꯀꯥꯏꯊꯣꯛꯄꯤꯔꯝꯗ꯭ꯔꯒꯗꯤ ꯃꯇꯝꯗꯨꯗ ꯏꯚꯟ ꯑꯣꯜ ꯃꯥꯔꯠꯁꯤꯁꯨ ꯂꯩꯔꯝꯃꯣꯏꯅ ꯍꯥꯏꯕ ꯌꯥꯕ ꯄꯣꯠ ꯑꯃꯅꯦ꯫ ꯁꯤꯃꯗꯤ ꯌꯥꯝꯅ ꯂꯃꯟ ꯑꯃ ꯇꯣꯜꯂꯕꯅꯦ ꯏꯃꯥꯟꯅꯕ꯫ ꯑꯣꯀꯦ, ꯉꯁꯥꯏꯒꯤ ꯁꯥꯟꯇꯤꯀꯨꯃꯥꯔ ꯍꯨꯏꯗ꯭ꯔꯣꯝ ꯂꯣꯡꯖꯝ꯫ ꯂꯣꯡꯖꯝ ꯍꯥꯏꯕꯀꯣ꯫ ꯁꯥꯟꯇꯤꯀꯨꯃꯥꯔ ꯂꯣꯡꯖꯝꯒꯤ ꯀ꯭ꯔꯦꯗꯤꯠ ꯑꯃ ꯆꯥꯎꯅ ꯂꯩꯔꯦ, ꯏꯔꯝꯗꯝ ꯁꯣꯐꯠꯋꯦꯌꯔ ꯍꯥꯏꯅ ꯃꯤꯡꯊꯣꯟꯕ ꯑꯁꯤ ꯑꯩꯈꯣꯏꯅ ꯃꯌꯥꯝꯅ ꯑꯦꯞꯁꯦ ꯆꯪꯕꯤꯕ ꯃꯇꯝꯗꯁꯨ ꯑꯗꯨꯝ ꯗꯦꯕꯂꯞ ꯕꯥꯏ ꯑꯩꯈꯣꯏꯒꯤ ꯏꯔꯝꯗꯝ ꯁꯣꯐꯠꯋꯦꯌꯔ ꯑꯗꯨꯝ ꯊꯣꯛꯄꯅꯦ꯫ ꯃꯌꯥꯝꯅꯁꯨ ꯑꯩꯈꯣꯏ ꯏꯇꯥꯎ ꯁꯥꯟꯇꯤꯀꯨꯃꯥꯔ, ꯏꯇꯥꯎ ꯑꯣꯏꯗꯣꯏꯅꯤꯀꯣ꯫ ꯃꯥꯅꯦ꯫ ꯏꯇꯥꯎ ꯁꯥꯟꯇꯤꯀꯨꯃꯥꯔꯒꯤꯗꯃꯛꯇ ꯏꯔꯝꯗꯝ ꯑꯁꯤꯗ ꯑꯩꯈꯣꯏꯒꯤ ꯃꯄꯥꯟꯒꯤ ꯀꯝꯄꯅꯤ ꯑꯆꯧ ꯑꯆꯧꯕ ꯃꯌꯥꯝ ꯂꯩꯔꯤꯕꯁꯤꯡꯁꯤꯒꯤ ꯑꯦꯞꯁꯤꯗꯒꯤ ꯍꯦꯟꯅ ꯑꯩꯈꯣꯏ ꯅꯣꯞꯇꯅ ꯍꯥꯏꯇꯥꯔꯦ, ꯃꯈꯣꯏꯒ ꯃꯥꯟꯅꯅꯕ ꯃꯑꯣꯡꯗ ꯍꯦꯟꯅ ꯅꯣꯞꯇꯕꯒꯤ ꯃꯑꯣꯡꯗ ꯁꯦꯝꯒꯠꯇꯅ ꯃꯅꯤꯄꯨꯔ ꯃꯤꯌꯥꯝꯗ ꯁꯔꯚꯤꯁ ꯄꯤꯕ ꯉꯝꯍꯟꯖꯔꯤꯕ ꯑꯣꯜ ꯃꯥꯔꯠ ꯑꯁꯤ ꯃꯍꯥꯛꯀꯤ ꯀ꯭ꯔꯦꯗꯤꯠ ꯌꯥꯝ ꯆꯥꯎꯋꯤ꯫ ꯑꯗꯨꯗꯨꯒ ꯏꯟꯚꯦꯁꯃꯦꯟ ꯊꯣꯏꯅ ꯀꯥ ꯍꯦꯟꯅ ꯆꯪꯗꯕ, ꯑꯗꯨꯝ ꯑꯩꯈꯣꯏ ꯃꯁꯦꯜ ꯁꯞꯄꯣꯔꯠ ꯇꯧꯅꯔꯒ ꯒ꯭ꯔꯣ ꯇꯧꯔꯒ ꯂꯣꯏꯔꯦ ꯍꯥꯏꯕꯒꯤ ꯋꯥꯈꯜꯂꯣꯟꯗ ꯏꯇꯥꯎ ꯁꯥꯟꯇꯤꯀꯨꯃꯥꯔꯅ ꯍꯣꯠꯅꯕꯤꯈꯤꯕ ꯇꯁꯦꯡꯅ ꯑꯩꯈꯣꯏ ꯀꯥꯎꯐꯝꯁꯨ ꯊꯣꯛꯇꯦ꯫ ꯃꯌꯥꯝꯅꯁꯨ ꯑꯦꯄ꯭ꯔꯤꯁꯤꯌꯦꯠ ꯇꯧꯕꯤꯕ ꯑꯃ ꯆꯪꯉꯤ ꯍꯥꯏꯕ ꯋꯥꯐꯝꯁꯤꯃ ꯃꯌꯥꯝꯒꯤ ꯃꯐꯝꯗ ꯊꯝꯖꯒꯦ꯫ ꯏꯆꯤꯟ ꯏꯅꯥꯎꯁꯤꯡ, ꯁꯞꯄꯣꯔꯠ ꯇꯧꯅꯔꯒ, ꯅꯨꯡꯁꯤꯅꯔꯒ ꯉꯁꯤ ꯑꯣꯜ ꯃꯥꯔꯠꯀꯤ ꯐꯤꯕꯝ ꯑꯁꯤ ꯌꯧꯔꯛꯄꯅꯤ꯫ ꯑꯗꯨꯒ ꯃꯥꯏꯀꯩ ꯈꯨꯗꯤꯡꯃꯛꯇꯒꯤ, ꯃꯔꯨꯑꯣꯏꯅ ꯃꯅꯤꯄꯨꯔ ꯃꯤꯌꯥꯝꯅ ꯑꯩꯈꯣꯏ ꯑꯣꯜ ꯃꯥꯔꯠꯁꯤꯗ ꯑꯩꯈꯣꯏ ꯆꯪꯕꯤꯔꯒ ꯉꯁꯤ ꯑꯦꯞꯁꯤꯗ ꯍꯥꯞꯆꯔꯤꯕ ꯑꯦꯞꯁꯤ ꯗꯥꯎꯟꯂꯣꯗ ꯇꯧꯕꯤꯔ ꯃꯇꯨꯡꯗ, ꯂꯣꯒꯏꯟ ꯇꯧꯔꯒ ꯔꯦꯖꯤꯁꯇꯔ ꯇꯧꯔꯕ ꯃꯇꯨꯡꯗ, ꯃꯌꯥꯝꯅ ꯑꯣꯔꯗꯔ ꯇꯧꯕꯤꯗꯅ ꯈꯣꯠꯄꯤꯗꯅ ꯃꯄꯥꯟꯒꯤ ꯑꯇꯣꯞꯄ ꯀꯝꯄꯅꯤꯗꯒꯤ ꯇꯧꯕꯤꯔꯤꯕ ꯁꯨꯃꯥꯏꯅ ꯑꯣꯜ ꯃꯥꯔꯠꯇꯒꯤꯁꯨ ꯇꯧꯕꯤꯕ ꯍꯧꯕꯒꯤ ꯋꯦꯕ ꯑꯃ ꯂꯥꯛꯄ ꯃꯇꯝꯗ ꯑꯩꯈꯣꯏ ꯁꯤꯡꯖꯃꯩ 360ꯅ ꯉꯁꯤ ꯅꯝꯖꯔꯤꯕ ꯄ꯭ꯔꯣꯒ꯭ꯔꯥꯝ ꯑꯁꯤꯃꯛ ꯃꯥꯏ ꯄꯥꯛꯂꯦ꯫ ꯑꯗꯨꯒ ꯑꯣꯜ ꯃꯥꯔꯠꯁꯤꯒꯤ ꯃꯈꯥꯗ ꯂꯩꯖꯔꯤꯕ ꯃꯣꯔ ꯗꯦꯟ 600 ꯑꯦꯝꯄ꯭ꯂꯣꯌꯤꯁꯤꯡ, ꯑꯩꯈꯣꯏ ꯑꯣꯐ ꯔꯣꯜꯕꯨ ꯑꯣꯏꯔꯁꯨ, ꯑꯣꯟ ꯔꯣꯜꯕꯨ ꯑꯣꯏꯔꯁꯨ, ꯄꯨꯂꯞ ꯂꯩꯃꯤꯟꯅꯔꯤꯕ ꯃꯌꯥꯝꯁꯤꯒꯤ ꯌꯥꯝꯅ ꯆꯥꯎꯕ ꯔꯨꯝ ꯑꯃꯗꯤ ꯁꯣꯏꯗꯅ ꯂꯥꯛꯑꯅꯤ ꯍꯥꯏꯅꯒꯗꯤ ꯈꯜꯂꯦ꯫ ꯀꯁꯇꯃꯔꯁꯤꯡꯁꯤꯅ ꯑꯣꯜ ꯃꯥꯔꯠꯇꯒꯤ ꯄꯣꯠꯁꯦ ꯂꯣꯏ ꯆꯦꯟꯕ ꯍꯧꯔꯛꯑꯒꯗꯤ ꯀꯃꯥꯏꯅ ꯇꯧꯅꯤ? ꯀꯔꯤ ꯐꯤꯜ ꯇꯧꯅꯤ? ꯍꯧꯖꯤꯛꯇꯤ ꯍꯣꯏ, ꯅꯣꯡꯃꯗ ꯈꯔ ꯈꯔꯕꯨꯗꯤ ꯇꯦꯛ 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 ꯂꯥꯛꯇꯥꯔꯒꯁꯨ, ꯃꯌꯥꯝꯅ, ꯃꯅꯤꯄꯨꯔ ꯃꯌꯥꯝꯅ ꯈꯪꯗꯅ ꯑꯣꯜ ꯃꯥꯔꯠꯇꯒꯤ ꯉꯁꯤꯁꯦ ꯍꯦꯛꯇ ꯖꯣꯕ ꯗꯥꯎꯟꯂꯣꯗ ꯇꯧꯗꯅ ꯍꯦꯛꯇ ꯑꯣꯔꯗꯔ ꯇꯧꯈꯠꯂꯛꯑꯒꯗꯤ ꯀꯃꯥꯏꯅ ꯇꯧꯅꯤ? ꯑꯝꯇꯪ ꯍꯥꯏꯕꯤꯌꯨ ꯑꯗꯨꯒꯤ ꯐꯤꯂꯤꯡꯁꯦ꯫ ꯑꯗꯨꯒꯤ ꯐꯤꯂꯤꯡꯁꯦ ꯌꯥꯝ ꯁꯦꯡꯅ ꯍꯥꯏꯔꯒꯗꯤ ꯑꯩꯒꯤꯗꯤ ꯌꯥꯝ ꯀ꯭ꯂꯤꯌꯥꯔꯅꯦꯀꯣ꯫ ꯀ꯭ꯂꯤꯌꯥꯔꯅꯦ ꯍꯥꯏꯕꯗꯤ ꯑꯩꯈꯣꯏꯅ ꯁꯤꯗ ꯑꯩꯈꯣꯏꯒꯤ ꯑꯦꯄ꯭ꯂꯤꯀꯦꯁꯟꯗꯒꯤ ꯄꯩꯁꯥ ꯃꯌꯥꯝ ꯑꯃ ꯂꯥꯛꯈ꯭ꯔꯒꯁꯨ, ꯑꯩꯈꯣꯏꯒꯤ ꯄꯩꯁꯥ ꯃꯌꯥꯝꯁꯦ ꯑꯅꯝꯕꯅ ꯑꯦꯝꯄ꯭ꯂꯣꯌꯤ ꯖꯦꯅꯦꯔꯦꯠ ꯇꯧꯕꯗ ꯑꯩ ꯊꯥꯗꯖꯒꯅꯤ꯫ ꯃꯔꯝꯗꯤ ꯑꯩꯈꯣꯏꯒꯤ ꯃꯦꯟ ꯑꯣꯏꯕ ꯐꯣꯀꯁꯁꯦ ꯃꯅꯤꯄꯨꯔꯗꯒꯤ ꯑꯩꯈꯣꯏ ꯏꯔꯝꯗꯝ ꯊꯕꯛ ꯁꯨꯐꯝ ꯅꯣꯝꯐꯝ ꯂꯩꯇ꯭ꯔꯤꯕ ꯏꯔꯩꯆꯥ ꯃꯌꯥꯝꯁꯦ ꯊꯕꯛ ꯄꯤꯅꯕ ꯍꯣꯠꯅꯖꯕꯅꯦꯕ꯫ ꯑꯗꯨꯅ ꯁꯤꯗ ꯑꯩꯒꯤ ꯀꯥ ꯍꯦꯟꯅ ꯄꯔꯁꯅꯦꯜ ꯏꯟꯇꯔꯦꯁ ꯑꯩ ꯀꯩꯁꯨ ꯊꯣꯏꯅ ꯂꯩꯇꯦ꯫ ꯃꯔꯝꯗꯤ ꯌꯥꯝꯅ ꯆꯝꯅ ꯂꯩꯖꯕ ꯄꯨꯟꯁꯤꯅꯤ, ꯌꯥꯝ ꯁꯦꯡꯅ ꯍꯥꯏꯔꯒꯗꯤꯀꯣ꯫ ꯈꯔ ꯆꯥ ꯈꯔ ꯊꯛ ꯑꯗꯨꯝ ꯂꯩꯖꯕ ꯄꯣꯠꯅꯤ꯫ ꯑꯗꯨꯅ ꯁꯤꯗꯒꯤ ꯑꯦꯅꯤ ꯕꯤꯖꯤꯅꯦꯁꯇꯒꯤ ꯂꯥꯛꯄ ꯄ꯭ꯔꯣꯐꯤꯠ ꯈꯨꯗꯤꯡꯃꯛ ꯑꯅꯝꯕ ꯃꯇꯝꯗ ꯑꯩ ꯈꯔ ꯊꯛ ꯍꯥꯏꯕꯗꯨꯗ ꯑꯈꯥꯕ ꯌꯥꯎꯍꯟꯒꯨꯝꯁꯤꯀꯣ꯫ ꯁꯤꯗꯒꯤ ꯂꯥꯛꯄ ꯄꯩꯁꯥ ꯈꯨꯗꯤꯡꯃꯛꯁꯦ ꯑꯩ ꯑꯅꯝꯕꯅ ꯑꯩꯈꯣꯏ ꯕꯤꯖꯤꯅꯦꯁ ꯗꯦꯕꯂꯞ ꯇꯧꯕꯗ ꯑꯩ ꯊꯥꯗꯅꯤꯅ ꯑꯩ ꯊꯝꯖꯒꯦ꯫ ꯑꯣꯀꯦ, ꯃꯌꯥꯝꯅꯁꯨ ꯑꯩꯈꯣꯏꯒꯤ, ꯁꯝꯅ ꯍꯥꯏꯔꯕꯗ ꯑꯩꯈꯣꯏꯒꯤ ꯇꯣꯀꯦꯟꯒꯤ ꯐ꯭ꯔꯦꯟꯁꯤꯡ, ꯈꯪꯅꯕ ꯏꯆꯤꯜ ꯏꯅꯥꯎꯁꯤꯡꯅ ꯃꯌꯥꯝꯅ ꯑꯩꯈꯣꯏꯒꯤ ꯁꯦꯜ ꯄꯥꯏꯕ ꯏꯆꯤꯜ ꯏꯅꯥꯎꯁꯤꯡ ꯌꯥꯔꯒꯗꯤ ꯏꯟꯚꯦꯁ ꯇꯧꯕꯤꯌꯨ, ꯌꯥꯝꯅ ꯊꯃꯣꯏ ꯁꯦꯡꯕ ꯏꯅꯥꯎꯅꯤ꯫ ꯏꯟꯚꯦꯁꯃꯦꯟꯒꯤ ꯃꯇꯥꯡꯁꯦ ꯀꯃꯥꯏꯅ ꯇꯧꯏ? ꯍꯧꯖꯤꯛꯁꯦ ꯑꯩꯈꯣꯏꯒꯤ ꯃꯌꯥꯝꯒꯤ ꯃꯥꯏꯀꯩꯗꯒꯤ ꯏꯟꯚꯦꯁꯃꯦꯟꯁꯦ ꯂꯧꯕ꯭ꯔꯥ, ꯅꯠꯇ꯭ꯔꯒꯅ ꯕꯦꯡꯛꯇꯒꯗꯤ ꯑꯩꯈꯣꯏ ꯂꯣꯟꯒꯤ ꯑꯦꯄ꯭ꯂꯥꯏ ꯇꯧꯕ ꯃꯇꯝꯗ ꯃꯣꯏꯒꯤ ꯔꯦꯁꯄꯣꯟꯁꯀꯗꯤ ꯀꯃꯥꯏ ꯀꯃꯥꯏꯅ ꯇꯧꯏ? ꯂꯣꯟꯒꯤ ꯁꯤꯁꯇꯦꯝꯒꯁꯦ ꯑꯗꯨꯝ ꯂꯧꯕꯤꯕ꯭ꯔꯥ? ꯀꯔꯤ ꯀꯔꯤ ꯑꯋꯥꯠ ꯑꯄꯥꯒꯗꯤ ꯂꯩ? ꯑꯩꯈꯣꯏꯁꯦ ꯈꯤꯇꯪ ꯍꯥꯏꯕꯤꯌꯨ꯫ ꯏꯟꯚꯦꯁ ꯐꯥꯏꯅꯥꯟꯁꯤꯌꯦꯜꯂꯤ ꯈꯤꯇꯪ ꯑꯋꯥꯠ ꯑꯄꯥ꯫ ꯐꯥꯏꯅꯥꯟꯁꯤꯌꯦꯜꯂꯤꯗꯤ ꯁꯥꯎꯟ ꯑꯣꯏꯗꯦ, ꯌꯥꯝ ꯁꯦꯡꯅ ꯍꯥꯏꯖꯔꯒꯗꯤꯀꯣ꯫ ꯃꯔꯝꯗꯤ ꯕꯤꯖꯤꯅꯦꯁ ꯑꯃ ꯒ꯭ꯔꯣꯠ ꯂꯥꯛꯅꯕ ꯍꯣꯠꯅꯕꯗ ꯄꯩꯁꯥ ꯃꯌꯥꯝ ꯆꯪꯉꯤ, ꯄꯩꯁꯥ ꯃꯌꯥꯝꯗꯤ ꯑꯩꯈꯣꯏ ꯂꯩꯕ ꯅꯠꯇꯦ꯫ ꯑꯩꯈꯣꯏꯅ ꯑꯉꯝꯕ ꯑꯩꯈꯣꯏ ꯑꯦꯝꯄ꯭ꯂꯣꯌꯤꯁꯦ, ꯑꯩꯈꯣꯏꯒꯤ ꯑꯦꯝꯄ꯭ꯂꯣꯌꯤ ꯌꯥꯝ ꯅꯨꯡꯁꯤꯕ ꯈꯔ ꯂꯩ꯫ ꯑꯗꯨ ꯈꯤꯇꯪ ꯂꯩꯇꯦ ꯍꯥꯏꯕ ꯀꯥꯟꯗ ꯑꯩꯈꯣꯏ ꯃꯁꯦꯟ ꯃꯇꯦꯡ ꯄꯥꯡꯅꯩꯌꯦꯕꯀꯣ꯫ ꯇꯧꯕꯇꯕꯨ ꯐꯥꯏꯅꯥꯟꯁꯤꯌꯦꯜꯂꯤ ꯁꯥꯎꯟ ꯑꯣꯏꯗꯕꯅꯤꯅ ꯑꯩꯈꯣꯏ ꯂꯣꯟꯒꯨꯝꯕꯗꯤ ꯑꯗꯨꯝ ꯂꯧꯋꯦ꯫ ꯏꯚꯟ ꯏꯟꯚꯦꯁꯇꯤ ꯑꯩꯈꯣꯏ ꯂꯧꯖꯗꯦꯀꯣ, ꯍꯥꯏꯕꯗꯤ ꯏꯟꯚꯦꯁ ꯂꯧꯖꯗꯦꯗꯤ ꯑꯗꯨꯗꯤ ꯄꯨꯔꯥ ꯑꯩꯈꯣꯏꯅ ꯅꯩꯅꯗ꯭ꯔꯤꯕ ꯄꯣꯠ ꯑꯃꯅꯦ꯫ ꯏꯟꯚꯦꯁꯃꯦꯟ ꯑꯩꯈꯣꯏ ꯑꯇꯣꯞꯄꯗꯒꯤ 5%, 2% ꯑꯗꯨꯗꯤ ꯂꯧꯖꯗꯦ꯫ ꯇꯧꯕꯇꯕꯨ ꯍꯣꯏ, ꯑꯩꯈꯣꯏꯕꯨ ꯅꯨꯡꯁꯤꯕꯤꯕ, ꯑꯗꯩꯗꯤ ꯑꯩꯈꯣꯏꯕꯨ ꯊꯥꯖꯕꯤꯕ, ꯂꯣꯟꯒꯨꯝꯕ ꯄꯤꯅꯤꯡꯕ ꯏꯆꯤꯟ ꯏꯅꯥꯎ ꯂꯩꯔꯒꯗꯤ, ꯑꯗꯨꯗꯤ ꯑꯩꯈꯣꯏꯒꯤ ꯃꯔꯨꯑꯣꯏꯅ ꯃꯥꯏꯀ꯭ꯔꯣ ꯐꯥꯏꯅꯥꯟꯁꯀ ꯇꯧꯔꯤꯕ, ꯑꯗꯩꯗꯤ ꯕꯦꯡꯛꯀ ꯇꯧꯕꯤꯔꯤꯕ ꯏꯆꯤꯜ ꯏꯅꯥꯎꯁꯤꯡꯒꯤ ꯃꯥꯏꯀꯩꯗꯒꯤ꯫ ꯔꯤꯀꯚꯔꯤꯗꯨꯗꯤ ꯃꯣꯏꯒꯤ ꯇꯔꯝ ꯑꯃ ꯂꯩꯔꯝꯒꯅꯤ, ꯃꯟꯊꯂꯤꯅꯤ ꯈꯪꯗꯦ, ꯑꯃꯅꯤ ꯈꯪꯗꯦ꯫ ꯑꯗꯣ ꯑꯩꯈꯣꯏꯒꯤꯗꯤ ꯂꯣꯛꯗꯥꯎꯟ ꯀꯩꯀꯥꯗ ꯑꯣꯄꯔꯦꯠ ꯇꯧꯕꯅꯤꯅ ꯑꯗꯨꯒꯨꯝꯕꯗꯤ ꯑꯩꯈꯣꯏꯅ ꯑꯗꯨꯝ ꯔꯤꯀꯚꯔꯤ ꯄꯤꯕꯗꯤ ꯉꯝꯅꯤ꯫ ꯇꯧꯕꯇꯕꯨ ꯂꯣꯟꯒꯨꯝꯕ ꯅꯨꯡꯁꯤꯕꯤꯗꯨꯅ ꯂꯣꯟꯒꯨꯝꯕ ꯄꯤꯅꯤꯡꯕ ꯂꯩꯔꯒꯗꯤ ꯑꯗꯨꯝ ꯑꯩꯈꯣꯏꯗ ꯂꯥꯏꯟ ꯂꯧꯕꯤꯔꯛꯑꯣ, ꯑꯗꯨꯝꯒꯤ ꯑꯋꯥꯃꯟ ꯀꯥꯎꯖꯔꯣꯏ꯫ ꯇꯧꯕꯇꯕꯨ ꯏꯟꯚꯦꯁ ꯑꯣꯏꯅꯒ ꯇꯧꯕꯗꯨꯗꯤ ꯑꯩꯈꯣꯏꯗꯤ ꯑꯗꯨꯒꯤꯗꯤ ꯑꯣꯏꯅꯗꯤ ꯂꯧꯖꯗꯦ꯫ ꯑꯣꯀꯦ, ꯁꯤꯃꯁꯨ ꯂꯩꯔꯦ꯫ ꯑꯗꯨꯗꯨꯒ ꯃꯌꯥꯝꯅ ꯁꯨꯝ ꯍꯪꯕꯤꯔꯛꯏꯁꯦ, ꯃꯅꯤꯄꯨꯔꯗ ꯁꯥꯕ ꯄ꯭ꯔꯗꯛꯁꯤꯡꯁꯨ ꯉꯁꯥꯏ ꯍꯥꯞꯄꯤꯔꯛꯀꯅꯤ ꯍꯥꯏꯅ ꯑꯩꯈꯣꯏ ꯇꯣꯀꯦꯟꯅꯁꯨ ꯍꯥꯏꯕꯤꯔꯛꯈ꯭ꯔꯦꯕꯀꯣ, ꯊꯝꯕꯤꯔꯛꯈ꯭ꯔꯦ꯫ ꯑꯗꯣ ꯃꯅꯤꯄꯨꯔꯗ ꯁꯥꯔꯤ, ꯁꯝꯅ ꯍꯥꯏꯔꯕꯗ ꯑꯩꯁꯦ ꯃꯣꯔꯥ ꯁꯥꯔꯦ, ꯃꯣꯔꯥꯁꯦ ꯌꯣꯟꯖꯒꯦ ꯍꯥꯏꯔꯛꯀꯗꯣꯏꯅꯦꯕ꯫ ꯇꯣꯀꯦꯟꯒꯤ ꯍꯧꯖꯤꯛ ꯍꯥꯞꯄꯤꯕ, ꯑꯩꯈꯣꯏꯅ ꯀꯦꯞꯁꯟꯗ ꯍꯥꯞꯄꯤꯕ ꯅꯝꯕꯔꯁꯤꯗ ꯁ꯭ꯇꯤꯜ ꯀꯣꯜ ꯇꯧꯔꯛꯑꯒ ꯑꯩ ꯁꯤ ꯍꯥꯞꯆꯒꯦ ꯈꯣꯠꯆꯒꯦ, ꯑꯗꯣꯝꯒꯤ ꯑꯩꯈꯣꯏꯒꯤ ꯉꯁꯥꯏꯒꯤ ꯑꯦꯞꯇꯨꯗ ꯑꯩꯒꯤ ꯑꯦꯔꯤꯌꯥꯁꯤꯃ ꯍꯥꯞꯄꯤꯌꯨ ꯈꯣꯠꯄꯤꯌꯨ ꯍꯥꯏꯔꯛꯄ ꯃꯇꯝꯗ ꯋꯥꯔꯝ welcome ꯇꯧꯕꯤꯒꯗ꯭ꯔꯥ? ꯀꯔꯝꯕ ꯃꯑꯣꯡꯗꯒꯗꯤ ꯑꯦꯄ꯭ꯔꯣꯆꯁꯦ ꯇꯧꯔꯛꯀꯗ꯭ꯔꯒꯦ? ꯐꯤꯖꯤꯀꯦꯂꯤ ꯂꯥꯛꯄ ꯑꯃ ꯆꯪꯕ꯭ꯔꯥ? ꯀꯔꯤ ꯀꯔꯤ ꯗꯤꯜꯒꯗꯤ ꯆꯪꯒꯗꯒꯦ? ꯆꯪꯉꯣꯏ꯫ ꯑꯩꯈꯣꯏꯒꯤ ꯑꯣꯐꯤꯁ ꯑꯦꯄ꯭ꯂꯤꯀꯦꯁꯟ ꯍꯥꯡꯗꯣꯛꯄꯤꯔꯕ ꯃꯇꯨꯡꯗ ꯑꯩꯈꯣꯏꯒꯤ ꯀꯝꯄ꯭ꯂꯦꯟ ꯅꯝꯕꯔ ꯀꯩꯀꯥ ꯅꯝꯕꯔ ꯑꯍꯨꯝ ꯃꯔꯤ ꯌꯥꯎꯔꯝꯅꯤꯀꯣ꯫ ꯑꯗꯨꯗ ꯑꯗꯨꯝ ꯐꯣꯟ ꯇꯧꯕꯤꯔꯛꯑꯣ꯫ ꯑꯗꯨꯒ ꯄ꯭ꯔꯗꯛ ꯑꯃ ꯍꯥꯞꯅꯤꯡꯉꯦ ꯅꯠꯇ꯭ꯔꯒ ꯂꯤꯁꯇꯤꯡ ꯇꯧꯅꯤꯡꯉꯦ ꯍꯥꯏꯔꯒꯗꯤ ꯑꯗꯨꯝ ꯐꯣꯟ ꯇꯧꯕꯤꯔꯛꯎ, ꯑꯩꯈꯣꯏꯒꯤ ꯇꯤꯝ ꯑꯣꯏꯅ ꯂꯥꯛꯀꯅꯤ ꯖꯒꯥꯗꯨꯗ꯫ ꯑꯗꯨꯒ ꯁꯤꯗ ꯑꯩ ꯃꯌꯥꯝꯗ ꯀ꯭ꯂꯤꯌꯥꯔ ꯇꯧꯕ ꯑꯝꯇꯪ ꯊꯝꯖꯒꯦ꯫ ꯃꯔꯝꯗꯤ ꯑꯩꯈꯣꯏꯁꯦ ꯃꯅꯤꯄꯨꯔꯒꯤ ꯑꯣꯏꯅ ꯍꯦꯟꯗꯂꯨꯝ ꯍꯦꯟꯗꯤꯀ꯭ꯔꯥꯐ ꯅꯠꯇꯕꯤꯗ ꯑꯇꯣꯞꯄ ꯁ꯭ꯇꯣꯔꯁꯤꯡꯗꯁꯨ ꯆꯠꯆꯔꯨꯏꯕꯀꯣ꯫ ꯄꯣꯠꯁꯦ ꯍꯥꯞꯀꯦ ꯈꯣꯠꯀꯦ, ꯅꯣꯏꯒꯤ, ꯑꯩꯈꯣꯏꯒꯤ ꯄ꯭ꯂꯦꯠꯐꯣꯝꯗ ꯑꯗꯣꯝꯒꯤ ꯄꯣꯠꯇꯣ ꯌꯣꯜꯂꯣ, ꯑꯩꯈꯣꯏ ꯀꯃꯤꯁꯟ ꯈꯔ ꯄꯤꯕꯤꯌꯨ ꯈꯣꯠꯄꯤꯌꯨꯅꯀꯣ꯫ ꯁꯤꯗ ꯃꯌꯥꯝꯅ ꯍꯥꯏꯁꯦ ꯄꯦꯃꯦꯟ ꯅꯨꯡꯉꯥꯏꯇꯦ ꯅꯠꯇ꯭ꯔꯒꯅ ꯑꯇꯣꯞꯄ ꯍꯥꯟꯅꯒꯤ ꯑꯦꯛꯁꯄꯤꯔꯤꯌꯦꯟꯁꯇ ꯃꯣꯏ ꯅꯨꯡꯉꯥꯏꯇꯦ ꯈꯣꯠꯇꯦꯅ ꯌꯥꯝ ꯍꯥꯏꯅꯕ ꯂꯩ꯫ ꯑꯣꯜ ꯃꯥꯔꯠꯇ ꯑꯗꯨ ꯀꯩꯗꯧꯅꯨꯡꯗ ꯂꯩꯔꯣꯏ꯫ ꯃꯔꯝꯗꯤ ꯄꯣꯠ ꯑꯃ ꯍꯦꯛ ꯍꯥꯞꯄ ꯃꯇꯝꯗ ꯑꯗꯨꯒꯤ ꯄꯣꯠꯁꯦ ꯑꯩꯈꯣꯏꯅ ꯑꯗꯣꯝꯗꯒꯤ ꯄꯦꯃꯦꯟ ꯄꯤꯔꯒ ꯂꯧꯗꯣꯏꯅꯦ꯫ ꯑꯗꯨꯒ ꯑꯇꯣꯞꯄ XYZ ꯑꯃ ꯗꯤꯂꯤꯚꯔꯤ ꯆꯠꯀꯗꯕꯗꯨꯗ ꯀꯁꯇꯃꯔꯗꯨꯗ ꯑꯩꯈꯣꯏ ꯊꯤꯟꯗꯣꯏꯅꯦꯕ꯫ ꯁꯤꯗ ꯃꯔꯛꯇ ꯄꯦꯃꯦꯟ ꯄꯦꯟꯗꯤꯡꯒꯤ ꯄ꯭ꯔꯣꯁꯦꯁꯁꯤꯃꯗꯤ ꯑꯩꯈꯣꯏꯗꯗꯤ ꯂꯩꯖꯗꯦ꯫ ꯇꯧꯕꯇꯕꯨ ꯍꯣꯏ, ꯀꯃꯤꯁꯟ ꯈꯔꯗꯤ ꯈꯥꯏꯕꯤꯕ ꯇꯥꯔꯦꯀꯣ, ꯃꯔꯝꯗꯤ ꯄ꯭ꯂꯦꯠꯐꯣꯝꯒꯤ ꯑꯣꯏꯅ ꯂꯥꯛꯄꯅꯤꯅ꯫ ꯑꯗꯨꯃꯗꯤ ꯈꯤꯇꯪ ꯑꯩꯈꯣꯏ ꯑꯗꯨ ꯃꯃꯤꯡ ꯑꯣꯏꯅ꯫ ꯀꯃꯤꯁꯟ ꯑꯃꯗꯤ ꯂꯩꯅꯤ꯫ ꯇꯧꯕꯇꯕꯨ ꯐꯤꯖꯤꯀꯦꯂꯤ ꯂꯥꯛꯇꯅ ꯑꯩꯈꯣꯏꯒꯤ ꯐꯣꯇꯣ ꯅꯝꯕꯁꯦ ꯑꯩꯈꯣꯏꯅ ꯂꯣꯏ ꯇꯧꯗꯣꯔꯕꯅꯦ꯫ ꯖꯁ ꯑꯩꯈꯣꯏꯒꯤ ꯅꯝꯕꯔꯁꯤꯗ ꯐꯣꯟ ꯇꯧꯕꯤꯔꯛꯑꯣ꯫ ꯌꯥꯝ ꯊꯨꯕ ꯃꯇꯝꯗ, ꯍꯣꯏ, ꯉꯁꯤ ꯍꯌꯦꯡꯃꯛ ꯂꯥꯛꯄ ꯉꯝꯗ꯭ꯔꯒꯁꯨ, ꯍꯞꯇꯥ ꯑꯃꯒꯤ ꯃꯅꯨꯡꯗ ꯑꯩꯈꯣꯏ ꯃꯥꯏ ꯃꯥꯏ ꯁꯦꯗꯨꯜꯗꯨ ꯈꯥꯏꯗꯣꯛꯑꯒ ꯂꯥꯛꯆꯒꯦ꯫ ꯑꯗꯨꯒ ꯑꯦꯅꯤ ꯄꯣꯠ ꯑꯃ ꯑꯣꯜ ꯃꯥꯔꯠꯇ ꯍꯥꯞꯅꯤꯡꯕ ꯂꯩꯔꯒꯗꯤ, ꯐꯖꯅ ꯋꯥꯔꯤ ꯋꯥꯇꯥꯏ ꯁꯥꯔꯕ ꯃꯇꯨꯡꯗ ꯑꯩꯈꯣꯏꯅ ꯑꯣꯄꯔꯦꯠ ꯂꯣꯏ ꯇꯧꯔꯒ ꯑꯩꯈꯣꯏꯅ ꯑꯗꯨꯝ ꯂꯥꯛꯅꯕ ꯁꯤꯟꯖꯒꯦ꯫ ꯁꯝꯅ ꯍꯥꯏꯔꯕꯗ, ꯁꯤꯗꯩꯗ ꯐꯣꯀꯁ ꯇꯧꯔꯛꯀꯗꯣꯏ ꯑꯦꯔꯤꯌꯥꯁꯦ ꯃꯦꯛ ꯏꯠ ꯃꯅꯤꯄꯨꯔ ꯑꯣꯏꯒꯗꯣꯏꯅꯤꯀꯣ꯫ ꯃꯅꯤꯄꯨꯔꯗ ꯏꯔꯝꯗꯝꯗ ꯁꯥꯖꯕ ꯄ꯭ꯔꯗꯛꯁꯤꯡ ꯏꯔꯝꯗꯝꯒꯤꯗꯃꯛꯇ ꯑꯩꯈꯣꯏꯒꯤ ꯃꯌꯥꯝꯅ ꯄꯨꯊꯣꯛꯆꯔꯕ ꯃꯇꯨꯡꯗ ꯃꯅꯤꯄꯨꯔ ꯃꯤꯌꯥꯝꯗ ꯐꯪꯍꯟꯕ ꯉꯝꯅꯕꯒꯤꯗꯃꯛꯇ ꯃꯌꯥꯝꯅ ꯑꯩꯈꯣꯏꯒꯤ ꯑꯣꯟꯂꯥꯏꯟꯒꯤ ꯈꯨꯗꯣꯡꯆꯥꯕ, ꯁꯣꯁꯤꯌꯦꯜ ꯃꯦꯗꯤꯌꯥ ꯑꯣꯟꯂꯥꯏꯟꯒꯤ ꯈꯨꯗꯣꯡꯆꯥꯕꯁꯤꯃ ꯂꯧꯃꯤꯟꯅꯁꯤ ꯍꯥꯏꯅ ꯑꯩꯈꯣꯏꯒꯤ ꯏꯇꯥꯎꯅ ꯍꯥꯏꯕꯤꯕꯅꯤ꯫ ꯃꯌꯥꯝꯅꯁꯨ ꯑꯩꯈꯣꯏꯒꯤ ꯍꯧꯖꯤꯛꯀꯤ ꯑꯣꯏꯅꯗꯤ ꯃꯌꯥꯝ ꯑꯦꯞꯁꯦ ꯑꯩꯈꯣꯏꯒꯤ ꯑꯦꯟꯗ꯭ꯔꯣꯏꯗꯀꯤꯗꯪꯗ ꯐꯪꯕꯅꯤ, ꯑꯊꯨꯕ ꯃꯇꯝꯗ iOSꯀꯤꯗꯁꯨ ꯐꯪꯍꯜꯂꯛꯀꯅꯤ ꯍꯥꯏꯕꯒꯤ ꯑꯆꯦꯠꯄ ꯊꯥꯖꯕ ꯏꯇꯥꯎꯅꯁꯨ ꯄꯤꯕꯤꯔꯤ꯫ ꯑꯗꯨꯒ ꯑꯩꯈꯣꯏꯅꯁꯨ ꯏꯇꯥꯎꯁꯤꯒꯤ ꯃꯔꯨꯞ ꯃꯄꯥꯡꯁꯤꯡꯅꯁꯨ ꯌꯥꯝꯅ ꯀꯨꯞꯅ ꯍꯥꯏꯕꯤꯔꯛꯏ, "ꯅꯝꯕꯔ ꯑꯝꯇ ꯄꯤꯔꯝꯃꯣ, ꯅꯝꯕꯔ ꯑꯝꯇ ꯄꯤꯔꯝꯃꯣ, ꯅꯪ ꯋꯥꯔꯤ ꯁꯥꯟꯅꯅꯤꯡꯉꯦꯅ"꯫ ꯑꯗꯣ ꯑꯩꯈꯣꯏꯅ ꯀꯦꯞꯁꯟꯗ ꯍꯥꯞꯆꯔꯕꯅꯦ꯫ ꯁꯤꯗ ꯏꯇꯥꯎꯒꯤ ꯅꯝꯕꯔꯁꯨ ꯍꯥꯞꯄꯦ, ꯑꯣꯐꯤꯁꯀꯤ ꯅꯝꯕꯔꯁꯨ ꯍꯥꯞꯄꯦ, ꯏꯇꯥꯎꯒꯤ ꯅꯝꯕꯔꯁꯨ ꯍꯥꯞꯄꯦ꯫ ꯃꯌꯥꯝ ꯑꯝꯇꯪ ꯗꯥꯏꯜ ꯇꯧꯕꯤꯔꯛꯑꯣ꯫ ꯑꯩꯈꯣꯏ ꯄ꯭ꯔꯣꯒ꯭ꯔꯥꯝꯁꯦ ꯍꯦꯛ ꯂꯣꯏꯕꯒ ꯃꯌꯥꯝꯅ ꯀꯣꯜ ꯇꯧꯁꯟꯕꯤꯔꯛꯎ, ꯃꯔꯨꯞ ꯃꯄꯥꯡꯁꯤꯡꯅ ꯀꯣꯜ ꯇꯧꯁꯟꯕꯤꯔꯛꯎ ꯍꯥꯏꯕ ꯋꯥꯐꯝ ꯑꯁꯤꯅꯤ꯫ ꯑꯗꯨꯒ ꯁꯨꯝ ꯂꯣꯏꯁꯤꯜꯂꯛꯄꯒꯤ ꯇꯥꯟꯖꯥꯁꯨ ꯌꯧꯁꯤꯜꯂꯛꯑꯦ ꯏꯇꯥꯎ꯫ ꯑꯩꯈꯣꯏꯒꯤ ꯇꯨꯡꯗ ꯍꯥꯏꯇꯥꯔꯦꯀꯣ, ꯇꯨꯡꯗ ꯑꯩꯈꯣꯏꯒꯤ ꯉꯁꯥꯏꯒꯤ ꯆꯥꯎꯊꯣꯛꯅꯤꯡꯕ ꯑꯦꯔꯤꯌꯥꯁꯤꯗꯤ ꯌꯥꯝ ꯂꯩ꯫ ꯂꯩꯅꯤ ꯍꯥꯏꯅ ꯈꯜꯂꯦ꯫ ꯉꯁꯥꯏꯒꯤ ꯏꯇꯥꯎꯅ ꯍꯣꯠꯅꯕꯤꯔꯤꯕ ꯃꯤ 5000 ꯍꯦꯟꯅ ꯑꯩꯈꯣꯏ ꯄꯨꯈꯠꯂꯛꯀꯅꯤꯒ ꯍꯥꯏꯔꯤꯕ, ꯍꯧꯖꯤꯛ ꯃꯤ 600 700 ꯂꯩ, ꯁꯤꯗꯩꯁꯤꯗ ꯑꯩꯈꯣꯏ ꯈꯔ ꯍꯦꯟꯅ ꯑꯦꯝꯄ꯭ꯂꯣꯌꯤ ꯖꯦꯅꯦꯔꯦꯠ ꯇꯧꯅꯕꯒꯤ ꯋꯥꯈꯜꯂꯣꯟ ꯑꯃꯁꯨ ꯌꯥꯝ ꯆꯥꯎꯅ ꯎꯖꯩꯌꯦꯕꯀꯣ꯫ ꯇꯨꯡꯗꯁꯨ ꯑꯩꯈꯣꯏ ꯕꯤꯖꯤꯅꯦꯁꯁꯤꯁꯨ ꯆꯥꯎꯊꯣꯛꯅꯕꯁꯨ ꯍꯣꯠꯅꯕꯤꯔꯤ, ꯃꯅꯤꯄꯨꯔ ꯃꯤꯌꯥꯝꯗꯁꯨ ꯃꯦꯛ ꯏꯟ ꯃꯅꯤꯄꯨꯔ ꯄ꯭ꯔꯗꯛꯀꯁꯦ ꯄ꯭ꯔꯣꯃꯣꯠ ꯇꯧꯗꯅ ꯈꯣꯠꯇꯅꯁꯨ ꯍꯣꯠꯅꯕꯤꯔꯛꯏ ꯍꯥꯏꯔꯤ꯫ ꯑꯗꯣ ꯈꯔ ꯍꯦꯟꯅ ꯑꯩꯈꯣꯏꯒꯤ ꯁꯤꯒꯤ ꯄ꯭ꯂꯥꯟꯁꯦ ꯐꯪꯅꯕ ꯍꯣꯠꯅꯕ ꯃꯇꯝꯗ ꯀꯅꯥ ꯀꯅꯥꯒꯤ ꯃꯥꯏꯀꯩꯗꯒꯤꯗꯤ ꯁꯞꯄꯣꯔꯠ ꯇꯧꯕꯤꯔꯒꯗꯤ ꯑꯩꯅ ꯄꯥꯝꯂꯤꯕ ꯑꯦꯝ ꯑꯦꯟ ꯑꯣꯕꯖꯦꯛꯁꯦ ꯃꯇꯝ ꯆꯥꯅ ꯐꯨꯜꯐꯤꯜ ꯇꯧꯕ ꯉꯝꯅꯤ ꯀꯥꯏꯅꯒꯗꯤ ꯈꯟꯕꯤ? ꯁꯝꯅ ꯍꯥꯏꯔꯕꯗ ꯃꯥꯅ ꯁꯞꯄꯣꯔꯠ ꯇꯧꯕꯤꯔꯒꯗꯤ, ꯒꯚꯔꯟꯃꯦꯟꯠꯅ ꯁꯞꯄꯣꯔꯠ ꯇꯧꯕꯤꯔꯒꯗꯤ, ꯏꯆꯤꯜ ꯏꯅꯥꯎ ꯃꯌꯥꯝꯅ ꯁꯞꯄꯣꯔꯠ ꯇꯧꯕꯤꯔꯒꯗꯤ ꯑꯩꯅ ꯈꯟꯖꯔꯤꯕ ꯃꯪꯂꯥꯟꯁꯦ ꯐꯪꯅꯤ ꯀꯥꯏꯅ ꯍꯥꯏꯖꯕ, ꯈꯟꯖꯕ ꯀꯔꯤ ꯀꯔꯤꯒꯗꯤ ꯂꯩ? ꯑꯗꯨꯗꯤ ꯌꯥꯝ ꯁꯦꯡꯅ ꯍꯥꯏꯔꯒꯗꯤ ꯁꯞꯄꯣꯔꯠꯁꯤꯗꯤ ꯍꯤꯔꯝ ꯈꯨꯗꯤꯡꯃꯛꯇ ꯁꯞꯄꯣꯔꯠ ꯗꯔꯀꯥꯔ ꯑꯣꯏꯗꯣꯏꯅꯦ꯫ ꯉꯁꯤ ꯏꯇꯥꯎꯅ ꯀꯚꯔꯦꯖ ꯄꯤꯕꯤꯔꯤꯕ ꯁꯤꯁꯨ ꯁꯞꯄꯣꯔꯠ ꯃꯈꯜ ꯑꯃꯅꯤ꯫ ꯑꯗꯨꯗꯤ ꯄ꯭ꯔꯖꯥ ꯃꯌꯥꯝꯅ ꯑꯩꯈꯣꯏꯕꯨ ꯅꯨꯡꯁꯤꯕꯤꯗꯨꯅ ꯑꯩꯈꯣꯏꯒꯤ ꯑꯦꯄ꯭ꯂꯤꯀꯦꯁꯟꯗꯒꯤ ꯄꯣꯠ ꯂꯩꯕꯤꯕꯁꯨ ꯁꯞꯄꯣꯔꯠ ꯃꯈꯜ ꯑꯃꯅꯤ꯫ ꯑꯗꯨꯗꯤ ꯒꯚꯔꯟꯃꯦꯟꯠꯅ ꯍꯣꯏ, ꯁ꯭ꯀꯤꯝ ꯑꯃꯒꯤ ꯃꯈꯥꯗ ꯅꯠꯇ꯭ꯔꯒ ꯄ꯭ꯔꯣꯖꯦꯛ ꯑꯃꯒꯤ ꯃꯈꯥꯗ ꯑꯩꯈꯣꯏꯗ ꯐꯟꯗꯤꯡ ꯈꯤꯇꯪ ꯄꯤꯕꯤꯔꯛꯑꯒ ꯐꯥꯏꯅꯥꯟꯁꯤꯌꯦꯜꯂꯤ ꯃꯇꯦꯡ ꯄꯥꯡꯕꯤꯔꯒꯁꯨ ꯁꯞꯄꯣꯔꯠ ꯃꯈꯜ ꯑꯃꯅꯤ꯫ ꯃꯔꯝꯗꯤ ꯑꯩꯈꯣꯏꯅ ꯇꯧꯖꯔꯤꯕ ꯄ꯭ꯂꯥꯟꯁꯦ ꯌꯥꯝ ꯊꯨꯕ ꯃꯇꯝꯗ ꯃꯅꯤꯄꯨꯔꯒꯤ ꯑꯩꯈꯣꯏꯅ ꯍꯧꯖꯤꯛ ꯁꯔꯚꯤꯁ ꯌꯧꯗ꯭ꯔꯤꯁꯦ ꯇꯃꯦꯡꯂꯣꯡꯅꯦ, ꯁꯦꯅꯥꯄꯇꯤꯅꯦ, ꯎꯈ꯭ꯔꯨꯜꯅꯦ, ꯆꯥꯟꯗꯦꯜꯒ ꯑꯩꯈꯣꯏ ꯁꯤꯒꯤ ꯃꯔꯤꯁꯦ ꯌꯧꯖꯗ꯭ꯔꯤ꯫ ꯍꯥꯏꯔꯤꯕ ꯗꯤꯁꯇ꯭ꯔꯤꯛ ꯃꯔꯤꯁꯦ ꯍꯟꯗꯛ ꯆꯍꯤꯒꯤ ꯗꯤꯁꯦꯝꯕꯔ ꯁꯤꯐꯥꯎꯒꯤ ꯃꯅꯨꯡꯗꯗꯤ ꯑꯩꯈꯣꯏ ꯑꯣꯐꯤꯁ ꯍꯥꯡꯉꯒ ꯑꯦꯛꯁꯄꯥꯟ ꯇꯧꯅꯕꯅ ꯃꯅꯤꯄꯨꯔ ꯀꯥꯆꯤꯟ ꯀꯣꯌꯥ ꯌꯧꯅꯕꯅ ꯍꯣꯠꯅꯖꯕꯅꯦꯕ꯫ ꯃꯔꯝꯗꯤ ꯑꯩꯈꯣꯏꯅ ꯃꯅꯤꯄꯨꯔꯁꯦ ꯃꯌꯥꯝꯅ ꯍꯥꯏꯅꯩ ꯃꯥꯔꯀꯦꯠ ꯄꯤꯛꯑꯦ, ꯃꯥꯔꯀꯦꯠ ꯄꯤꯛꯑꯦꯅꯀꯣ꯫ ꯃꯥꯔꯀꯦꯠ ꯄꯤꯛꯏꯁꯦ ꯑꯇꯩꯒꯤ ꯅꯠꯇꯦꯕ, ꯃꯅꯤꯄꯨꯔꯁꯦ ꯑꯩꯈꯣꯏꯅ ꯐꯨꯜ ꯀꯚꯔꯦꯖ ꯄꯤꯕ ꯉꯝꯗꯕꯩꯅꯦꯕ꯫ ꯆꯨꯔꯆꯥꯟꯄꯨꯔꯗ ꯃꯤ ꯀꯌꯥꯝ ꯄꯣꯄꯨꯂꯦꯠ ꯀꯌꯥꯝ ꯂꯩ, ꯑꯗꯩꯗꯤ ꯇꯃꯦꯡꯂꯣꯡꯗ ꯀꯌꯥꯝ ꯂꯩ, ꯁꯤꯁꯨ ꯃꯣꯏꯁꯨ ꯃꯅꯤꯄꯨꯔꯒꯤ ꯃꯅꯨꯡꯅꯤꯗꯅꯀꯣ꯫ ꯑꯗꯨꯅ ꯃꯦꯟ ꯑꯣꯏꯕ ꯑꯩꯈꯣꯏ ꯐꯣꯀꯁꯁꯦ ꯑꯩꯈꯣꯏꯅ ꯉꯁꯥꯏ 5000 ꯑꯦꯝꯄ꯭ꯂꯣꯌꯤ ꯖꯦꯅꯦꯔꯦꯠ ꯇꯧꯅꯤꯒ ꯍꯥꯏꯖꯔꯤꯁꯦ, ꯃꯦꯟ ꯑꯣꯏꯅ ꯃꯅꯤꯄꯨꯔꯒꯤ ꯀꯥꯆꯤꯟ ꯀꯣꯌꯥꯁꯤꯃꯗꯤ ꯑꯩꯈꯣꯏ ꯍꯟꯗꯛ ꯆꯍꯤꯗ ꯑꯗꯨꯝ ꯀꯝꯄꯜꯁꯔꯤ ꯌꯧꯔꯅꯤꯀꯣ꯫ ꯍꯣꯏ꯫ ꯑꯗꯨꯒꯤ ꯃꯇꯨꯡꯗ ꯑꯩꯈꯣꯏꯅ ꯇꯥꯔꯒꯦꯠ ꯇꯧꯖꯕꯁꯦ ꯑꯩꯈꯣꯏ ꯅꯣꯔꯠ ꯏꯁ, ꯑꯇꯣꯞꯄ ꯑꯩꯈꯣꯏ ꯃꯦꯟꯂꯦꯟ ꯏꯟꯗꯤꯌꯥꯗ ꯑꯩꯈꯣꯏ ꯍꯥꯏꯖꯤꯟꯕ ꯉꯝꯈꯤꯗꯕ ꯌꯥꯏ ꯍꯧꯖꯤꯛꯀꯤ ꯃꯅꯨꯡꯁꯤꯗꯗꯤ꯫ ꯇꯧꯕꯇꯕꯨ ꯅꯣꯔꯠ ꯏꯁꯇꯗꯤ ꯑꯩꯈꯣꯏ ꯄ꯭ꯔꯣꯖꯦꯛꯇꯤ ꯑꯩꯈꯣꯏ ꯇꯞ ꯇꯞꯅ ꯈꯪꯅ ꯆꯥꯟꯅꯕ ꯊꯤꯕꯗꯤ ꯍꯧꯔꯕꯅꯦ꯫ ꯃꯔꯝꯗꯤ ꯑꯩꯈꯣꯏꯅ ꯍꯧꯖꯤꯛ ꯉꯥꯏꯔꯤꯁꯦ ꯑꯦꯄ꯭ꯂꯤꯀꯦꯁꯟ ꯑꯃ, ꯑꯩꯈꯣꯏ ꯑꯦꯝꯄ꯭ꯂꯣꯌꯤꯒꯤ ꯑꯦꯄ꯭ꯂꯤꯀꯦꯁꯟ ꯑꯃ ꯁꯥꯔꯤꯕꯀꯣ, ꯗꯦꯕꯂꯞ ꯀꯟꯅ ꯇꯧꯔꯤ꯫ ꯑꯗꯨ ꯂꯣꯏꯁꯤꯜꯂꯛꯄꯗꯩꯗꯤ ꯑꯦꯛꯁꯄꯥꯟ ꯇꯧꯕ ꯈꯤꯇꯪ ꯊꯨꯅ ꯇꯧꯕ ꯌꯥꯅꯤꯕ꯫ ꯑꯗꯣ ꯑꯗꯨꯐꯥꯎ ꯇꯧꯗ꯭ꯔꯤꯉꯩꯒꯤ ꯃꯔꯛꯁꯤꯗꯗꯤ ꯑꯩꯈꯣꯏꯁꯦ ꯃꯦꯟ ꯄꯥꯋꯔꯁꯨ ꯑꯩꯈꯣꯏ ꯑꯦꯝꯄ꯭ꯂꯣꯌꯤ ꯀꯌꯥ ꯖꯦꯅꯦꯔꯦꯠ ꯇꯧꯗꯕꯤꯗ ꯍꯥꯞꯀꯠꯇꯗꯅ ꯂꯩꯕꯅꯦꯕ꯫ ꯃꯔꯝꯗꯤ ꯃꯣꯏꯒꯤ ꯁꯦꯂꯔꯤꯒꯤ ꯀꯥꯜꯀꯨꯂꯦꯁꯟ, ꯑꯗꯩꯗꯤ ꯃꯣꯏꯒꯤ ꯁꯦꯜꯁꯀꯤ ꯔꯦꯀꯣꯔꯠꯀꯨꯝꯕꯁꯦ ꯑꯩꯈꯣꯏꯗ ꯈꯤꯇꯪ ꯆꯃꯝꯅꯕ ꯈꯔ ꯂꯩꯕ ꯍꯥꯏꯇꯥꯔꯦ꯫ ꯑꯗꯨꯅ ꯌꯥꯝ ꯊꯨꯕ ꯃꯅꯨꯡꯗ ꯑꯣꯜ ꯃꯅꯤꯄꯨꯔꯒꯤ ꯀꯥꯆꯤꯟ ꯀꯣꯌꯥꯗꯗꯤ ꯑꯣꯜ ꯃꯥꯔꯠꯀꯤ ꯑꯣꯐꯤꯁ ꯑꯃꯃꯝꯗꯤ ꯑꯊꯨꯕ ꯃꯇꯝꯗ ꯂꯩꯔꯅꯤꯅ ꯊꯝꯖꯒꯦ꯫ ꯑꯣꯀꯦ, ꯁꯤꯁꯤꯃꯁꯨ ꯌꯥꯝꯅ ꯑꯩꯈꯣꯏꯒꯤ ꯌꯥꯝꯅ, ꯀꯩ ꯍꯥꯏꯅꯤ, ꯑꯦꯝꯕꯤꯁꯤꯌꯁ ꯑꯣꯏ꯫ ꯑꯗꯨꯒ ꯂꯥꯛꯀꯗꯧꯔꯤꯕ ꯆꯍꯤ 5ꯁꯦ, ꯆꯍꯤ 5ꯒꯤ ꯃꯇꯨꯡꯁꯤꯗ ꯃꯅꯤꯄꯨꯔꯒꯤ ꯃꯥꯔꯀꯦꯠꯁꯦ ꯀꯔꯤ ꯑꯣꯏꯔꯛꯄꯒꯗꯤ ꯌꯥꯏ, ꯑꯗꯨꯒ ꯆꯍꯤ 5ꯒꯤ ꯃꯇꯨꯡꯁꯤꯗ ꯑꯣꯜ ꯃꯥꯔꯠꯁꯦ ꯁꯤ ꯐꯤꯕꯝꯁꯦ ꯌꯧꯔꯛꯀꯅꯤ ꯍꯥꯏꯕꯒꯤ ꯑꯆꯦꯠꯄ ꯊꯥꯖꯕꯒꯗꯤ ꯂꯩ, ꯈꯤꯇꯪ ꯍꯥꯏꯕꯤꯌꯨ꯫ ꯑꯗꯨ ꯑꯩ ꯌꯥꯝ ꯁꯦꯡꯅꯁꯨ ꯊꯝꯖꯒꯦꯀꯣ, ꯑꯗꯨꯒꯤ ꯄꯣꯠꯁꯦ꯫ ꯑꯩꯈꯣꯏ ꯃꯅꯤꯄꯨꯔꯁꯦ, ꯏꯝꯐꯥꯜ ꯑꯦꯔꯤꯌꯥ ꯈꯛꯅ ꯑꯇꯣꯞꯄ ꯏ-ꯀꯃꯔꯁ ꯄ꯭ꯂꯦꯠꯐꯣꯔꯝꯗꯒꯤ ꯅꯨꯡꯇꯤꯒꯤ 3,000, 30,000, 40,000 ꯌꯨꯅꯤꯠ ꯄꯣꯠ ꯂꯩꯌꯦꯕ꯫ ꯑꯗꯣ ꯍꯧꯖꯤꯛ ꯑꯩꯈꯣꯏꯅ ꯑꯣꯜ ꯃꯥꯔꯠꯅ ꯌꯣꯜꯂꯤꯁꯤꯗꯤ ꯌꯥꯝ ꯄꯣꯠ 100, 80, 90, 100 ꯁꯤꯗꯩ ꯍꯦꯟꯕ ꯉꯝꯗ꯭ꯔꯤꯕꯀꯣ꯫ ꯑꯩꯅ ꯑꯦꯝꯄ꯭ꯂꯣꯌꯤ ꯖꯦꯅꯦꯔꯦꯠ ꯇꯧꯕꯒꯤ ꯉꯁꯥꯏ ꯋꯥꯐꯝ ꯈꯔ ꯊꯝꯖꯈ꯭ꯔꯤꯗꯣ ꯑꯇꯩ ꯅꯠꯇꯦꯗꯤ, ꯌꯥꯝ ꯁꯦꯡꯅ ꯍꯥꯏꯔꯒꯗꯤ ꯐꯟꯗꯤꯡ ꯊꯥꯗꯔꯒ, ꯃꯥꯔꯀꯦꯇꯤꯡ ꯇꯧꯔꯒ ꯑꯩꯈꯣꯏꯅ ꯀꯩꯅꯣ ꯇꯧꯕꯁꯤꯃꯗꯤ ꯑꯣꯏꯗ꯭ꯔ ꯋꯥꯅꯦ꯫ ꯃꯣꯏꯒ ꯀꯝꯄꯤꯠ ꯇꯧꯕ ꯁꯨꯡꯌꯥ ꯌꯥꯔꯣꯏꯕ꯫ ꯇꯧꯕꯇꯕꯨ ꯑꯣꯜ ꯃꯥꯔꯠꯀꯤ ꯑꯦꯝꯄ꯭ꯂꯣꯌꯤꯁꯤ ꯌꯥꯝꯃꯛꯑꯒꯗꯤ, ꯑꯩꯈꯣꯏꯅ ꯈꯜꯂꯤꯁꯦ ꯌꯨꯝꯊꯣꯡ ꯈꯨꯗꯤꯡꯒꯤꯗ ꯑꯣꯜ ꯃꯥꯔꯠꯀꯤ ꯑꯦꯝꯄ꯭ꯂꯣꯌꯤ ꯑꯃꯃꯝꯗ ꯂꯩꯈꯠꯂꯛꯑꯒꯗꯤ, ꯑꯩꯈꯣꯏꯒꯤ ꯄꯣꯠꯁꯤꯡꯁꯦ ꯑꯣꯇꯣꯃꯦꯇꯤꯀꯦꯂꯤ ꯄ꯭ꯔꯤꯐꯔ ꯇꯧꯔꯛꯀꯅꯦꯕ꯫ ꯑꯦꯃꯥꯖꯣꯟꯗ ꯌꯥꯎꯕ ꯄꯣꯠ ꯑꯃ ꯑꯣꯜ ꯃꯥꯔꯠꯇ ꯐꯪꯉꯛꯑꯒꯗꯤ, ꯑꯩ ꯑꯣꯜ ꯃꯥꯔꯠꯀꯤ ꯑꯦꯝꯄ꯭ꯂꯣꯌꯤꯅꯦ ꯍꯥꯏꯔꯒꯗꯤ ꯑꯣꯜ ꯃꯥꯔꯠꯇ ꯂꯩꯐꯝ ꯊꯣꯛꯑꯦꯕ꯫ ꯁꯤꯒꯤ ꯀꯣꯟꯁꯦꯞꯁꯤꯗꯁꯨ ꯑꯅꯝꯕ ꯍꯣꯠꯅꯖꯕꯅꯦ꯫ ꯑꯗꯨꯒ ꯆꯍꯤ 5ꯒꯤ ꯃꯅꯨꯡꯗꯗꯤ, ꯍꯣꯏ, ꯑꯩꯈꯣꯏ ꯌꯥꯝꯅꯗꯤ ꯇꯥꯔꯒꯦꯠꯇꯤ ꯇꯧꯖꯗꯦ, ꯇꯧꯕꯇꯕꯨ ꯗꯦꯜꯂꯤꯒꯤ ꯑꯣꯏꯅ 10,000 ꯌꯨꯅꯤꯠꯀꯨꯝꯕꯁꯦ ꯑꯩꯈꯣꯏ ꯃꯅꯤꯄꯨꯔꯗꯪꯗ ꯑꯩꯈꯣꯏ ꯌꯣꯟꯅꯕꯅ ꯑꯩꯈꯣꯏ ꯍꯧꯖꯤꯛꯐꯥꯎꯗ ꯄ꯭ꯔꯣꯖꯦꯛ ꯇꯧꯖꯔꯤ꯫ ꯑꯣꯀꯦ, ꯌꯥꯝ ꯁꯣꯏꯗꯅꯁꯨ ꯃꯥꯏ ꯄꯥꯛꯄꯤꯌꯨ꯫ ꯃꯌꯥꯝꯅꯁꯨ ꯕ꯭ꯂꯦꯁꯤꯡꯁ ꯃꯌꯥꯝ ꯄꯤꯕꯤꯔꯛꯏ, ꯏꯇꯥꯎ ꯈꯪꯅꯕ ꯃꯌꯥꯝꯁꯨ ꯌꯥꯎꯔꯤ, ꯐ꯭ꯔꯦꯟ ꯁꯔꯀꯜꯁꯤꯡ ꯃꯌꯥꯝꯅ ꯑꯩꯈꯣꯏ ꯕ꯭ꯂꯦꯁꯤꯡꯁ ꯃꯌꯥꯝ ꯑꯃ ꯄꯤꯕꯤꯔꯛꯏ꯫ ꯃꯌꯥꯝꯅꯁꯨ ꯑꯗꯨꯝ ꯃꯐꯝꯁꯦ ꯍꯪꯕꯁꯨ ꯑꯗꯨꯝ ꯁ꯭ꯇꯤꯜ ꯌꯥꯎꯔꯤ꯫ ꯃꯐꯝꯁꯤꯗ ꯑꯩꯈꯣꯏꯅ ꯁꯨꯝ ꯃꯌꯥꯝꯅ ꯉꯁꯥꯏ ꯍꯪꯕꯤꯔꯛꯄ ꯀꯃꯟ ꯀꯣꯏꯁꯟ ꯑꯃ ꯂꯩ꯫ ꯑꯗꯣ ꯑꯣꯟꯂꯥꯏꯟꯒꯤ ꯄ꯭ꯂꯦꯠꯐꯣꯝꯅꯦ ꯍꯥꯏꯕꯁꯤꯃꯗꯤ ꯃꯌꯥꯝꯅꯁꯨ ꯈꯪꯕꯤꯔꯦ꯫ ꯀꯔꯤꯒꯨꯝꯕ ꯑꯩꯈꯣꯏꯒꯤ ꯏꯟ ꯑꯦꯞ, ꯑꯩꯈꯣꯏ ꯈꯨꯗꯛ ꯃꯐꯝꯁꯤꯗ ꯂꯥꯛꯑꯒ ꯈꯨꯗꯛꯇ ꯑꯩꯈꯣꯏ ꯁ꯭ꯇꯣꯔꯁꯨ ꯂꯩꯔꯤꯗꯅ, ꯃꯌꯥꯝꯗꯗꯤ ꯑꯩꯈꯣꯏ ꯁ꯭ꯇꯣꯔ ꯎꯍꯟꯕꯒꯤ ꯈꯨꯗꯣꯡꯆꯥꯕꯗꯤ ꯐꯪꯖꯗ꯭ꯔꯦ꯫ ꯉꯁꯤꯁꯦ ꯈꯔ ꯈꯨꯌꯧꯅꯅꯁꯨ ꯂꯥꯛꯆꯕꯅꯤ꯫ ꯏꯇꯥꯎꯁꯤꯅ ꯑꯌꯥꯕ ꯈꯨꯗꯛꯇ ꯄꯤꯕꯤꯔꯛꯄꯗ ꯌꯥꯝ ꯅꯨꯡꯉꯥꯏꯕ ꯍꯥꯏꯇꯥꯔꯦ꯫ ꯃꯇꯝ ꯀꯨꯏꯅ ꯃꯌꯥꯝꯗ ꯁꯦꯇꯔꯗꯦꯒꯤ ꯏꯚꯤꯅꯤꯡ ꯁꯣꯁꯦ ꯑꯝꯇꯪ ꯃꯌꯥꯝꯗ ꯎꯍꯟꯖꯒꯦꯅ ꯑꯩꯈꯣꯏ ꯇ꯭ꯔꯥꯏ ꯇꯧꯗꯨꯅ ꯂꯥꯛꯆꯕꯅꯦ꯫ ꯑꯗꯣ ꯃꯌꯥꯝꯅ ꯑꯩꯈꯣꯏ ꯃꯐꯝꯁꯤꯗ ꯑꯩꯈꯣꯏ ꯏꯟꯚꯦꯟꯇ꯭ꯔꯤ ꯑꯣꯏꯅ ꯊꯝꯕꯤꯔꯤꯕ ꯑꯩꯈꯣꯏ ꯀꯩꯅꯣꯁꯤꯗ, ꯕꯤꯜꯗꯤꯡꯁꯤꯗ ꯂꯥꯛꯄꯤꯔꯒ ꯑꯣꯐꯂꯥꯏꯟꯒꯤ ꯃꯣꯠ ꯍꯥꯏꯇꯥꯔꯦ, ꯄꯣꯠ ꯂꯩꯕꯒꯤ ꯈꯨꯗꯣꯡꯆꯥꯕ ꯂꯩꯕ꯭ꯔꯥ, ꯑꯣꯟꯂꯥꯏꯟ ꯈꯛꯇꯪ ꯇꯧꯕ꯭ꯔꯥ, ꯀꯃꯥꯏꯅ ꯇꯧꯏ? ꯌꯥꯝ ꯁꯦꯡꯅ ꯍꯥꯏꯔꯒꯗꯤ ꯍꯧꯖꯤꯛꯁꯦ ꯏꯟꯚꯦꯟꯇꯔꯤꯒꯤ ꯄ꯭ꯔꯣꯕ꯭ꯂꯦꯝ ꯈꯤꯇꯪ ꯂꯩꯕꯅꯤꯅꯅꯦ, ꯑꯩꯈꯣꯏꯁꯦ ꯑꯣꯐꯂꯥꯏꯟꯗꯗꯤ ꯄꯤꯗꯤ ꯄꯤꯀꯣ, ꯍꯥꯏꯕꯗꯤ ꯁꯦꯜꯐ ꯄꯤꯛꯑꯞ ꯇꯧꯒꯦꯒ ꯍꯥꯏꯕꯗꯤ ꯑꯩꯈꯣꯏ ꯈꯨꯗꯛꯇ ꯑꯗꯨꯝ ꯄꯤ꯫ ꯑꯗꯨꯅꯦ, ꯁꯤꯗꯩꯁꯤꯗ ꯑꯗꯨꯒꯤ ꯈꯨꯗꯣꯡꯆꯥꯕ ꯂꯩ꯫ ꯇꯧꯕꯇꯕꯨ ꯃꯤ ꯈꯨꯗꯤꯡꯃꯛꯀꯤ ꯑꯣꯏꯅꯗꯤ ꯑꯗꯨꯒꯤ ꯈꯨꯗꯣꯡꯆꯥꯕꯗꯨꯗꯤ ꯂꯩꯇ꯭ꯔꯤ꯫ ꯑꯈꯟꯅꯕ ꯑꯩꯈꯣꯏꯗ ꯁ꯭ꯇꯣꯛꯇ ꯂꯩꯕ ꯄꯣꯠꯀꯨꯝꯕꯗ ꯑꯩꯈꯣꯏꯅ ꯄꯤꯕꯀꯣ꯫ ꯑꯗꯨꯒ ꯉꯁꯥꯏꯒꯤ ꯑꯗꯨꯒꯤ ꯄ꯭ꯔꯣꯕ꯭ꯂꯦꯝꯁꯦ ꯁꯣꯜꯐ ꯇꯧꯅꯕꯅꯦ, ꯑꯩꯈꯣꯏ ꯁ꯭ꯇꯣꯔ ꯑꯃ ꯌꯥꯝ ꯊꯨꯅ ꯑꯣꯜ ꯃꯥꯔꯠꯀꯤ ꯑꯣꯐꯂꯥꯏꯟ ꯁ꯭ꯇꯣꯔ ꯑꯃ ꯏꯝꯐꯥꯜ ꯑꯦꯔꯤꯌꯥꯗ ꯍꯥꯡꯗꯧꯔꯤꯕꯀꯣ꯫ ꯑꯗꯨꯁꯨ ꯍꯟꯗꯛ ꯆꯍꯤꯗ ꯑꯗꯨꯝ ꯍꯥꯡꯒꯅꯤ꯫ ꯃꯔꯝꯗꯤ ꯑꯩꯈꯣꯏ ꯄ꯭ꯔꯣꯖꯦꯛꯁꯦ ꯍꯟꯗꯛ ꯆꯍꯤꯗ ꯇꯧꯖꯕꯅꯦ꯫ ꯑꯗꯨꯒꯤ ꯐꯦꯁꯤꯂꯤꯇꯤꯗꯣ ꯍꯦꯛ ꯂꯩꯕꯗꯒꯤ ꯃꯤ ꯈꯨꯗꯤꯡꯃꯛ ꯑꯣꯏꯅ ꯗꯥꯏꯔꯦꯛ ꯑꯣꯟꯂꯥꯏꯟꯗ ꯀꯛꯅꯤꯡꯗ꯭ꯔꯁꯨ ꯈꯨꯗꯛꯇ ꯁ꯭ꯇꯣꯔꯗ ꯌꯦꯡꯉꯒ ꯄꯣꯠ ꯆꯩ ꯈꯜꯂꯒ ꯑꯄꯥꯝꯕ ꯂꯩꯕ ꯌꯥꯕꯒꯤ ꯈꯨꯗꯣꯡꯆꯥꯕꯗꯤ ꯍꯟꯗꯛ ꯆꯍꯤꯗ ꯄꯤꯖꯔꯅꯤ꯫ ꯑꯣꯀꯦ꯫ ꯁꯤꯃꯁꯨ ꯃꯌꯥꯝ ꯁꯣꯏꯗꯅ ꯃꯥꯏ ꯄꯥꯛꯀꯅꯤ ꯍꯥꯏꯅ ꯈꯜꯂꯤ꯫ ꯃꯥꯏ ꯄꯥꯛꯄꯁꯨ ꯑꯣꯏꯕꯤꯌꯨ ꯍꯥꯏꯕꯁꯤꯃ ꯑꯩꯈꯣꯏ ꯁꯤꯡꯃꯩ 360 ꯃꯥꯏꯀꯩꯗꯒꯤ ꯊꯝꯖꯒꯦ꯫ ꯑꯗꯨꯒ ꯃꯌꯥꯝ ꯂꯣꯏꯁꯤꯜꯂꯛꯄꯗ ꯑꯩꯈꯣꯏꯒꯤ ꯇꯁꯦꯡꯅ ꯃꯤꯑꯣꯏꯕ ꯑꯃ ꯃꯥꯏ ꯄꯥꯛꯄ, ꯕꯤꯖꯤꯅꯦꯁ ꯑꯃ ꯃꯥꯏ ꯄꯥꯛ, ꯀꯔꯤꯒꯨꯝꯕ ꯏꯅꯤꯁꯤꯌꯦꯇꯤꯚ ꯑꯃ ꯂꯧꯈꯠꯂꯛꯄꯁꯤꯗ ꯃꯥꯏ ꯄꯥꯛꯄ ꯍꯥꯏꯕꯁꯦ ꯃꯌꯥꯝꯒꯤ ꯁꯞꯄꯣꯔꯠ ꯆꯪꯉꯤ꯫ ꯁꯤꯡꯖꯃꯩ 360ꯅ ꯉꯁꯤ ꯅꯝꯖꯔꯤꯕ ꯚꯤꯗꯤꯑꯣ ꯑꯁꯤ ꯁꯦꯡꯅ ꯍꯥꯏꯔꯕꯗ ꯍꯧꯖꯤꯛꯁꯦ, ꯉꯁꯥꯏꯁꯦ 500, 600 ꯌꯦꯡꯉꯝꯃꯤ꯫ ꯍꯧꯖꯤꯛꯁꯦ ꯁꯨꯝ ꯚꯤꯗꯤꯑꯣꯁꯦ ꯁꯥꯡꯉꯛꯄꯗꯒꯤ ꯈꯤꯇꯪ ꯁꯨꯝ ꯍꯟꯊꯔꯛꯄꯅ ꯃꯔꯝ ꯑꯣꯏꯔꯒ 400ꯀ 60, 70ꯃꯨꯛ ꯌꯦꯡꯉꯤꯕ ꯍꯧꯖꯤꯛ ꯃꯌꯥꯝꯁꯦ꯫ ꯃꯌꯥꯝꯁꯤꯅ ꯁꯝꯅ ꯍꯥꯏꯔꯕꯗ 460, 70 ꯏꯆꯤꯜ ꯏꯅꯥꯎꯁꯤꯡꯁꯤꯅ ꯀꯔꯤꯒꯨꯝꯕ ꯉꯁꯤꯒꯤ ꯚꯤꯗꯤꯑꯣꯁꯦ ꯁꯦꯌꯔ ꯇꯧꯕꯤꯗꯅ, ꯁꯣꯏꯗꯅ ꯁꯦꯌꯔ ꯑꯝꯇꯪꯒ ꯇꯛ ꯅꯝꯃꯝ ꯇꯥꯔꯒꯗꯤ ꯉꯁꯤ ꯑꯩꯈꯣꯏ ꯁꯤꯡꯖꯃꯩ 360ꯒꯤ ꯄ꯭ꯔꯣꯒ꯭ꯔꯥꯝꯁꯦ ꯁꯣꯏꯗꯅ ꯃꯥꯏ ꯄꯥꯛꯀꯅꯤ ꯍꯥꯏꯅꯁꯨ ꯈꯟꯖꯩ꯫ ꯃꯥꯏ ꯄꯥꯛꯄ ꯃꯇꯝꯁꯤꯗ ꯑꯩꯈꯣꯏ ꯈꯛꯇꯪꯒꯤ ꯃꯥꯏ ꯄꯥꯛꯄ ꯅꯠꯇꯕ, ꯉꯁꯤ ꯑꯩꯈꯣꯏꯅ ꯃꯌꯥꯝꯗ ꯁꯦꯇꯔꯗꯦ ꯅꯥꯏꯠꯀꯤ ꯁ꯭ꯄꯦꯁꯦꯜ ꯄ꯭ꯔꯣꯒ꯭ꯔꯥꯝ ꯑꯣꯏꯅ ꯊꯝꯖꯔꯤꯕ ꯑꯣꯜ ꯃꯥꯔꯠꯀꯤ ꯇꯤꯝꯒ ꯎꯅꯖꯕꯒꯤ ꯋꯥꯔꯤ ꯋꯥꯇꯥꯏ ꯁꯥꯕꯒꯤ ꯊꯧꯔꯝ ꯑꯃ, ꯑꯗꯨꯒ ꯃꯁꯥꯅ ꯃꯁꯥ ꯊꯕꯛ ꯄꯤꯖꯕꯒꯤ ꯑꯩꯈꯣꯏꯅ ꯄ꯭ꯔꯣꯃꯣꯠ ꯇꯧꯕꯒꯤ ꯑꯩꯈꯣꯏ ꯊꯕꯛ ꯊꯧꯔꯝꯁꯤꯗ ꯑꯩꯈꯣꯏꯅ ꯀꯟꯅ ꯂꯦꯞꯇꯅ ꯆꯠꯊꯖꯔꯛꯂꯤꯕꯁꯤꯡꯁꯦ ꯃꯌꯥꯝꯅꯒ ꯁꯦꯌꯔꯒ ꯇꯧꯁꯤꯜꯂꯛ ꯇꯥꯔꯒꯗꯤ ꯇꯁꯦꯡꯅ ꯉꯁꯤꯒꯤ ꯑꯣꯜ ꯃꯥꯔꯠꯀꯤ ꯄ꯭ꯔꯣꯒ꯭ꯔꯥꯝꯁꯦ ꯃꯩ ꯆꯠꯇꯧ ꯃꯥꯜꯂꯦ꯫ ꯀꯩ ꯍꯥꯏꯕꯤꯅꯤꯡꯉꯤ? ꯈꯤꯇꯪ ꯁꯦꯌꯔ ꯇꯧꯕꯤꯌꯨ ꯀꯥꯏꯅ ꯍꯥꯏꯕꯤꯔꯝꯃꯣ꯫ ꯁꯣꯁꯤꯌꯦꯜ ꯃꯤꯗꯤꯌꯥꯗ ꯁꯦꯌꯔ ꯌꯥꯎꯗ꯭ꯔꯒꯗꯤ ꯌꯥꯗꯦꯗꯅ꯫ ꯃꯌꯥꯝꯅ ꯔꯤꯀ꯭ꯋꯦꯁ ꯑꯝꯇꯪ ꯇꯧꯕꯤꯔꯝꯃꯣ꯫ ꯂꯣꯏꯁꯤꯜꯂꯛꯑꯕꯅꯤꯀꯣ, ꯂꯥꯁ ꯀꯣꯏꯁꯟꯅꯤꯀꯣ ꯁꯤꯁꯦ꯫ ꯑꯗꯨꯗꯤ ꯌꯥꯝ ꯁꯦꯡꯅ ꯍꯥꯏꯔꯒꯗꯤ ꯑꯩꯕꯨ ꯅꯨꯡꯁꯤꯕꯤꯗ꯭ꯔꯒꯁꯨ ꯑꯩꯅ ꯑꯩꯈꯣꯏ ꯇꯤꯝꯁꯦ ꯅꯨꯡꯁꯤꯕꯤꯗꯨꯅ ꯂꯩꯖꯕ, ꯍꯣꯏ, ꯑꯣꯜ ꯃꯥꯔꯠꯀꯤ ꯇꯤꯝꯕꯨ ꯑꯣꯏꯔꯦ, ꯁꯤꯡꯖꯃꯩ 360 ꯇꯤꯝꯕꯨ ꯑꯣꯏꯔꯦ, ꯑꯗꯨꯗꯩꯗꯤ ꯑꯩꯈꯣꯏꯅ ꯇꯧꯔꯛꯀꯗꯕ ꯊꯕꯛ ꯊꯧꯔꯝ ꯃꯌꯥꯝꯁꯦ ꯁꯞꯄꯣꯔꯠ ꯇꯧꯕꯤꯕ ꯑꯣꯏꯅ ꯁꯦꯌꯔ ꯑꯃꯃꯝ ꯇꯧꯕꯤꯔꯒ ꯑꯩꯈꯣꯏꯅ ꯍꯥꯏꯅꯤꯡꯉꯤꯕ, ꯐꯣꯡꯗꯣꯛꯅꯤꯡꯉꯤꯕ ꯋꯥꯐꯝꯁꯤꯡꯁꯦ ꯄ꯭ꯔꯖꯥ ꯄꯨꯝꯅꯃꯛꯇ ꯑꯩꯈꯣꯏꯒꯤ ꯑꯁꯣꯏ ꯑꯉꯥꯝꯕꯨ ꯌꯥꯎꯔꯁꯨ ꯑꯗꯩꯗꯤ ꯑꯩꯈꯣꯏꯒꯤ ꯁꯦꯝꯗꯣꯛꯅꯤꯡꯕꯕꯨ ꯂꯩꯔꯁꯨ, ꯑꯗꯨꯒꯤ ꯐꯪꯅꯕ ꯈꯨꯗꯣꯡꯆꯥꯕ ꯑꯃ ꯑꯣꯏꯅ ꯁꯤꯌꯔ ꯇꯧꯕꯤꯔꯒ ꯃꯌꯥꯝꯗ ꯌꯧꯍꯟꯕꯤꯌꯨ ꯁꯤ ꯑꯩ ꯍꯥꯏꯖꯒꯦ꯫ ꯑꯣꯀꯦ, ꯉꯥꯏꯍꯥꯛꯇꯪꯁꯤꯗꯩꯁꯤꯗ ꯃꯌꯥꯝ, ꯑꯩꯈꯣꯏ ꯄꯨꯛꯆꯦꯜ ꯆꯥꯎꯔꯕ ꯃꯅꯤꯄꯨꯔꯅꯤ, ꯄꯨꯛꯆꯦꯜ ꯆꯥꯎꯔꯕ ꯀꯪꯂꯩꯄꯥꯛꯅꯤ꯫ 65 ꯁꯤꯌꯔ ꯈꯛ ꯂꯩꯔꯝꯕꯅꯤ, ꯍꯧꯖꯤꯛ ꯉꯥꯏꯍꯥꯛꯇꯪꯒꯤ 96 ꯁꯤꯌꯔ ꯀꯥꯞꯈ꯭ꯔꯦ꯫ ꯌꯥꯝ ꯅꯨꯡꯉꯥꯏꯔꯦ꯫ ꯁꯤꯗ ꯑꯩꯈꯣꯏꯒꯤ ꯇꯁꯦꯡꯅ ꯃꯌꯥꯝ, ꯑꯩꯈꯣꯏ ꯃꯅꯤꯄꯨꯔ ꯃꯤꯌꯥꯝꯗ ꯁꯤꯡꯖꯃꯩ 360ꯅ ꯉꯁꯤ ꯐꯥꯎꯕꯗ ꯃꯅꯤꯄꯨꯔ ꯃꯤꯌꯥꯝꯒꯤ ꯁꯦꯕꯥ ꯇꯧꯗꯨꯅ ꯂꯥꯛꯂꯤ꯫ ꯃꯌꯥꯝꯅꯁꯨ ꯃꯅꯤꯄꯨꯔ ꯃꯤꯌꯥꯝꯗ ꯁꯔꯚꯤꯁ ꯄꯤꯕꯤꯔꯤꯕ ꯑꯌꯨꯛ ꯅꯨꯡꯊꯤꯜ ꯅꯨꯃꯤꯗꯥꯡ ꯈꯪꯗꯅ, ꯑꯍꯤꯡ ꯅꯨꯡꯊꯤꯜ ꯈꯪꯗꯅ, ꯏꯚꯟ ꯏꯇꯥꯎꯁꯦ ꯑꯩꯈꯣꯏ ꯏꯚꯟ ꯕꯤꯜꯗꯤꯡꯁꯤꯐꯥꯎ ꯂꯦꯛꯄ ꯌꯥꯎꯋꯦꯅ ꯑꯩꯈꯣꯏꯗ ꯁꯨꯝ ꯄꯔꯁꯅꯦꯜꯂꯤ ꯃꯃꯥꯡꯗ ꯈꯪꯅꯖꯕ ꯃꯇꯝꯗꯁꯨ ꯑꯩꯈꯣꯏ ꯍꯥꯏꯕꯤꯔꯛꯄ ꯂꯩ꯫ ꯕꯤꯜꯗꯤꯡꯁꯦ ꯂꯦꯛꯂꯒ ꯃꯅꯤꯄꯨꯔ ꯃꯤꯌꯥꯝꯒꯤ ꯁꯔꯚꯤꯁ, ꯑꯩꯈꯣꯏꯒꯤ ꯁꯤꯝꯂꯦꯁ ꯁꯔꯚꯤꯁ ꯄꯤꯅꯕ ꯉꯝꯅꯕꯒꯤꯗꯃꯛꯇ ꯑꯌꯨꯛ ꯅꯨꯡꯊꯤꯜ ꯅꯨꯃꯤꯗꯥꯡ ꯈꯪꯗꯅ ꯌꯨꯝꯗꯐꯥꯎꯗ ꯍꯟꯗꯅ ꯅꯨꯡꯁꯤꯕ ꯏꯃꯥꯒꯤ ꯃꯅꯥꯛꯇ ꯂꯩꯇꯅ ꯃꯌꯥꯝꯒꯤ ꯁꯔꯚꯤꯁ ꯄꯤ ꯍꯥꯏꯕꯁꯤꯃꯗꯤ ꯑꯩꯈꯣꯏꯅ ꯇꯁꯦꯡꯅ ꯈꯪꯖꯕꯅꯤ꯫ ꯃꯌꯥꯝꯅ ꯈꯔ ꯍꯦꯟꯅ ꯅꯨꯡꯁꯤꯕꯤꯌꯨ꯫ ꯉꯁꯤꯒꯤ ꯁꯤꯌꯔ ꯃꯁꯤꯡ ꯑꯁꯤ 96ꯇꯤ ꯌꯧꯔꯦ꯫ ꯃꯌꯥꯝꯒꯤ ꯅꯨꯡꯁꯤꯕꯁꯨ ꯐꯪꯂꯦ, ꯃꯌꯥꯝꯒꯤ ꯁꯄꯣꯔꯠꯁꯨ ꯐꯪꯂꯦ꯫ ꯁꯤꯡꯖꯃꯩ 360ꯒꯤꯁꯨ ꯇꯤꯝ ꯑꯣꯏꯅ ꯂꯩꯖꯔꯤꯕ ꯑꯣꯜ ꯃꯥꯔꯠꯀꯤ ꯑꯩꯈꯣꯏ ꯃꯦꯅꯦꯖꯤꯡ ꯗꯥꯏꯔꯦꯛꯇꯔ ꯀꯝ ꯐꯥꯎꯟꯗꯔ ꯑꯣꯏꯅ ꯂꯩꯕꯤꯔꯤꯕ ꯏꯇꯥꯎ ꯌꯨꯝꯈꯥꯝ ꯇꯣꯀꯦꯟꯗ꯭ꯔꯖꯤꯠꯄꯨ ꯅꯨꯡꯁꯤꯕꯤꯗꯨꯅ ꯑꯃꯗꯤ ꯁꯤꯡꯖꯃꯩ 360ꯅ ꯅꯝꯖꯒꯗꯧꯔꯤꯕ ꯄ꯭ꯔꯣꯒ꯭ꯔꯥꯝ ꯂꯥꯛꯀꯗꯧꯔꯤꯕ ꯁꯦꯇꯔꯗꯦ ꯅꯥꯏꯠ ꯈꯨꯗꯤꯡꯃꯛꯇ ꯁꯨꯃꯥꯏꯅ ꯃꯁꯥꯅ ꯃꯁꯥ ꯊꯕꯛ ꯄꯤꯖꯕ ꯑꯦꯞꯁꯤꯡ ꯑꯣꯏꯕ ꯑꯣꯏꯔꯁꯨ, ꯃꯁꯥꯅ ꯃꯁꯥ ꯊꯕꯛ ꯄꯤꯖꯕꯒ ꯂꯣꯏꯅꯅ ꯃꯅꯤꯄꯨꯔ ꯃꯤꯌꯥꯝꯗ ꯁꯔꯚꯤꯁ ꯆꯥꯎꯅ ꯄꯤꯗꯨꯅ ꯑꯑꯣꯟꯕ ꯄꯨꯔꯛꯂꯤꯕ ꯃꯌꯥꯝꯁꯤ ꯎꯅꯖꯕꯒꯤ ꯊꯧꯔꯝꯁꯤꯡ ꯂꯦꯞꯇꯅ ꯄꯥꯡꯊꯣꯛꯄ ꯉꯝꯖꯒꯦ꯫ ꯃꯌꯥꯝꯅ ꯁꯤꯌꯔ ꯑꯃꯃꯝꯇꯪ ꯇꯧꯕꯤꯔꯝꯃꯨ, ꯌꯦꯡꯕꯤꯔꯤꯕ ꯏꯆꯤꯜ ꯏꯅꯥꯎꯁꯤꯡꯅ ꯍꯥꯏꯕ ꯋꯥꯐꯝ ꯑꯁꯤ ꯃꯌꯥꯝꯒꯤ ꯃꯐꯝꯗ ꯊꯝꯖꯅꯤꯡꯕꯅꯤ꯫ ꯂꯣꯏꯁꯤꯜꯂꯛꯄꯗ ꯑꯩꯈꯣꯏ ꯇꯣꯀꯦꯟꯅ, ꯑꯩꯈꯣꯏꯒꯤ ꯇꯣꯀꯦꯟꯗ꯭ꯔꯖꯤꯠ ꯃꯌꯥꯝ ꯁꯥꯡꯅ ꯍꯥꯏꯔꯒꯀꯣ, ꯑꯩꯈꯣꯏꯅ ꯇꯣꯀꯦꯟꯕꯨꯗꯤ ꯍꯥꯏꯔꯦ꯫ ꯇꯣꯀꯦꯟꯅ ꯑꯩꯈꯣꯏ ꯃꯅꯤꯄꯨꯔ ꯃꯤꯌꯥꯝꯗ ꯀꯔꯤ ꯋꯥꯐꯝ ꯊꯝꯕꯤꯅꯤꯡꯉꯤ, ꯁꯤꯌꯔ ꯇꯧꯕꯤꯌꯨ ꯍꯥꯏꯕꯒꯤ ꯋꯥꯐꯝꯁꯤꯃꯗꯤ ꯃꯌꯥꯝꯅ ꯇꯥꯕꯤꯗꯅ ꯍꯧꯖꯤꯛꯁꯦ ꯁꯤꯌꯔꯁꯦ ꯖꯔ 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 ꯇꯧꯔꯛꯏꯕꯀꯣ꯫ ꯁꯤꯌꯔ ꯇꯧꯕꯒꯤ ꯋꯥꯐꯝꯁꯤꯃꯁꯨ ꯃꯌꯥꯝ ꯃꯥꯏ ꯄꯥꯛꯑꯦ ꯍꯥꯏꯅ ꯈꯟꯖꯩ꯫ ꯂꯣꯏꯁꯤꯜꯂꯛꯄꯗ ꯃꯅꯤꯄꯨꯔ ꯃꯤꯌꯥꯝꯗ ꯀꯔꯤ ꯋꯥꯐꯝꯒꯗꯤ ꯐꯣꯡꯗꯣꯛꯄꯤꯅꯤꯡꯉꯤ? ꯑꯣꯜ ꯃꯥꯔꯠꯀꯤ ꯑꯩꯅ ꯍꯥꯏꯖꯅꯤꯡꯕꯕꯨ, ꯃꯅꯤꯄꯨꯔ ꯊꯕꯛ ꯂꯩꯇꯦ ꯍꯥꯏ꯫ ꯁꯤ ꯄꯣꯠꯁꯦ ꯌꯥꯝ ꯂꯥꯟꯕ ꯀꯣꯟꯁꯦꯞꯅꯤꯀꯣ꯫ ꯃꯅꯤꯄꯨꯔ ꯊꯕꯛ ꯂꯩ꯫ ꯃꯌꯥꯡ ꯆꯥ ꯃꯌꯥꯝꯅ ꯃꯅꯤꯄꯨꯔꯗ ꯂꯥꯛꯑꯒ ꯍꯜꯂꯣ ꯌꯥꯗ꯭ꯔꯤꯕꯩ ꯃꯔꯝꯁꯦ, ꯃꯅꯤꯄꯨꯔ ꯊꯕꯛ ꯐꯖꯅ ꯂꯩ, ꯁꯦꯟ ꯇꯥꯟꯕ ꯌꯥꯝ ꯂꯥꯏ꯫ ꯂꯨꯔꯤꯗꯤ ꯏꯁꯥ ꯏꯁꯥꯅ ꯀꯌꯥꯃꯨꯛ ꯌꯥꯝꯅ ꯁꯦꯟ ꯇꯥꯟꯅꯤꯡꯉꯤ, ꯀꯌꯥꯃꯨꯛ ꯌꯥꯝꯅ ꯍꯣꯠꯅꯅꯤꯡꯉꯤꯗꯣ, ꯁꯤꯒꯤ ꯋꯥꯐꯝ ꯈꯤꯇꯅꯤ꯫ ꯑꯗꯨꯅ ꯌꯥꯔꯤꯕ ꯃꯈꯩꯗꯤ ꯒꯚꯔꯟꯃꯦꯟ ꯖꯣꯕ ꯉꯥꯏꯗꯕꯤꯗ, ꯍꯣꯏ, ꯐꯪꯉꯀꯥꯟꯗꯗꯤ ꯀꯩꯁꯨ ꯀꯥꯏꯗꯦ, ꯕꯦꯁꯅꯤꯀꯣ꯫ ꯇꯧꯕꯇꯕꯨ ꯉꯥꯏꯗꯕꯤꯗ ꯃꯇꯝ ꯃꯥꯡꯗꯣꯏ ꯁꯔꯨꯛꯄꯨꯗꯤ, ꯃꯔꯛ ꯊꯣꯛꯑꯒ ꯃꯤꯌꯥꯝ ꯃꯔꯛ ꯇꯤꯜꯂꯒ ꯄꯩꯁꯥ ꯇꯥꯟꯕ ꯍꯧꯕꯤꯌꯨꯅ ꯂꯩ꯫ ꯃꯔꯝꯗꯤ ꯌꯥꯝ ꯁꯦꯡꯅ ꯍꯥꯏꯔꯒꯗꯤ, ꯃꯅꯤꯄꯨꯔꯗꯗꯤ ꯆꯍꯤ 25, 30ꯁꯦ ꯏꯃꯥꯅ ꯑꯗꯨꯝ ꯊꯥꯛꯄꯤꯕ ꯀꯣ꯫ ꯁꯤ ꯑꯃꯦꯔꯤꯀꯥꯗꯗꯤ ꯁꯤ ꯆꯠꯅꯕ ꯅꯠꯇꯦꯕ꯫ ꯃꯣꯏꯗꯤ ꯇꯣꯉꯥꯟꯅ ꯂꯩꯖꯈ꯭ꯔꯣꯅ ꯊꯥꯗꯣꯔꯛꯇꯣꯏꯅꯦ꯫ ꯑꯩꯈꯣꯏꯒꯤ ꯃꯩꯇꯩ ꯃꯆꯥꯁꯤꯡꯁꯦ, ꯑꯩ ꯏꯁꯥꯃꯛꯁꯨ ꯃꯅꯤꯄꯨꯔꯤ ꯃꯆꯥꯁꯤꯡ꯫ ꯑꯩꯈꯣꯏ ꯃꯅꯤꯄꯨꯔꯤ ꯃꯆꯥꯁꯤꯡꯁꯦ ꯌꯨꯝꯗ ꯌꯥꯝ ꯂꯨꯅ ꯇꯧꯃꯟꯗꯅꯅꯦ, ꯗꯥꯏꯇꯁꯦ ꯑꯩꯈꯣꯏ ꯈꯔ ꯅꯥꯊꯩꯔꯒ ꯂꯩꯔꯕꯅꯦꯕ꯫ ꯏꯃꯥꯒꯤ ꯏꯕꯨꯡꯉꯣ, ꯏꯃꯥꯒꯤ ꯏꯕꯨꯡꯉꯣ꯫ ꯗꯥꯏꯇꯁꯦ ꯌꯥꯝ ꯅꯥꯊꯩꯔꯒ ꯂꯩꯔꯕꯅꯦꯕ꯫ ꯍꯣꯏ, ꯍꯣꯏ꯫ ꯑꯩ ꯗꯥꯏꯇ ꯌꯥꯝ ꯂꯧꯍꯟꯅꯤꯡꯉꯦꯗꯤꯅꯦ꯫ ꯑꯩꯈꯣꯏꯅꯗꯤ ꯍꯥꯏꯕ ꯐ꯭ꯌꯨꯆꯔ ꯁꯦꯝꯁꯦ, ꯐ꯭ꯌꯨꯆꯔ ꯁꯦꯝꯁꯦ, ꯐ꯭ꯌꯨꯆꯔ ꯁꯦꯝꯗꯣꯛꯁꯦꯅꯀꯣ꯫ ꯐ꯭ꯌꯨꯆꯔꯁꯦ ꯑꯩꯈꯣꯏꯒꯤ ꯏꯔꯦꯡ ꯌꯨꯝꯗꯅꯦꯕ ꯂꯩꯔꯤꯁꯦ, ꯑꯩꯈꯣꯏꯅꯅꯦꯕ ꯁꯦꯝꯗꯣꯏꯁꯦ꯫ ꯑꯗꯣ ꯁꯤꯒꯤ ꯄꯣꯠꯁꯦ ꯁꯣꯁꯤꯌꯦꯜ ꯃꯤꯗꯤꯌꯥꯗ ꯅꯦꯒꯦꯇꯤꯚ ꯀꯃꯦꯟ ꯄꯤꯔꯒ ꯅꯠꯇ꯭ꯔꯒꯅ ꯐꯝꯃꯒ ꯁꯨꯝ ꯋꯥꯔꯦꯝ ꯉꯥꯡꯅꯔꯒꯅꯗꯤ ꯌꯥꯔꯣꯏ꯫ ꯑꯗꯨꯅ ꯊꯣꯛꯄꯤꯔꯛꯑꯣ, ꯌꯨꯝ ꯌꯨꯝꯗꯒꯤ ꯊꯣꯛꯄꯤꯔꯛꯑꯣ, ꯄꯩꯁꯥ ꯇꯥꯟꯐꯝ ꯄ꯭ꯂꯦꯠꯐꯣꯝ ꯂꯩ꯫ ꯑꯣꯜ ꯃꯥꯔꯠ ꯅꯠꯇ꯭ꯔꯁꯨ ꯑꯇꯣꯞꯄꯁꯨ ꯃꯌꯥꯝ ꯂꯩ, ꯑꯩ ꯏꯊꯟꯗꯒꯤ ꯍꯥꯏꯖꯔꯣꯏꯀꯣ꯫ ꯑꯗꯨꯅ ꯌꯨꯝꯗ ꯂꯩꯕꯒꯤ ꯃꯇꯝ ꯃꯥꯡꯕꯗꯣ ꯑꯗꯨ ꯁꯔꯨꯛꯄꯨꯗꯤ ꯊꯕꯛꯇ ꯃꯇꯝ ꯃꯥꯡꯉꯒ ꯑꯩꯈꯣꯏꯁꯦ ꯑꯩꯈꯣꯏꯒꯤ ꯏꯀꯅꯃꯤꯁꯦ ꯈꯤꯇꯪ ꯐꯒꯠꯍꯟꯕꯗ ꯑꯩꯈꯣꯏ ꯈꯨꯗꯤꯡꯃꯛ ꯁꯔꯨꯛ ꯌꯥꯃꯤꯟꯅꯁꯤ ꯍꯥꯏꯔꯒ ꯑꯩ ꯁ꯭ꯋꯥꯏꯗ ꯂꯣꯏꯁꯤꯟꯖꯒꯦ꯫ ꯑꯣꯀꯦ, ꯏꯇꯥꯎ ꯇꯣꯀꯦꯟꯗ꯭ꯔꯖꯤꯠ ꯌꯨꯝꯈꯥꯝꯅꯁꯨ ꯑꯩꯈꯣꯏ ꯁꯤꯡꯃꯩ 360ꯅ ꯉꯁꯤꯁꯦ ꯁꯦꯇꯔꯗꯦꯒꯤ ꯏꯚꯤꯅꯤꯡ ꯄ꯭ꯔꯣꯒ꯭ꯔꯥꯝ ꯑꯁꯤꯗꯩꯁꯤꯗ ꯉꯥꯏꯍꯥꯛ ꯎꯅꯖꯗꯨꯅ ꯋꯥꯔꯤ ꯋꯥꯇꯥꯏ ꯁꯥꯕ, ꯑꯗꯨꯒ ꯃꯅꯤꯄꯨꯔ ꯃꯤꯌꯥꯝꯗ ꯁꯨꯃꯥꯏꯅ ꯏꯁꯥꯅ ꯏꯁꯥ ꯊꯕꯛ ꯄꯤꯖꯕꯒ ꯂꯣꯏꯅꯅ ꯃꯣꯔ ꯗꯦꯟ 600 ꯁ꯭ꯇꯥꯐꯁꯤꯡ ꯑꯦꯝꯄ꯭ꯂꯣꯏ ꯇꯧꯗꯅ ꯁꯨꯃꯥꯏꯅ ꯑꯩꯈꯣꯏꯒꯤ ꯄꯨꯟꯅ ꯍꯤꯡꯃꯤꯟꯅꯕꯒꯤ ꯋꯥꯈꯜꯂꯣꯟꯗ ꯉꯁꯤꯁꯦ ꯑꯣꯜ ꯃꯥꯔꯠ ꯍꯥꯏꯅ ꯃꯤꯡꯊꯣꯟꯕ ꯑꯗꯨꯒꯨꯝꯕ ꯑꯦꯞ ꯑꯃ ꯁꯦꯝꯂꯕ ꯃꯇꯨꯡꯗ ꯌꯨꯇ꯭ꯌꯨꯕ, ꯐꯦꯁꯕꯨꯛ ꯑꯃꯗꯤ ꯏꯟꯁꯇꯥꯒ꯭ꯔꯥꯝꯗ ꯉꯁꯤ ꯃꯅꯤꯄꯨꯔ ꯃꯤꯌꯥꯝꯒꯤ ꯁꯔꯚꯤꯁ, ꯃꯅꯤꯄꯨꯔꯒꯤ ꯆꯤꯡꯅꯨꯡ ꯃꯥꯅꯨꯡ ꯀꯥꯆꯤꯟ ꯀꯣꯌꯥ ꯌꯧꯅ ꯈꯨꯠꯆꯠꯅ ꯑꯩꯈꯣꯏꯒꯤ ꯁꯔꯚꯤꯁ ꯄꯤꯕ ꯉꯝꯅꯕꯒꯤꯗꯃꯛꯇ ꯆꯦꯂꯦꯟꯖꯦꯁ ꯀꯌꯥ ꯀꯌꯥ ꯑꯃ ꯊꯦꯡꯅꯕꯤꯔꯒ ꯉꯁꯤꯁꯦ ꯁ꯭ꯇꯤꯜ ꯂꯦꯞꯇꯅ ꯍꯣꯠꯅꯕꯤꯔꯤ꯫ ꯑꯗꯨꯒ ꯈꯖꯤꯛ ꯈꯖꯤꯛ ꯃꯥꯏ ꯄꯥꯛꯂꯛꯄ ꯃꯇꯝ ꯑꯁꯤꯗꯩꯁꯤꯗ ꯃꯅꯤꯄꯨꯔ ꯃꯤꯌꯥꯝꯗꯁꯨ ꯈꯖꯤꯛ ꯈꯪꯍꯟꯖꯔꯕ ꯃꯇꯨꯡꯗ ꯃꯍꯥꯛꯅ ꯃꯥꯏ ꯄꯥꯛꯄꯒꯤ ꯈꯣꯡꯖꯦꯜ ꯑꯁꯤ ꯑꯩꯈꯣꯏ ꯁꯤꯡꯖꯃꯩ 360ꯅ ꯈꯖꯤꯛꯇꯪ ꯑꯣꯏꯔꯁꯨ ꯁꯄꯣꯔꯠ ꯄꯤꯔꯕ ꯃꯇꯨꯡꯗ ꯈꯔ ꯍꯦꯟꯅ ꯊꯨꯅ ꯌꯥꯡꯅ ꯃꯥꯏ ꯄꯥꯛꯇꯨꯅ ꯃꯅꯤꯄꯨꯔ ꯃꯤꯌꯥꯝꯗ ꯑꯑꯣꯟꯕ ꯁꯔꯚꯤꯁ, ꯅꯨꯡꯉꯥꯏꯕ ꯁꯔꯚꯤꯁ, ꯈꯔ ꯍꯦꯟꯅ ꯅꯨꯡꯉꯥꯏꯕ ꯆꯥꯎꯈꯠꯄ ꯀꯪꯂꯩꯄꯥꯛ ꯑꯃ ꯄꯨꯔꯛꯅꯕ ꯍꯣꯠꯅꯕ ꯃꯇꯝꯗ ꯑꯣꯜ ꯃꯥꯔꯠꯅꯁꯨ ꯁꯣꯏꯗꯅ ꯑꯆꯧꯕ ꯊꯧꯗꯥꯡ ꯑꯃ ꯂꯧꯕꯤꯔꯛꯀꯅꯤ ꯍꯥꯏꯕꯒꯤ ꯑꯆꯦꯠꯄ ꯊꯥꯖꯕ ꯊꯝꯖꯗꯨꯅ ꯉꯁꯤꯒꯤ ꯄ꯭ꯔꯣꯒ꯭ꯔꯥꯝ ꯑꯁꯤ ꯅꯝꯖꯔꯛꯄꯅꯤ꯫ ꯃꯌꯥꯝꯅ ꯁꯤꯡꯖꯃꯩ 360 ꯄ꯭ꯔꯣꯒ꯭ꯔꯥꯝ ꯑꯁꯤꯕꯨ ꯅꯨꯡꯁꯤꯕꯤꯌꯨ, ꯃꯈꯥ ꯇꯥꯅ ꯁꯄꯣꯔꯠ ꯇꯧꯕꯤꯌꯨ꯫ ꯑꯣꯜ ꯃꯥꯔꯠꯀꯤ ꯇꯤꯝꯕꯨ ꯑꯩꯈꯣꯏ ꯁꯤꯡꯖꯃꯩ 360 ꯃꯥꯏꯀꯩꯗꯒꯤ ꯁꯨꯃꯥꯏꯅ ꯏꯟꯇꯔꯚ꯭ꯌꯨ ꯑꯃ ꯂꯧꯖꯒꯦ ꯍꯥꯏꯖꯔꯨꯕ ꯃꯇꯝꯗ ꯍꯔꯥꯎ ꯍꯔꯥꯎ ꯌꯥꯕꯤꯔꯛꯄ, ꯆꯤꯜꯂꯕ ꯃꯇꯝ ꯀꯌꯥ ꯑꯃ ꯀꯥꯏꯊꯣꯛꯄꯤꯔꯕ ꯃꯇꯨꯡꯗ ꯁꯤꯡꯖꯃꯩ 360ꯒꯤ ꯄ꯭ꯔꯣꯒ꯭ꯔꯥꯝꯅꯤ, ꯌꯥꯎꯗꯕ ꯌꯥꯗꯦ, ꯅꯝꯗꯕ ꯌꯥꯗꯦ, ꯑꯋꯥ ꯅꯨꯡꯉꯥꯏ ꯐꯣꯡꯗꯣꯛꯇꯕ ꯌꯥꯗꯦ ꯍꯥꯏꯕꯒꯤ ꯋꯥꯈꯜꯂꯣꯟꯗ ꯃꯅꯤꯄꯨꯔꯗ ꯑꯩꯈꯣꯏ ꯊꯕꯛ, ꯑꯩꯈꯣꯏꯒꯤ ꯁꯨꯕꯒꯤ ꯍꯩꯅꯕꯤ ꯂꯩꯇꯕ ꯏꯆꯤꯜ ꯏꯅꯥꯎꯁꯤꯡꯗ ꯈꯖꯤꯛꯇꯪ ꯑꯣꯏꯔꯁꯨ ꯑꯩꯈꯣꯏꯒꯤ ꯃꯤꯠ ꯅꯥꯀꯣꯡ ꯑꯣꯏꯅꯕ ꯍꯥꯏꯗꯅ ꯑꯩꯈꯣꯏ ꯑꯦꯛꯁꯄꯤꯔꯤꯌꯦꯟꯁ ꯀꯌꯥ ꯑꯃ ꯑꯩꯈꯣꯏ ꯏꯇꯥꯎ ꯌꯨꯝꯈꯥꯝ ꯇꯣꯀꯦꯟꯗ꯭ꯔꯖꯤꯠꯅ ꯊꯝꯕꯤꯕ, ꯃꯍꯥꯛꯀꯤ ꯊꯦꯡꯅꯕꯤꯔꯛꯄ ꯑꯦꯛꯁꯄꯤꯔꯤꯌꯦꯟꯁ ꯀꯌꯥ ꯑꯃ ꯁꯦꯌꯔ ꯇꯧꯕꯤꯕ ꯑꯩꯈꯣꯏ ꯁꯤꯡꯖꯃꯩ 360ꯒꯤ ꯃꯥꯏꯀꯩꯗꯒꯤ ꯍꯟꯅ ꯍꯟꯅ ꯊꯥꯒꯠꯆꯔꯤ꯫ ꯂꯣꯏꯅꯅ ꯁꯤꯡꯖꯃꯩ 360ꯒꯤꯕꯨ ꯌꯦꯡꯕꯤꯔꯤꯕ ꯏꯆꯤꯜ ꯏꯅꯥꯎꯁꯤꯡꯅ ꯉꯁꯤꯒꯤ ꯄ꯭ꯔꯣꯒ꯭ꯔꯥꯝ ꯑꯁꯤꯕꯨ ꯅꯨꯡꯁꯤꯕꯤꯗꯅ ꯁꯤꯗꯒꯤ ꯍꯦꯟꯅ ꯐꯖꯔꯕ ꯄ꯭ꯔꯣꯒ꯭ꯔꯥꯝ ꯀꯌꯥ ꯀꯌꯥ ꯑꯃ, ꯉꯁꯤꯒꯤ ꯄ꯭ꯔꯣꯒ꯭ꯔꯥꯝ ꯑꯁꯤ ꯑꯣꯜꯔꯦꯗꯤ ꯐꯖꯗꯨꯅꯗꯤ ꯂꯩꯔꯕꯅꯤꯀꯣ ꯚꯥꯏ, ꯁꯤꯗꯒꯤ ꯍꯦꯟꯅ ꯐꯖ ꯐꯖꯔꯕ ꯄ꯭ꯔꯣꯒ꯭ꯔꯥꯝ ꯀꯌꯥ ꯀꯌꯥ ꯑꯃ ꯅꯝꯅꯕꯒꯤ ꯃꯪꯂꯥꯟ ꯂꯩꯖꯔꯤ꯫ ꯃꯌꯥꯝꯅꯁꯨ, ꯃꯌꯥꯝꯅ ꯁꯦꯌꯔ ꯇꯧꯕꯤꯕꯒꯤ ꯃꯇꯨꯡ ꯏꯟꯅ ꯑꯩꯈꯣꯏ ꯁꯤꯡꯖꯃꯩ 360ꯅ ꯂꯦꯞꯇꯅ ꯍꯣꯠꯅꯅꯤꯡꯕꯒꯤ ꯑꯁꯥ ꯑꯃ ꯃꯌꯥꯝꯒꯤ ꯃꯥꯏꯀꯩꯗꯒꯤ ꯊꯝꯕꯤꯔꯛꯄꯗꯨ ꯑꯩꯈꯣꯏ ꯇꯁꯦꯡꯅ ꯄꯥꯝꯖꯩ ꯍꯥꯏꯕ ꯋꯥꯐꯝ ꯑꯁꯤꯅꯤ꯫ ꯃꯌꯥꯝꯅ ꯁꯤꯌꯔ ꯃꯆꯥ ꯑꯃꯇꯪ ꯇꯧꯕꯤꯔꯝꯂꯒ ꯉꯁꯤꯒꯤ ꯑꯩꯈꯣꯏ ꯄ꯭ꯔꯣꯒ꯭ꯔꯥꯝ ꯑꯃ, ꯁ꯭ꯄꯦꯁꯦꯜꯂꯤ ꯃꯁꯤ Founder and Managing Director of All Mart ꯍꯥꯏꯅ ꯃꯤꯡꯊꯣꯟꯕ ꯄꯣꯔꯣꯝꯄꯥꯠꯀꯤ ꯑꯩꯈꯣꯏ ꯖꯦꯅꯤꯝꯁꯀꯤ ꯃꯃꯥꯡ ꯊꯪꯕ ꯁꯥꯏꯠꯇ ꯂꯩꯔꯤꯕ ꯁꯤꯒꯤ ꯑꯩꯈꯣꯏꯒꯤ ꯐꯥꯎꯟꯗꯔ ꯑꯦꯟ ꯃꯦꯅꯦꯖꯤꯡ ꯗꯤꯔꯦꯛꯇꯔ ꯑꯃꯗꯤ ꯇꯤꯝꯒ ꯎꯅꯖꯅ ꯋꯥꯔꯤ ꯋꯥꯇꯥꯏ ꯁꯥꯕꯒꯤ ꯇꯥꯟꯖꯥ ꯑꯁꯤ, ꯃꯌꯥꯝꯒꯤ ꯉꯁꯤꯒꯤ ꯇꯥꯟꯖꯥ ꯑꯁꯤ ꯂꯣꯏꯁꯤꯟꯖꯒꯦ꯫ ꯃꯌꯥꯝꯅ ꯁꯤꯌꯔ ꯑꯃꯇꯪ ꯇꯧꯕꯤꯔꯝꯃꯒ ꯄꯨꯛꯅꯤꯡ ꯊꯧꯒꯠꯄꯤꯔꯝꯃꯣ ꯍꯥꯏꯕ ꯋꯥꯐꯝ ꯑꯁꯤ ꯊꯝꯖꯕ ꯂꯣꯏꯅ ꯉꯁꯤꯒꯤ ꯑꯣꯏꯅꯗꯤ ꯁꯤꯡꯖꯃꯩ 360ꯒꯤ ꯄ꯭ꯔꯣꯒ꯭ꯔꯥꯝ ꯑꯁꯤ ꯂꯣꯏꯁꯤꯟꯖꯅꯕꯒꯤ ꯇꯥꯟꯖꯥ ꯂꯧꯖꯒꯦ꯫ ꯑꯃꯨꯛꯀ ꯍꯟꯅ ꯁꯤꯡꯖꯃꯩ 360ꯕꯨ ꯌꯦꯡꯕꯤꯔꯤꯕ ꯏꯆꯤꯜ ꯏꯅꯥꯎ ꯈꯨꯗꯤꯡꯃꯛꯄꯨ ꯇꯣꯀꯦꯟꯗ꯭ꯔꯖꯤꯠꯅ ꯏꯀꯣꯛ ꯅꯣꯟꯅ ꯈꯨꯔꯨꯝꯖꯔꯤ꯫ ꯁꯤ ꯂꯣꯏꯁꯤꯟꯕ꯫ ꯌꯥꯔꯦ, ꯌꯥꯔꯦ꯫ ꯌꯥꯏꯐꯔꯦ, ꯌꯥꯏꯐꯔꯦ, ꯑꯝꯇ ꯂꯥꯎꯁꯦ꯫ ꯌꯥꯏꯐꯔꯦ, ꯌꯥꯏꯐꯔꯦ꯫ ꯌꯥꯏꯐꯔꯦ ꯃꯌꯥꯝ꯫